ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯂꯥꯟꯊꯣꯛꯆꯔꯤ꯫ ꯃꯃꯥꯡꯗ ꯂꯦꯠ ꯅꯥꯏꯠ ꯁ꯭ꯇꯣꯔꯤꯒꯤ ꯊꯧꯔꯝꯗ ꯇꯥꯍꯟꯖꯈꯤꯕ ꯋꯥꯔꯤ ꯃꯁꯤꯕꯨ ꯀꯧꯕ꯭ꯔꯥ ꯅꯨꯡꯁꯤꯕ ꯍꯥꯏꯔꯤꯕ ꯇꯥꯡꯀꯛ ꯑꯁꯤ ꯃꯤꯌꯥꯝꯗ ꯁꯟꯗꯣꯛꯆꯔꯤ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯂꯥꯟꯊꯣꯛꯄꯤꯔꯤꯕ ꯖꯦꯝꯁ ꯍꯩꯒ꯭ꯔꯨꯖꯝ꯫ ꯇꯥꯃꯤꯟꯅꯁꯤ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯅ ꯁꯟꯗꯣꯛꯆꯔꯤꯕ ꯂꯦꯠ ꯅꯥꯏꯠ ꯁ꯭ꯇꯣꯔꯤ ꯇꯥꯕꯤ꯫ ꯁ꯭ꯇꯣꯔꯤꯒꯤ 132ꯁꯨꯕ ꯇꯥꯡꯀꯛꯇ ꯑꯩꯈꯣꯏꯅ ꯁꯦꯝ ꯁꯥꯖꯗꯨꯅ ꯃꯤꯌꯥꯝꯒꯤꯗꯃꯛ ꯊꯝꯖꯔꯛꯄ ꯅꯨꯡꯁꯤ ꯅꯨꯡꯉꯣꯟꯒꯤ ꯋꯥꯔꯤꯗ ꯃꯁꯤꯕꯨ ꯀꯧꯕ꯭ꯔꯥ ꯅꯨꯡꯁꯤꯕ? ꯅꯨꯡꯁꯤ ꯅꯨꯡꯉꯣꯟꯒꯤ ꯇꯣꯉꯥꯟ ꯇꯣꯉꯥꯟꯕ ꯊꯧꯗꯣꯛ ꯀꯌꯥ ꯃꯥꯂꯦꯝ ꯑꯁꯤꯗ ꯊꯣꯛꯂꯤ꯫ ꯉꯁꯤꯒꯤ ꯋꯥꯔꯤ ꯑꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ ꯍꯥꯏꯕꯗꯨ ꯌꯦꯡꯕꯤꯌꯨ꯫ ꯇꯥꯕꯤꯔꯤꯕꯁꯤꯡꯒꯤꯗꯃꯛ ꯁꯤꯟꯖ ꯂꯥꯡꯖꯕꯅꯤ꯫ ꯅꯨꯡꯁꯤ ꯅꯨꯡꯉꯣꯟꯒꯤ ꯃꯇꯝꯗ ꯊꯧꯗꯣꯛ ꯀꯌꯥ ꯊꯣꯛꯂꯤ꯫ ꯇꯥꯔꯨꯔꯒ ꯑꯇꯥꯕꯁꯤꯡꯅ ꯑꯉꯛꯄ, ꯅꯨꯡꯁꯤꯕ, ꯀꯞꯅꯤꯡꯕ, ꯁꯥꯎꯅꯤꯡꯕ ꯀꯌꯥ ꯃꯔꯨꯝ ꯌꯥꯎꯏ꯫ ꯉꯁꯤꯒꯤ ꯊꯧꯗꯣꯛ ꯑꯁꯤ ꯊꯣꯛꯈꯤꯕꯃꯛ ꯅꯠꯇ꯭ꯔꯁꯨ ꯊꯣꯛꯂꯤꯕꯁꯤꯡꯒꯤ ꯃꯔꯛꯇ ꯊꯣꯛꯈꯤꯕꯃꯛꯅꯤ ꯍꯥꯏꯅ ꯈꯟꯕ ꯌꯥꯕ ꯑꯗꯨꯒꯨꯝꯕ ꯊꯧꯗꯣꯛ ꯑꯃꯅꯤ꯫ ꯏꯟꯈꯠꯂꯛꯄꯒꯤ ꯃꯇꯝꯗ ꯅꯨꯡꯁꯤ ꯅꯨꯡꯉꯣꯟ ꯅꯨꯄꯥ ꯑꯃꯒ ꯅꯨꯄꯤ ꯑꯃꯒ ꯑꯗꯨꯃꯛ ꯃꯔꯤ ꯀꯌꯥ ꯂꯩꯅꯔꯦ꯫ ꯂꯩꯅꯔꯛꯂꯤꯕ ꯃꯔꯤꯁꯤꯡ ꯑꯁꯤꯗ ꯇꯥꯕꯗ ꯇꯨꯖꯨꯡꯕ, ꯍꯦꯛ ꯇꯥꯔꯨꯕꯗ ꯏꯁꯥꯅ ꯑꯉꯛꯄ ꯐꯥꯎꯕ ꯀꯌꯥ ꯃꯔꯨꯝ ꯌꯥꯎꯏ꯫ ꯉꯁꯤꯒꯤ ꯊꯧꯔꯝ ꯑꯁꯤ ꯄꯨꯊꯣꯛꯄ ꯏꯟꯐꯣꯇꯦꯛ ꯁ꯭ꯇꯦꯟꯗꯔꯗ ꯑꯣꯔꯒꯅꯥꯏꯖꯦꯁꯟ꯫ ꯇꯥꯃꯤꯟꯅꯁꯤ꯫ ꯄꯥꯔꯤ꯫ ꯃꯁꯥꯒꯤ ꯆꯍꯤ 26ꯔꯣꯝ ꯁꯨꯔꯕ ꯏꯟꯈꯠꯂꯛꯂꯤꯕ ꯅꯨꯄꯥ ꯑꯃꯅꯤ꯫ ꯁꯅꯥꯇꯣꯝꯕꯤ꯫ ꯄꯥꯔꯤꯒ ꯏꯔꯥꯞ ꯂꯥꯞꯅꯗꯅ ꯂꯩꯀꯥꯏ ꯑꯃꯗ ꯂꯩꯕ ꯏꯟꯈꯠꯂꯛꯂꯤꯕꯤ ꯃꯁꯛ ꯃꯇꯧ ꯐꯖꯔꯕꯤ ꯂꯩꯁꯥꯕꯤ ꯑꯃꯅꯤ꯫ ꯃꯉꯥꯜ꯫ ꯃꯍꯥꯛꯁꯨ ꯏꯟꯈꯠꯂꯛꯂꯤꯕ ꯃꯁꯛ ꯃꯇꯧ ꯐꯖꯕ ꯏꯅꯥꯛ ꯀꯩꯔꯥꯛ ꯈꯨꯟꯕ ꯑꯃꯒꯤ ꯃꯆꯥꯅꯨꯄꯥꯅꯤ꯫ ꯄꯥꯔꯤ, ꯁꯅꯥꯇꯣꯝꯕꯤ ꯑꯃꯗꯤ ꯃꯉꯥꯜ ꯆꯍꯤ ꯂꯦꯡꯒꯥ ꯉꯥꯛꯇꯅꯤ꯫ ꯑꯉꯥꯡ ꯑꯣꯏꯔꯤꯉꯩꯗꯒꯤ ꯄꯥꯔꯤ ꯑꯃꯗꯤ ꯁꯅꯥꯇꯣꯝꯕꯤ ꯂꯩꯀꯥꯏ ꯑꯃꯗ ꯂꯩꯔꯛꯄꯅ ꯑꯃꯅ ꯑꯃꯒꯤ ꯃꯇꯤꯛ ꯃꯒꯨꯟ, ꯃꯇꯤꯛ ꯃꯌꯥꯏ ꯈꯪꯅꯕ ꯉꯥꯛꯇꯅꯤ꯫ ꯑꯃꯔꯣꯝꯗ ꯃꯉꯥꯜ, ꯄꯥꯔꯤ ꯑꯃꯗꯤ ꯁꯅꯥꯇꯣꯝꯕꯤꯅ ꯂꯩꯔꯤꯕ ꯃꯐꯝ ꯑꯗꯨꯗꯒꯤ ꯈꯖꯤꯛꯇꯪ ꯂꯥꯞꯅ ꯀꯤꯂꯣꯃꯤꯇꯔ 5ꯔꯣꯝ ꯆꯠꯂꯒ ꯂꯩꯕ ꯃꯐꯝ ꯑꯃꯗꯒꯤꯅꯤ꯫ ꯏꯅꯥꯛ ꯀꯩꯔꯥꯛ ꯈꯨꯟꯕ ꯏꯃꯨꯡ ꯑꯃꯒꯤ ꯃꯆꯥꯅꯨꯄꯥꯅꯤ꯫ ꯍꯧꯔꯛꯈꯤ꯫ ꯑꯉꯥꯡ ꯑꯣꯏꯔꯤꯉꯩꯗꯒꯤ ꯄꯥꯔꯤ ꯑꯃꯗꯤ ꯁꯅꯥꯇꯣꯝꯕꯤ ꯁ꯭ꯀꯨꯜꯗ ꯂꯥꯏꯔꯤꯛ ꯇꯝꯃꯤꯟꯅꯔꯛꯏ, ꯇ꯭ꯌꯨꯁꯟ ꯆꯠꯃꯤꯟꯅꯔꯛꯏ, ꯑꯗꯨꯃꯛ ꯂꯥꯡꯗꯨꯅ ꯄꯪꯍꯧ ꯍꯧꯃꯤꯟꯅꯔꯛꯏ꯫ ꯑꯌꯨꯛ ꯅꯨꯡꯊꯤꯜꯒꯤ ꯃꯇꯝꯗ ꯄꯥꯔꯤꯅ ꯁꯅꯥꯇꯣꯝꯕꯤꯒꯤ ꯃꯌꯨꯝꯗꯁꯨ ꯆꯠꯂꯤ꯫ ꯁꯅꯥꯇꯣꯝꯕꯤꯅꯁꯨ ꯄꯥꯔꯤꯒꯤ ꯌꯨꯝꯗ ꯂꯥꯛꯑꯦ꯫ ꯀꯔꯝꯅ ꯍꯧꯈꯤꯕꯅꯣ ꯈꯪꯗꯦ꯫ ꯃꯦꯇ꯭ꯔꯤꯛꯀꯤ ꯑꯦꯛꯖꯥꯝ ꯂꯣꯏꯔꯕ ꯃꯇꯨꯡ, 12 ꯑꯦꯛꯖꯥꯝꯁꯨ ꯂꯣꯏꯔꯕ ꯃꯇꯨꯡꯗ, ꯃꯈꯣꯏ ꯑꯗꯨꯝ ꯃꯍꯧꯁꯥꯒꯨꯝꯅ ꯇꯤꯟꯅꯔꯛꯄꯒꯤ ꯍꯧꯅꯕꯤ ꯑꯗꯨꯃꯛ ꯇꯤꯟꯅꯩ꯫ ꯃꯇꯝ ꯑꯗꯨꯗ ꯄꯥꯔꯤ ꯁꯅꯥꯇꯣꯝꯕꯤꯕꯨ ꯐꯣꯡꯗꯣꯛꯄꯗꯤ ꯉꯝꯖꯗ, ꯃꯁꯨꯡ ꯃꯃꯥꯟꯅꯕꯒꯨꯝ, ꯃꯃꯥꯟꯅꯕꯤꯒꯨꯝ ꯇꯤꯟꯅꯗꯨꯅ ꯂꯣꯏꯅꯗꯨꯅ ꯂꯥꯛꯈꯤꯕꯅꯤ꯫ ꯃꯍꯥꯛꯀꯤ ꯃꯐꯝꯗ ꯅꯨꯡꯁꯤ ꯍꯥꯏꯅ ꯐꯣꯡꯗꯣꯛꯄꯗꯤ ꯉꯝꯈꯤꯗꯦ꯫ ꯑꯗꯨꯕꯨ ꯅꯨꯡꯁꯤꯕ ꯀꯔꯤꯅꯣ ꯍꯥꯏꯕ ꯈꯪꯗꯅ ꯄꯨꯛꯅꯤꯡꯗ ꯏꯔꯥꯡ ꯂꯥꯡꯖꯕ, ꯁꯅꯥꯇꯣꯝꯕꯤꯒꯤ ꯃꯅꯥꯛꯇꯒꯤ ꯏꯔꯥꯞ ꯂꯥꯞꯊꯣꯛꯅꯤꯡꯗꯕ ꯑꯃꯒꯨꯝꯕꯗꯤ ꯃꯍꯥꯛꯀꯤ ꯃꯁꯥꯗ ꯇꯧꯈꯤ꯫ ꯁꯅꯥꯇꯣꯝꯕꯤ ꯄꯥꯔꯤꯕꯨꯁꯨ ꯑꯗꯨꯃꯛ ꯌꯥꯝꯅ ꯅꯛꯅ ꯇꯤꯟꯅꯕꯅ ꯂꯨꯅ ꯑꯗꯨꯝ ꯈꯜꯂꯝꯃꯤ꯫ ꯑꯗꯨꯕꯨ ꯁꯅꯥꯇꯣꯝꯕꯤꯅꯗꯤ ꯄꯥꯔꯤꯕꯨ ꯍꯦꯛ ꯅꯨꯡꯁꯤꯕꯃꯛꯇꯤ ꯑꯗꯨꯃꯛ ꯉꯝꯂꯝꯗꯦ꯫ ꯃꯃꯥꯟꯅꯕ ꯀꯩꯔꯣꯜ ꯂꯩꯀꯥꯏꯗ ꯂꯣꯏꯅꯕꯒꯨꯝ ꯑꯗꯨꯝ ꯈꯜꯂꯝꯃꯤ꯫ ꯅꯣꯡꯃ ꯁꯅꯥꯇꯣꯝꯕꯤꯅ ꯄꯥꯔꯤꯗ ꯍꯥꯏꯈꯤ, "ꯄꯥꯔꯤ, ꯄꯥꯔꯤ ꯂꯥꯎꯅꯦ, ꯁꯤꯗ ꯂꯥꯛꯑꯣ꯫ ꯅꯨꯡꯁꯤꯅꯕꯁꯤꯕꯨ ꯀꯃꯥꯏ ꯇꯧꯒꯦꯕ? ꯅꯪ ꯈꯪꯕ꯭ꯔꯣ? ꯅꯨꯡꯁꯤꯅꯕꯁꯦ ꯀꯃꯥꯏ ꯇꯧꯒꯦ ꯍꯥꯏꯌꯣꯕ꯫" "ꯑꯁ, ꯈꯪꯗꯦꯗ ꯁꯅꯥꯇꯣꯝꯕꯤ꯫ ꯅꯨꯡꯁꯤꯕ ꯀꯃꯥꯏ ꯇꯧꯒꯦ? ꯀꯔꯤꯅꯣ ꯅꯪ ꯍꯥꯏꯗꯨꯕꯣ? ꯅꯨꯡꯁꯤꯅꯕ ꯍꯥꯏꯁꯤ ꯅꯨꯄꯥ ꯅꯨꯄꯤ ꯅꯨꯡꯁꯤꯅꯕꯗꯨꯔꯣ? ꯑꯩꯗꯤ ꯈꯪꯗꯦꯗ꯫" "ꯍꯣꯏꯅꯦ, ꯅꯪꯗꯤ ꯀꯗꯥꯏꯗꯒꯤ ꯈꯪꯅꯤꯒꯦ? ꯅꯣꯡꯉꯥꯟꯗꯩ ꯅꯨꯃꯤꯠ ꯇꯥꯐꯥꯎ ꯂꯥꯏꯔꯤꯛ ꯑꯃ ꯄꯥꯏꯔꯒ ꯑꯗꯨꯝ ꯀꯣꯟꯗꯨꯅ ꯂꯩꯔꯒ ꯅꯨꯄꯤ ꯅꯨꯡꯁꯤꯕꯒ ꯑꯝꯇ ꯈꯪꯉꯝꯃꯣꯏꯌꯦ꯫" "ꯑꯗꯣ ꯑꯩꯗꯤ ꯅꯨꯡꯁꯤꯕ ꯍꯥꯏꯕꯗꯨꯔꯣ ꯀꯩꯅꯣ ꯈꯪꯗꯦ꯫ ꯊꯃꯣꯏꯁꯦ ꯏꯔꯥꯡ ꯂꯥꯡꯉꯦ꯫ ꯑꯩ ꯀꯩꯅꯣꯝꯇ ꯍꯥꯏꯒꯦ꯫ ꯃꯉꯥꯜꯗꯨ ꯈꯪꯕ꯭ꯔꯥ?" "ꯃꯉꯥꯜ ꯍꯥꯏꯕꯗꯤ?" "ꯑꯁ, ꯅꯪꯁꯤ ꯈꯪꯈꯤꯗ꯭ꯔꯦ꯫ ꯀꯣꯂꯦꯖꯇ ꯊꯦꯡꯅꯕꯗꯣ ꯅꯣꯡꯃ, ꯑꯩꯈꯣꯏ ꯁꯤꯗꯒꯤ ꯀꯤꯂꯣꯃꯤꯇꯔ 4-5 ꯆꯠꯂꯒ ꯂꯩꯕꯗꯣ꯫ ꯃꯄꯥꯁꯨ ꯄꯩꯁꯥ ꯌꯥꯝꯅ ꯄꯥꯏꯕꯗꯣ, ꯒꯥꯔꯤ ꯐꯖꯕ ꯊꯧꯔꯒ ꯀꯣꯂꯦꯖꯇ ꯒꯦꯠꯇ ꯍꯦꯛ ꯍꯦꯛ ꯂꯦꯞꯂꯝꯕꯗꯣ꯫" "ꯑꯣ, ꯈꯪꯉꯦ, ꯈꯪꯉꯦ꯫ ꯑꯗꯨ ꯀꯩꯗꯧꯔꯒꯦ?" "ꯁꯦ, ꯄꯥꯔꯤ, ꯃꯥꯅ ꯑꯩꯉꯣꯟꯗ ꯍꯥꯏꯔꯤꯕ, ꯑꯩꯁꯦ ꯌꯥꯝ ꯅꯨꯡꯁꯤꯌꯦ꯫ ꯑꯗꯨꯒ ꯃꯍꯥꯛꯅ ꯍꯦꯛ ꯎꯔꯨꯕ ꯃꯤꯀꯨꯞꯇꯒꯤ ꯑꯩꯁꯦ ꯉꯥꯎꯖꯩꯅ ꯍꯥꯏꯔꯤꯕ꯫ ꯑꯗꯣ ꯑꯩꯅꯗꯤ ꯈꯨꯝꯐꯝ ꯈꯪꯗꯗꯅ ꯀꯔꯤꯒꯨꯝꯕ ꯑꯃ ꯈꯨꯝꯗ꯭ꯔꯤ꯫ ꯁꯅꯥꯇꯣꯝꯕꯤ, ꯐꯖꯕꯕꯨ ꯎꯔꯒ ꯄꯥꯝꯂꯣꯏꯗꯕ ꯀꯅꯥ ꯂꯩꯒꯦ? ꯅꯪꯒꯤ ꯇꯔꯨ ꯇꯔꯨꯕ ꯃꯤꯠꯌꯦꯡ, ꯅꯪꯒꯤ ꯃꯥꯏꯊꯣꯡ, ꯅꯪꯒꯤ ꯁꯝꯂꯥꯡ, ꯅꯪꯒꯤ ꯍꯛꯆꯥꯡꯒꯤ ꯐꯤꯕꯝ ꯎꯕꯗ ꯉꯥꯎꯔꯣꯏꯗꯕꯁꯤꯕꯨ ꯀꯅꯥ ꯂꯩꯔꯝꯒꯗꯒꯦ? ꯂꯣꯏꯅ ꯉꯥꯎꯔꯝꯒꯅꯤꯌꯦ꯫ ꯃꯥ ꯈꯛꯇ ꯅꯠꯇ꯭ꯔꯁꯨ ꯑꯇꯣꯞꯄ ꯅꯨꯄꯥꯁꯤꯡꯅ ꯎꯔꯁꯨ ꯅꯪꯕꯨ ꯁꯣꯏꯗꯅ ꯅꯨꯡꯁꯤ ꯍꯥꯏꯔꯛꯀꯅꯤ꯫ ꯑꯁ, ꯑꯗꯨꯒꯤ ꯋꯥ ꯅꯠꯇꯦꯕ ꯄꯥꯔꯤ꯫ ꯑꯩꯅ ꯍꯥꯏꯁꯦ ꯇꯥꯎꯕ꯫ ꯅꯪ ꯕꯤ ꯁꯦꯔꯤꯌꯁ, ꯅꯪ ꯁꯦꯔꯤꯌꯁ ꯑꯣꯏꯗ꯭ꯔꯦ ꯑꯩꯅ ꯉꯥꯡꯉꯤꯁꯦ꯫ ꯃꯌꯥꯝꯅ ꯅꯨꯡꯁꯤꯕꯗꯨꯒ ꯃꯥꯟꯅꯗꯤꯌꯦ꯫ ꯃꯥꯅ ꯑꯩꯉꯣꯟꯗ ꯃꯨꯟꯅ ꯃꯨꯟꯅ ꯌꯦꯡꯕꯗꯣ, ꯑꯩꯁꯨ ꯊꯃꯣꯏꯗ ꯀꯩꯅꯣꯝꯃ ꯐꯥꯎꯋꯦꯕ꯫ ꯁꯦ, ꯍꯥꯏꯌꯣꯕ, ꯅꯪꯁꯨ ꯁꯨꯃꯥꯏꯅ ꯅꯨꯄꯤ ꯑꯃꯅ ꯌꯦꯡꯉꯛꯄ ꯅꯠꯇ꯭ꯔꯒ ꯅꯪꯅ ꯅꯨꯄꯤ ꯑꯃꯗ ꯌꯦꯡꯈꯤꯕ ꯂꯩꯕ꯭ꯔꯕ? ꯍꯥꯏꯌꯣꯕ, ꯑꯩ ꯈꯪꯒꯦꯕ꯫ ꯁꯅꯥꯇꯣꯝꯕꯤ, ꯅꯨꯡꯁꯤꯕꯗꯤ ꯑꯃꯒ ꯑꯃꯒ ꯌꯥꯅꯕꯅꯤ, ꯑꯃꯅ ꯑꯃꯕꯨ ꯏꯀꯥꯏ ꯈꯨꯝꯅꯕꯅꯤ, ꯑꯆꯦꯠꯄ ꯊꯥꯖꯅꯕꯅꯤ꯫ ꯑꯗꯨꯕꯨ ꯈꯪꯗꯦꯗ, ꯍꯧꯖꯤꯛꯀꯥꯟꯒꯤ ꯅꯨꯡꯁꯤꯕꯁꯤꯗꯤ ꯑꯃꯨꯛ ꯀꯞꯅꯩ, ꯑꯃꯨꯛ ꯈꯠꯅꯩ, ꯑꯃꯨꯛ ꯌꯥꯅꯩ, ꯑꯗꯨꯒ ꯑꯃꯨꯛꯁꯨ ꯅꯨꯡꯁꯤꯅꯩ꯫ ꯑꯩꯗꯤ ꯆꯃꯝꯅꯩꯗ꯫ ꯑꯩꯒꯤ ꯋꯥꯈꯜꯗꯗꯤ ꯅꯨꯡꯁꯤꯕ ꯍꯥꯏꯕꯁꯦ ꯑꯗꯨꯝ ꯅꯨꯡꯁꯤꯅꯔꯒ ꯂꯩꯒꯗꯕꯣꯏ ꯅꯤꯡꯉꯦꯕ꯫ ꯑꯗꯣ ꯑꯩꯈꯣꯏ ꯏꯃꯥꯟꯅꯕ ꯖꯣꯟꯁꯟ ꯍꯣꯏ, ꯗꯦꯕꯤꯠ ꯍꯣꯏ, ꯃꯣꯏꯅ ꯇꯝꯕꯗꯗꯤ ꯅꯨꯄꯤꯁꯦ ꯃꯣꯏꯅ ꯈꯪꯅꯩꯁꯦ ꯑꯍꯨꯝ ꯃꯔꯤ, ꯑꯍꯨꯝ ꯃꯔꯤꯕꯨ ꯁꯨꯔ ꯃꯥꯜꯂꯦꯗ꯫ ꯑꯗꯣ ꯃꯈꯣꯏꯅ ꯁꯥꯕ ꯋꯥꯔꯤꯗ ꯑꯩꯗꯤ ꯇꯥꯕ ꯅꯨꯡꯉꯥꯏꯇꯕꯁꯨ ꯌꯥꯝ ꯌꯥꯎꯋꯦ꯫ ꯑꯗꯨꯕꯨ ꯈꯪꯗꯦꯗ, ꯑꯩꯗꯤ ꯌꯥꯝ ꯁꯦꯡꯅ꯫ ꯌꯥꯔꯦ, ꯌꯥꯔꯦ, ꯄꯥꯔꯤ꯫ ꯅꯉꯣꯟꯗ ꯍꯪꯗꯅ ꯀꯔꯤꯝ ꯀꯥꯟꯅꯕ ꯅꯠꯇꯦ꯫ ꯅꯪꯅ ꯀꯔꯤ ꯈꯪꯅꯤꯒꯦ? ꯅꯨꯡꯁꯤꯕ ꯍꯥꯏꯕꯗꯨꯗꯤ ꯃꯉꯥꯜꯅ ꯑꯩꯉꯣꯟꯗ ꯎꯠꯂꯤꯕꯗꯣ ꯁꯣꯏꯗꯅ ꯑꯩꯕꯨ ꯅꯨꯡꯁꯤꯕꯤꯕ ꯃꯥꯜꯂꯦ꯫ ꯑꯩꯁꯨ ꯃꯥꯕꯨ ꯎꯕꯗ ꯀꯔꯤꯅꯣ ꯀꯔꯤꯅꯣ ꯈꯔ ꯈꯟꯕ ꯃꯥꯜꯂꯦ, ꯍꯥꯏꯐꯝ ꯈꯪꯗꯕ꯫ ꯑꯗꯨꯒ ꯁꯦ, ꯑꯩꯅ ꯅꯪ ꯎꯕꯗꯗꯤ ꯀꯩꯁꯨ ꯏꯀꯥꯏꯗꯦꯗꯅ꯫ ꯑꯗꯣ ꯃꯥ ꯎꯔꯗꯤ ꯌꯥꯝ ꯏꯀꯥꯏꯖꯩ꯫ ꯃꯁꯤꯕꯨ ꯅꯨꯡꯁꯤꯕꯒꯤ ꯑꯣꯏꯔꯤꯖꯥꯠꯂꯕ? ꯁꯦ, ꯍꯥꯏꯌꯣꯕ꯫ ꯑꯝꯇ ꯍꯥꯏꯌꯣꯕ ꯁꯦ꯫ ꯑꯝꯇ ꯍꯥꯏꯌꯣ꯫ ꯑꯁ, ꯈꯪꯗꯦꯗ ꯀꯩꯅꯣ ꯁꯅꯥꯇꯣꯝꯕꯤ ꯅꯪ ꯍꯥꯏꯗꯨꯕꯨ꯫ ꯅꯨꯡꯁꯤꯕꯕꯨ, ꯅꯪꯗꯤ ꯅꯁꯛ ꯅꯇꯧ ꯐꯖꯕꯅꯤꯅ ꯃꯤꯅ ꯎꯔꯒ ꯅꯨꯡꯁꯤꯅ ꯁꯨꯝ ꯍꯥꯏꯕ ꯑꯣꯏꯔꯝꯒꯅꯤ꯫ ꯅꯠꯇ꯭ꯔꯒ ꯍꯪꯅꯁꯤ ꯂꯥꯎꯅꯦ꯫ ꯂꯝꯕꯤꯗ ꯊꯣꯛꯂꯒ ꯍꯪꯅꯁꯤ ꯂꯥꯎꯕ꯫ ꯃꯁꯛ ꯃꯇꯧ ꯐꯖꯕ, ꯆꯨꯡ ꯐꯤꯔꯥꯟ ꯆꯥꯕ ꯍꯥꯏꯕꯁꯤꯗꯤ ꯃꯤꯅ ꯂꯣꯏꯅ ꯅꯨꯡꯁꯤꯔꯝꯒꯅꯤ ꯈꯪꯕ꯭ꯔꯥ? ꯑꯁ, ꯑꯗꯨꯕꯨ ꯅꯪꯅ ꯌꯥꯝ ꯁꯦꯔꯤꯌꯁꯀꯤ ꯇꯥꯏꯞꯇ꯫ ꯑꯗꯨꯒꯤ ꯁꯔꯨꯛ ꯂꯥꯏꯔꯤꯛꯇ ꯊꯋꯥꯏ ꯌꯥꯎꯅ ꯑꯣꯟꯁꯤꯜꯂꯣ꯫ ꯃꯇꯤꯛ ꯆꯥꯕ ꯃꯤ ꯑꯃ ꯑꯣꯏꯔꯗꯤ ꯁꯣꯏꯗꯅꯃꯛꯀꯤ ꯅꯪꯒꯤ ꯇꯨꯡꯗ ꯍꯌꯦꯡ ꯀꯅꯥꯁꯨ ꯋꯥꯠꯂꯣꯏ꯫ ꯑꯗꯨꯒ ꯁꯅꯥꯇꯣꯝꯕꯤ, ꯑꯩꯕꯨ ꯍꯥꯏꯖꯧ ꯍꯥꯏꯔꯗꯤ ꯅꯨꯡꯁꯤꯅꯕ ꯍꯥꯏꯕꯁꯦ ꯐꯥꯒꯤ ꯅꯠꯇꯦ, ꯍꯣꯡꯗꯣꯛ ꯍꯣꯡꯖꯤꯟ ꯌꯥꯕꯁꯨ ꯅꯠꯇꯦ꯫ ꯑꯃꯨꯛꯇꯪ ꯊꯃꯣꯏꯗꯕꯨ ꯆꯨꯈ꯭ꯔꯕ ꯑꯗꯨꯝ ꯊꯃꯣꯏꯗ ꯂꯩꯒꯗꯕ ꯃꯥꯜꯂꯤ꯫ ꯑꯗꯨꯕꯨ ꯈꯪꯗꯦꯀꯣ, ꯑꯩꯁꯨ ꯑꯦꯛꯁꯄꯤꯔꯤꯌꯦꯟꯁ ꯂꯩꯕꯗꯤ ꯅꯠꯇꯦ, ꯑꯩꯅ ꯈꯟꯖꯕꯒꯤ ꯋꯥꯅꯤ꯫ ꯅꯨꯡꯁꯤꯕ ꯍꯥꯏꯕꯁꯤꯗꯤ ꯇꯣꯉꯥꯜꯂꯤ꯫ ꯃꯥꯒꯤ ꯃꯅꯥꯛꯇꯒꯤ ꯂꯥꯞꯊꯣꯛꯅꯤꯡꯗꯦ꯫ ꯃꯥꯅ ꯇꯧꯊꯣꯔꯛꯄꯗ ꯏꯐꯗ ꯐꯖꯕꯅꯤ, ꯏꯄꯛꯇ ꯄꯛꯆꯕꯅꯤ꯫ ꯉꯥꯡꯂꯕꯁꯨ ꯁꯥꯎꯔꯕꯁꯨ ꯈꯪꯗꯦꯗ, ꯑꯩꯗꯤ ꯑꯗꯨꯃꯥꯏꯅ ꯁꯨꯝ ꯈꯜꯂꯦ꯫ ꯑꯁ, ꯌꯥꯔꯦ, ꯌꯥꯔꯦ, ꯅꯪꯒꯤꯗꯨꯗꯤ ꯅꯨꯡꯁꯤꯕ ꯅꯠꯇꯦ꯫ ꯅꯪꯒꯤꯗꯨꯗꯤ ꯁꯩꯔꯦꯡ ꯋꯥꯔꯦꯡꯂꯣꯝꯗ ꯆꯠꯈ꯭ꯔꯦꯗ꯫ ꯀꯗꯥꯏꯗꯒꯤꯅꯣ? ꯅꯠꯇꯦ, ꯅꯠꯇꯦ, ꯁꯅꯥꯇꯣꯝꯕꯤ꯫ ꯁꯩꯔꯦꯡ ꯋꯥꯔꯦꯡꯗ ꯏꯔꯛꯂꯤꯕꯁꯤꯡꯁꯦ ꯅꯨꯡꯁꯤꯕꯗ ꯀꯥꯏꯅꯕ, ꯅꯨꯡꯁꯤꯕꯗ ꯃꯤꯅꯝꯕꯤꯔꯝꯂꯕ, ꯊꯃꯣꯏ ꯀꯥꯏꯔꯕ ꯀꯌꯥꯅ ꯋꯥꯔꯤꯁꯤꯡ ꯑꯗꯨꯕꯨ ꯇꯥꯁꯤꯟ ꯈꯣꯝꯖꯤꯟꯗꯨꯅ ꯁꯥꯁꯤꯜꯂꯒ ꯏꯔꯛꯄꯅꯦ꯫ ꯊꯣꯛꯈꯤꯕ ꯌꯥꯎꯕꯗꯒꯤ ꯈꯔ ꯃꯥꯟꯅꯗꯨꯅꯁꯨ ꯏꯔꯛꯄꯅꯦ꯫ ꯑꯩꯗꯤ ꯑꯗꯨꯃꯥꯏꯅ ꯈꯜꯂꯤ꯫ ꯎꯔꯤꯔꯩ ꯃꯥꯙꯕꯤ, ꯁꯤꯕꯨ ꯁꯥꯁꯤꯟꯅꯕꯕꯨ ꯑꯣꯏꯔꯕꯁꯨ, ꯊꯣꯛꯈꯤꯕꯕꯨ ꯑꯣꯏꯔꯕꯁꯨ ꯐꯖꯗ꯭ꯔꯣ? ꯋꯥꯔꯤꯁꯤ ꯇꯥꯔꯒ ꯅꯨꯡꯁꯤꯕꯒꯤ ꯃꯃꯤꯗꯤ ꯈꯔꯗꯤ ꯂꯣꯏ ꯌꯥꯎꯗ꯭ꯔꯅꯤ? ꯃꯁꯤꯕꯨ ꯇꯧꯁꯤꯟꯅꯕꯅꯦ ꯍꯥꯏꯒꯗ꯭ꯔꯣ? ꯌꯦꯡꯉꯨꯅꯦ, ꯈꯝꯕ ꯊꯣꯏꯕꯤꯒꯤ ꯋꯥꯔꯤ, ꯔꯣꯃꯤꯌꯣ ꯖꯨꯂꯤꯌꯦꯠ, ꯍꯤꯔ ꯔꯥꯟꯖꯥ꯫ ꯃꯁꯤ ꯈꯛꯇ ꯅꯠꯇꯦ, ꯃꯥꯂꯦꯝ ꯑꯁꯤꯗ ꯊꯣꯛꯈꯤꯕ ꯅꯨꯡꯁꯤꯅꯕꯒꯤ ꯋꯥꯔꯤꯁꯤꯡ ꯑꯁꯤ ꯃꯈꯣꯏ ꯑꯃꯅ ꯑꯃꯒꯤꯗꯃꯛ ꯑꯗꯨꯝ ꯂꯦꯞꯈꯤꯕ ꯉꯥꯛꯇꯅꯤ꯫ ꯍꯧꯖꯤꯛ ꯑꯩꯈꯣꯏꯒꯤ ꯃꯇꯝꯁꯤꯗ ꯇꯧꯔꯤꯁꯤꯗꯤ ꯌꯦꯡꯉꯨꯅꯦ, ꯅꯨꯄꯤ ꯑꯃꯅ ꯑꯃꯁꯨ ꯈꯪꯅꯅꯤ, ꯑꯃꯁꯨ ꯈꯪꯅꯅꯤ, ꯃꯍꯥꯛꯀꯤ ꯆꯥꯟꯁ ꯃꯥꯡꯒꯗꯧꯕꯒꯤ ꯃꯑꯣꯡꯗꯨ ꯃꯉꯥꯏ꯫ ꯑꯃꯁꯤ ꯁꯣꯏꯈ꯭ꯔꯁꯨ ꯍꯌꯦꯡ ꯑꯃꯁꯤ ꯊꯝꯃ ꯂꯣꯏꯔꯦ, ꯑꯃꯁꯤ ꯁꯣꯏꯈ꯭ꯔꯁꯨ ꯑꯃꯁꯤ ꯊꯝꯃ ꯂꯣꯏꯔꯦ, ꯑꯗꯨꯃꯥꯏꯅ ꯈꯟꯅꯕꯒꯤ ꯃꯑꯣꯡꯗꯣ ꯂꯣꯏ ꯂꯩꯇ꯭ꯔꯣ? ꯈꯪꯗꯦꯗ, ꯑꯩꯗꯤ ꯃꯁꯤ ꯌꯥꯅꯤꯡꯗꯦ꯫ ꯅꯨꯡꯁꯤꯕ ꯍꯥꯏꯕꯁꯦ ꯊꯃꯣꯏꯗ ꯐꯥꯎꯔꯛꯄ ꯏꯍꯨꯜꯗꯨꯅꯤ꯫ ꯐꯖꯕꯒꯤ ꯅꯨꯡꯁꯤꯕ, ꯊꯤꯕꯒꯤ ꯅꯨꯡꯁꯤꯕ, ꯑꯩꯗꯤ ꯃꯗꯨꯒꯤ ꯊꯣꯏꯗꯣꯛꯄ ꯈꯟꯗꯦ꯫ ꯐꯕꯨ ꯐꯖꯔꯕꯁꯨ, ꯊꯤꯕꯨ ꯊꯤꯔꯕꯁꯨ, ꯃꯨꯕꯨ ꯃꯨꯔꯁꯨ, ꯊꯃꯣꯏꯅꯕꯨ ꯌꯥꯅꯔꯗꯤꯅꯦ, ꯑꯩꯗꯤ ꯃꯗꯨ ꯊꯣꯏꯗꯣꯛꯅ ꯂꯩꯔꯝꯒꯗꯕ ꯃꯥꯟꯗꯦ꯫ ꯅꯨꯄꯥꯁꯤꯡꯅ ꯅꯨꯄꯤꯒꯤ ꯐꯖꯕ ꯌꯦꯡꯂꯒ ꯅꯨꯡꯁꯤ ꯍꯥꯏꯅ ꯐꯣꯡꯗꯣꯛꯏ꯫ ꯅꯨꯄꯤ ꯃꯁꯛ ꯊꯤꯕ, ꯀꯨꯆꯨ ꯃꯨꯕ, ꯊꯃꯣꯏ ꯁꯦꯡꯕ ꯅꯨꯄꯤ ꯑꯃꯠꯇ ꯅꯨꯄꯥꯅ ꯊꯤꯗꯕꯒꯨꯝ ꯇꯧꯏ꯫ ꯑꯗꯨꯒ ꯅꯨꯄꯤꯁꯤꯡꯅꯗꯤ ꯅꯨꯄꯥ ꯐꯖꯕꯁꯨ ꯑꯗꯨꯝ ꯌꯥꯏ, ꯐꯖꯗꯕꯁꯨ ꯑꯗꯨꯝ ꯌꯥꯏ꯫ ꯃꯈꯣꯏꯕꯨ ꯅꯨꯡꯁꯤꯕꯤꯕ, ꯂꯨꯅ ꯇꯧꯕꯤꯒꯗꯕ, ꯊꯃꯣꯏ ꯁꯦꯡꯕ, ꯅꯠꯇ꯭ꯔꯒ ꯄꯩꯁꯥ ꯌꯥꯝꯅ ꯄꯥꯏꯕ, ꯍꯌꯦꯡ ꯃꯈꯣꯏꯕꯨ ꯌꯨꯝ ꯑꯗꯨꯗ ꯑꯅꯤꯡꯕꯗ ꯇꯧꯔꯒ ꯊꯝꯒꯗꯕꯗꯣ, ꯃꯗꯨ ꯈꯜꯂꯒ ꯃꯌꯨꯝ ꯄꯥꯟꯕꯁꯨ ꯌꯥꯎꯕ ꯃꯥꯜꯂꯤꯗ꯫ ꯑꯁ, ꯈꯪꯗꯦꯗ ꯑꯩꯗꯤ ꯃꯁꯤ ꯃꯇꯥꯡꯁꯦ꯫ ꯑꯩ, ꯌꯥꯔꯦꯁꯦ, ꯅꯪꯅ ꯀꯔꯤꯁꯨ ꯈꯪꯉꯔꯣꯏꯁꯦ꯫ ꯑꯗꯣ ꯃꯉꯥꯅ ꯍꯥꯏꯔꯤꯕ, ꯑꯩꯁꯦ ꯌꯥꯝ ꯅꯨꯡꯁꯤ, ꯑꯗꯣ ꯑꯩ ꯀꯔꯤ ꯀꯔꯤ ꯄꯥꯝꯃꯤ, ꯀꯔꯤ ꯀꯔꯤ ꯂꯩꯔꯛꯎꯒꯦ, ꯑꯩꯅ ꯑꯄꯥꯝꯕ ꯈꯨꯗꯤꯡ ꯂꯩꯒꯦꯒ ꯍꯥꯏ꯫ ꯁꯅꯥꯇꯣꯝꯕꯤ, ꯅꯨꯡꯁꯤꯅꯕꯗ ꯈꯨꯗꯣꯜꯄꯣꯠ ꯄꯤꯔꯒ ꯊꯃꯣꯏ ꯖꯣꯏ ꯇꯧꯕ ꯍꯧꯅꯗꯦ꯫ ꯊꯃꯣꯏ ꯍꯥꯏꯕꯁꯤꯗꯤ ꯊꯃꯣꯏꯅ ꯖꯣꯏ ꯇꯧꯒꯗꯕꯅꯤ꯫ ꯇꯧꯊꯣꯔꯛꯄ ꯊꯕꯛꯅ ꯖꯣꯏ ꯇꯧꯒꯗꯕꯅꯤ꯫ ꯑꯁ, ꯌꯥꯔꯦ, ꯌꯥꯔꯦ꯫ ꯃꯤꯅ ꯅꯨꯡꯁꯤꯗꯅ ꯍꯥꯏꯕꯗꯨꯕꯨ ꯅꯪꯅ ꯃꯤꯉꯣꯟꯗ ꯑꯃꯨꯛ ꯃꯔꯥꯟ ꯁꯤꯔꯤꯗꯨ ꯀꯔꯤꯒꯤꯅꯣ? ꯏꯁ, ꯅꯨꯡꯁꯤꯕ ꯈꯪꯁꯨ ꯈꯪꯗꯅ ꯅꯪꯕꯨ ꯅꯄꯨꯟꯁꯤꯗ ꯅꯨꯄꯤ ꯑꯃ ꯀꯣꯏꯖꯔꯕ꯭ꯔꯣ? ꯑꯩꯉꯣꯟꯗ ꯃꯤꯅ ꯅꯨꯡꯁꯤꯅ ꯑꯃꯈꯛ ꯍꯥꯏꯔꯛꯄꯁꯤꯗ ꯃꯉꯣꯟꯗ ꯇꯝꯃꯒ ꯃꯥꯅ ꯑꯃꯨꯛ ꯑꯩꯒꯤ ꯕꯤꯠ ꯊꯨꯗꯦꯛꯇꯅ ꯑꯃꯨꯛꯁꯨ ꯇꯧꯔꯤ꯫ ꯌꯥꯔꯦ, ꯌꯥꯔꯦ, ꯅꯪꯒ ꯇꯥꯟꯅꯕꯒꯗꯧ ꯁꯔꯨꯛꯅꯦ, ꯑꯩ ꯑꯗꯨꯝ ꯍꯥꯏꯅꯖꯔꯒꯦ꯫ ꯑꯣ, ꯑꯩ ꯆꯠꯂꯦ, ꯑꯩ ꯆꯠꯂꯦ꯫ ꯍꯣꯔꯦꯟꯅꯦ, ꯍꯣꯔꯦꯟ ꯅꯨꯃꯤꯗꯥꯡ ꯋꯥꯏꯔꯝ ꯂꯥꯛꯑꯣ꯫ ꯑꯩ ꯆꯠꯂꯒꯦꯀꯣ꯫ ꯁꯅꯥꯇꯣꯝꯕꯤ, ꯑꯩꯅ ꯅꯪꯕꯨ ꯅꯨꯡꯁꯤꯕꯗꯤ ꯅꯪꯅ ꯈꯪꯕꯤꯗ꯭ꯔꯦ꯫ ꯅꯪꯒꯤ ꯅꯐꯝꯗ ꯑꯩꯅ ꯅꯨꯡꯁꯤ ꯍꯥꯏꯅ ꯐꯣꯡꯗꯣꯛꯄꯁꯨ ꯀꯔꯝꯅ ꯐꯣꯡꯗꯣꯛꯀꯗꯕꯅꯣ ꯍꯥꯏꯕ ꯑꯩ ꯈꯪꯗꯦ꯫ ꯅꯪꯒ ꯑꯩꯒ ꯂꯩꯀꯥꯏ ꯑꯃꯠꯇꯗ ꯅꯛꯅ ꯂꯩꯔꯨꯕꯅ ꯅꯪꯒꯤ ꯅꯐꯝꯗ ꯑꯩꯅ ꯅꯨꯡꯁꯤ ꯍꯥꯏꯕꯗꯤ ꯅꯪꯅ ꯈꯪꯕꯤꯗ꯭ꯔꯦ꯫ ꯑꯩ ꯇꯁꯦꯡꯅ ꯀꯜꯂꯛꯄ ꯐꯥꯎꯏ꯫ ꯑꯁꯨꯛ ꯀꯨꯏꯔꯕ ꯃꯇꯝꯁꯦ ꯑꯩꯅ ꯅꯪꯕꯨ ꯅꯨꯡꯁꯤꯖꯔꯛꯄ, ꯑꯗꯨꯕꯨ ꯈꯪꯇꯞꯇ ꯂꯥꯛꯄ ꯃꯤ ꯑꯃꯈꯛꯅ ꯐꯖꯕ ꯒꯥꯔꯤ ꯑꯃ ꯇꯣꯡꯗꯨꯅ ꯀꯣꯂꯦꯖꯀꯤ ꯒꯦꯠꯇ ꯂꯦꯞꯇꯨꯅ ꯅꯪꯕꯨ ꯅꯨꯡꯁꯤ ꯍꯥꯏꯔꯒ ꯑꯩꯒꯤ ꯅꯨꯡꯁꯤꯕꯕꯨꯅ ꯈꯪꯕꯤꯗ꯭ꯔꯒ ꯃꯍꯥꯛꯀꯤ ꯅꯨꯡꯁꯤꯕꯕꯨꯅ ꯅꯪꯅ ꯃꯔꯨ ꯑꯣꯏꯅ ꯂꯧꯕ꯫ ꯀꯔꯤꯁꯨ ꯀꯥꯏꯗꯦ꯫ ꯑꯩꯅ ꯅꯪꯒꯤ ꯊꯃꯣꯏꯕꯨ ꯖꯣꯏ ꯇꯧꯕ ꯉꯝꯗꯕꯅꯤ꯫ ꯅꯪꯒꯤ ꯊꯃꯣꯏꯕꯨ ꯂꯝꯂꯥꯟꯕ ꯑꯃꯅ ꯖꯣꯏ ꯇꯧꯈ꯭ꯔꯕꯗꯤ ꯃꯗꯨꯁꯨ ꯃꯥꯒꯤ ꯃꯇꯤꯛ ꯃꯌꯥꯏꯅꯤ ꯍꯥꯏꯕꯤ꯫ ꯑꯗꯨꯕꯨ ꯁꯅꯥꯇꯣꯝꯕꯤ, ꯑꯩ ꯅꯪꯕꯨ ꯅꯨꯡꯁꯤ꯫ ꯅꯪꯕꯨ ꯊꯃꯣꯏ ꯁꯦꯡꯅ ꯅꯨꯡꯁꯤ꯫ ꯑꯁꯨꯝꯅ ꯄꯥꯔꯤ ꯑꯃꯗꯤ ꯁꯅꯥꯇꯣꯝꯕꯤ ꯑꯉꯥꯡ ꯑꯣꯏꯔꯤꯉꯩꯗꯒꯤ ꯂꯥꯏꯔꯤꯛ ꯂꯥꯏꯁꯨ ꯄꯨꯟꯅ ꯇꯝꯃꯤꯟꯅꯔꯛꯄ, ꯂꯩꯀꯥꯏ ꯑꯃꯗ ꯂꯩꯃꯤꯟꯅꯔꯛꯄ ꯑꯗꯨꯒꯨꯝꯂꯕ ꯃꯤꯑꯣꯏ ꯉꯥꯛꯇꯅꯤ꯫ ꯑꯃꯔꯣꯝꯗ ꯃꯉꯥꯜ, ꯁꯦꯜ ꯊꯨꯝ ꯄꯥꯏꯔꯕ ꯏꯃꯨꯡ ꯃꯅꯨꯡ ꯑꯃꯒꯤ ꯅꯥꯏꯇꯣꯝ ꯄꯣꯛꯆꯕ ꯃꯆꯥꯅꯤ꯫ ꯀꯣꯂꯦꯖꯀꯤ ꯃꯇꯝꯗ ꯁꯅꯥꯇꯣꯝꯕꯤꯅ ꯀꯣꯂꯦꯖꯇꯒꯤ ꯊꯣꯔꯛꯄ ꯈꯨꯗꯤꯡꯗ ꯐꯖꯕ ꯒꯥꯔꯤ ꯑꯃ ꯇꯣꯡꯗꯨꯅ ꯁꯅꯥꯇꯣꯝꯕꯤꯒꯤ ꯃꯥꯏꯀꯩ ꯌꯦꯡꯗꯨꯅ ꯂꯩꯖꯕ ꯃꯉꯥꯜ꯫ ꯑꯁꯨꯝꯅ ꯃꯈꯣꯏ ꯅꯨꯡꯁꯤꯅꯕꯒꯤ ꯂꯝꯕꯤ ꯑꯁꯤꯗ ꯂꯥꯛꯈꯤ꯫ ꯃꯈꯣꯏ ꯑꯅꯤ ꯅꯨꯡꯁꯤꯅꯕꯒꯤ ꯋꯥꯔꯤ ꯑꯁꯤꯅ ꯇꯠꯇꯅ ꯃꯈꯣꯏ ꯑꯅꯤꯒꯤ ꯁꯥꯟꯅꯕ ꯋꯥꯔꯤ, ꯃꯈꯣꯏ ꯑꯅꯤꯅ ꯍꯥꯏꯅꯕ ꯋꯥꯔꯤ ꯄꯥꯔꯤꯗ ꯇꯠꯇꯅ ꯇꯝꯂꯝꯃꯤ꯫ ꯄꯥꯔꯤꯅ ꯑꯗꯨꯃꯛ ꯇꯥꯔꯝꯃꯤ꯫ ꯑꯗꯨꯕꯨ ꯑꯃꯔꯣꯝꯗ ꯄꯥꯔꯤꯅꯁꯨ ꯁꯅꯥꯇꯣꯝꯕꯤꯕꯨ ꯅꯨꯡꯁꯤꯖꯈꯤ꯫ ꯂꯩꯀꯥꯏ ꯑꯃꯗ ꯂꯩꯃꯤꯟꯅꯕꯅ ꯅꯨꯡꯁꯤ ꯍꯥꯏꯅ ꯐꯣꯡꯗꯣꯛꯄ ꯉꯝꯗꯕꯒꯨꯝ, ꯃꯔꯨꯞ ꯑꯃꯅ ꯇꯤꯟꯅꯕꯒꯤ ꯃꯑꯣꯡ ꯃꯇꯧ ꯑꯗꯨꯅ ꯅꯨꯡꯁꯤ ꯍꯥꯏꯅ ꯐꯣꯡꯗꯣꯛꯆꯕꯗꯤ ꯃꯊꯃꯣꯏꯗ ꯉꯝꯖꯈꯤꯗꯦ꯫ ꯑꯗꯨꯕꯨ ꯁꯅꯥꯇꯣꯝꯕꯤ ꯑꯃꯗꯤ ꯃꯉꯥꯜ ꯃꯈꯣꯏ ꯑꯅꯤꯒꯤ ꯁꯥꯟꯅꯔꯤꯕ ꯋꯥꯔꯤꯁꯤꯡ ꯑꯗꯨ ꯇꯥꯕ ꯃꯇꯝꯗ ꯄꯥꯔꯤꯒꯤ ꯊꯃꯣꯏꯗ ꯅꯨꯡꯉꯥꯏꯖꯗꯕ ꯑꯃꯗꯤ ꯃꯍꯥꯛꯀꯤ ꯊꯃꯣꯏꯗ ꯇꯥꯁꯣꯟꯅꯅ ꯊꯤꯟꯕꯒꯨꯝ ꯐꯥꯎꯗꯕꯗꯤ ꯅꯠꯇꯦ꯫ ꯑꯗꯨꯕꯨ ꯀꯔꯤꯗꯤ ꯍꯥꯏꯔꯨꯒꯅꯤ? ꯇꯥꯕ ꯇꯥꯕꯅꯤ꯫ ꯅꯨꯡꯁꯤꯕ ꯃꯍꯥꯛꯅ ꯍꯔꯥꯎꯖꯗꯨꯅ, ꯃꯍꯥꯛꯅ ꯅꯣꯛꯆꯗꯨꯅ ꯍꯣꯠꯅꯖꯔꯤꯕ ꯄꯨꯝꯅꯃꯛ ꯑꯗꯨꯗ ꯌꯦꯡꯂꯒ ꯃꯗꯨꯒꯤ ꯃꯇꯧ ꯑꯗꯨꯗꯁꯨ ꯄꯥꯔꯤꯅ ꯑꯗꯨꯃꯛ ꯈꯥꯡꯗꯨꯅ ꯂꯩꯖꯈꯤ꯫ ꯑꯁꯨꯝꯅ ꯅꯣꯡꯃ ꯅꯣꯡꯃꯒꯤ ꯁꯅꯥ ꯑꯃꯗꯤ ꯃꯉꯥꯜ ꯅꯨꯡꯁꯤꯅꯕꯒꯤ ꯃꯔꯤꯗ ꯑꯗꯨꯃꯛ ꯅꯛꯁꯤꯟꯅꯕ ꯍꯦꯜꯂꯛꯈꯤ꯫ ꯑꯃꯗꯤ ꯅꯣꯡꯃ ꯅꯨꯃꯤꯗꯥꯡ ꯋꯥꯏꯔꯝ, "ꯄꯥꯔꯤ, ꯂꯥꯛꯑꯣ, ꯁꯤ ꯂꯥꯛꯑꯣ꯫ ꯁꯤ ꯌꯦꯡꯉꯨꯅꯦ, ꯁꯤ ꯐꯖꯕ꯭ꯔꯥ ꯌꯦꯡꯉꯣ꯫ ꯂꯥꯛꯑꯣ, ꯁꯤ ꯌꯦꯡꯁꯤ ꯂꯥꯛꯑꯣ, ꯁꯤ ꯕꯣꯛꯁꯁꯦ ꯍꯥꯡꯁꯤ ꯂꯥꯛꯑꯣ꯫" "ꯀꯔꯤꯅꯣ? ꯑꯗꯨ ꯀꯔꯤꯅꯣ?" "ꯃꯣꯕꯥꯏꯜ, ꯃꯣꯕꯥꯏꯜ꯫ ꯑꯩꯒꯤꯗꯃꯛꯇ ꯃꯣꯕꯥꯏꯜ ꯑꯃ ꯂꯩꯕꯤꯔꯛꯏꯅꯦ꯫" "ꯀꯔꯤ ꯃꯣꯕꯥꯏꯜꯅꯣ ꯁꯤꯕꯣ?" "ꯑꯦꯄꯜꯅꯤ ꯁꯤꯗꯤ꯫ ꯌꯥꯝ ꯇꯥꯡꯕꯅꯤ ꯁꯤꯗꯤ꯫ ꯑꯩꯒꯤꯅꯦꯅ ꯄꯤꯔꯛꯏꯅꯦ, ꯇꯨ ꯌꯦꯡꯉꯣꯁꯦ, ꯇꯨ꯫ ꯁꯤ ꯂꯩꯔꯦ꯫ ꯂꯥꯛꯑꯣ, ꯕꯣꯛꯁꯁꯦ ꯍꯥꯡꯁꯤ ꯂꯥꯛꯑꯣ꯫ ꯇꯨ, ꯁꯤ ꯂꯩꯔꯦ꯫ ꯑꯁ, ꯃꯆꯨꯁꯤ ꯐꯖꯗ꯭ꯔꯥ? ꯌꯥꯝ ꯐꯖꯩ꯫ ꯄꯥꯔꯤ, ꯌꯦꯡꯉꯨꯅꯦ꯫ ꯌꯥꯝ ꯐꯖꯩ꯫ ꯑꯇꯥꯡꯕꯅꯦ꯫ ꯌꯥꯝꯅ ꯐꯩ꯫ ꯊꯥꯒꯠꯂꯣ꯫ ꯁꯦ, ꯐꯣꯟꯁꯦ ꯑꯝꯇ ꯊꯥꯒꯠꯂꯣꯕ꯫ ꯃꯌꯦꯛ ꯁꯦꯡꯕ꯭ꯔꯥ ꯌꯦꯡꯁꯤꯁꯦ꯫ ꯏꯕꯥꯅꯤ ꯁꯦꯜꯐꯤ ꯑꯝꯇ ꯀꯥꯞꯃꯤꯟꯅꯁꯤꯁꯦ꯫ ꯁꯦꯕ꯫ ꯁꯦ꯫ ꯍꯣꯏ, ꯍꯣꯏ꯫ ꯑꯩ ꯊꯥꯒꯠꯀꯦ꯫ ꯁꯦ, ꯊꯥꯒꯠꯂꯦ, ꯁꯤ ꯂꯩꯔꯦ꯫ ꯑꯣꯟꯁꯜꯂꯛꯑꯣ ꯁꯦ, ꯏꯕꯥꯅꯤ ꯑꯣꯟꯁꯜꯂꯛꯑꯣ꯫ ꯅꯛꯁꯜꯂꯛꯑꯣ ꯁꯤ, ꯅꯛꯁꯜꯂꯛꯑꯣ꯫ ꯃꯁꯤ ꯑꯄꯪꯁꯤꯗꯤ꯫ ꯆꯪꯁꯜꯂꯛꯑꯣ ꯁꯤꯗ, ꯆꯪꯁꯜꯂꯛꯑꯣ, ꯅꯛꯁꯜꯂꯛꯑꯣ ꯁꯦ꯫ ꯁꯦ, ꯅꯣꯛꯑꯣ, ꯅꯃꯥꯏꯗ ꯅꯣꯛꯑꯣ꯫ ꯑꯩ ꯐꯣꯇꯣꯁꯦ ꯃꯉꯣꯟꯗ ꯑꯝꯇ ꯊꯥꯈꯤꯒꯦꯕ꯫ ꯐꯣꯟꯗꯣ ꯍꯥꯡꯉꯦ, ꯃꯌꯦꯛ ꯁꯦꯡꯕ꯭ꯔꯥ ꯌꯦꯡꯉꯣ ꯍꯥꯏꯗꯨꯅ ꯊꯥꯒꯦ꯫ ꯏꯁꯦ, ꯅꯛꯁꯜꯂꯛꯑꯣꯁꯦ꯫ ꯑꯁꯨꯝꯅ ꯐꯣꯇꯣ ꯀꯥꯞꯂꯝꯃꯤ꯫ ꯑꯇꯥꯡꯕ, ꯊꯣꯏꯗꯣꯛ ꯍꯦꯟꯗꯣꯛꯅ ꯃꯤꯅ ꯄꯥꯏꯅꯕ ꯉꯝꯗꯕ ꯑꯦꯄꯜꯒꯤ ꯐꯣꯟ ꯑꯃ ꯄꯤꯔꯛꯈꯤ꯫ ꯌꯥꯝ ꯍꯔꯥꯎꯖꯈꯤ꯫ ꯁꯅꯥꯇꯣꯝꯕꯤꯅ ꯍꯔꯥꯎꯕ ꯎꯕꯗ ꯄꯥꯔꯤꯁꯨ ꯅꯨꯡꯉꯥꯏꯖꯈꯤ꯫ ꯄꯥꯔꯤꯅ ꯂꯩꯔꯤꯕ ꯃꯍꯥꯛꯀꯤ ꯄꯨꯟꯁꯤ ꯑꯗꯨꯅꯗꯤ ꯀꯗꯥꯏꯗꯒꯤ ꯁꯅꯥꯇꯣꯝꯕꯤꯒꯤꯗꯃꯛ ꯑꯦꯄꯜ ꯐꯣꯟ ꯑꯃ ꯂꯩꯕ ꯉꯝꯒꯅꯤ? ꯃꯍꯥꯛꯀꯤꯁꯨ ꯃꯣꯕꯥꯏꯜ ꯑꯃꯗꯤ ꯄꯥꯏꯖꯩ꯫ ꯃꯣꯕꯥꯏꯜ ꯑꯗꯣ ꯅꯥꯀꯟ ꯑꯃꯗ ꯅꯝꯃꯤ, ꯅꯥꯀꯟ ꯑꯃꯗ ꯃꯨꯠꯂꯤ꯫ ꯅꯥꯀꯟ ꯑꯃꯗ ꯅꯝꯃꯤ, ꯅꯥꯀꯟ ꯑꯃꯗ ꯃꯨꯠꯂꯤ꯫ ꯄꯥꯏꯔꯤꯕ ꯍꯥꯏꯕꯗꯨꯅꯤ꯫ ꯁꯦꯝꯕꯗ ꯐꯣꯟ ꯁꯦꯝꯐꯝꯒꯤ ꯃꯤꯅ ꯌꯥꯔꯦꯕ, ꯐꯣꯟꯁꯤ ꯁꯤꯜꯂꯣ꯫ ꯁꯦꯝꯕꯗ ꯈꯥꯡꯕ ꯉꯝꯗ꯭ꯔꯦ, ꯃꯃꯜ ꯍꯟꯖꯤꯜꯂꯤ꯫ ꯀꯝꯄꯦꯅꯤ ꯎꯔꯗꯤ ꯅꯪꯕꯨ ꯁꯣꯏꯗꯅ ꯐꯥꯕ ꯂꯥꯛꯑꯅꯤ꯫" ꯋꯥꯍꯩ ꯑꯁꯤ ꯍꯥꯏꯔꯛꯇꯨꯅ ꯃꯉꯣꯟꯗ ꯂꯛꯅꯕꯤꯔꯛꯈꯤꯕꯅꯤ꯫ ꯑꯗꯨꯕꯨ ꯅꯨꯡꯁꯤꯖꯔꯕꯤ ꯁꯅꯥꯇꯣꯝꯕꯤꯒꯤꯗꯃꯛ ꯃꯍꯥꯛꯅ ꯑꯇꯥꯡꯕ ꯃꯣꯕꯥꯏꯜ ꯐꯣꯟ ꯑꯃ ꯂꯩꯕ ꯍꯥꯏꯕꯗꯨꯗꯤ ꯃꯉꯣꯟꯗ ꯄꯥꯡꯒꯜ ꯂꯩꯇꯦ꯫ ꯑꯃꯔꯣꯝꯗ ꯁꯅꯥꯇꯣꯝꯕꯤꯒꯤ ꯄꯨꯛꯅꯤꯡ ꯖꯣꯏ ꯇꯧꯅꯅꯕꯒꯤꯗꯃꯛ, ꯑꯃꯔꯣꯝꯗ ꯁꯅꯥꯇꯣꯝꯕꯤꯒꯤ ꯄꯨꯛꯅꯤꯡ ꯑꯗꯨꯕꯨ ꯉꯝꯅꯅꯕꯒꯤꯗꯃꯛ ꯃꯉꯥꯜꯅ ꯑꯇꯥꯡꯕ ꯃꯣꯕꯥꯏꯜ, ꯐꯤꯖꯣꯜ, ꯐꯖꯔꯕ ꯂꯤꯛꯀꯣꯜ ꯀꯌꯥ ꯂꯩꯗꯨꯅ ꯅꯣꯡꯃ ꯅꯣꯡꯃꯒꯤ ꯄꯤꯁꯤꯜꯂꯛꯈꯤ꯫ ꯑꯃꯔꯣꯝꯗ ꯁꯅꯥꯇꯣꯝꯕꯤ ꯌꯥꯝꯅ ꯍꯔꯥꯎꯖꯈꯤ꯫ ꯍꯥꯏꯅꯕ ꯂꯩ, ꯅꯨꯄꯤꯅ ꯈ꯭ꯋꯥꯏꯗꯒꯤ ꯄꯨꯛꯅꯤꯡ ꯆꯤꯡꯁꯤꯟꯅꯤꯡꯉꯥꯏ ꯑꯣꯏꯕꯗꯤ ꯃꯤꯅ ꯒꯤꯐ ꯄꯤꯔꯛꯄꯅꯤ ꯍꯥꯏꯕꯁꯤꯁꯨ ꯍꯥꯏꯅꯕ ꯂꯩ꯫ ꯒꯤꯐ ꯄꯤꯔꯛꯄ ꯃꯇꯝꯗ ꯍꯔꯥꯎꯗꯕ ꯅꯨꯄꯤ ꯑꯃꯠꯇ ꯂꯩꯇꯦ꯫ ꯀꯔꯤꯒꯤꯗꯃꯛꯇ ꯒꯤꯐ ꯑꯗꯨ ꯄꯤꯔꯛꯂꯤꯕꯅꯣ? ꯀꯅꯥꯅꯁꯨ ꯈꯟꯕ ꯇꯧꯗꯦ꯫ ꯍꯣꯏ, ꯅꯨꯡꯁꯤꯅꯕꯒꯤꯅꯤ꯫ ꯅꯨꯡꯁꯤꯕ ꯑꯃꯅ ꯅꯨꯡꯁꯤꯕꯤꯒꯤ ꯃꯐꯝꯗ ꯄꯤꯔꯛꯄ ꯒꯤꯐ ꯀꯔꯤ ꯀꯥꯏꯕ ꯂꯩꯕꯒꯦ? ꯀꯔꯤꯁꯨ ꯀꯥꯏꯗꯦ꯫ ꯑꯗꯨꯕꯨ ꯄꯤꯔꯛꯂꯤꯕ ꯒꯤꯐ ꯑꯗꯨꯅ ꯊꯣꯏꯗꯣꯛ ꯍꯦꯟꯗꯣꯛꯅ ꯄꯤꯔꯛꯂꯕꯗꯤ ꯀꯔꯤꯒꯨꯝꯕ ꯈꯔ ꯐꯪꯅꯕ ꯍꯣꯠꯅꯕꯗ ꯀꯔꯤꯒꯨꯝꯕ ꯈꯔ ꯃꯥꯡꯖꯕ ꯇꯥꯕꯅꯤ ꯍꯥꯏꯕꯒꯤ ꯃꯑꯣꯡꯗꯨꯗ ꯄꯤꯔꯛꯄꯒꯤ ꯃꯥꯟꯕ ꯈꯔ ꯄꯥꯔꯤꯅ ꯐꯥꯎꯈꯤ꯫ ꯑꯗꯨꯒ ꯄꯥꯔꯤꯅ ꯍꯥꯏꯈꯤ, "ꯁꯅꯥꯇꯣꯝꯕꯤ, ꯃꯣꯕꯥꯏꯜꯁꯦ ꯌꯥꯝꯅ ꯇꯥꯡꯃꯜꯂꯦ꯫ ꯑꯁ, ꯅꯪ ꯍꯟꯗꯣꯛꯈꯣꯕ꯫ ꯀꯔꯤꯒꯤꯅꯣ ꯃꯥꯅ ꯑꯁꯨꯛ ꯌꯥꯝꯅ ꯇꯥꯡꯕ ꯃꯣꯕꯥꯏꯜꯁꯦ ꯂꯩꯔꯒ ꯄꯤꯔꯛꯏꯁꯤꯕꯣ?" "ꯀꯩꯅꯣ ꯄꯥꯔꯤ ꯅꯪ ꯍꯥꯏꯗꯨꯕꯣ? ꯑꯁ, ꯅꯪꯁꯤꯃ ꯅꯕꯨꯛ ꯐꯠꯈꯤꯗ꯭ꯔꯦ꯫ ꯃꯤꯁꯨ ꯈꯔ ꯈꯔ ꯐꯅ ꯎ ꯀꯩꯗꯧꯔꯒꯦ?" "ꯑꯗꯨꯕꯨꯗꯤ ꯅꯪꯅ ꯀꯔꯤ ꯈꯪꯅꯤꯒꯦ? ꯅꯄꯨꯟꯁꯤꯗ ꯅꯪꯗꯤ ꯅꯨꯄꯤ ꯑꯃꯨꯛꯁꯨ ꯀꯣꯏꯅꯗꯦ, ꯅꯨꯄꯤꯁꯨ ꯅꯨꯡꯁꯤꯅꯗꯦ꯫" "ꯑꯣ, ꯍꯌꯦꯡ ꯈꯪꯉꯛꯀꯅꯤꯌꯦ꯫ ꯅꯪꯁꯨ ꯅꯪꯒꯤ ꯅꯨꯡꯁꯤꯕꯤ ꯅꯨꯄꯤꯗꯨ ꯂꯥꯛꯑꯀꯥꯟꯗꯅꯦ, ꯃꯥꯒꯤ ꯀꯔꯤ ꯀꯔꯤ ꯋꯥꯠꯂꯤꯒꯦ, ꯀꯔꯤ ꯀꯔꯤ ꯑꯋꯥꯠ ꯑꯄꯥ ꯂꯩꯒꯦꯗꯨ ꯈꯪꯉꯗꯤ ꯅꯪꯁꯨ ꯑꯗꯨꯝ ꯄꯤꯅꯤꯡꯉꯗꯧꯅꯤ꯫ ꯑꯩꯒꯤ ꯂꯩꯖꯗꯕꯗꯨꯅ ꯃꯤꯅ ꯄꯤꯔꯛꯏꯅꯤ꯫" "ꯅꯪꯁꯦ ꯄꯪꯈ꯭ꯔ ꯄꯣꯠꯅꯤ꯫ ꯀꯩꯗꯧꯏ ꯍꯥꯏꯅꯣ ꯃꯤꯅ ꯄꯤꯔꯛꯄꯁꯤꯕꯣ? ꯃꯥ ꯍꯧꯖꯤꯛ ꯔꯤꯛꯁꯣ ꯊꯧꯔꯒ ꯂꯩꯕꯗꯤ ꯅꯠꯇꯦꯗꯅ꯫ ꯃꯌꯨꯝꯂ ꯄꯩꯁꯥ ꯑꯗꯨꯝ ꯄꯥꯏ꯫ ꯃꯔꯣꯡ ꯃꯁꯤꯡ ꯌꯥꯝꯅ ꯂꯩ꯫ ꯃꯄꯥꯁꯨ ꯃꯤꯅ ꯍꯥꯏꯅꯔꯤꯗꯅ ꯅꯤꯡꯊꯧꯔꯦꯟꯒꯤ ꯃꯆꯥꯅ꯫ ꯅꯪꯁꯨ ꯄꯨꯔꯥ ꯕꯦꯔꯥꯅꯤ꯫ ꯑꯗꯨꯃꯥꯏꯅ ꯂꯥꯟꯅ ꯎꯒꯅꯨ꯫" "ꯅꯠꯇꯦ, ꯅꯠꯇꯦ, ꯁꯅꯥꯇꯣꯝꯕꯤ꯫ ꯑꯩꯅ ꯃꯥꯕꯨ ꯂꯥꯟꯅ ꯎꯕꯒꯤ ꯋꯥ ꯅꯠꯇꯦ꯫ ꯒꯤꯐꯁꯦ ꯌꯥꯝꯅ ꯌꯥꯝꯃꯜꯂꯦ꯫ ꯑꯩꯒꯤ ꯋꯥꯈꯜꯅꯤꯀꯣ꯫ ꯑꯗꯨ ꯑꯦꯅꯤꯋꯦ, ꯀꯩꯁꯨ ꯀꯥꯏꯕ ꯂꯩꯇꯦꯗ꯫" ꯑꯁꯨꯝꯅ ꯃꯈꯣꯏ ꯑꯅꯤ ꯋꯥꯔꯤ ꯁꯥꯟꯅꯈꯤ꯫ ꯑꯁꯨꯝꯅ ꯅꯨꯡꯁꯤꯅꯕꯁꯤ ꯇꯞꯅ ꯇꯞꯅ ꯑꯗꯨꯃꯛ ꯈꯔ ꯈꯔ ꯍꯧꯈꯤ꯫ ꯅꯨꯃꯤꯠ ꯈꯔꯅꯤꯗꯒꯤ ꯊꯥ ꯈꯔꯅꯤ, ꯊꯥ ꯈꯔꯅꯤꯗꯒꯤ ꯆꯍꯤ ꯑꯃꯅꯤ ꯍꯧꯖꯤꯟꯈꯤꯔꯝꯃꯤ꯫ ꯑꯁꯨꯝꯅ ꯅꯨꯡꯁꯤꯅꯕꯒꯤ ꯃꯔꯤ ꯑꯁꯤꯗ ꯅꯣꯡꯃ ꯀꯥꯡꯗꯅ ꯁꯅꯥꯇꯣꯝꯕꯤꯅ ꯃꯍꯥꯛꯀꯤ ꯃꯌꯨꯝꯗꯒꯤ ꯑꯇꯣꯞꯄ ꯊꯕꯛ ꯑꯃ ꯆꯠꯄ ꯁꯥꯗꯨꯅ ꯃꯌꯨꯝꯗꯒꯤ ꯊꯣꯔꯛꯄ, ꯀꯣꯂꯦꯖꯀꯤ ꯄ꯭ꯔꯥꯛꯇꯤꯀꯦꯜ ꯆꯠꯂꯤꯕꯅꯤ ꯍꯥꯏꯗꯨꯅ ꯊꯣꯔꯛꯄ, ꯂꯣꯏꯅꯅ ꯂꯝꯕꯤꯗꯅ ꯐꯖꯕ ꯀꯥꯔ ꯑꯃꯅ ꯈꯥꯝꯗꯨꯅ ꯉꯥꯏꯔꯒ ꯁꯅꯥꯇꯣꯝꯕꯤꯕꯨ ꯃꯐꯝ ꯑꯃꯗꯒꯤ ꯃꯐꯝ ꯑꯃꯗ, ꯃꯐꯝ ꯑꯃꯗꯒꯤ ꯃꯐꯝ ꯑꯃꯗ ꯄꯨꯗꯨꯅ ꯃꯉꯥꯜꯅ ꯆꯠꯂꯝꯃꯤ꯫ ꯅꯨꯡꯁꯤꯅꯗꯕꯁꯨ ꯅꯠꯇꯦ, ꯃꯔꯨꯞ ꯃꯄꯥꯡꯁꯨ ꯅꯠꯇꯦ꯫ ꯅꯨꯡꯁꯤꯅꯕꯅꯤꯅ ꯅꯨꯄꯥ ꯑꯃꯒ ꯅꯨꯄꯤ ꯑꯃꯒ ꯀꯣꯏꯗꯨꯅ ꯆꯠꯄ ꯃꯇꯝꯗ ꯃꯈꯣꯏ ꯑꯅꯤꯒꯤ ꯃꯔꯛꯇ ꯀꯅꯥꯅ ꯌꯦꯠꯄꯤꯒꯗꯧꯔꯤ? ꯑꯁꯨꯝꯅ ꯅꯨꯡꯁꯤꯅꯕꯒꯤ ꯃꯔꯤ ꯑꯁꯤꯅ ꯍꯦꯟꯖꯤꯜꯂꯛꯇꯨꯅ ꯃꯈꯣꯏ ꯑꯅꯤꯒꯤ ꯃꯔꯤ ꯑꯁꯤ ꯀꯥ ꯍꯦꯟꯅ ꯅꯛꯁꯤꯟꯅꯕ ꯍꯥꯏꯕꯗꯨ ꯑꯣꯏꯈꯤ꯫ ꯍꯧꯖꯤꯛꯀꯤ ꯃꯇꯝꯗ ꯆꯠꯅꯔꯤꯕ ꯂꯥꯏꯔꯤꯛ ꯂꯥꯏꯁꯨ ꯍꯩꯔꯕ ꯅꯍꯥ ꯉꯥꯛꯇ ꯑꯣꯏꯕꯅ ꯃꯥꯒꯤ ꯃꯥꯒꯤ ꯑꯅꯤꯡꯕ ꯑꯄꯥꯝꯕ ꯄꯥꯡꯊꯣꯛꯄ ꯃꯇꯝꯗ ꯀꯅꯥꯅꯗꯤ ꯊꯤꯡꯂꯨꯒꯅꯤ, ꯀꯅꯥꯅꯗꯤ ꯌꯦꯠꯄꯤꯔꯨꯒꯅꯤ? ꯑꯗꯨꯕꯨ ꯆꯠꯊꯔꯛꯂꯤꯕ ꯊꯧꯑꯣꯡꯁꯤꯡ ꯑꯗꯨ ꯄꯥꯔꯤꯅ ꯃꯌꯦꯛ ꯁꯦꯡꯅ ꯈꯪꯂꯝꯃꯤ꯫ ꯑꯗꯨꯕꯨ ꯁꯅꯥꯇꯣꯝꯕꯤꯗ ꯃꯍꯥꯛꯅ ꯊꯤꯡꯕꯁꯨ ꯉꯝꯖꯗꯦ, ꯀꯔꯝꯅꯗꯤ ꯊꯤꯡꯂꯨꯒꯅꯤ? ꯃꯍꯥꯛꯇꯤ ꯃꯍꯥꯛꯀꯤ ꯃꯔꯨꯞꯅꯤ꯫ ꯊꯃꯣꯏꯅꯨꯡꯗ ꯅꯨꯡꯁꯤꯖꯩ ꯍꯥꯏꯗꯨꯅ ꯂꯥꯠꯇꯨꯅ ꯂꯩꯖꯔꯕꯁꯨ, ꯃꯇꯧ ꯀꯔꯝꯅꯗꯤ ꯃꯍꯥꯛꯅ ꯑꯅꯤꯡꯕ ꯑꯄꯥꯝꯕ ꯑꯗꯨꯗ ꯊꯤꯡꯂꯨꯒꯅꯤ? ꯑꯃꯗꯤ ꯅꯣꯡꯃ ꯄꯥꯔꯤꯅ ꯁꯅꯥꯇꯣꯝꯕꯤꯗ ꯍꯥꯏꯈꯤ, "ꯁꯅꯥꯇꯣꯝꯕꯤ, ꯉꯁꯤꯗꯤ ꯀꯩꯅꯣꯝꯇ ꯍꯥꯏꯒꯦꯅ꯫" "ꯀꯩꯗꯧꯔꯒꯦ ꯄꯥꯔꯤ?" "ꯅꯪꯅ ꯃꯤꯒꯤ ꯒꯥꯔꯤ ꯀꯥꯔ ꯇꯣꯡꯉꯒ ꯀꯣꯏꯕ ꯆꯠꯄꯗꯣ, ꯃꯗꯨ ꯀꯩꯁꯨ ꯐꯔꯣꯏ꯫ ꯃꯇꯝ ꯐꯠꯇꯕꯅꯤꯅ ꯃꯗꯨ ꯃꯤꯅ ꯈꯨꯗꯣꯡꯆꯥꯕ ꯌꯥꯝ ꯂꯧꯅꯤꯀꯣ꯫" "ꯑꯁ, ꯌꯥꯔꯦ ꯄꯥꯔꯤ, ꯅꯪꯁꯤ ꯃꯉꯥꯜꯁꯤ ꯅꯪꯅ ꯀꯔꯤ ꯅꯨꯡꯉꯥꯏꯇꯕ ꯂꯩꯒꯦ? ꯃꯤꯅ ꯄꯣꯠ ꯑꯃ ꯄꯤꯔꯦ, ꯅꯪꯅ ꯑꯗꯨꯝ ꯁꯥꯎꯋꯦ꯫ ꯑꯗꯨꯒ ꯄꯥꯈꯪ ꯂꯩꯁꯥꯕꯤ ꯀꯣꯏꯕ ꯆꯠꯇꯅ ꯄꯥꯈꯪꯒ ꯍꯅꯨꯕꯤꯒ ꯀꯣꯏꯕ ꯆꯠꯀꯗ꯭ꯔꯣ? ꯄꯥꯈꯪꯒ ꯂꯩꯁꯥꯕꯤꯒ, ꯍꯅꯨꯕꯤꯒ ꯍꯅꯨꯕꯒ꯫ ꯅꯪ ꯀꯥꯎꯔ ꯃꯥꯜꯂꯦꯅꯦ꯫ ꯌꯥꯝꯅ ꯂꯥꯟꯅ ꯈꯜꯂꯨꯅꯨ ꯏꯕꯨꯡꯉꯣ꯫ ꯅꯪꯗꯧꯅ ꯅꯕꯨꯛ ꯐꯠꯇꯕ ꯃꯤ ꯅꯠꯇꯦ꯫ ꯑꯩꯒꯤ ꯀꯩꯁꯨ ꯃꯥꯡꯅꯕ ꯁꯤꯜꯂꯣꯏ꯫ ꯃꯉꯥꯜꯁꯦ ꯑꯩꯒꯤꯅꯦ꯫ ꯑꯗꯨꯒ ꯑꯩꯁꯨ ꯃꯉꯥꯜꯒꯤꯅꯦ꯫ ꯁꯣꯏꯗ꯭ꯔꯕꯅꯦ꯫ ꯏꯕꯥꯅꯤ ꯊꯨꯡꯅꯔꯒꯗꯕꯅꯤ꯫" "ꯑꯗꯨꯕꯨꯗꯤ ꯆꯨꯝꯃꯤ ꯁꯅꯥꯇꯣꯝꯕꯤ꯫ ꯑꯗꯨꯕꯨ ꯃꯤ ꯑꯃꯅ ꯃꯤ ꯑꯃꯕꯨ ꯊꯥꯖꯕ ꯍꯥꯏꯕꯁꯦ ꯃꯇꯝ ꯈꯔ ꯆꯪꯉꯤ꯫ ꯃꯥꯒꯤ ꯇꯧꯊꯣꯔꯛꯄꯒꯤ ꯃꯑꯣꯡ ꯃꯇꯧ ꯈꯔꯁꯨ ꯌꯦꯡꯕ ꯐꯕ꯭ꯔꯥ ꯍꯥꯏꯕꯁꯤꯅꯤ꯫ ꯑꯩꯒꯤꯕꯨꯗꯤ ꯀꯔꯤꯁꯨ ꯏꯊꯧ ꯂꯩꯕ ꯅꯠꯇꯦꯗ꯫ ꯑꯐꯕ ꯉꯥꯛꯇ ꯑꯣꯏꯁꯅꯨ꯫ ꯑꯗꯨꯗ ꯃꯇꯝ ꯐꯠꯇꯕꯅꯤꯅ ꯂꯩꯀꯥꯏꯒꯤ ꯂꯩꯔꯤꯕ ꯅꯃꯥꯟꯅꯕꯤ ꯊꯣꯏꯕꯤ ꯍꯣꯏ, ꯑꯗꯒꯤ ꯑꯇꯩ ꯑꯇꯩ ꯂꯩꯔꯤꯁꯦ ꯍꯧꯔꯒꯁꯨ ꯅꯣꯡꯃꯇ ꯆꯠꯇꯦ꯫ ꯒꯥꯔꯤꯗꯨꯗ ꯅꯈꯣꯏ ꯑꯅꯤꯈꯛ ꯆꯠꯄꯗꯣ ꯃꯇꯝ ꯐꯠꯇꯕꯅꯤꯅ ꯐꯔꯣꯏꯗ꯭ꯔꯥ ꯍꯥꯏꯕꯒꯤ ꯋꯥꯅꯤ꯫ ꯌꯥꯔꯦ, ꯌꯥꯔꯦ ꯏꯕꯨꯡꯉꯣ, ꯅꯪꯅ ꯐꯠꯇꯅ ꯎꯕꯒꯤ ꯋꯥꯅꯤ, ꯃꯤ ꯀꯩꯁꯨ ꯑꯗꯨꯃꯥꯏꯅ ꯐꯠꯇꯅ ꯀꯩꯁꯨ ꯈꯟꯗꯦ꯫ ꯑꯩꯒꯤꯗꯃꯛꯇ ꯄꯤꯔꯛꯂꯤꯕ ꯃꯃꯜ ꯌꯥꯝꯂꯕ ꯒꯤꯐꯁꯤꯡ, ꯅꯨꯡꯁꯤꯔꯕ ꯋꯥꯍꯩꯁꯤꯡ, ꯑꯣ, ꯄꯨꯡ ꯀꯥꯡꯗꯦ, ꯈꯪꯕ꯭ꯔꯣ, ꯄꯨꯡ ꯀꯥꯡꯗꯦ꯫ ꯐꯣꯟꯁꯤꯗ ꯇꯧꯔꯛꯂꯤꯕ ꯑꯍꯤꯡ ꯅꯨꯡꯊꯤꯜ ꯊꯥꯔꯛꯂꯤꯕ ꯚꯤꯗꯤꯑꯣ, ꯐꯣꯇꯣ, ꯃꯁꯤ ꯄꯨꯝꯅꯃꯛꯁꯦ ꯑꯩꯕꯨ ꯅꯨꯡꯁꯤꯕꯒꯤꯅꯤ꯫ ꯑꯩꯅꯁꯨ ꯑꯗꯨꯝ ꯊꯥꯏ꯫ ꯀꯩꯗꯧꯔꯤ? ꯑꯩ ꯌꯨꯝꯗ ꯆꯥꯛ ꯊꯣꯡꯉꯤ, ꯐꯣꯇꯣ ꯑꯝꯇ ꯊꯥꯔꯛꯎ꯫ ꯐꯣꯇꯣ ꯑꯗꯨꯝ ꯊꯥꯏ꯫ ꯀꯩꯗꯧꯔꯤ? ꯑꯩ ꯙꯨꯞ ꯊꯥꯡꯃꯩ ꯊꯥꯒꯦ ꯇꯧꯔꯤ, ꯂꯥꯏ ꯈꯨꯔꯨꯝꯕꯒꯤꯗꯨ ꯌꯦꯡꯅꯤꯡꯉꯤ, ꯐꯣꯇꯣ ꯑꯝꯇ ꯊꯥꯔꯛꯎ꯫ ꯑꯩꯅ ꯑꯗꯨꯝ ꯊꯥꯏ꯫ ꯑꯗꯒꯤ ꯌꯥꯗ꯭ꯔꯦ꯫ ꯑꯇꯩꯗꯤ ꯍꯥꯏꯔꯔꯣꯏꯒꯦ꯫ ꯃꯌꯥꯝ ꯍꯥꯏꯔꯛꯑꯦ, ꯑꯩꯅ ꯑꯗꯨꯝ ꯊꯥꯔꯤꯅꯤ꯫ ꯑꯗꯣ ꯅꯪꯗꯤ ꯈꯪꯖꯄꯣꯟꯇꯦꯅꯦ꯫ ꯅꯣꯡꯃꯇꯪ ꯅꯪꯒ ꯑꯩꯒ ꯂꯩꯁꯤꯕꯨ ꯅꯪꯕꯨ ꯑꯩꯉꯣꯟꯗ ꯍꯥꯏꯔꯛꯄ꯭ꯔꯅꯦ? ꯅꯪꯅ ꯂꯥꯏꯔꯤꯛ ꯄꯥꯔꯤꯗꯨ ꯐꯣꯇꯣ ꯑꯝꯇ ꯊꯥꯔꯛꯎ, ꯅꯪ ꯑꯩꯉꯣꯟꯗ ꯍꯥꯏꯔꯛꯄ꯭ꯔꯣ? ꯅꯪꯗꯤ ꯀꯟꯖꯨꯁꯅꯦ, ꯀꯟꯖꯨꯁ꯫ ꯃꯤꯗꯧꯅ ꯄꯨꯛꯆꯦꯜꯗꯨ ꯈꯔ ꯇꯤꯡꯉꯣ, ꯐꯠꯇꯕ ꯈꯟꯒꯅꯣ꯫ ꯑꯐꯕ ꯃꯤ ꯍꯥꯏꯕꯁꯤꯗꯤ ꯃꯌꯥꯝꯒ ꯃꯥꯟꯅꯔꯣꯏ, ꯑꯗꯨꯝ ꯐꯕꯅꯤ, ꯈꯪꯕ꯭ꯔꯣ? ꯅꯪꯅ ꯅꯕꯨꯛ ꯐꯠꯇꯕ ꯈꯜꯂꯤꯗꯣ ꯈꯪꯖꯔꯦ ꯏꯕꯨꯡꯉꯣ, ꯈꯪꯖꯔꯦ꯫ ꯅꯪꯒꯤꯁꯨ ꯍꯌꯦꯡ ꯅꯨꯡꯁꯤꯕ ꯂꯥꯛꯑꯀꯥꯟꯗ ꯁꯣꯏꯗꯅ ꯈꯪꯒꯅꯤ, ꯈꯪꯕ꯭ꯔꯣ? ꯃꯤꯅ ꯇꯧꯔꯤꯁꯤꯡꯁꯦ ꯅꯨꯡꯁꯤꯕꯒꯤꯅꯤ, ꯈꯪꯕ꯭ꯔꯥ? ꯍꯣꯏ, ꯁꯅꯥꯇꯣꯝꯕꯤ, ꯆꯨꯝꯃꯦ ꯑꯗꯨꯕꯨꯗꯤ꯫ ꯅꯨꯡꯁꯤꯕꯒꯤ ꯄꯨꯝꯅꯃꯛ ꯑꯣꯏꯔꯝꯒꯅꯤ ꯍꯥꯏꯕ꯫ ꯑꯗꯨꯕꯨ ꯑꯩꯅ ꯍꯥꯏꯔꯤꯕ ꯋꯥꯐꯝꯁꯦ ꯅꯪꯅ ꯂꯥꯟꯅ ꯈꯟꯒꯅꯨ꯫ ꯑꯩꯁꯨ ꯅꯪꯕꯨ ꯃꯔꯨꯞ ꯑꯃ ꯑꯣꯏꯕꯒꯤ, ꯇꯤꯟꯅꯔꯛꯄꯒꯤ ꯅꯨꯡꯁꯤꯕꯒꯤ ꯍꯥꯏꯕꯅꯤ꯫ ꯁꯣꯏꯈꯤꯗ꯭ꯔꯥ, ꯂꯥꯟꯈꯤꯗ꯭ꯔꯥ ꯍꯥꯏꯕꯗꯨꯒꯤꯅꯤ꯫ ꯑꯣ, ꯌꯥꯔꯦ, ꯌꯥꯔꯦ ꯏꯕꯨꯡꯉꯣ, ꯑꯩꯒꯤꯗꯤ ꯀꯩꯁꯨ ꯈꯜꯂꯨꯔꯅꯨ꯫ ꯅꯪꯒꯤ ꯈꯪꯅꯒꯗꯕ ꯅꯨꯄꯤꯗꯨ ꯈꯪꯅꯔꯣ, ꯑꯗꯨꯒ ꯃꯥꯒꯤ ꯋꯥꯔꯤ ꯑꯃꯨꯛ ꯇꯥꯒꯦ꯫ ꯑꯩꯒꯤ ꯋꯥꯔꯤꯗꯤ ꯅꯉꯣꯟꯗ ꯌꯥꯝ ꯇꯥꯍꯜꯂꯦꯗꯅ꯫ ꯑꯁꯨꯝꯅ ꯃꯇꯝ ꯈꯔ ꯍꯧꯈꯤꯔꯝꯃꯤ꯫ ꯃꯁꯤꯒꯤ ꯃꯇꯨꯡꯗ ꯃꯉꯥꯜꯅ ꯁꯅꯥꯇꯣꯝꯕꯤꯒꯤ ꯃꯐꯝꯗꯒꯤ ꯅꯨꯡꯁꯤꯕꯒꯤꯗꯃꯛ ꯑꯅꯤꯡꯕ ꯑꯄꯥꯝꯕ ꯄꯨꯝꯅꯃꯛ ꯐꯪꯈꯤꯔꯝꯃꯤ꯫ ꯑꯅꯤꯡꯕ ꯑꯄꯥꯝꯕ ꯐꯪꯂꯕ ꯃꯇꯨꯡꯗꯒꯤꯗꯤ ꯃꯉꯥꯜ ꯁꯅꯥꯇꯣꯝꯕꯤꯗꯒꯤ ꯍꯥꯟꯅꯒꯤ ꯃꯑꯣꯡ ꯑꯗꯨꯗꯒꯤ ꯈꯖꯤꯛꯇꯪ ꯂꯥꯞꯊꯣꯛꯄ ꯃꯥꯟꯕ ꯃꯑꯣꯡ ꯈꯔ ꯇꯧꯈꯤ꯫ ꯑꯃꯗꯤ ꯅꯨꯃꯤꯗꯥꯡ ꯋꯥꯏꯔꯝ ꯑꯃ ꯁꯅꯥꯇꯣꯝꯕꯤ ꯂꯥꯛꯈꯤ ꯑꯃꯗꯤ ꯄꯥꯔꯤꯗ ꯍꯥꯏꯈꯤ, "ꯄꯥꯔꯤ, ꯅꯪ ꯊꯕꯛ ꯆꯤꯟꯕ꯭ꯔꯣ?" "ꯀꯩꯗꯧꯔꯒꯦ ꯁꯅꯥꯇꯣꯝꯕꯤ?" ꯃꯉꯥꯜꯍꯣꯏꯗ ꯑꯝꯇ ꯆꯠꯂꯨꯁꯤꯔꯥ? ꯑꯦ, ꯀꯩꯅꯣ ꯍꯥꯏꯁꯤꯕꯣ? ꯃꯉꯥꯜꯍꯣꯏꯗ ꯆꯠꯇꯣꯏꯗꯤ ꯀꯩꯒꯤꯅꯣ? ꯉꯁꯤ ꯅꯨꯃꯤꯠ ꯅꯤꯅꯤ ꯍꯨꯝꯅꯤ ꯁꯨꯔꯦ꯫ ꯅꯍꯥꯟ ꯃꯈꯩꯒ ꯃꯥꯟꯅꯗꯦ꯫ ꯑꯩꯅ ꯐꯣꯟ ꯇꯧꯕꯁꯨ ꯃꯥ ꯀꯛꯊꯠꯂꯦ꯫ ꯑꯗꯨꯒ ꯊꯕꯛ ꯈꯔ ꯆꯤꯜꯂꯤ, ꯊꯕꯛ ꯂꯩ꯫ ꯑꯗꯨꯒ ꯕꯕꯥꯒ ꯋꯥꯔꯤ ꯁꯥꯟꯅꯔꯤ, ꯁꯦꯜ ꯊꯨꯝꯒꯤ ꯋꯥꯔꯤ ꯈꯔ ꯇꯧꯔꯤ, ꯂꯧ ꯏꯪꯈꯣꯜꯒꯤ ꯋꯥꯔꯤ ꯇꯧꯔꯤ, ꯒꯥꯔꯤ ꯂꯩꯕꯒꯤꯗꯨ ꯇꯧꯔꯤ, ꯑꯗꯨꯝ ꯍꯥꯏꯗꯨꯅ ꯂꯩ꯫ ꯃꯦꯁꯦꯖ ꯊꯥꯔꯕꯁꯨ ꯀꯥ ꯍꯦꯟꯅ ꯍꯜꯂꯛꯇꯦ꯫ ꯌꯨꯝꯗ ꯆꯠꯂꯒ ꯍꯪꯉꯨꯁꯤꯔꯥ? ꯉꯥꯏꯈꯣ, ꯉꯥꯏꯈꯣ꯫ ꯁꯅꯥꯇꯣꯝꯕꯤ, ꯃꯗꯨꯗ ꯑꯩꯈꯣꯏꯅ ꯆꯠꯂꯨꯕ ꯃꯇꯝꯗ ꯀꯔꯤꯁꯨ ꯃꯗꯨꯅ ꯑꯐꯕ ꯑꯣꯏꯒꯗꯕ ꯃꯥꯟꯗꯦ꯫ ꯑꯗꯨ ꯀꯩꯗꯧꯏ ꯍꯥꯏꯅꯣ? ꯅꯨꯄꯥꯕꯨ ꯃꯥ ꯃꯊꯟꯗꯔꯣ? ꯌꯥꯅꯗ꯭ꯔꯗꯤ ꯀꯣꯛ ꯇꯣꯛꯊꯣꯛ ꯀꯩꯅꯣ꯫ ꯄꯥꯔꯤ, ꯅꯪꯅ ꯈꯪꯗꯕ ꯈꯔ ꯂꯩꯌꯦ꯫ ꯃꯥꯒ ꯑꯩꯒ ꯀꯥꯏꯅꯕ ꯌꯥꯔꯣꯏ꯫ ꯃꯥꯒ ꯑꯩꯒ ꯁꯨꯡꯀꯥꯏ ꯀꯥꯏꯅꯕ ꯌꯥꯔꯣꯏꯌꯦ꯫ ꯀꯩꯅꯣ ꯍꯥꯏꯁꯤꯕꯣ, ꯁꯅꯥꯇꯣꯝꯕꯤ? ꯄꯥꯈꯪ ꯑꯃꯒ ꯂꯩꯁꯥꯕꯤ ꯑꯃꯒ ꯅꯨꯡꯁꯤꯅꯕꯗ ꯑꯃꯅ ꯑꯃꯕꯨ ꯊꯋꯥ ꯁꯥꯟꯅꯗ꯭ꯔꯗꯤ ꯀꯣꯛ ꯇꯣꯛꯊꯣꯛ ꯂꯣꯏꯔꯦ ꯀꯩꯅꯣ꯫ ꯃꯥ ꯈꯛꯇꯔꯣ ꯃꯥꯂꯦꯝ ꯑꯁꯤꯗ? ꯄꯥꯔꯤ, ꯅꯪꯅ ꯈꯪꯗꯕ ꯈꯔ ꯂꯩ ꯍꯥꯏꯕ꯫ ꯑꯩ ꯃꯥꯒ ꯀꯥꯏꯅꯕ ꯌꯥꯔꯣꯏ ꯍꯥꯏꯕ꯫ ꯀꯔꯤꯒꯤꯅꯣꯕ? ꯑꯩꯉꯣꯟꯗ ꯃꯤꯀꯨꯞ ꯈꯨꯗꯤꯡꯒꯤ, ꯄꯨꯡ ꯈꯨꯗꯤꯡꯒꯤ ꯑꯩꯕꯨ ꯁꯦꯟꯅꯗꯨꯅ ꯂꯩꯔꯝꯂꯒ, ꯑꯩꯒ ꯃꯥꯒ ꯌꯥꯝꯅ ꯇꯣꯏꯅ ꯎꯅꯈ꯭ꯔꯕ ꯃꯇꯨꯡ ꯈꯔ ꯂꯩꯔꯒ ꯍꯟꯗꯛ ꯃꯥꯅ ꯇꯧꯔꯛꯂꯤꯕ ꯃꯑꯣꯡꯁꯤ ꯀꯔꯤꯅꯣꯕ? ꯑꯩꯅ ꯃꯉꯣꯟꯗ ꯍꯥꯏꯕꯅꯤ, ꯑꯩ ꯐꯤꯕꯝ ꯆꯥꯗ꯭ꯔꯦ, ꯍꯟꯗꯛꯀꯤ ꯍꯞꯇꯥꯁꯤꯗ ꯃꯥꯒꯤ ꯌꯨꯝꯗ ꯄꯨꯁꯜꯂꯣ ꯍꯥꯏꯕꯅꯤ꯫ ꯃꯗꯨ ꯍꯥꯏꯔꯤꯕ ꯅꯨꯃꯤꯠ ꯑꯗꯨꯗꯒꯤ ꯃꯍꯥꯛ ꯐꯣꯟ ꯅꯤꯡꯊꯤ ꯅꯨꯡꯉꯥꯏꯅ ꯄꯥꯏꯔꯛꯇ꯭ꯔꯦ꯫ ꯀꯔꯤꯅꯣ ꯍꯥꯏꯁꯤꯕꯣ, ꯁꯅꯥꯇꯣꯝꯕꯤ? ꯅꯈꯣꯏ ꯆꯦꯜꯂꯒꯗꯕ꯭ꯔꯥ ꯍꯥꯏꯁꯤꯕꯣ? ꯄꯥꯔꯤ, ꯅꯪꯅ ꯈꯪꯗꯕ ꯂꯩꯌꯦ꯫ ꯃꯁꯤ ꯄꯨꯝꯅꯃꯛ ꯅꯨꯡꯁꯤꯕꯒꯤ ꯊꯣꯛꯈꯤꯕ ꯉꯥꯛꯇꯅꯤ꯫ ꯀꯔꯤ? ꯅꯨꯡꯁꯤꯕꯒꯤ ꯀꯔꯤ? ꯍꯥꯏꯌꯣ꯫ ꯁꯅꯥꯇꯣꯝꯕꯤ, ꯅꯨꯡꯁꯤꯕꯒꯤꯗꯃꯛ ꯀꯔꯤ ꯊꯣꯛꯈ꯭ꯔꯒꯦ? ꯄꯥꯔꯤ, ꯅꯪꯅ ꯈꯪꯉꯣꯏ ꯍꯥꯏꯕ꯫ ꯅꯨꯡꯁꯤꯅꯕꯒꯤ ꯃꯔꯤ ꯅꯪꯅ ꯈꯪꯉꯣꯏꯌꯦ꯫ ꯑꯩ ꯍꯟꯗꯛꯀꯤ ꯍꯞꯇꯥꯁꯤꯗ ꯆꯦꯟꯗ꯭ꯔꯕꯗꯤ ꯑꯩ ꯌꯨꯝꯁꯤꯗ ꯑꯩ ꯁꯤꯕ꯭ꯔꯥ ꯆꯪꯕ꯭ꯔꯥ ꯈꯪꯗ꯭ꯔꯦ꯫ ꯃꯥꯅ ꯑꯩꯕꯨ ꯂꯧꯕꯤꯒꯅꯤ ꯍꯥꯏꯗꯨꯅ ꯃꯐꯝ ꯀꯌꯥꯗ ꯄꯨꯔꯒ ꯑꯩꯕꯨ꯫ ꯀꯔꯤ? ꯁꯅꯥꯇꯣꯝꯕꯤ, ꯑꯗꯨꯛ ꯌꯥꯝꯅ ꯄꯥꯡꯗꯕ ꯍꯧꯖꯤꯛꯀꯤ ꯃꯇꯝꯁꯤꯗꯕꯨ ꯅꯪꯅ ꯀꯔꯤꯒꯤ? ꯑꯁ, ꯅꯪ ꯌꯥꯝꯅ, ꯑꯁ, ꯀꯔꯤꯒꯤꯅꯣ ꯅꯪꯅ ꯌꯥꯝ ꯄꯪꯉꯤꯗꯨꯕꯣ? ꯄꯥꯔꯤ, ꯃꯁꯤ ꯄꯨꯝꯅꯃꯛ ꯅꯨꯡꯁꯤꯕꯗꯒꯤ ꯊꯣꯛꯈꯤꯕꯅꯤ꯫ ꯁꯅꯥꯇꯣꯝꯕꯤ, ꯅꯨꯡꯁꯤꯅꯕ ꯍꯥꯏꯕꯁꯤ ꯊꯃꯣꯏꯒꯤ ꯃꯔꯤꯅꯤ, ꯍꯛꯆꯥꯡꯒꯤ ꯃꯔꯤ ꯅꯠꯇꯤꯌꯦ꯫ ꯍꯛꯆꯥꯡꯒꯤ ꯃꯔꯤ ꯍꯥꯏꯕꯗꯨꯗꯤ ꯃꯗꯨꯒꯤ ꯅꯨꯡꯁꯤꯕꯗꯨꯒꯤ ꯊꯨꯡꯅꯔꯕ ꯃꯇꯨꯡꯗ ꯂꯥꯛꯀꯗꯕꯅꯤ꯫ ꯅꯨꯡꯁꯤꯅꯕꯗꯤ ꯊꯃꯣꯏꯒꯤ ꯃꯔꯤ, ꯑꯃꯅ ꯑꯃꯕꯨ ꯔꯦꯁꯄꯦꯛ ꯇꯧꯕ, ꯏꯀꯥꯏ ꯈꯨꯝꯅꯕ, ꯑꯃꯅ ꯑꯃꯒꯤ ꯃꯑꯣꯡ ꯈꯪꯕꯗꯨꯅꯤꯅꯦ꯫ ꯅꯪꯅ ꯀꯔꯤꯒꯤ ꯈꯪꯗ꯭ꯔꯤꯕꯅꯣ? ꯄꯥꯔꯤ, ꯃꯥꯅ ꯇꯧꯊꯣꯔꯛꯂꯤꯕ ꯃꯑꯣꯡ ꯃꯇꯧ ꯑꯗꯨꯗ ꯄꯨꯝꯅꯃꯛ ꯑꯩ ꯊꯥꯖꯈ꯭ꯔꯦ꯫ ꯑꯗꯨꯅ ꯃꯍꯥꯛꯀꯤ ꯃꯐꯝꯗ ꯏꯀꯥꯏꯕ, ꯄꯥꯝꯃꯨꯕ ꯂꯩꯇꯅ ꯑꯩꯅ ꯃꯍꯥꯛꯀꯤ ꯃꯐꯝꯗ ꯄꯨꯝꯅꯃꯛ ꯀꯠꯊꯣꯛꯈ꯭ꯔꯦ꯫ ꯁꯅꯥꯇꯣꯝꯕꯤ꯫ ꯑꯣ, ꯐꯔꯦ꯫ ꯑꯗꯣ ꯃꯥ ꯍꯧꯖꯤꯛ ꯀꯔꯤ ꯍꯥꯏꯔꯤꯒꯦ? ꯑꯩꯅ ꯍꯥꯏꯔꯤꯁꯤꯅꯤ, ꯐꯣꯟ ꯇꯧꯕꯁꯨ ꯄꯥꯏꯗ꯭ꯔꯦ, ꯃꯦꯁꯦꯖ ꯊꯥꯕꯁꯨ ꯍꯜꯂꯛꯈꯤꯗ꯭ꯔꯦ꯫ ꯑꯗꯨꯗꯤ ꯅꯈꯣꯏꯒꯤ ꯏꯃꯥ ꯕꯕꯥꯗ ꯍꯥꯏꯔꯒ ꯃꯍꯥꯛꯄꯨ ꯃꯐꯝ ꯑꯁꯤꯗ ꯀꯧꯕꯅ ꯐꯔꯣꯏꯗ꯭ꯔꯥ? ꯄꯥꯔꯤ, ꯏꯃꯥ ꯇꯥꯔꯗꯤ ꯑꯩꯕꯨ ꯁꯣꯏꯗꯅ ꯍꯥꯠꯀꯦ ꯍꯥꯏꯔꯛꯀꯅꯤ꯫ ꯃꯍꯥꯛ ꯀꯧꯕꯗꯤ ꯍꯥꯏꯔꯨꯅꯨ꯫ ꯑꯩꯈꯣꯏ ꯄꯥꯕꯨꯡ ꯇꯥꯔꯗꯤ ꯁꯣꯏꯗꯅꯃꯛꯀꯤ ꯑꯩ ꯍꯥꯠꯈ꯭ꯔꯅꯤ꯫ ꯑꯗꯨꯅ ꯊꯣꯛꯇ꯭ꯔꯤꯉꯩꯗ ꯅꯪ ꯃꯇꯦꯡ ꯈꯔ ꯄꯥꯡꯕꯤꯌꯣ꯫ ꯃꯥꯒꯤ ꯃꯅꯥꯛꯇ ꯑꯝꯇ ꯆꯠꯄꯤꯌꯣꯕ꯫ ꯐꯣꯟꯁꯨ ꯑꯝꯇ ꯄꯥꯏꯗ꯭ꯔꯦ꯫ ꯁꯦ, ꯆꯠꯂꯣꯕ꯫ ꯃꯥꯒꯤ ꯃꯅꯥꯛꯇ ꯑꯝꯇ ꯆꯠꯂꯣꯕ꯫ ꯃꯥꯕꯨ ꯑꯃꯨꯛꯇ ꯊꯦꯝꯕꯤꯌꯣꯕ꯫ ꯍꯣꯏ, ꯁꯅꯥꯇꯣꯝꯕꯤ꯫ ꯑꯩ ꯆꯠꯂꯨꯔꯒꯦ꯫ ꯑꯩ ꯍꯜꯂꯒ ꯅꯉꯣꯟꯗ ꯇꯝꯃꯒꯦ꯫ ꯑꯩ ꯆꯠꯂꯨꯈꯤꯒꯦ꯫ ꯑꯁꯨꯝꯅ ꯁꯅꯥꯇꯣꯝꯕꯤ ꯑꯃꯗꯤ ꯃꯉꯥꯜ, ꯄꯥꯈꯪ ꯂꯩꯁꯥꯕꯒꯤ ꯅꯨꯡꯁꯤꯅꯕꯒꯤ ꯃꯔꯤ ꯑꯗꯨꯗꯒꯤ ꯌꯨꯝꯕꯥꯟꯕꯒꯤ ꯂꯝꯕꯤꯔꯣꯝꯗ ꯆꯪꯁꯤꯟꯈꯤꯕꯅ, ꯈꯣꯡꯐꯝꯅ ꯌꯥꯔꯛꯇꯕꯅ ꯇꯉꯥꯏ ꯐꯗꯅ ꯁꯅꯥꯇꯣꯝꯕꯤ ꯃꯉꯥꯜꯒ ꯆꯦꯟꯕ ꯆꯣꯡꯕꯒꯤ ꯇꯉꯥꯏ ꯐꯗꯕꯗꯨ ꯂꯩꯔꯝꯃꯤ꯫ ꯃꯇꯝ ꯑꯗꯨꯗ ꯃꯉꯥꯜꯅ ꯊꯋꯥ ꯁꯥꯗꯗꯨꯅ ꯇꯨꯃꯤꯟꯅ ꯂꯩꯊꯣꯛꯈꯤ꯫ ꯑꯃꯔꯣꯝꯗ ꯄꯥꯔꯤ ꯃꯉꯥꯜ ꯀꯣꯏꯊꯤ ꯊꯤꯈꯤꯔꯝꯃꯤ ꯑꯃꯗꯤ ꯂꯝꯕꯤ ꯑꯃꯗ ꯄꯥꯔꯤꯅ ꯁꯥꯏꯀꯜ ꯊꯧꯗꯨꯅ ꯂꯥꯛꯈꯤ꯫ ꯇꯥꯟꯖꯥ ꯑꯗꯨꯗ ꯗꯨꯀꯥꯟ ꯑꯃꯒꯤ ꯃꯃꯥꯡꯗ ꯃꯉꯥꯜ ꯃꯍꯥꯛꯀꯤ ꯒꯥꯔꯤ ꯑꯗꯨ ꯈꯥꯝꯗꯨꯅ ꯂꯦꯞ ꯂꯩꯔꯝꯃꯤ꯫ ꯃꯇꯝ ꯑꯗꯨꯗ ꯄꯥꯔꯤꯅ ꯃꯍꯥꯛꯀꯤ ꯁꯥꯏꯀꯜ ꯑꯗꯨ ꯁꯣꯔꯣꯛꯀꯤ ꯃꯇꯥꯏꯗ ꯈꯥꯝꯗꯨꯅ ꯃꯉꯥꯜꯒꯤ ꯃꯅꯥꯛꯇ ꯆꯪꯈꯤ꯫ ꯃꯉꯥꯜ, ꯄꯣꯠ ꯆꯩ ꯂꯩꯕ ꯂꯣꯏꯔꯕꯣ? ꯀꯩꯗꯧꯔꯒꯦ? ꯑꯩ ꯀꯩꯅꯣꯝꯇ ꯍꯥꯏꯖꯒꯦ ꯇꯧꯕꯅꯤ꯫ ꯀꯩꯅꯣ, ꯁꯤ ꯂꯥꯛꯑꯣ ꯍꯥꯏꯔꯣ, ꯂꯥꯛꯑꯣꯗꯅ꯫ ꯀꯩꯅꯣ? ꯌꯥꯔꯒꯗꯤ ꯁ꯭ꯋꯥꯏꯐꯥꯎꯗꯪ ꯂꯦꯡꯊꯣꯛꯄꯤꯔꯛꯎꯕ꯫ ꯑꯩ ꯁ꯭ꯋꯥꯏꯗ ꯑꯣꯏꯅ ꯍꯥꯏꯖꯒꯦ ꯇꯧꯕ, ꯃꯤ ꯂꯩꯕ ꯅꯨꯡꯉꯥꯏꯇꯕ꯫ ꯀꯔꯤꯅꯣ? ꯑꯁ, ꯁꯤꯗ ꯂꯥꯛꯑꯣ ꯍꯥꯏ ꯌꯥꯕꯗꯣ ꯅꯪꯅ ꯀꯔꯤꯅꯣ? ꯀꯩꯗꯧꯔꯦ ꯍꯥꯏꯅꯣ? ꯀꯩꯗꯧꯔꯒꯦ? ꯃꯉꯥ, ꯁꯅꯥꯇꯣꯝꯕꯤꯗꯣ ꯌꯥꯝꯅ ꯋꯥꯔꯧꯍꯧꯋꯦ꯫ ꯃꯥꯅ ꯐꯣꯟ ꯇꯧꯕꯁꯨ ꯅꯪ ꯄꯥꯏꯗ꯭ꯔꯦ ꯍꯥꯏ꯫ ꯑꯗꯨꯒ ꯃꯦꯁꯦꯖ ꯊꯥꯕꯁꯨ ꯑꯃꯠꯇ ꯍꯟꯗꯦ ꯍꯥꯏꯕ꯭ꯔꯥ ꯀꯩꯅꯣ? ꯑꯗꯨ ꯌꯥꯝ ꯀꯞꯇꯅ ꯂꯩꯍꯧꯋꯦ꯫ ꯅꯪꯒꯤ ꯃꯅꯥꯛꯇ ꯆꯠꯂꯒ ꯑꯝꯇ ꯍꯪꯕꯤꯔꯨꯆꯣꯅ ꯊꯥꯔꯛꯏꯅꯦ꯫ ꯑꯣ, ꯁꯅꯥꯇꯣꯝꯕꯤꯒꯤ ꯄꯥꯈꯣꯟꯅꯤ ꯅꯪ ꯂꯥꯛꯏꯁꯦ? ꯆꯠꯂꯣ, ꯆꯠꯂꯣ, ꯌꯥꯔꯦ꯫ ꯑꯩ ꯑꯗꯨꯝ ꯁꯪꯀꯥꯟ ꯇꯧꯔꯛꯀꯦ꯫ ꯑꯗꯨꯒꯤꯗꯃꯛꯇꯕꯨ ꯃꯤ ꯊꯥꯔꯛꯇꯅ꯫ ꯀꯣꯟꯅ ꯐꯣꯟꯗ ꯀꯣꯛ ꯃꯦꯁꯦꯖ ꯊꯥꯔꯛꯑꯁꯨ ꯀꯩꯗꯧꯔꯁꯨ ꯀꯣꯛ ꯌꯥꯕꯗꯨꯕꯨ꯫ ꯃꯤꯒ ꯊꯥꯖꯤꯜꯂꯛꯇꯅꯒ ꯇꯧꯋꯦ꯫ ꯑꯗꯨ ꯅꯨꯄꯤꯗꯨ ꯃꯃꯥꯏ ꯌꯥꯝ ꯊꯩꯅꯦ꯫ ꯃꯃꯥꯏ ꯈꯨꯊꯛꯇꯨ ꯌꯥꯔꯣꯏꯕ꯫ ꯑꯩ ꯃꯉꯥꯏꯔꯦ ꯁꯛ ꯐꯖꯔꯝꯅꯦꯅꯦ ꯇꯧꯏꯅꯦ ꯑꯗꯣ꯫ ꯆꯠꯂꯣ, ꯆꯠꯂꯣ, ꯌꯥꯔꯦ, ꯆꯠꯂꯣ꯫ ꯑꯩ ꯐꯣꯟ ꯇꯧꯔꯛꯀꯦ꯫ ꯃꯉꯥ, ꯁꯣꯏꯗꯅꯗꯤ ꯐꯣꯟꯗꯣ ꯇꯧꯕꯤꯔꯣꯀꯣ꯫ ꯑꯦ, ꯅꯪ ꯀꯔꯤ ꯑꯣꯏꯔꯤꯒꯦ? ꯅꯪ ꯀꯔꯤ ꯑꯣꯏꯔꯤꯒꯦꯕ? ꯃꯉꯥ, ꯑꯗꯨꯝꯅ ꯍꯥꯏꯕꯤꯒꯅꯨ꯫ ꯑꯩꯁꯨ ꯂꯩꯀꯥꯏꯒꯤ ꯃꯕꯨꯡ ꯃꯧꯄ꯭ꯋꯥꯅꯤ꯫ ꯃꯥꯒꯤ ꯐꯤꯕꯝꯗꯨ, ꯐꯤꯕꯝ ꯈꯔ ꯆꯥꯗꯕꯗꯨꯗ꯫ ꯑꯦ, ꯀꯩꯅꯣ ꯍꯥꯏꯁꯤꯕꯣ? ꯌꯥꯔꯦ, ꯌꯥꯔꯦ, ꯆꯠꯂꯣ꯫ ꯑꯩ ꯐꯣꯟ ꯇꯧꯔꯛꯀꯦ꯫ ꯍꯣꯔꯦꯟ ꯁꯣꯏꯗꯅ ꯇꯧꯕꯤꯔꯛꯀꯗꯕ꯭ꯔꯥ? ꯀꯔꯤꯅꯣ ꯃꯥ ꯍꯥꯏꯁꯤꯕꯣ? ꯍꯣꯔꯦꯟ ꯇꯧꯒꯦꯔꯥ, ꯍꯌꯦꯡ ꯇꯧꯒꯦꯔꯥ, ꯑꯩ ꯇꯧꯔꯛꯀꯦꯗꯤ ꯇꯧꯔꯛꯀꯦꯗꯤ ꯆꯠꯂꯣꯅꯦ, ꯑꯗꯨ ꯃꯉꯣꯟꯗ ꯍꯥꯏꯅꯒꯦꯅꯦ, ꯆꯠꯂꯨꯅꯦ꯫ ꯅꯉꯣꯟꯗ ꯍꯥꯏꯕꯒꯤ ꯃꯊꯧ ꯀꯩ ꯇꯥꯒꯦ? ꯆꯠꯂꯣ, ꯆꯠꯂꯣ, ꯑꯩ ꯊꯕꯛ ꯌꯥꯝ ꯆꯤꯜꯂꯤ, ꯆꯠꯂꯣ꯫ ꯑꯁꯨꯝꯅ ꯃꯉꯥꯜꯅ ꯄꯥꯔꯤꯗ ꯍꯥꯏꯔꯛꯂꯝꯃꯤ꯫ ꯄꯥꯔꯤꯅ ꯈꯨꯇꯨꯝ ꯑꯗꯨ ꯁꯤꯡꯗꯨꯅ ꯈꯥꯡꯗꯨꯅ ꯂꯩꯈꯤ꯫ ꯑꯃꯗꯤ ꯃꯍꯥꯛ ꯍꯜꯂꯛꯈꯤꯔꯝꯃꯤ꯫ ꯃꯁꯤꯒꯤ ꯃꯇꯨꯡꯗ ꯁꯅꯥꯇꯣꯝꯕꯤꯗ ꯇꯝꯂꯝꯃꯤ꯫ ꯁꯅꯥꯇꯣꯝꯕꯤ, ꯁꯅꯥꯇꯣꯝꯕꯤ꯫ ꯄꯥꯔꯤ, ꯊꯦꯡꯅꯔꯛꯄ꯭ꯔꯣ? ꯊꯦꯡꯕꯨꯗꯤ ꯊꯦꯡꯅꯔꯛꯏ꯫ ꯃꯍꯥꯛꯀꯤ ꯃꯑꯣꯡ ꯃꯇꯧꯗꯨꯗꯤ ꯃꯑꯣꯡ ꯑꯃꯅꯤꯗ꯫ ꯐꯣꯟꯒ ꯇꯧꯔꯛꯀꯗꯕ ꯃꯥꯟꯗꯦ꯫ ꯂꯩꯍꯧꯔꯤꯕ ꯐꯤꯕꯝꯗꯣ꯫ ꯑꯩꯗꯤ ꯍꯧꯔꯛꯄꯗ ꯅꯉꯣꯟꯗ ꯌꯥꯝꯅ ꯍꯥꯏꯕꯅꯤ꯫ ꯅꯪꯅ ꯑꯩꯅ ꯉꯥꯡꯕꯁꯦ ꯀꯔꯤꯝꯇ ꯊꯥꯖꯗꯦ꯫ ꯑꯗꯨ ꯐꯔꯦ, ꯍꯧꯈ꯭ꯔꯗꯤ ꯍꯧꯈ꯭ꯔꯦ꯫ ꯐꯣꯟ ꯇꯧꯔꯛꯄ꯭ꯔꯥ ꯑꯗꯨ ꯌꯦꯡꯉꯣ꯫ ꯑꯩ ꯆꯠꯂꯨꯈꯤꯒꯦ꯫ ꯃꯁꯤꯒꯤ ꯃꯇꯨꯡꯗ ꯐꯣꯟ ꯇꯧꯔꯛꯀꯅꯤ ꯍꯥꯏꯕꯗꯨ ꯁꯅꯥꯇꯣꯝꯕꯤꯅ ꯉꯥꯏꯖꯔꯝꯃꯤ꯫ ꯑꯗꯨꯕꯨ ꯃꯉꯥꯜꯅ ꯐꯣꯟ ꯇꯧꯔꯛꯈꯤꯔꯝꯗꯦ꯫ ꯑꯁꯨꯝꯅ ꯅꯨꯃꯤꯠ 4-5ꯅꯤ ꯑꯃꯨꯛ ꯍꯧꯈꯤꯔꯝꯃꯤ꯫ ꯃꯁꯤꯒꯤ ꯃꯇꯨꯡꯗ ꯁꯅꯥꯇꯣꯝꯕꯤꯅ ꯂꯦꯞꯈꯤ꯫ ꯃꯍꯥꯛ ꯀꯗꯥꯏꯗ ꯆꯠꯂꯤꯕꯅꯣ, ꯀꯔꯤ ꯇꯧꯔꯤꯕꯅꯣ ꯍꯥꯏꯕ ꯁꯣꯏꯗꯅꯃꯛꯀꯤ ꯃꯍꯥꯛꯀꯤ ꯃꯇꯨꯡ ꯏꯟꯗꯨꯅ ꯊꯤꯒꯦ ꯍꯥꯏꯅ ꯈꯟꯈꯤ꯫ ꯃꯁꯤꯒꯤ ꯃꯇꯨꯡꯗ ꯃꯍꯥꯛ ꯑꯌꯨꯛ ꯑꯉꯟꯕ ꯑꯃꯗ ꯃꯐꯤ ꯃꯔꯣꯜ ꯂꯣꯏꯁꯤꯟꯗꯨꯅ ꯊꯕꯛ ꯆꯠꯄ ꯁꯥꯔꯒ ꯃꯌꯨꯝꯗꯒꯤ ꯊꯣꯔꯛꯈꯤ꯫ ꯃꯌꯨꯝꯗꯒꯤ ꯊꯣꯔꯛꯇꯨꯅ ꯃꯍꯥꯛꯅ ꯃꯉꯥꯜꯒꯤ ꯈꯣꯡꯒꯨꯜ ꯂꯤꯈꯤꯔꯝꯃꯤ꯫ ꯃꯉꯥꯜꯒ ꯃꯍꯥꯛꯀ ꯌꯥꯝꯅ ꯇꯣꯏꯅ ꯎꯅꯕ ꯍꯣꯇꯦꯜꯁꯤꯡ, ꯐꯥꯁ ꯐꯨꯗꯁꯤꯡ, ꯑꯗꯨꯒꯨꯝꯕ ꯃꯐꯝ ꯀꯌꯥꯗ ꯃꯍꯥꯛ ꯑꯣꯇꯣ ꯑꯃ ꯇꯣꯡꯗꯨꯅ ꯀꯣꯏꯊꯤ ꯊꯤꯔꯝꯃꯤ꯫ ꯃꯇꯝ ꯑꯗꯨꯗ ꯃꯈꯣꯏ ꯑꯅꯤ ꯌꯥꯝꯅ ꯇꯣꯏꯅ ꯎꯅꯈꯤꯕ ꯐꯥꯁ ꯐꯨꯗ ꯑꯃꯗ ꯃꯉꯥꯜꯒꯤ ꯒꯥꯔꯤ ꯀꯥꯔ ꯑꯗꯨ ꯈꯥꯝꯕ ꯎꯈꯤꯔꯝꯃꯤ꯫ ꯃꯁꯤꯒꯤ ꯃꯇꯨꯡꯗ ꯃꯍꯥꯛ ꯑꯣꯇꯣ ꯑꯗꯨꯗꯒꯤ ꯀꯨꯝꯊꯗꯨꯅ ꯃꯆꯤ ꯃꯔꯨꯝ ꯑꯃꯗꯒꯤ ꯃꯍꯥꯛ ꯇꯨꯃꯤꯟꯅ ꯌꯦꯡꯗꯨꯅ ꯂꯩꯈꯤ꯫ ꯄꯨꯡ ꯈꯔ ꯂꯩꯔꯕ ꯃꯇꯨꯡꯗ ꯐꯥꯁ ꯐꯨꯗ ꯑꯗꯨꯗꯒꯤ ꯃꯁꯛ ꯃꯇꯧ ꯐꯖꯔꯕꯤ ꯇꯪꯉꯧ ꯇꯪꯉꯧꯔꯕꯤ ꯅꯨꯄꯤ ꯃꯆꯥ ꯑꯃꯒ ꯂꯣꯏꯅꯅ ꯃꯉꯥꯜꯒ ꯊꯣꯛꯂꯛꯈꯤ ꯑꯃꯗꯤ ꯉꯥꯊꯨ ꯊꯦꯡꯊꯨꯔꯗꯨꯅ ꯅꯨꯄꯤ ꯃꯆꯥ ꯑꯗꯨꯅ ꯃꯉꯥꯜꯒꯤ ꯃꯈꯨꯠ ꯑꯗꯨꯗ ꯀꯣꯜꯂꯗꯨꯅ ꯃꯉꯥꯜꯅ ꯃꯍꯥꯛꯀꯤ ꯒꯥꯔꯤ ꯑꯗꯨꯒꯤ ꯃꯃꯥꯡꯗ ꯅꯨꯄꯤ ꯑꯗꯨ ꯐꯝꯍꯜꯂꯝꯃꯤ꯫ ꯃꯁꯤꯒꯤ ꯃꯇꯨꯡꯗ ꯃꯉꯥꯜꯅ ꯒꯥꯔꯤ ꯑꯗꯨ ꯊꯧꯗꯨꯅ ꯆꯠꯈꯤ꯫ ꯑꯣꯏꯔꯤꯕ ꯐꯤꯕꯝ ꯑꯗꯨ ꯎꯕ ꯃꯇꯝꯗ ꯃꯁꯥ ꯄꯨꯝꯅꯃꯛ ꯁꯅꯥꯇꯣꯝꯕꯤꯅ ꯊꯛ ꯊꯛ ꯅꯤꯛꯈꯤꯔꯝꯃꯤ꯫ ꯃꯍꯥꯛꯀꯤ ꯃꯐꯝꯗ ꯄꯥꯡꯊꯣꯛꯈꯤꯕ ꯑꯗꯨꯒꯨꯝꯕ ꯊꯧꯑꯣꯡ ꯑꯗꯨꯒ ꯆꯞ ꯃꯥꯟꯅꯅ ꯂꯝꯂꯥꯟꯕꯤ ꯅꯨꯄꯤ ꯑꯃꯒꯤ ꯃꯐꯝꯗ ꯃꯉꯥꯜꯅ ꯎꯠꯂꯤꯕ ꯃꯑꯣꯡ ꯃꯇꯧ ꯑꯗꯨ ꯎꯔꯒ ꯃꯍꯥꯛꯀꯤ ꯊꯃꯣꯏ ꯆꯦꯈꯥꯏꯔꯝꯃꯤ, ꯅꯤꯡꯕ ꯀꯥꯏꯔꯝꯃꯤ꯫ ꯃꯐꯝ ꯑꯗꯨꯗ ꯏꯀꯥꯏ ꯏꯀꯤ ꯍꯨꯟꯗꯣꯛꯇꯨꯅ ꯃꯃꯤꯠꯇꯒꯤ ꯃꯄꯤ ꯇꯥꯕ ꯃꯈꯩ ꯂꯝꯕꯤ ꯑꯗꯨꯒꯤ ꯃꯇꯥꯏꯗ ꯀꯞꯇꯨꯅ ꯂꯩꯈꯤ꯫ ꯃꯁꯤꯒꯤ ꯃꯇꯨꯡꯗ ꯌꯨꯝꯗ ꯍꯜꯂꯛꯈꯤ ꯑꯃꯗꯤ ꯄꯥꯔꯤꯁꯨ ꯂꯥꯛꯈꯤ꯫ "ꯁꯅꯥꯇꯣꯝꯕꯤ! ꯁꯅꯥꯇꯣꯝꯕꯤ!" "ꯄꯥꯔꯤ, ꯑꯩ ꯁꯤꯗ ꯂꯩꯌꯦ꯫ ꯏꯅꯦ ꯍꯣꯏ ꯀꯥꯏ ꯆꯠꯈ꯭ꯔꯒꯦ?" "ꯑꯁꯤꯗ ꯁꯣꯔꯥꯠ ꯑꯃ ꯆꯠꯈꯤꯕꯅꯤ꯫ ꯂꯥꯛꯑꯅꯤ꯫ ꯑꯩꯈꯣꯏ ꯕꯕꯥꯗꯤ ꯂꯩꯕꯅꯤ꯫" "ꯑꯣ, ꯀꯩꯗꯧꯔꯒꯦ? ꯅꯪ ꯉꯁꯤ ꯉꯔꯥꯡꯗꯤ ꯑꯩꯈꯣꯏꯗꯁꯨ ꯂꯥꯛꯇꯦ꯫ ꯀꯔꯤ ꯇꯧꯔꯒꯦ? ꯀꯩꯒꯤꯅꯣ ꯅꯃꯤꯠꯀ ꯏꯄꯣꯝ ꯄꯣꯝꯃꯤꯗꯨꯕꯣ? ꯀꯩꯗꯧꯔꯒꯦꯕ? ꯃꯉꯥꯜꯒ ꯈꯠꯅꯔꯕꯣ? ꯍꯥ? ꯀꯔꯤꯒꯤꯅꯣ ꯈꯨꯝꯗ꯭ꯔꯤꯗꯨꯕꯣ? ꯃꯉꯥꯜꯒ ꯈꯠꯅꯔꯕ ꯍꯥꯏꯕꯅꯤ꯫" "ꯄꯥꯔꯤ, ꯑꯩꯁꯦ ꯈ꯭ꯋꯥꯏꯗꯒꯤ ꯄꯪꯕ ꯅꯨꯄꯤ ꯍꯥꯏꯕꯗꯨ ꯑꯣꯏꯔꯝꯃꯤ꯫ ꯑꯩꯅ ꯃꯥꯕꯨ ꯊꯥꯖꯔꯨꯕ, ꯑꯗꯨꯒ ꯃꯥꯅ ꯇꯧꯊꯣꯔꯛꯄ ꯊꯕꯛꯁꯤ ꯑꯩꯒꯤ ꯊꯃꯣꯏ ꯑꯁꯤ ꯃꯁꯦꯠ ꯇꯥꯔꯦ꯫" "ꯀꯩꯅꯣ ꯍꯥꯏꯁꯤꯕꯣ? ꯁꯦ, ꯁꯅꯥꯇꯣꯝꯕꯤ, ꯀꯔꯤ ꯇꯧꯔꯒꯦ ꯍꯥꯏꯕ? ꯅꯉꯣꯟꯗ ꯊꯤꯅ ꯆꯩꯔꯕ꯭ꯔꯣ? ꯅꯍꯥꯟ ꯅꯉꯣꯟꯗ ꯐꯣꯟ ꯇꯧꯔꯛꯀꯅꯤ ꯍꯥꯏꯕꯗꯨ ꯀꯔꯤꯝꯇ ꯍꯥꯏꯔꯛꯇ꯭ꯔꯕ꯭ꯔꯣ?" "ꯀꯔꯤꯝꯇ ꯍꯥꯏꯔꯛꯇ꯭ꯔꯦ꯫ ꯑꯩ ꯃꯍꯥꯛꯀꯤ ꯃꯇꯨꯡ ꯏꯟꯅꯔꯣꯏ꯫ ꯑꯩꯈꯣꯏꯅ ꯀꯣꯏꯕ ꯆꯠꯈꯤꯕ ꯃꯐꯝ, ꯑꯩꯈꯣꯏꯅ ꯎꯅꯈꯤꯕ ꯃꯐꯝ, ꯑꯩ ꯃꯍꯥꯛꯀꯤ ꯈꯣꯡꯒꯨꯜ ꯌꯥꯝꯅ ꯀꯨꯏꯅ ꯂꯤꯈꯤ꯫ ꯑꯩꯈꯣꯏꯅ ꯎꯅꯈꯤꯕ ꯐꯥꯁ ꯐꯨꯗ ꯑꯃꯗ ꯃꯍꯥꯛꯀꯤ ꯒꯥꯔꯤꯗꯨ ꯈꯥꯝꯗꯨꯅ ꯂꯩꯔꯝꯃꯤ꯫ ꯒꯥꯔꯤ ꯑꯗꯨ ꯑꯩꯅ ꯃꯆꯤ ꯑꯃꯗꯒꯤ ꯂꯦꯞꯇꯨꯅ ꯑꯗꯨꯃꯛ ꯌꯦꯡꯗꯨꯅ ꯂꯩꯈꯤ꯫ ꯄꯨꯡ ꯈꯔ ꯂꯩꯔꯕ ꯃꯇꯨꯡꯗ ꯃꯁꯛ ꯃꯇꯧ ꯐꯖꯕꯤ ꯅꯨꯄꯤ ꯑꯃ ꯃꯉꯣꯟꯗ ꯉꯥꯊꯨ ꯊꯦꯡꯊꯨꯔꯒ ꯐꯥꯁ ꯐꯨꯗ ꯑꯗꯨꯒꯤ ꯊꯣꯔꯛꯈꯤ꯫ ꯃꯍꯥꯛꯀꯤ ꯒꯥꯔꯤ ꯑꯗꯨꯒꯤ ꯃꯃꯥꯡꯗ ꯐꯝꯍꯜꯂꯦ꯫ ꯑꯗꯨꯒ ꯒꯥꯔꯤ ꯑꯗꯨ ꯊꯧꯗꯨꯅ ꯆꯠꯈꯤ꯫ ꯑꯩ ꯍꯧꯖꯤꯛꯇ ꯈꯪꯂꯛꯂꯦ ꯄꯥꯔꯤ, ꯑꯩꯕꯨ ꯃꯥꯅ ꯅꯨꯡꯁꯤꯕ ꯅꯠꯇꯦ, ꯑꯩꯕꯨ ꯁꯥꯟꯅꯔꯝꯕꯅꯤ꯫ ꯑꯩꯕꯨ ꯃꯍꯥꯛꯀꯤ ꯁꯥꯟꯅꯄꯣꯠꯀꯨꯝ ꯁꯥꯟꯅꯔꯝꯕꯅꯤ꯫ ꯑꯉꯟꯕ ꯃꯇꯝꯗ ꯅꯪꯅ ꯑꯩꯉꯣꯟꯗ ꯅꯪꯅ ꯍꯥꯏꯕꯗꯨ ꯑꯩꯅ ꯂꯧꯖꯔꯝꯂꯕꯗꯤ ꯃꯁꯤ ꯄꯨꯝꯅꯃꯛꯁꯤ ꯊꯣꯛꯑꯣꯏꯗꯕꯅꯤ꯫" "ꯌꯥꯔꯦꯁꯦ, ꯁꯅꯥꯇꯣꯝꯕꯤ, ꯁꯦ, ꯀꯔꯤꯁꯨ ꯈꯜꯂꯨꯔꯅꯨꯁꯦ꯫ ꯑꯩꯅ ꯅꯉꯣꯟꯗ ꯍꯥꯏꯗ꯭ꯔꯣ, ꯅꯨꯄꯤ ꯑꯃꯒꯤ ꯊꯃꯣꯏ ꯖꯣꯏ ꯇꯧꯅꯅꯕꯒꯤꯗꯃꯛ ꯃꯃꯜ ꯑꯇꯥꯡꯕ ꯒꯤꯐ, ꯃꯃꯜ ꯑꯇꯥꯡꯕ ꯃꯣꯕꯥꯏꯜ, ꯐꯤꯔꯣꯜ, ꯁꯅꯥ ꯂꯨꯄꯥ ꯅꯨꯄꯤꯁꯤꯡꯗ ꯄꯤꯔꯒ ꯅꯨꯄꯤꯁꯤꯡꯒꯤ ꯊꯃꯣꯏ ꯍꯦꯛꯇ ꯖꯣꯏ ꯇꯧꯕ ꯅꯨꯄꯤ ꯀꯌꯥ ꯃꯔꯨꯝ ꯂꯩ꯫ ꯃꯁꯤ ꯈꯪꯗꯅꯅꯤ ꯉꯁꯤ ꯐꯥꯎꯕ ꯑꯩꯅ ꯅꯨꯄꯤ ꯑꯃꯒꯤ ꯃꯐꯝꯗ ꯅꯨꯡꯁꯤ ꯍꯥꯏꯅ ꯐꯣꯡꯗꯣꯛꯄ ꯉꯝꯗ꯭ꯔꯤꯕ꯫ ꯃꯔꯝꯗꯤ ꯅꯨꯄꯤ ꯑꯃꯒꯤ ꯊꯃꯣꯏ ꯖꯣꯏ ꯇꯧꯅꯅꯕꯒꯤꯗꯃꯛ ꯃꯈꯣꯏꯒꯤ ꯑꯅꯤꯡꯕ ꯑꯄꯥꯝꯕ ꯒꯤꯐ, ꯈꯨꯗꯣꯜ ꯑꯩꯉꯣꯟꯗ ꯂꯩꯕ ꯉꯝꯕꯒꯤ ꯄꯥꯡꯒꯜꯗꯨ ꯑꯩꯉꯣꯟꯗ ꯂꯩꯇꯕ꯫ ꯑꯗꯨꯅ ꯑꯩꯅ ꯉꯁꯤ ꯐꯥꯎꯕ ꯅꯨꯄꯤ ꯑꯃꯒꯤ ꯃꯐꯝꯗ ꯅꯨꯡꯁꯤ ꯍꯥꯏꯅ ꯐꯣꯡꯗꯣꯛꯇ꯭ꯔꯤꯁꯦ꯫ ꯁꯦ, ꯌꯥꯔꯦꯁꯦ꯫ ꯍꯧꯖꯤꯛꯇꯤ ꯑꯅꯧꯕ ꯄꯨꯟꯁꯤ ꯑꯃ ꯁꯦꯝ ꯁꯥꯒꯗꯕꯅꯤ꯫ ꯀꯔꯤꯒꯤꯗꯃꯛꯇ ꯅꯪꯅ ꯅꯤꯡꯍꯟꯅꯔꯤꯕꯅꯣ? ꯅꯨꯡꯁꯤꯕ ꯍꯥꯏꯕꯁꯦ ꯊꯃꯣꯏꯒꯤ ꯃꯔꯤꯅꯤ꯫ ꯑꯩꯅ ꯅꯉꯣꯟꯗ ꯍꯥꯏꯔꯤꯗꯨꯗꯤ꯫ ꯁꯦ, ꯃꯥꯒꯤ ꯋꯥꯈꯜ ꯈꯜꯂꯨꯔꯅꯨ꯫ ꯍꯧꯈ꯭ꯔꯕꯗꯤ ꯂꯣꯏꯅ ꯍꯧꯈ꯭ꯔꯦꯗꯅ꯫ ꯄꯥꯔꯤ, ꯑꯩ ꯃꯍꯥꯛꯀꯤ ꯋꯥꯈꯜ ꯈꯟꯗꯕ ꯉꯝꯒꯅꯤ꯫ ꯑꯗꯨꯕꯨ ꯄꯥꯔꯤ, ꯍꯧꯖꯤꯛ ꯌꯥꯝꯅ ꯂꯨꯕ ꯋꯥꯐꯝ ꯑꯃ ꯂꯩ꯫ ꯀꯔꯤꯅꯣ? ꯀꯔꯤ ꯂꯨꯔꯒꯦ ꯍꯥꯏꯁꯤꯕꯣ? ꯄꯥꯔꯤ, ꯑꯩ ꯅꯪꯒꯤ ꯅꯐꯝꯗ ꯍꯥꯏꯕ ꯌꯥꯝꯅ ꯏꯀꯥꯏꯖꯩ꯫ ꯀꯔꯤꯅꯣ ꯍꯥꯏꯁꯤꯕꯣ, ꯁꯅꯥꯇꯣꯝꯕꯤ? ꯅꯨꯡꯁꯤꯅꯕꯗ ꯅꯨꯄꯥ ꯑꯃꯒ ꯅꯨꯄꯤ ꯑꯃꯒꯤ ꯃꯔꯤꯗꯒꯤ ꯀꯔꯤ ꯑꯍꯦꯟꯕ ꯃꯔꯤ ꯂꯩꯈ꯭ꯔꯕꯒꯦ? ꯑꯩꯅ ꯃꯃꯥꯡꯗꯁꯨ ꯍꯥꯏꯈ꯭ꯔꯤꯗꯨꯅꯤ, ꯑꯩ ꯃꯍꯥꯛꯀ ꯌꯨꯝꯕꯥꯟꯕꯒꯤ ꯃꯔꯤ ꯆꯠꯊꯈ꯭ꯔꯦ꯫ ꯁꯅꯥꯇꯣꯝꯕꯤ, ꯑꯗꯨꯅ ꯑꯩꯒꯤ ꯄꯤꯕꯨꯛꯅꯨꯡꯗ ꯅꯋꯥ ꯑꯃ ꯍꯧꯖꯤꯛ ꯅꯥꯎꯇꯝꯗꯨꯅ ꯂꯩꯔꯤ꯫ ꯍꯟꯗꯛꯀꯤ ꯊꯥ ꯑꯁꯤꯅ ꯑꯍꯥꯟꯕꯅꯤ꯫ ꯃꯁꯤꯒꯤ ꯃꯇꯨꯡꯗ ꯀꯔꯤ ꯊꯣꯛꯂꯛꯀꯗꯒꯦ ꯍꯥꯏꯕ ꯈꯪꯗꯦ꯫ ꯑꯩꯒꯤ ꯐꯤꯕꯝꯁꯤꯗ ꯑꯩꯕꯨ ꯀꯅꯥꯅ ꯂꯧꯕꯤꯒꯅꯤ? ꯅꯠꯇ꯭ꯔꯒ ꯑꯩꯒꯤ ꯁꯤꯒꯤ ꯐꯤꯕꯝꯁꯤꯗ ꯑꯩꯅ ꯀꯅꯥꯕꯨ ꯃꯤꯅꯝꯂꯒ? ꯅꯠꯇꯦ, ꯅꯠꯇꯦ, ꯄꯥꯔꯤ꯫ ꯑꯩ ꯍꯧꯖꯤꯛ ꯁꯤꯕ ꯅꯠꯇꯅ ꯀꯔꯤꯁꯨ ꯎꯄꯥꯏ ꯂꯩꯇꯦ꯫ ꯑꯩ ꯁꯤꯈꯤꯕ ꯇꯥꯕꯅꯤ꯫ ꯑꯩ ꯁꯣꯏꯗꯅ ꯁꯤꯒꯅꯤ꯫ ꯅꯠꯇꯦ, ꯅꯠꯇꯦ, ꯁꯅꯥꯇꯣꯝꯕꯤ꯫ ꯉꯥꯏꯈꯣ, ꯑꯝꯇ ꯉꯥꯏꯈꯣꯁꯦ꯫ ꯑꯩꯅ ꯍꯥꯏꯁꯦ ꯑꯝꯇ ꯇꯥꯕꯤꯌꯨꯁꯦ꯫ ꯇꯥꯕ꯭ꯔꯥ? ꯌꯦꯡꯉꯣ꯫ ꯑꯩꯒꯤ ꯃꯤꯠꯁꯤꯗ ꯃꯨꯟꯅ ꯌꯦꯡꯉꯨ꯫ ꯑꯩꯒꯤ ꯊꯃꯣꯏ ꯅꯪꯅ ꯃꯁꯛ ꯈꯪꯕꯤꯗ꯭ꯔꯕꯁꯨ, ꯑꯩꯒꯤ ꯃꯤꯠꯁꯤꯗ ꯅꯪꯒꯤ ꯃꯤꯠꯇꯨꯅ ꯀꯨꯞꯇꯅ ꯑꯃꯨꯛꯇ ꯌꯦꯡꯕꯤꯌꯨ꯫ ꯁꯦ, ꯀꯗꯥꯏ? ꯅꯪꯒꯤ ꯅꯈꯨꯠꯇꯨ ꯄꯤꯔꯛꯑꯣ꯫ ꯁꯦ, ꯑꯩ ꯄꯥꯏꯒꯦ꯫ ꯉꯁꯤ ꯐꯥꯎꯕ ꯅꯪ ꯑꯩ ꯂꯣꯏꯅꯔꯛꯄ ꯇꯤꯟꯅꯔꯛꯄꯗ ꯅꯪꯒꯤ ꯈꯨꯗꯥꯡꯗ ꯑꯩꯅ ꯄꯥꯏꯗꯦ꯫ ꯌꯦꯡꯉꯨ, ꯅꯪꯒꯤ ꯈꯨꯠꯁꯦ ꯑꯩ ꯄꯥꯏꯒꯦ꯫ ꯅꯪꯒꯤ ꯇꯔꯨ ꯇꯔꯨꯔꯕ ꯅꯪꯒꯤ ꯃꯤꯠꯁꯅꯥꯗꯨꯅ ꯃꯇꯤꯛ ꯆꯥꯗ꯭ꯔꯕ ꯑꯩꯒꯤ ꯃꯤꯠꯁꯤꯗ ꯑꯃꯨꯛꯇ ꯃꯨꯟꯅ ꯌꯦꯡꯂꯨ꯫ ꯅꯪꯒꯤ ꯊꯃꯣꯏꯗꯨꯅ ꯑꯩꯒꯤ ꯃꯤꯠꯁꯤꯗ ꯀꯔꯤ ꯎꯏ ꯍꯥꯏꯕꯗꯣ ꯑꯃꯨꯛꯇ ꯌꯦꯡꯕꯤꯌꯨ꯫ ꯑꯩꯒꯤ ꯃꯤꯠꯁꯤꯗ ꯃꯨꯟꯅ ꯌꯦꯡꯉꯨ꯫ ꯀꯔꯤ ꯎꯕ ꯐꯪꯉꯤ? ꯄꯥꯔꯤ, ꯅꯪ ꯑꯩꯕꯨ ꯅꯨꯡꯁꯤꯕ꯭ꯔꯣ? ꯁꯅꯥꯇꯣꯝꯕꯤ, ꯑꯉꯥꯡ ꯑꯣꯏꯔꯤꯉꯩꯗꯒꯤ ꯂꯣꯏꯅꯔꯛꯄ ꯇꯤꯟꯅꯔꯛꯄꯅꯤ꯫ ꯁ꯭ꯀꯨꯜ ꯀꯥꯕꯗꯒꯤ ꯃꯔꯨꯞ ꯑꯣꯏꯗꯨꯅ ꯂꯥꯛꯄꯅꯤ꯫ ꯉꯁꯤ ꯐꯥꯎꯕ ꯅꯪꯒꯤ ꯑꯋꯥꯕꯗ ꯑꯩꯅ ꯀꯔꯤꯒꯨꯝꯕ ꯑꯃꯠꯇ ꯃꯇꯦꯡ ꯄꯥꯡꯕ ꯉꯝꯗꯦ꯫ ꯅꯪꯅ ꯑꯩꯕꯨ ꯅꯨꯡꯁꯤꯕ ꯉꯝꯗ꯭ꯔꯕꯁꯨ, ꯅꯪꯒꯤ ꯑꯁꯤꯒꯨꯝꯕ ꯑꯋꯥꯕ ꯑꯃꯗ ꯑꯩꯅ ꯃꯇꯦꯡ ꯄꯥꯡꯕ ꯉꯝꯂꯕꯗꯤ, ꯑꯩꯁꯨ ꯅꯪꯒꯤ ꯃꯔꯨꯞꯅꯤ꯫ ꯁꯦ, ꯅꯪꯒꯤ ꯑꯋꯥꯕꯁꯦ ꯑꯩꯅ ꯀꯟꯒꯅꯤ꯫ ꯅꯪꯅ ꯊꯃꯣꯏ ꯁꯦꯡꯅ ꯌꯥꯕꯤꯔꯕꯗꯤ ꯅꯪꯒꯤ ꯑꯋꯥꯕꯁꯦ ꯑꯩꯅ ꯁꯣꯏꯗꯅ ꯀꯟꯒꯅꯤ꯫ ꯄꯥꯔꯤ, ꯄꯥꯔꯤ, ꯑꯩꯕꯨ ꯉꯥꯛꯄꯤꯌꯨ꯫ ꯑꯩ ꯅꯪꯅ ꯍꯥꯏꯕ ꯑꯩꯅ ꯏꯟꯖꯔꯝꯂꯕꯗꯤ ꯉꯁꯤ ꯊꯣꯛꯂꯤꯕ ꯊꯧꯗꯣꯛꯁꯤ ꯊꯣꯛꯂꯝꯃꯣꯏꯗꯕꯅꯤ꯫ ꯑꯗꯨꯕꯨ ꯐꯔꯦ, ꯑꯩꯒꯤ ꯄꯨꯟꯁꯤ ꯅꯪꯅ ꯀꯟꯕꯤꯒꯅꯤ ꯍꯥꯏꯕ ꯑꯩ ꯌꯥꯔꯦ꯫ ꯑꯗꯨꯕꯨ ꯄꯥꯔꯤ, ꯑꯩ ꯅꯪꯒꯤ ꯅꯐꯝꯗ ꯋꯥꯍꯩ ꯑꯃꯇꯪ ꯍꯥꯏꯖꯒꯦ꯫ ꯍꯥꯏꯌꯨ ꯁꯅꯥꯇꯣꯝꯕꯤ, ꯀꯔꯤ ꯂꯩꯔꯦ ꯍꯥꯏꯌꯨ꯫ ꯄꯥꯔꯤ, ꯍꯧꯈꯤꯕꯅ ꯍꯧꯈꯤꯕ ꯑꯣꯏꯔꯕꯁꯨ ꯑꯩ ꯅꯉꯣꯟꯗꯒꯤ ꯃꯇꯦꯡ ꯑꯃꯇꯪ ꯅꯤꯕ ꯄꯥꯝꯃꯤ꯫ ꯀꯔꯤꯅꯣ ꯃꯇꯦꯡ ꯍꯥꯏꯕꯗꯤ? ꯄꯥꯔꯤ, ꯑꯉꯥꯡ ꯑꯣꯏꯔꯤꯉꯩꯗꯒꯤ ꯅꯪ ꯑꯩ ꯂꯣꯏꯅꯗꯨꯅ ꯂꯥꯛꯄꯅꯤ꯫ ꯑꯩꯅ ꯅꯪꯕꯨ ꯅꯨꯡꯁꯤꯖꯕ, ꯅꯪꯅ ꯑꯩꯕꯨ ꯅꯨꯡꯁꯤꯖꯕ, ꯑꯩꯅ ꯀꯔꯤꯒꯨꯝꯕ ꯑꯃꯠꯇ ꯈꯪꯍꯧꯗ꯭ꯔꯦ꯫ ꯑꯗꯣ ꯍꯧꯖꯤꯛꯇꯤ ꯑꯩꯒꯤ ꯄꯨꯟꯁꯤꯁꯨ ꯀꯟꯕꯤꯔꯕꯅꯤꯅ ꯑꯩꯅ ꯅꯉꯣꯟꯗ ꯋꯥꯍꯩ ꯑꯃꯇꯪ ꯍꯥꯏꯔꯒ ꯑꯩꯒꯤ ꯑꯅꯤꯡꯕꯁꯤ ꯑꯃꯨꯛꯇ ꯊꯨꯡꯍꯟꯕꯤꯌꯨ꯫ ꯍꯥꯏꯌꯨ ꯁꯅꯥꯇꯣꯝꯕꯤ꯫ ꯑꯩꯅ ꯃꯥꯂꯦꯝ ꯑꯁꯤꯗ ꯂꯩꯔꯤꯕ ꯐꯖꯕ ꯄꯨꯝꯅꯃꯛ ꯅꯪꯒꯤ ꯅꯅꯥꯛꯇ ꯄꯨꯔꯛꯇꯨꯅ ꯊꯝꯕꯗꯤ ꯉꯝꯒꯗꯕ ꯃꯥꯟꯗꯦ꯫ ꯃꯔꯝꯗꯤ ꯑꯩꯗꯤ ꯂꯥꯏꯔꯕꯅꯤ꯫ ꯑꯗꯨꯕꯨ ꯑꯩꯅ ꯍꯦꯛ ꯉꯝꯒꯗꯕ, ꯑꯩꯅ ꯍꯦꯛ ꯄꯥꯡꯊꯣꯛꯄ ꯉꯝꯒꯗꯕ ꯑꯣꯏꯔꯕꯗꯤ ꯅꯉꯣꯟꯗ ꯑꯩ ꯅꯪꯒꯤ ꯑꯅꯤꯡꯕ ꯑꯄꯥꯝꯕꯗꯨ ꯊꯨꯡꯅꯅꯕ ꯍꯣꯠꯅꯖꯒꯦ꯫ ꯁꯦ, ꯀꯔꯤꯅꯣ ꯍꯥꯏꯌꯨ꯫ ꯅꯪꯅ ꯄꯥꯝꯕ ꯀꯔꯤ ꯂꯩꯒꯦ? ꯄꯥꯔꯤ, ꯍꯧꯖꯤꯛꯇꯤ ꯑꯩꯒꯤ ꯄꯨꯛꯅꯤꯡꯗ ꯇꯝꯂꯤꯕ ꯅꯋꯥꯁꯦ ꯑꯩ ꯃꯥꯡꯍꯟꯕ ꯄꯥꯝꯃꯤ꯫ ꯀꯔꯤ? ꯀꯩꯅꯣ ꯅꯪ ꯍꯥꯏꯗꯨꯕ, ꯁꯅꯥꯇꯣꯝꯕꯤ? ꯑꯁꯦꯡꯕꯅꯤ, ꯄꯥꯔꯤ꯫ ꯁꯅꯥꯇꯣꯝꯕꯤ, ꯃꯗꯨ ꯄꯥꯞꯅꯤ꯫ ꯑꯉꯥꯡꯗꯣ ꯑꯩꯒꯤ ꯏꯆꯥꯃꯛꯅꯤ ꯈꯟꯅ ꯑꯩꯅ ꯂꯨꯅ ꯇꯧꯒꯅꯤ꯫ ꯅꯠꯇꯦ, ꯅꯠꯇꯦ, ꯄꯥꯔꯤ꯫ ꯑꯩꯒꯤ ꯄꯨꯟꯁꯤꯗ ꯁꯣꯏꯈ꯭ꯔꯕ ꯈꯣꯡꯊꯥꯡ ꯑꯃꯒꯤꯗꯃꯛ ꯑꯩꯅ ꯃꯗꯨꯒꯤ ꯆꯩꯅꯥ ꯄꯤꯕ ꯄꯥꯝꯗꯦ꯫ ꯑꯥꯏꯟꯅ ꯌꯥꯗꯦ ꯍꯥꯏꯕꯁꯨ ꯑꯩ ꯈꯪꯏ꯫ ꯑꯗꯨꯕꯨ ꯋꯥꯐꯝ ꯑꯁꯤꯗ ꯅꯪꯅ ꯌꯥꯕꯤꯗ꯭ꯔꯕꯗꯤ ꯑꯩ ꯅꯪꯅ ꯍꯥꯏꯕꯁꯨ ꯌꯥꯔꯣꯏ꯫ ꯑꯗꯨꯒ ꯅꯪꯅ ꯑꯩꯕꯨ ꯅꯨꯡꯁꯤꯕꯤꯕ ꯇꯥꯔꯒꯗꯤ ꯑꯩꯅ ꯍꯥꯏꯔꯤꯕꯁꯦ ꯅꯪꯅ ꯀꯔꯤꯅꯣꯃ ꯁꯤꯜꯂꯒ ꯑꯃꯨꯛꯇ ꯁꯤꯟꯕꯤꯌꯨ꯫ ꯑꯉꯥꯡꯁꯦ ꯑꯉꯥꯡꯁꯦ ꯃꯥꯡꯍꯟꯈ꯭ꯔꯁꯤ꯫ ꯃꯁꯤꯗꯒꯤ ꯍꯦꯟꯕ ꯑꯩꯒꯤ ꯑꯄꯥꯝꯕ ꯀꯔꯤꯃꯠꯇ ꯂꯩꯇꯦ꯫" ꯑꯁꯨꯝꯅ ꯁꯅꯥꯇꯣꯝꯕꯤꯅ ꯄꯥꯔꯤꯗ ꯃꯍꯥꯛꯀꯤ ꯄꯤꯕꯨꯡꯅꯨꯡꯗ ꯃꯤꯇꯝꯂꯤꯕ ꯑꯉꯥꯡ ꯑꯗꯨ ꯃꯥꯡꯍꯟꯈ꯭ꯔꯁꯤ ꯍꯥꯏꯕ ꯋꯥꯐꯝ ꯑꯁꯤ ꯌꯥꯝꯅ ꯀꯟꯅ ꯍꯥꯏꯔꯝꯃꯤ꯫ ꯋꯥꯐꯝ ꯑꯁꯤ ꯌꯥꯗꯕ ꯇꯥꯔꯕꯗꯤ ꯄꯥꯔꯤꯅ ꯍꯥꯏꯕꯁꯨ ꯌꯥꯔꯣꯏ ꯍꯥꯏꯗꯨꯅ ꯁꯅꯥꯇꯣꯝꯕꯤꯅ ꯍꯥꯏꯈꯤꯔꯝꯃꯤ꯫ ꯃꯁꯤꯒꯤ ꯃꯇꯨꯡꯗ ꯄꯥꯔꯤ ꯇꯧꯐꯝ ꯈꯪꯈꯤꯗꯦ꯫ ꯃꯍꯥꯛ ꯑꯃꯗꯒꯤ ꯑꯃꯗ, ꯑꯃꯗꯒꯤ ꯑꯃꯗ ꯀꯣꯏꯆꯦꯟ ꯆꯦꯟꯈꯤꯔꯝꯃꯤ꯫ ꯃꯁꯤꯒꯤ ꯃꯇꯨꯡꯗ ꯃꯍꯥꯛꯅ ꯃꯍꯥꯛꯀꯤ ꯃꯃꯥꯟꯅꯕ ꯀ꯭ꯂꯤꯅꯤꯛ ꯍꯥꯡꯕ ꯑꯃꯈꯛ ꯃꯍꯥꯛꯅ ꯈꯪꯅꯈꯤꯔꯝꯃꯤ꯫ ꯃꯁꯤꯒꯤ ꯃꯇꯨꯡꯗ ꯃꯍꯥꯛꯀꯤ ꯃꯃꯥꯟꯅꯕ, ꯑꯁꯨꯝꯅ ꯃꯃꯥꯟꯅꯕ ꯑꯃ ꯀ꯭ꯂꯤꯅꯤꯛ ꯑꯃ ꯍꯥꯡꯉꯤ꯫ ꯀ꯭ꯂꯤꯅꯤꯛ ꯑꯗꯨꯗ ꯒꯥꯏꯅꯤꯒꯤ ꯑꯐꯕ ꯗꯣꯛꯇꯔ ꯑꯃ ꯂꯥꯛꯏ ꯍꯥꯏꯕꯁꯤ ꯃꯃꯥꯟꯅꯕꯗꯨꯅ ꯍꯥꯏꯔꯝꯃꯤ꯫ ꯃꯇꯝ ꯑꯗꯨꯗ ꯋꯥꯐꯝ ꯑꯁꯤ ꯍꯧꯗꯣꯛꯄꯗ ꯃꯃꯥꯟꯅꯕꯗꯨꯅ ꯍꯧꯖꯤꯛꯇꯤ ꯑꯥꯏꯟꯅ ꯊꯤꯡꯕꯅ ꯊꯕꯛ ꯑꯁꯤ ꯌꯥꯝꯅ ꯂꯨꯕ ꯊꯕꯛ ꯑꯃꯅꯤ ꯍꯥꯏꯔꯝꯃꯤ꯫ ꯑꯗꯨꯕꯨ ꯄꯥꯔꯤꯅ ꯌꯥꯝꯅ ꯀꯟꯅ ꯃꯃꯥꯟꯅꯕ ꯑꯗꯨꯗ ꯍꯥꯏꯖꯈꯤ, ꯃꯤ ꯑꯃꯒꯤ ꯄꯨꯟꯁꯤꯒꯤ ꯁꯤꯕ ꯑꯃꯁꯨꯡ ꯆꯪꯕꯒꯤ ꯑꯗꯨꯒꯨꯝꯕ ꯑꯔꯨꯕ ꯇꯥꯟꯖꯥꯅꯤ ꯍꯥꯏꯈꯤꯔꯝꯃꯤ꯫ ꯃꯃꯥꯟꯅꯕꯗꯨ ꯌꯥꯅꯤꯡꯈꯤꯗꯦ꯫ ꯃꯇꯝ ꯑꯗꯨꯗ ꯃꯍꯥꯛꯅ ꯍꯥꯏꯈꯤ, "ꯑꯆꯪꯕ ꯄꯩꯁꯥꯗꯨ ꯀꯌꯥꯅꯣ? ꯁꯦ, ꯚꯥꯏ, ꯑꯩ ꯄꯩꯁꯥꯁꯤꯡꯗꯨ ꯄꯨꯊꯣꯛꯆꯒꯦ꯫ ꯃꯤ ꯑꯃꯒꯤ ꯄꯨꯟꯁꯤ ꯀꯟꯕꯅꯤ ꯀꯩꯗꯧꯔꯒꯦ?" "ꯑꯁ, ꯑꯗꯨꯕꯨꯗꯤ ꯌꯥꯕꯅꯤꯅꯦ꯫ ꯑꯗꯩꯗ ꯍꯧꯖꯤꯛꯇꯤ ꯁꯣꯅꯣꯒ꯭ꯔꯥꯐꯤ ꯑꯗꯒꯤ ꯁꯤꯒꯨꯝꯕ ꯊꯕꯛ ꯇꯧꯕꯁꯦ ꯑꯥꯏꯟꯅ ꯌꯥꯗꯕꯅꯤ꯫ ꯗꯣꯛꯇꯔꯁꯤꯅꯁꯨ ꯌꯥꯔꯣꯏꯗꯧꯕ꯫ ꯅꯠꯇꯦ, ꯅꯠꯇꯦ꯫ ꯅꯍꯥꯛꯅ ꯈꯔ ꯌꯥꯅꯕ ꯈꯔ ꯍꯥꯏꯅꯕꯤꯌꯨ꯫ ꯃꯤ ꯑꯃꯒꯤ ꯑꯅꯧꯕ ꯄꯨꯟꯁꯤ ꯍꯧꯒꯗꯧꯔꯤꯕꯅꯤ꯫ ꯑꯩꯒꯤꯅꯤ ꯈꯜꯂꯨ꯫" ꯑꯁꯨꯝꯅ ꯃꯃꯥꯟꯅꯕꯗꯨꯒ ꯋꯥꯔꯤ ꯁꯥꯟꯅꯔꯒ ꯂꯨꯄꯥ 15,000 ꯄꯤꯌꯨ ꯍꯥꯏꯗꯨꯅ ꯋꯥꯐꯝ ꯑꯁꯤ ꯌꯥꯅꯈꯤꯔꯝꯃꯤ꯫ ꯂꯨꯄꯥ 15,000 ꯄꯥꯔꯤꯒꯤ ꯃꯐꯝꯗꯗꯤ ꯌꯥꯝꯈ꯭ꯔꯕ ꯄꯩꯁꯥꯅꯤ꯫ ꯑꯗꯨꯕꯨ ꯃꯍꯥꯛ ꯂꯨꯄꯥ 15,000ꯗꯨ ꯌꯥꯝꯅ ꯋꯥꯅ ꯃꯍꯥꯛꯅ ꯈꯣꯝꯖꯤꯜꯂꯝꯃꯤ, ꯇꯥꯁꯤꯜꯂꯝꯃꯤ꯫ ꯊꯥ ꯊꯥꯒꯤ ꯑꯉꯥꯡꯁꯤꯡꯒꯤ ꯇ꯭ꯌꯨꯁꯟ ꯇꯧꯕꯒꯤ ꯂꯥꯛꯄ ꯄꯩꯁꯥ ꯈꯔ ꯃꯃꯥ ꯃꯄꯥꯁꯤꯡꯗ ꯃꯍꯥꯛꯅ ꯍꯥꯏꯖꯈꯤ, "ꯃꯊꯪꯒꯤ ꯊꯥꯒꯤ ꯄꯩꯁꯥ ꯂꯧꯔꯔꯣꯏ, ꯍꯟꯗꯛꯀꯤ ꯊꯥꯒꯤ ꯄꯩꯁꯥꯗꯨ ꯃꯥꯡꯖꯧꯅꯅ ꯄꯤꯌꯨ", ꯑꯁꯨꯝꯅ ꯍꯥꯏꯔꯝꯃꯤ꯫ ꯈꯣꯝꯖꯤꯟ ꯇꯥꯁꯤꯜꯂꯒ ꯃꯍꯥꯛꯅ ꯄꯩꯁꯥꯁꯤꯡ ꯑꯗꯨ ꯃꯃꯥꯟꯅꯕꯗꯨꯗ ꯄꯤꯔꯝꯃꯤ ꯑꯃꯗꯤ ꯃꯐꯝ ꯑꯗꯨꯗ ꯁꯅꯥꯇꯣꯝꯕꯤꯕꯨ ꯄꯨꯗꯨꯅ ꯑꯦꯕꯣꯔꯁꯟ ꯇꯧꯈꯤꯔꯝꯃꯤ꯫ ꯑꯥꯏꯟꯅꯗꯤ ꯑꯦꯕꯣꯔꯁꯟ ꯇꯧꯕ ꯍꯥꯏꯕꯁꯤ ꯌꯥꯗꯦ꯫ ꯑꯗꯨꯕꯨ ꯁꯅꯥꯇꯣꯝꯕꯤꯒꯤ ꯅꯤꯡꯕ ꯊꯨꯡꯅꯅꯕꯒꯤꯗꯃꯛ ꯑꯦꯕꯣꯔꯁꯟ ꯇꯧꯈꯤ꯫ ꯀꯅꯥꯒꯨꯝꯕ ꯑꯃꯠꯇ ꯈꯪꯍꯟꯈꯤꯗꯦ꯫ ꯌꯥꯝꯅ ꯂꯨꯕ ꯋꯥꯐꯝ ꯑꯃꯅꯤ꯫ ꯂꯩꯁꯥꯕꯤ ꯑꯃꯅ ꯃꯇꯧ ꯀꯔꯝꯅ ꯑꯦꯕꯣꯔꯁꯟ ꯇꯧꯒꯅꯤ? ꯑꯗꯨꯒꯤ ꯃꯊꯛꯇ ꯃꯄꯨꯟꯁꯤꯒꯤ ꯑꯍꯥꯟꯕ ꯃꯤꯔꯣꯟꯕꯅꯤ꯫ ꯗꯣꯛꯇꯔ ꯑꯗꯨꯅ ꯌꯥꯝꯅꯁꯨ ꯆꯩꯔꯛꯈꯤ, ꯌꯥꯝꯅꯁꯨ ꯉꯥꯡꯂꯛꯈꯤ꯫ ꯄꯨꯟꯁꯤꯗ ꯑꯍꯥꯟꯕ ꯑꯁꯤꯒꯨꯝꯕ ꯊꯕꯛ ꯇꯧꯕꯁꯤꯅ ꯃꯇꯨꯡꯗ ꯅꯃꯤꯠꯇ ꯅꯆꯥ ꯐꯥꯎꯕ ꯎꯗꯕ ꯌꯥꯏ꯫ ꯈꯨꯗꯣꯡ ꯊꯤꯅꯤꯡꯉꯥꯏ ꯑꯣꯏꯕ ꯊꯕꯛꯅꯤ꯫ ꯑꯗꯨꯕꯨ ꯇꯉꯥꯏ ꯐꯗꯅ ꯃꯃꯥꯟꯅꯕ ꯑꯗꯨꯒꯤ ꯀ꯭ꯂꯤꯅꯤꯛꯇ ꯒꯥꯏꯅꯤꯒꯤ ꯗꯣꯛꯇꯔ ꯑꯗꯨꯅ ꯇꯉꯥꯏ ꯐꯗꯅ ꯍꯥꯏꯔꯤꯕ ꯊꯕꯛ ꯑꯗꯨ ꯇꯧꯕꯤꯈꯤ꯫ ꯃꯁꯤꯒꯤ ꯃꯇꯨꯡ ꯊꯥ 3-4 ꯍꯧꯈꯤꯔꯝꯃꯤ꯫ ꯊꯥ 3-4 ꯑꯗꯨꯗ ꯄꯥꯔꯤ ꯑꯃꯗꯤ ꯁꯅꯥꯇꯣꯝꯕꯤ ꯌꯥꯝꯅ ꯅꯨꯡꯁꯤꯅꯈꯤ꯫ ꯁꯅꯥꯇꯣꯝꯕꯤꯅ ꯈꯟꯖꯈꯤ, ꯃꯍꯥꯛꯀꯤ ꯅꯨꯡꯁꯤꯕꯗꯤ ꯑꯁꯦꯡꯕꯗꯤ ꯄꯥꯔꯤꯅꯤ꯫ ꯅꯛꯅ ꯂꯩꯕ ꯅꯥꯇꯣꯟ ꯎꯗꯕꯒꯨꯝ ꯃꯍꯥꯛꯀꯤ ꯃꯅꯥꯛꯇ ꯅꯛꯅ ꯂꯩꯕ ꯅꯨꯡꯁꯤꯕꯕꯨ ꯎꯍꯧꯗ꯭ꯔꯦ ꯍꯥꯏꯗꯨꯅ ꯈꯟꯖꯈꯤꯔꯝꯃꯤ꯫ ꯑꯃꯗꯤ ꯅꯣꯡꯃ ꯃꯈꯣꯏ ꯑꯅꯤ ꯐꯝꯃꯤꯟꯅꯈꯤ꯫ ꯁꯅꯥꯇꯣꯝꯕꯤ, ꯐꯖꯗ꯭ꯔꯥ? ꯑꯍꯥꯡꯕ ꯂꯩꯀꯣꯜ ꯑꯁꯤꯒꯤ ꯂꯩꯔꯥꯡꯁꯤꯡꯁꯦ ꯃꯅꯤꯡ ꯇꯝꯅ ꯁꯥꯠꯂꯤꯁꯦ꯫ ꯑꯩꯗꯤ ꯑꯩꯒꯤ ꯄꯨꯟꯁꯤꯗ ꯑꯁꯨꯝꯅ ꯐꯖꯕ ꯂꯩꯀꯣꯜ ꯑꯃꯗ ꯏꯕꯥꯅꯤ ꯐꯝꯃꯤꯟꯅꯒꯅꯤ ꯍꯥꯏꯕꯁꯦ ꯑꯩꯗꯤ ꯈꯜꯂꯨꯗ꯭ꯔꯕꯅꯤ꯫ ꯑꯗꯨꯕꯨ ꯏꯁꯣꯔꯅ ꯇꯝꯕꯤꯔꯦ꯫ ꯑꯃꯔꯣꯝꯗꯕꯨꯗꯤ ꯅꯪꯒꯤ ꯅꯤꯡꯕꯗꯨ ꯀꯥꯏꯈꯤꯕꯅꯤ꯫ ꯃꯥꯒ ꯊꯨꯡꯅꯔꯝꯃꯗꯤ, ꯅꯈꯣꯏꯅꯤ ꯁꯥꯎꯅꯔꯝꯗ꯭ꯔꯗꯤ ꯉꯁꯤꯒꯤ ꯃꯤꯀꯨꯞꯁꯤ ꯐꯪꯉꯝꯃꯣꯏꯀꯣ꯫ ꯌꯥꯔꯦ, ꯄꯥꯔꯤ꯫ ꯍꯧꯈꯤꯕꯗꯣ ꯍꯧꯈ꯭ꯔꯦ꯫ ꯃꯗꯨ ꯑꯃꯨꯛ ꯍꯟꯅ ꯅꯤꯡꯁꯤꯡꯕꯒꯤ ꯑꯩꯉꯣꯟꯗ ꯃꯊꯧ ꯇꯥꯗꯦ꯫ ꯃꯗꯨꯒꯤ ꯋꯥꯐꯝꯗꯣ ꯑꯩꯉꯣꯟꯗ ꯑꯅꯤꯔꯛ ꯁꯨꯅ ꯍꯥꯏꯕꯤꯒꯅꯨ꯫ ꯑꯁꯦꯡꯕ ꯅꯨꯡꯁꯤꯕꯗꯤ ꯊꯃꯣꯏꯒꯤ ꯅꯨꯡꯁꯤꯕꯅꯤ, ꯍꯛꯆꯥꯡꯒꯤ ꯅꯨꯡꯁꯤꯕꯗꯨ ꯅꯠꯇꯦ꯫ ꯅꯪꯅ ꯍꯥꯏꯈꯤꯕꯗꯥꯏꯅꯦ, ꯑꯩꯉꯣꯟꯗ ꯑꯃꯨꯛ ꯅꯤꯡꯁꯤꯡꯕꯤꯔꯅꯨ꯫ ꯑꯩꯕꯨ ꯑꯁꯦꯡꯕ ꯅꯨꯡꯁꯤꯕꯗꯤ ꯅꯪꯅꯤ꯫ ꯀꯔꯤꯒꯤ ꯅꯪꯅ ꯑꯩꯕꯨ ꯅꯨꯡꯁꯤ ꯍꯥꯏꯕꯁꯤ ꯉꯟꯅ ꯐꯣꯡꯗꯣꯛꯄꯤꯗ꯭ꯔꯤꯕꯅꯣ? ꯁꯅꯥꯇꯣꯝꯕꯤ, ꯑꯩꯅ ꯅꯉꯣꯟꯗ ꯅꯨꯡꯁꯤ ꯍꯥꯏꯅ ꯐꯣꯡꯗꯣꯛꯈꯤꯕꯅꯤ꯫ ꯅꯪꯅ ꯈꯪꯗꯕꯒꯤꯅꯤ꯫ ꯑꯩꯗꯤ ꯅꯉꯣꯟꯗ ꯋꯥꯔꯧꯖꯔꯤꯕꯅꯤ, ꯅꯪꯅ ꯀꯔꯤꯒꯤ ꯈꯪꯕꯤꯗ꯭ꯔꯤꯕꯅꯣ ꯍꯥꯏꯗꯨꯅ꯫ ꯌꯥꯔꯦꯁꯦ, ꯍꯧꯖꯤꯛꯇꯤ ꯏꯕꯥꯅꯤꯒꯤ ꯑꯅꯧꯕ ꯄꯨꯟꯁꯤ ꯑꯃ ꯍꯧꯔꯒꯗꯕꯅꯤ꯫ ꯑꯩꯅ ꯋꯥꯐꯝꯁꯦ ꯏꯃꯥꯈꯣꯏꯗꯁꯨ ꯑꯩꯅ ꯈꯔ ꯈꯔ ꯍꯧꯗꯣꯛꯄꯅꯦ꯫ ꯏꯃꯥꯅꯁꯨ ꯌꯥꯅꯤꯡꯕ ꯃꯥꯜꯂꯦ꯫ ꯑꯉꯥꯡ ꯇꯨꯏꯁꯟ ꯇꯧꯗꯅ ꯊꯥ ꯊꯥꯒꯤ ꯄꯩꯁꯥ ꯂꯨꯄꯥ 24,000-25,000 ꯂꯥꯛꯏ꯫ ꯑꯗꯨꯒ ꯏꯕꯥꯅꯤ ꯍꯤꯡꯕꯒꯤꯗꯤ ꯑꯗꯨꯝ ꯇꯉꯥꯏ ꯐꯗꯅ ꯍꯤꯡꯕ ꯉꯝꯃꯅꯤ꯫ ꯑꯗꯨꯒ ꯑꯩꯁꯨ ꯃꯐꯝ ꯑꯗꯨꯗ ꯆꯪꯁꯜꯂꯒ ꯑꯩꯒꯤꯁꯨ ꯇꯨꯏꯁꯟ ꯕꯦꯆ ꯑꯃꯅꯤ ꯍꯥꯞꯆꯜꯂꯒ ꯏꯕꯥꯅꯤ ꯍꯦꯟꯅ ꯐꯪꯅꯅꯕꯒꯤ ꯍꯣꯠꯅꯔꯅꯦꯅ ꯑꯩꯅ ꯏꯃꯥꯗ ꯍꯥꯏꯕꯅꯦ꯫ ꯏꯃꯥꯅꯅꯦ, ꯑꯍꯥꯟꯕꯗꯗꯤ ꯈꯔꯒ ꯌꯥꯅꯤꯡꯉꯝꯗꯦꯕ꯫ ꯑꯩꯅ ꯅꯨꯡꯇꯤꯒꯤ ꯋꯥꯔꯤ ꯁꯥꯕꯗꯒꯤ ꯏꯃꯥꯅ ꯌꯥꯔꯕꯅꯤ꯫ ꯑꯁꯦꯡꯕꯒꯤꯔꯣ, ꯁꯅꯥꯇꯣꯝꯕꯤ? ꯌꯥꯝ ꯅꯨꯡꯉꯥꯏꯔꯦ꯫ ꯑꯗꯣ ꯃꯄꯣꯛ ꯃꯄꯣꯛ ꯈꯨꯗꯤꯡꯃꯛꯇ ꯑꯩꯕꯨ ꯊꯥꯗꯣꯛꯇꯨꯅ ꯅꯍꯥꯛꯅ ꯆꯠꯄꯤꯈꯤꯒꯅꯨꯀꯣ꯫ ꯄꯥꯔꯤ, ꯀꯔꯤꯅꯣ ꯅꯪꯅ ꯍꯥꯏꯗꯨꯕꯣ? ꯑꯩ ꯆꯠꯂꯨꯏ꯫ ꯑꯁꯨꯝꯅ ꯄꯥꯔꯤ ꯑꯃꯗꯤ ꯁꯅꯥꯇꯣꯝꯕꯤ ꯅꯨꯡꯁꯤꯅꯔꯝꯃꯤ꯫ ꯃꯇꯝꯒꯤ ꯃꯇꯨꯡ ꯏꯟꯅ ꯃꯈꯣꯏ ꯑꯅꯤꯒꯤ ꯄꯟꯊꯨꯡ ꯉꯥꯏꯗꯨꯅ ꯂꯩꯔꯝꯈꯤ꯫ ꯃꯁꯤꯒꯤ ꯃꯔꯛ ꯑꯁꯤꯗ ꯃꯉꯥꯜꯅ ꯅꯨꯡꯁꯤꯖꯕꯤ ꯅꯨꯄꯤ ꯃꯆꯥ ꯑꯁꯤ ꯃꯉꯥꯜꯅ ꯐꯣꯟ ꯇꯧꯕ ꯃꯇꯝꯗ ꯅꯨꯄꯤ ꯃꯆꯥ ꯑꯁꯤꯅ ꯍꯦꯛ ꯍꯦꯛ ꯀꯛꯊꯠꯂꯝꯃꯤ ꯑꯃꯗꯤ ꯃꯍꯥꯛꯄꯨ ꯅꯨꯄꯤ ꯃꯆꯥ ꯑꯁꯤꯅ ꯊꯑꯣꯏꯗꯕꯒꯤ ꯃꯑꯣꯡ ꯇꯧꯔꯛꯈꯤ꯫ ꯃꯁꯤꯒꯤ ꯃꯇꯨꯡꯗ ꯅꯨꯄꯤ ꯃꯆꯥ ꯑꯁꯤꯅ ꯑꯁꯨꯝ ꯊꯑꯣꯏꯔꯛꯇꯕꯒꯤ ꯃꯑꯣꯡ ꯑꯗꯨꯗ ꯃꯉꯥꯜ ꯌꯥꯝꯅ ꯋꯥꯔꯧꯈꯤ ꯑꯃꯗꯤ ꯅꯨꯄꯤ ꯃꯆꯥ ꯑꯁꯤ ꯃꯍꯥꯛꯅ ꯁꯦꯟꯅꯈꯤꯔꯝꯃꯤ꯫ ꯑꯗꯨꯕꯨ ꯃꯍꯥꯛꯅ ꯅꯨꯄꯤ ꯃꯆꯥ ꯑꯁꯤ ꯀꯣꯏꯁꯦꯟ ꯁꯦꯟꯅꯗꯨꯅ ꯌꯦꯡꯕ ꯃꯇꯝꯗꯗꯤ ꯅꯨꯄꯤ ꯃꯆꯥ ꯑꯁꯤ ꯃꯉꯥꯜꯗꯒꯤ ꯍꯦꯟꯅ ꯃꯇꯤꯛ ꯆꯥꯕ ꯃꯤꯑꯣꯏ ꯑꯃꯒ ꯃꯔꯤ ꯂꯩꯅꯔꯦ ꯍꯥꯏꯕꯁꯤ ꯃꯍꯥꯛ ꯈꯪꯂꯝꯃꯤ ꯑꯃꯗꯤ ꯃꯃꯤꯠꯅꯁꯨ ꯃꯍꯥꯛ ꯎꯔꯝꯃꯤ꯫ ꯃꯍꯥꯛꯅ ꯀꯣꯏꯕ ꯄꯨꯕꯒꯨꯝ ꯍꯥꯏꯔꯤꯕ ꯃꯤꯑꯣꯏ ꯑꯗꯨꯅ ꯅꯨꯄꯤ ꯃꯆꯥ ꯑꯗꯨ ꯀꯣꯏꯄꯨ ꯄꯨꯗꯨꯅ ꯆꯠꯂꯝꯃꯤ꯫ ꯃꯁꯤꯒꯤ ꯃꯇꯨꯡꯗ ꯃꯉꯥꯜ ꯃꯍꯥꯛ ꯃꯊ꯭ꯋꯥꯏ ꯌꯥꯝꯅ ꯅꯨꯡꯉꯥꯏꯖꯔꯝꯗꯦ꯫ ꯃꯍꯥꯛꯅ ꯈꯟꯈꯤ, ꯁꯅꯥꯇꯣꯝꯕꯤꯒꯤ ꯃꯐꯝꯗ ꯃꯍꯥꯛꯅ ꯃꯤꯔꯥꯏꯈꯤꯕ ꯑꯗꯨꯅ ꯃꯍꯥꯛꯀꯤ ꯃꯊꯛꯇ ꯑꯃꯨꯛ ꯑꯃꯅ ꯑꯃꯨꯛ ꯃꯤꯔꯥꯏꯔꯛꯄꯅꯤ ꯍꯥꯏꯅ ꯈꯟꯈꯤ꯫ ꯁꯅꯥꯇꯣꯝꯕꯤ ꯃꯁꯛ ꯃꯇꯧ ꯅꯤꯡꯊꯤꯖꯔꯕꯤ, ꯆꯨꯡ ꯐꯤꯔꯥꯟ ꯆꯥꯔꯕꯤ ꯅꯨꯄꯤꯅꯤ꯫ ꯉꯥꯏꯍꯥꯛ ꯀꯥꯎꯊꯣꯛꯂꯨꯔꯕꯁꯨ ꯃꯉꯣꯟꯗ ꯊꯣꯛꯂꯤꯕ ꯊꯧꯗꯣꯛ ꯑꯗꯨꯅ ꯃꯍꯥꯛ ꯁꯅꯥꯇꯣꯝꯕꯤꯕꯨ ꯅꯤꯡꯁꯤꯡꯂꯛꯈꯤ ꯑꯃꯗꯤ ꯁꯅꯥꯇꯣꯝꯕꯤ ꯃꯍꯥꯛꯅ ꯊꯤꯔꯛꯈꯤ꯫ ꯑꯃꯗꯤ ꯅꯣꯡꯃ ꯈꯪꯍꯧꯗꯅ ꯁꯅꯥꯇꯣꯝꯕꯤꯒꯤ ꯅꯝꯕꯔꯗ ꯃꯉꯥꯜꯅ ꯀꯣꯜ ꯇꯧꯔꯛꯈꯤ꯫ "ꯍꯜꯂꯣ, ꯍꯜꯂꯣ, ꯀꯅꯥꯅꯣ? ꯀꯅꯥꯅꯣ ꯐꯣꯟ ꯇꯧꯕꯤꯔꯛꯂꯤꯁꯤꯕꯣ?" "ꯁꯅꯥꯇꯣꯝꯕꯤ, ꯑꯩꯅꯤ꯫ ꯑꯩ ꯃꯉꯥꯜꯅꯤ꯫ ꯑꯩꯕꯨ ꯈꯪꯗ꯭ꯔꯕꯣ? ꯅꯪ ꯑꯩꯒꯤ ꯈꯣꯟꯖꯦꯜ ꯈꯪꯗ꯭ꯔꯕꯣ? ꯅꯠꯇ꯭ꯔꯒ ꯑꯩꯒꯤ ꯅꯝꯕꯔꯁꯤ ꯅꯪ ꯁꯦꯚ ꯇꯧꯗ꯭ꯔꯕꯣ?" "ꯑꯩ ꯀꯅꯥꯅꯣ ꯈꯪꯗꯤꯌꯦ꯫ ꯑꯩꯒꯤ ꯃꯣꯕꯥꯏꯜ ꯅꯝꯕꯔꯁꯤꯗ ꯑꯇꯣꯞꯄ ꯃꯤꯒꯤ ꯅꯝꯕꯔ ꯑꯝꯇ ꯁꯦꯚ ꯇꯧꯗꯤꯌꯦ꯫ ꯀꯅꯥ ꯑꯣꯏꯕꯤꯔꯕꯅꯣ?" "ꯁꯅꯥꯇꯣꯝꯕꯤ, ꯑꯩ ꯃꯉꯥꯜꯅꯤ꯫ ꯑꯩ ꯅꯪꯕꯨ ꯂꯧꯕ ꯂꯥꯛꯏꯕꯅꯤ꯫ ꯁꯦ, ꯑꯩꯅ ꯍꯥꯏꯔꯤꯕꯁꯤ ꯇꯥꯎ꯫" "ꯑꯦ, ꯃꯉꯥꯜꯂꯣ? ꯀꯔꯤꯒꯤ ꯅꯪꯗꯤ ꯉꯁꯤ ꯑꯩꯉꯣꯟꯗ ꯐꯣꯟ ꯇꯧꯔꯛꯏꯕ? ꯑꯩꯅ ꯅꯉꯣꯟꯗ ꯐꯣꯟ ꯇꯧꯈꯤꯕ ꯃꯌꯥꯝꯗꯨ ꯅꯪꯅ ꯑꯃꯠꯇ ꯈꯪꯕꯤꯈꯤꯗꯦ꯫ ꯀꯔꯤ ꯂꯩꯒꯦ ꯉꯁꯤ ꯐꯣꯟ ꯇꯧꯔꯛꯂꯤꯕꯣ?" "ꯁꯅꯥꯇꯣꯝꯕꯤ, ꯑꯩ ꯅꯪꯒꯤ ꯅꯐꯝꯗ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯏꯕꯥꯅꯤꯒꯤ ꯅꯨꯡꯁꯤꯕꯒꯤ ꯈꯨꯗꯣꯜ ꯅꯈꯣꯏ ꯑꯩꯅ ꯄꯨꯟꯅ ꯂꯧꯕ ꯂꯥꯛꯂꯕꯅꯤ꯫ ꯑꯩꯅ ꯍꯥꯏꯔꯤꯕꯁꯤ ꯑꯃꯨꯛꯇ ꯇꯥꯕꯤꯌꯨ꯫" "ꯀꯩꯅꯣꯅꯦ ꯍꯥꯏꯁꯤꯕꯣ? ꯁꯅꯥꯇꯣꯝꯕꯤꯗꯤ ꯌꯨꯝ ꯄꯥꯟꯈꯤꯕ ꯂꯩꯇ꯭ꯔꯤꯌꯦ꯫ ꯁꯅꯥꯇꯣꯝꯕꯤꯗꯤ ꯍꯧꯖꯤꯛ ꯏꯅꯤꯡꯇꯝꯅ ꯂꯩꯖꯔꯤ꯫ ꯌꯥꯔꯦ, ꯌꯥꯔꯦ, ꯀꯣꯜꯗꯣ ꯃꯤ ꯑꯣꯟꯅꯕ ꯑꯣꯏꯔꯝꯃꯅꯤ꯫ ꯊꯝꯃꯣ, ꯊꯝꯃꯣ꯫ ꯑꯩ ꯊꯕꯛ ꯈꯔ ꯆꯤꯜꯂꯦ꯫ ꯊꯝꯕꯤꯔꯣ, ꯊꯝꯕꯤꯔꯣ꯫ ꯅꯠꯇꯦ, ꯅꯠꯇꯦ꯫ ꯁꯅꯥꯇꯣꯝꯕꯤ, ꯍꯦ, ꯁꯅꯥꯇꯣꯝꯕꯤ, ꯑꯩꯅ ꯍꯥꯏꯁꯦ ꯇꯥꯕꯤꯌꯨ꯫ ꯁꯅꯥꯇꯣꯝꯕꯤ, ꯑꯩ ꯅꯪꯒꯤ ꯅꯐꯝꯗ ꯂꯥꯜꯂꯦ꯫ ꯐꯣꯟ ꯊꯝꯕꯤꯒꯅꯨ, ꯄ꯭ꯂꯤꯖ꯫ ꯑꯩꯅ ꯍꯥꯏꯔꯤꯕꯁꯦ ꯑꯃꯨꯛꯇ ꯇꯥꯕꯤꯌꯨ꯫ ꯁꯅꯥꯇꯣꯝꯕꯤ, ꯁꯦ, ꯑꯩꯅ ꯍꯥꯏꯔꯤꯕꯁꯦ ꯑꯃꯨꯛꯇ ꯇꯥꯕꯤꯌꯨ꯫ ꯑꯩ ꯊꯕꯛ ꯈꯔ ꯆꯤꯜꯂꯦ꯫ ꯐꯣꯟꯗꯣ ꯊꯝꯕꯤꯔꯣ꯫ ꯑꯩꯁꯨꯅꯦ, ꯁꯣꯝꯗ ꯑꯍꯜ ꯂꯃꯟꯅ ꯍꯥꯏꯅ ꯁꯤꯡꯅꯗꯨꯅ ꯂꯩꯔꯕ꯫ ꯐꯣꯟꯗꯣ ꯊꯝꯕꯤꯔꯣ꯫ ꯑꯗꯨꯒꯅꯦ, ꯃꯇꯨꯡ ꯃꯅꯥꯎ ꯅꯝꯕꯔꯁꯤꯗ ꯀꯣꯜ ꯇꯧꯕꯤꯔꯛꯂꯅꯨ꯫ ꯃꯈꯥ ꯇꯥꯅ ꯀꯣꯜ ꯇꯧꯔꯛꯑꯒꯗꯤ ꯅꯝꯕꯔꯁꯦ ꯑꯩꯅ ꯕ꯭ꯂꯣꯛ ꯇꯧꯖꯔꯅꯤ꯫ ꯑꯩ ꯊꯝꯖꯔꯒꯦꯀꯣ꯫" ꯑꯁꯨꯝꯅ ꯃꯉꯥꯜꯅ ꯇꯧꯔꯛꯄ ꯀꯣꯜ ꯑꯗꯨ ꯁꯅꯥꯇꯣꯝꯕꯤꯅ ꯊꯝꯈꯤꯔꯝꯃꯤ꯫ ꯅꯨꯡꯁꯤꯅꯕꯒꯤ ꯂꯝꯕꯤꯗ ꯊꯣꯛꯂꯤꯕ ꯊꯧꯗꯣꯛ ꯀꯌꯥꯅꯤ, ꯑꯉꯛꯄ ꯀꯌꯥꯅꯤ, ꯂꯣꯏꯕ ꯅꯥꯏꯗꯦ꯫ ꯊꯣꯛꯂꯤ ꯄꯥꯔꯤ ꯁꯅꯥꯇꯣꯝꯕꯤ ꯑꯃꯗꯤ ꯃꯉꯥꯜꯒꯤ ꯄꯨꯟꯁꯤꯗꯁꯨ ꯑꯉꯛꯄ ꯊꯧꯗꯣꯛ ꯀꯌꯥ꯫ ꯉꯁꯤꯒꯤꯗꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯤ꯫ ꯀꯔꯤꯒꯨꯝꯕ ꯇꯥꯕꯤꯔꯤꯕꯁꯤꯡꯅ ꯈꯣꯏꯗꯥꯕꯤꯔꯕꯗꯤ ꯇꯥꯡꯀꯛ ꯑꯁꯤꯒꯤ ꯃꯈꯥ ꯑꯃꯨꯛ ꯂꯥꯛꯈꯤꯕꯁꯨ ꯌꯥꯏ꯫ ꯅꯨꯡꯁꯤꯕ ꯑꯃꯒꯤ ꯃꯐꯝꯗꯗꯤ ꯀꯔꯤꯁꯨ ꯈꯦꯠꯅꯕ ꯂꯩꯇꯦ꯫ ꯊꯃꯣꯏꯅ ꯊꯃꯣꯏꯗ ꯌꯥꯅꯕꯗꯨ ꯈꯛꯇꯅꯤ꯫ ꯍꯦꯛꯇꯃꯛ ꯅꯨꯡꯁꯤꯕꯕꯨ ꯂꯩꯗꯨꯅ ꯄꯨꯕꯁꯨ ꯌꯥꯗꯦ꯫ ꯐꯤꯕꯝꯅ ꯃꯑꯣꯡ ꯀꯌꯥꯅ ꯑꯑꯣꯟꯕ ꯑꯍꯣꯡꯕꯗꯤ ꯀꯌꯥ ꯑꯗꯨꯝ ꯄꯨꯗꯨꯅ ꯂꯥꯛꯏ꯫ ꯑꯗꯨꯕꯨ ꯑꯁꯦꯡꯕ ꯅꯨꯡꯁꯤꯕ ꯍꯥꯏꯕꯁꯤꯗꯤ ꯂꯦꯡꯗꯕꯅꯤ, ꯊꯃꯣꯏꯗ ꯑꯗꯨꯝ ꯂꯩꯕꯅꯤ꯫ ꯀꯥꯎꯕꯤꯒꯅꯨ꯫ ꯑꯩꯅ ꯑꯃꯕꯨ ꯃꯤꯔꯥꯏꯔꯕꯗꯤ ꯃꯤꯅ ꯑꯃꯨꯛ ꯃꯤꯔꯥꯏꯔꯛꯄ ꯍꯥꯏꯕꯗꯤ ꯃꯁꯥꯅ ꯇꯥꯕꯅꯤ꯫ ꯅꯨꯡꯁꯤꯕꯗ ꯃꯤꯅꯝꯕꯤꯔꯨꯅꯨ, ꯊꯃꯣꯏ ꯁꯦꯡꯕꯤꯌꯨ꯫ ꯅꯨꯡꯁꯤꯕ ꯋꯥꯍꯩ ꯈꯔ ꯍꯥꯏꯔꯒ, ꯈꯨꯗꯣꯜꯄꯣꯠ ꯈꯔ ꯄꯤꯔꯒ ꯃꯤꯒꯤ ꯊꯃꯣꯏꯕꯨ ꯖꯣꯏ ꯇꯧꯒꯗꯕ ꯅꯠꯇꯦ꯫ ꯑꯩ ꯃꯉꯥꯏꯔꯦ ꯍꯥꯏꯅ ꯆꯠꯈꯤꯕ ꯃꯤ ꯑꯃꯠꯇ ꯉꯁꯤ ꯐꯥꯎꯕ ꯃꯥꯏ ꯄꯥꯛꯑꯒ ꯍꯜꯂꯛꯇꯕꯅꯤ꯫ ꯅꯨꯡꯁꯤꯕ ꯋꯥꯍꯩ ꯍꯥꯏꯕꯤꯌꯨ, ꯃꯤꯕꯨ ꯏꯀꯥꯏ ꯈꯨꯝꯅꯕꯤꯌꯨ꯫ ꯑꯗꯣꯝꯕꯨꯁꯨ ꯁꯣꯏꯗꯅ ꯃꯤꯅ ꯏꯀꯥꯏ ꯈꯨꯝꯅꯕꯤꯔꯛꯀꯅꯤ꯫ ꯑꯩ ꯃꯉꯥꯏꯔꯦ ꯍꯥꯏꯅ ꯆꯠꯂꯕ, ꯑꯩꯉꯣꯟꯗꯒꯤ ꯍꯦꯟꯅ ꯉꯝꯕ ꯑꯗꯨꯝ ꯂꯥꯛꯀꯅꯤ꯫ ꯑꯩꯅ ꯃꯐꯖꯔꯦ ꯍꯥꯏꯔꯕ, ꯑꯩꯉꯣꯟꯗꯒꯤ ꯍꯦꯟꯅ ꯐꯖꯕ ꯃꯤ ꯂꯥꯛꯀꯅꯤ꯫ ꯑꯩꯅ ꯊꯤꯔꯕꯅꯤ ꯈꯟꯗꯨꯅ ꯆꯠꯂꯕꯗꯤ ꯑꯩꯉꯣꯟꯗꯒꯤ ꯍꯦꯟꯅ ꯅꯥꯇꯩ ꯆꯥꯗꯕꯁꯨ ꯑꯗꯨꯝ ꯊꯦꯡꯅꯕꯅꯤ꯫ ꯑꯣꯏꯔꯛꯂꯤꯕ ꯋꯥꯔꯤ ꯑꯁꯤꯗ ꯄꯥꯔꯤꯒ ꯁꯅꯥꯇꯣꯝꯕꯤꯒ ꯀꯥꯏꯅꯧ ꯍꯥꯏꯗꯨꯅꯗꯤ ꯋꯥꯔꯤ ꯑꯁꯤꯗ ꯏꯗꯨꯅ ꯂꯩꯔꯝꯃꯤ꯫ ꯇꯥꯕꯤꯔꯤꯕꯁꯤꯡꯅ ꯀꯥꯏꯅꯍꯟꯁꯤꯔꯥ, ꯀꯥꯏꯅꯍꯟ ꯍꯧꯖꯤꯛ ꯇꯥꯕꯤꯈ꯭ꯔꯦ ꯃꯁꯤꯕꯨ ꯀꯧꯕ꯭ꯔꯥ ꯅꯨꯡꯁꯤꯕ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯈꯤꯕ ꯖꯦꯝꯁ ꯍꯩꯒ꯭ꯔꯨꯖꯝ꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯇꯥꯕꯤꯔꯁꯤ ꯄꯔꯤꯡ ꯅꯥꯏꯅ ꯆꯠꯊꯖꯔꯤꯕ ꯃꯍꯥꯚꯥꯔꯠ꯫ ꯉꯁꯤꯒꯤ ꯇꯥꯡꯀꯛꯇ ꯊꯝꯖꯔꯤ ꯌꯨꯙꯤꯁꯇꯤꯔꯅ ꯍꯁꯇꯤꯅꯥꯒꯤ ꯌꯨꯕꯔꯥꯖ ꯁꯤꯟꯅꯕ꯫ ꯍꯧꯖꯤꯛ ꯇꯥꯕꯤꯔꯁꯤ ꯌꯨꯙꯤꯁꯇꯤꯔꯗ ꯍꯁꯇꯤꯅꯥꯒꯤ ꯌꯨꯕꯔꯥꯖ ꯁꯤꯟꯅꯕ ꯇꯔꯦꯠꯁꯨꯕ ꯇꯥꯡꯀꯛ ꯇꯥꯃꯤꯟꯅꯁꯤ꯫ ꯃꯍꯥꯚꯥꯔꯠꯀꯤ ꯄꯔꯤꯡ ꯅꯥꯏꯅ ꯆꯠꯊꯖꯔꯤꯕ ꯑꯍꯥꯟꯕ ꯁꯔꯨꯛꯇꯒꯤ ꯇꯔꯨꯛꯁꯨꯕ ꯁꯔꯨꯛ ꯐꯥꯎꯕ ꯃꯤꯌꯥꯝꯅ ꯇꯥꯕꯤꯈ꯭ꯔꯦ꯫ ꯃꯁꯤꯒꯤ ꯃꯈꯥ ꯇꯥꯊꯔꯛꯄ ꯃꯍꯥꯚꯥꯔꯠꯀꯤ ꯍꯧꯔꯛꯐꯝꯗ ꯇꯔꯦꯠꯁꯨꯕ ꯁꯔꯨꯛ, ꯌꯨꯙꯤꯁꯇꯤꯔꯗ ꯍꯁꯇꯤꯅꯥꯒꯤ ꯖꯨꯕꯔꯥꯖ ꯁꯤꯟꯅꯕ, ꯃꯤꯌꯥꯝꯗ ꯈꯨꯗꯣꯜ ꯇꯝꯖꯔꯤ꯫ ꯂꯤꯂꯥ ꯑꯁꯤꯗ ꯁꯛꯇꯝ ꯂꯥꯡꯂꯤꯕ ꯂꯥꯡꯂꯤꯕꯤꯁꯤꯡꯗꯤ ꯚꯤꯁꯃ, ꯑꯣꯏꯅꯥꯝ ꯕꯤꯔꯃꯪꯒꯣꯜ, ꯙ꯭ꯔꯤꯇꯔꯥꯁꯇ꯭ꯔ, ꯁꯤꯕꯗꯠꯇ ꯁꯔꯃ, ꯌꯨꯙꯤꯁꯇꯤꯔ, ꯗꯣꯂꯦꯟꯗ꯭ꯔ, ꯗꯨꯔꯖꯣꯙꯟ, ꯕꯤꯁ꯭ꯋꯥꯃꯤꯇ꯭ꯔ, ꯁꯀꯨꯅꯤ, ꯕ꯭ꯔꯖꯃꯣꯍꯟ, ꯄꯨꯔꯣꯆꯣꯟ, ꯕꯥꯕꯨ, ꯈꯅꯛ ꯍꯟꯖꯕ, ꯆꯛꯄ꯭ꯔꯝ ꯔꯃꯦꯁ, ꯕ꯭ꯔꯥꯍꯃꯟ ꯑꯃꯁꯨꯡ ꯄ꯭ꯔꯖꯥ ꯂꯨꯆꯤꯡꯕ, ꯑꯥꯔ.ꯀꯦ. ꯖꯣꯏ, ꯀꯨꯟꯇꯤ, ꯆꯥꯟꯗꯅꯤ ꯗꯦꯕꯤ, ꯅꯤꯁꯥꯗꯤꯅꯤ, ꯔꯁꯤꯌꯥ ꯗꯦꯕꯤ, ꯑꯉꯥꯡ, ꯕꯦꯕꯤ ꯀꯤꯔꯟ꯫ ꯂꯤꯂꯥ ꯑꯁꯤꯒꯤ ꯃ꯭ꯌꯨꯖꯤꯛ ꯑꯦꯔꯦꯟꯖꯔ ꯃꯥꯁꯇꯔ ꯑꯦꯝ. ꯀꯨꯜꯂꯥ, ꯑꯏꯕ ꯑꯃꯁꯨꯡ ꯇꯥꯛꯄꯤ ꯇꯝꯕꯤꯔꯤꯕ ꯁ꯭ꯔꯤ ꯑꯣꯏꯅꯥꯝ ꯕꯤꯔꯃꯪꯒꯣꯜ, ꯔꯦꯀꯣꯔꯗꯤꯡ ꯏꯟꯖꯤꯅꯤꯌꯔ ꯔꯣꯕꯤꯟꯗ꯭ꯔꯣ꯫ ꯍꯧꯖꯤꯛ ꯇꯥꯕꯤꯔꯁꯤ ꯃꯍꯥꯚꯥꯔꯠꯀꯤ ꯍꯧꯔꯛꯐꯝꯗ ꯇꯔꯦꯠꯁꯨꯕ ꯁꯔꯨꯛ, ꯌꯨꯙꯤꯁꯇꯤꯔꯗ ꯍꯁꯇꯤꯅꯥꯒꯤ ꯖꯨꯕꯔꯥꯖ ꯁꯤꯟꯅꯕ꯫ ꯙ꯭ꯔꯤꯁꯇꯔꯥꯁꯇ꯭ꯔ! ꯄꯤꯇꯥꯃꯍ! ꯙ꯭ꯔꯤꯁꯇꯔꯥꯁꯇ꯭ꯔ, ꯅꯍꯥꯛꯀꯤ ꯅꯃꯤꯠ ꯑꯅꯤꯃꯛ ꯄꯣꯛꯄꯗꯒꯤ ꯎꯗ꯭ꯔꯦ꯫ ꯄꯤꯇꯥꯃꯍ! ꯑꯗꯨꯕꯨ ꯅꯅꯥꯀꯣꯡ ꯑꯅꯤꯃꯛꯇꯤ ꯑꯇꯣꯞꯄ ꯃꯤꯅ ꯍꯥꯏꯕ ꯇꯥꯗ꯭ꯔꯕꯁꯨ ꯅꯆꯥ ꯗꯨꯔꯖꯣꯙꯅ ꯍꯥꯏꯕ ꯃꯈꯩ ꯇꯥꯗꯨꯅ ꯃꯄꯥ ꯂꯩꯖꯗ꯭ꯔꯕ ꯅꯤꯡꯊꯧꯒꯤ ꯃꯆꯥ ꯄꯥꯟꯗꯣꯞ ꯃꯉꯥꯒꯤ ꯆꯥꯅ ꯊꯛꯅꯕ ꯆꯤꯟꯖꯥꯛ ꯄꯤꯕ ꯊꯤꯡꯂꯦ ꯅꯠꯇ꯭ꯔꯣ? ꯄꯤꯇꯥꯃꯍ! ꯄꯤꯇꯥꯃꯍ! ꯀꯔꯤꯒꯤ ꯄꯤꯇꯥꯃꯍ? ꯃꯤꯠꯇꯥꯡꯕ ꯅꯪꯅ ꯍꯁꯇꯤꯅꯥꯒꯤ ꯁꯤꯡꯍꯥꯁꯟꯗ ꯐꯝꯖꯕ ꯀꯅꯥꯒꯤ ꯃꯄꯥꯟꯅꯅꯣ? ꯅꯍꯥꯛꯄꯨ ꯍꯁꯇꯤꯅꯥꯒꯤ ꯁꯤꯡꯍꯥꯁꯟꯗ ꯊꯥꯡꯒꯠꯄꯤꯕ ꯅꯅꯥꯎ ꯅꯤꯄꯥ ꯄꯥꯟꯗꯨꯒꯤ ꯃꯆꯥ ꯄꯥꯟꯗꯣꯞ ꯃꯉꯥ ꯅꯪꯒꯤ ꯅꯆꯥ ꯅꯠꯇ꯭ꯔꯣ? ꯄꯥꯟꯗꯣꯞ ꯃꯉꯥꯅ ꯃꯃꯥ ꯀꯨꯟꯇꯤꯒ ꯂꯣꯏꯅꯅ ꯆꯔꯤ ꯇꯞꯇꯨꯅ ꯈꯥꯡꯂꯤ꯫ ꯅꯪꯒꯤ ꯅꯆꯥ 100ꯅ ꯘꯤ ꯊꯥꯎ ꯑꯍꯥꯎꯕ ꯁꯟꯗꯦꯁ ꯃꯕꯨꯛ ꯊꯟꯅ ꯆꯥꯔꯤ꯫ ꯄ꯭ꯔꯤꯊꯤꯕꯤꯒꯤ ꯔꯥꯖ ꯆꯀ꯭ꯔꯕꯔꯇꯤ ꯑꯣꯏꯔꯝꯕ ꯍꯁꯇꯤꯅꯥꯒꯤ ꯄꯨꯀꯩ ꯂꯪꯒꯩ ꯆꯣꯟꯅ ꯊꯅꯝꯕ ꯅꯤꯡꯊꯧꯔꯦꯟ ꯄꯥꯟꯗꯨꯒꯤ ꯃꯆꯥ ꯃꯉꯥꯒꯤ ꯐꯤꯕꯝ ꯀꯔꯤ ꯑꯣꯏꯔꯤ? ꯀꯔꯤ ꯑꯣꯏꯔꯤ? ꯃꯈꯣꯏꯕꯨ ꯅꯤꯡꯊꯧꯒꯤ ꯃꯆꯥ ꯑꯣꯏꯔꯤꯕ꯭ꯔꯥ? ꯀꯔꯤꯒꯤ ꯅꯪꯅ ꯑꯁꯨꯛ ꯆꯣꯟꯅ ꯊꯝꯃꯤ? ꯀꯔꯤꯒꯤ ꯑꯁꯨꯛ ꯆꯣꯟꯅ ꯊꯝꯃꯤ? ꯕꯤꯗꯨꯔꯅ ꯃꯆꯥ ꯃꯉꯥꯒꯤ ꯐꯤꯕꯝ ꯅꯪꯉꯣꯟꯗ ꯀꯌꯥꯔꯛ ꯍꯥꯏꯈ꯭ꯔꯦ꯫ ꯑꯩꯅꯁꯨ ꯉꯁꯤꯗ ꯅꯠꯇꯅ ꯀꯌꯥꯔꯛ ꯍꯥꯏꯈ꯭ꯔꯦ꯫ ꯅꯃꯤꯠ ꯎꯗꯕꯅꯤꯅ ꯎꯗ꯭ꯔꯕꯁꯨ ꯇꯥꯔꯤꯕ ꯅꯅꯥ ꯑꯅꯤꯁꯨ ꯄꯨꯡꯄꯪ ꯄꯪꯁꯜꯂꯤ꯫ ꯅꯆꯥ ꯗꯨꯔꯖꯣꯙꯟꯒꯤ ꯋꯥ ꯅꯠꯇꯅ ꯑꯇꯩ ꯀꯅꯥꯒꯤ ꯋꯥ ꯅꯍꯥꯛꯅ ꯇꯥꯗꯦ? ꯁꯛꯇꯨꯅꯒꯤ ꯆꯤꯔꯣꯟ ꯋꯥꯍꯩꯇꯒ ꯅꯪꯅ ꯇꯥꯏ꯫ ꯄꯤꯇꯥꯃꯍ, ꯀꯔꯤ ꯅꯨꯃꯤꯠꯇ ꯏꯆꯥꯁꯤꯡꯒꯤ ꯆꯥꯅꯕ ꯄꯤꯈꯤꯗꯕ ꯌꯥꯎꯈ꯭ꯔꯕꯒꯦ ꯑꯩꯍꯥꯛꯅ? ꯃꯈꯣꯏꯕꯨ ꯀꯔꯤ ꯋꯥꯠꯍꯟꯗꯨꯅ ꯀꯔꯤꯒꯤ ꯑꯩꯉꯣꯟꯗ ꯑꯁꯨꯛ ꯊꯤꯅ ꯉꯥꯡꯕꯤꯕ? ꯅꯪꯅ ꯊꯤꯡꯗ꯭ꯔꯕꯁꯨ ꯅꯆꯥ ꯗꯨꯔꯖꯣꯙꯟꯅ ꯊꯤꯡꯕ꯫ ꯃꯔꯝ ꯑꯗꯨꯅ ꯃꯍꯥꯔꯥꯅꯤ ꯀꯨꯟꯇꯤꯒ ꯂꯣꯏꯅꯅ ꯅꯆꯥ ꯄꯥꯟꯗꯣꯞ ꯃꯉꯥ ꯆꯔꯥ ꯍꯦꯟꯕ ꯃꯍꯥꯛꯀꯤ ꯍꯧꯅꯕ ꯈꯪꯗꯕ ꯑꯗꯨꯃꯛꯇꯅ ꯑꯩꯕꯨ ꯐꯥꯎꯕ ꯃꯍꯥꯁꯇꯤ ꯀꯨꯟꯇꯤꯅ ꯋꯥꯔꯧꯈꯤꯗꯨꯅ ꯑꯩꯒꯤ ꯏꯅꯥꯛꯇꯒꯤ ꯆꯠꯈꯤꯗꯨꯅ ꯃꯈꯣꯏꯒꯤ ꯍꯥꯟꯅꯒꯤ ꯃꯜꯂꯕ ꯂꯩꯕ ꯌꯥꯗ꯭ꯔꯕ ꯌꯨꯝ ꯑꯗꯨꯗ ꯂꯩꯗꯨꯅ ꯚꯤꯈ꯭ꯌꯥ ꯆꯠꯇꯨꯅ ꯃꯆꯥ ꯃꯉꯥ ꯌꯣꯛꯄ, ꯃꯍꯩ ꯇꯝꯍꯟꯕ, ꯚꯤꯁꯃ ꯍꯤꯡꯕꯒꯤ ꯀꯔꯤ ꯀꯥꯟꯅꯔꯤ? ꯏꯁꯨ ꯃꯉꯥꯅ ꯆꯔꯥ ꯍꯦꯜꯂꯒ꯫ ꯐꯤꯕꯝ ꯑꯗꯨ ꯌꯧꯔꯕꯗꯤ ꯑꯩꯉꯣꯟꯗ ꯀꯔꯤꯒꯤ ꯇꯥꯛꯄꯤꯗꯕꯒꯦ? ꯆꯥꯅꯕ ꯄꯤꯗ꯭ꯔꯦ ꯍꯥꯏꯕ ꯑꯩꯁꯨ ꯉꯁꯤꯗ ꯈꯪꯕꯅꯤ꯫ ꯈꯪꯕꯒ ꯅꯉꯣꯟꯗ ꯍꯥꯏꯔꯤꯕꯁꯤꯅꯤ, ꯉꯥꯏꯍꯥꯛꯇꯤ ꯈꯪꯅꯅꯕ꯫ ꯑꯩꯕꯨ ꯉꯥꯛꯄꯤꯌꯨ ꯄꯤꯇꯥꯃꯍ꯫ ꯀꯔꯤꯒꯤꯗꯃꯛꯇ ꯏꯆꯥ ꯃꯉꯥꯅ ꯑꯩꯉꯣꯟꯗ ꯍꯥꯏꯗꯦ? ꯑꯩꯁꯤꯕꯨ ꯃꯈꯣꯏꯒꯤ ꯃꯄꯥ ꯅꯠꯇ꯭ꯔꯕꯔꯥ? ꯗꯨꯔꯖꯣꯙꯟꯅ ꯊꯤꯡꯂꯕꯁꯨ ꯑꯩꯅ ꯄꯤꯒꯅꯤ꯫ ꯄꯥꯟꯗꯣꯞ ꯃꯉꯥꯅ ꯃꯄꯥꯅꯤ ꯈꯟꯗꯕꯅ ꯍꯥꯏꯗꯕꯅꯤ꯫ ꯀꯔꯤ ꯍꯥꯏꯔꯨꯅꯤ? ꯅꯍꯥꯛꯀꯤ ꯅꯄꯨꯛꯅꯤꯡꯗ ꯃꯤꯆꯪ ꯃꯤꯈꯥꯏ ꯅꯥꯏꯕ ꯊꯧꯅꯥ ꯐꯕꯤ ꯀꯨꯟꯇꯤ, ꯁꯤꯡꯂꯕ ꯌꯨꯙꯤꯁꯊꯤꯔ ꯀꯔꯤꯒꯤ ꯈꯪꯂꯣꯏ? ꯃꯃꯥꯅ ꯚꯤꯈꯥ ꯆꯠꯂꯦ ꯍꯥꯏꯕ ꯄꯥꯟꯗꯕꯀꯤ ꯑꯍꯨꯝꯁꯨꯕ ꯑꯔꯖꯨꯟꯅ ꯈꯪꯂꯛꯄꯗꯒꯤ ꯃꯃꯥꯕꯨ ꯚꯤꯈ꯭ꯌꯥ ꯆꯠꯄ ꯊꯤꯡꯈ꯭ꯔꯦ꯫ ꯐꯤꯕꯝ ꯑꯗꯨ ꯌꯧꯔꯕ ꯐꯥꯎꯕ ꯑꯩꯅ ꯈꯪꯈꯤ ꯎꯈꯤꯗ꯭ꯔꯕ? ꯇꯣꯟꯈ꯭ꯔꯦꯗ ꯃꯤꯠ ꯇꯥꯡꯕ꯫ ꯑꯔꯖꯨꯟꯅ ꯑꯩꯉꯣꯟꯗꯒꯤ ꯔꯣꯠ ꯑꯃ ꯂꯧꯔꯒ ꯍꯁꯇꯤꯅꯥ ꯔꯥꯖ꯭ꯌꯒꯤ ꯃꯄꯥꯟꯗ ꯂꯩꯕ ꯂꯩꯕꯥꯛ ꯀꯌꯥꯒꯤ ꯅꯤꯡꯊꯧꯁꯤꯡꯒ ꯃꯔꯨꯞ ꯁꯥꯟꯅꯗꯨꯅ ꯄꯥꯟꯗꯕꯀꯤ ꯑꯋꯥꯠꯄ ꯄꯨꯝꯅꯃꯛ ꯃꯇꯦꯡ ꯄꯥꯡꯈ꯭ꯔꯦ꯫ ꯀꯔꯤ ꯑꯃꯨꯛ ꯍꯥꯏꯅꯤ? ꯖꯒꯠ ꯄꯨꯝꯅꯃꯛꯀꯤ ꯃꯕꯨꯡꯉꯣ ꯕꯥꯁꯨꯗꯦꯕꯅ ꯄꯥꯟꯗꯕꯀꯤ ꯁꯍꯥꯏ ꯑꯣꯏꯈ꯭ꯔꯦ꯫ ꯅꯆꯥ ꯗꯨꯔꯖꯣꯙꯟꯅ ꯉꯁꯤꯗꯒꯤ ꯅꯤꯡꯊꯧ ꯃꯆꯥꯒꯤ ꯆꯥꯅꯅꯕ ꯄꯤꯔꯔꯣꯏ ꯍꯥꯏꯔꯨꯕꯅ ꯄꯥꯟꯗꯕꯀꯤ ꯀꯌꯥꯗ ꯂꯥꯏꯕꯛ ꯐꯈ꯭ꯔꯕ꯫ ꯅꯍꯥꯛ ꯈꯪꯉꯨ, ꯂꯩꯕꯥꯛ ꯄꯨꯝꯅꯃꯛꯅ, ꯍꯁꯇꯤꯅꯥꯒꯤ ꯄ꯭ꯔꯖꯥ ꯄꯨꯝꯅꯃꯛꯅ ꯌꯥꯕꯅꯤ ꯙꯔꯃꯃꯛꯀ ꯃꯥꯟꯅꯕ ꯌꯨꯙꯤꯁꯊꯤꯔꯕꯨ ꯃꯅꯥꯎ ꯃꯔꯤ꯫ ꯗꯨꯔꯖꯣꯙꯟꯅꯆꯤꯡꯕ ꯅꯆꯥ 100ꯒꯤ ꯅꯥꯄꯜ ꯎꯕꯗ ꯂꯩꯄꯥꯛꯅ ꯃꯃꯤꯠ ꯅꯥꯕꯅꯤ, ꯌꯦꯡꯅꯤꯡꯗꯕꯅꯤ꯫ ꯅꯃꯤꯠꯅ ꯎꯕ ꯉꯝꯗ꯭ꯔꯕꯁꯨ ꯇꯥꯕ ꯉꯝꯂꯤꯕ ꯅꯅꯥꯀꯣꯡ ꯑꯅꯤꯗꯨꯅ ꯅꯁꯦꯟ ꯁꯣꯛꯀꯅꯤ ꯅꯆꯥ ꯗꯨꯔꯖꯣꯙꯟꯒꯤ ꯆꯤꯔꯣꯟ ꯋꯥꯗ ꯅꯍꯥꯛꯅ ꯇꯥꯕ ꯄꯥꯝꯃꯤ꯫ ꯅꯣꯡꯃꯇꯁꯨ ꯅꯆꯥ ꯃꯉꯥꯕꯨ ꯀꯧꯗꯨꯅ ꯀꯔꯤ ꯋꯥꯠꯂꯤ? ꯏꯆꯥ ꯁꯥ, ꯅꯈꯣꯏꯒꯤ ꯄꯦꯟꯗꯕ ꯀꯔꯤꯅꯣ ꯍꯥꯏꯌꯨ ꯍꯥꯏꯅ ꯅꯣꯡꯃꯇ ꯍꯪꯈꯤꯕ꯭ꯔꯥ? ꯅꯣꯡꯃꯇ ꯅꯪꯅ ꯍꯪꯕꯤꯈꯤꯕ꯭ꯔꯥ? ꯄꯥꯟꯗꯕ ꯃꯉꯥꯅꯗꯤ ꯅꯪꯉꯣꯟꯗ ꯀꯔꯤ ꯍꯪꯒꯅꯤ? ꯀꯔꯤ ꯍꯥꯏꯕ ꯂꯥꯛꯀꯅꯤ? ꯇꯁꯦꯡꯅ ꯈꯪꯖꯍꯧꯗꯕꯅꯤ, ꯑꯩꯕꯨ ꯉꯥꯛꯄꯤꯌꯨ꯫ ꯇꯁꯦꯡꯅ ꯈꯪꯍꯧꯗꯕ꯫ ꯍꯦ ꯄꯤꯇꯥꯃꯍ, ꯅꯪꯒꯤ ꯁꯥꯒꯩ ꯑꯁꯤꯒꯤꯗꯃꯛꯇꯗꯤ ꯏꯁꯣꯔꯅꯤ, ꯂꯥꯏꯅꯤ꯫ ꯏꯄꯥ ꯏꯄꯨ ꯍꯥꯛꯇꯛꯇꯒꯤ ꯍꯤꯔꯝ ꯄꯨꯝꯅꯃꯛꯇ ꯅꯍꯥꯛꯅ ꯌꯦꯡꯁꯤꯟꯕꯤꯕꯅꯤ꯫ ꯍꯧꯖꯤꯛ ꯐꯥꯎꯕ ꯀꯔꯤ ꯇꯧꯔꯒ ꯐꯒꯗꯒꯦ? ꯇꯥꯛꯄꯤꯌꯨ, ꯄꯪꯂꯕ ꯑꯩꯉꯣꯟꯗ꯫ ꯇꯥꯛꯀꯦ ꯍꯥꯏꯗꯨꯅ ꯂꯥꯛꯂꯤꯕꯅꯤ꯫ ꯍꯁꯇꯤꯅꯥꯗ ꯂꯩꯔꯤꯕ ꯂꯟ ꯊꯨꯝ ꯄꯨꯝꯅꯃꯛ ꯃꯄꯥꯅ ꯊꯝꯂꯝꯕ ꯉꯥꯛꯇꯅꯤ꯫ ꯀꯅꯥ ꯂꯩꯇꯕ ꯃꯇꯝ ꯑꯁꯤꯗ ꯇꯥꯛꯀꯦ ꯍꯥꯏꯅ ꯂꯥꯛꯂꯤꯕꯅꯤ ꯑꯩꯅ꯫ ꯃꯐꯝ ꯑꯁꯤꯗ ꯀꯅꯥ ꯑꯃꯠꯇ ꯆꯪꯍꯜꯂꯛꯀꯅꯨ꯫ ꯑꯩꯅ ꯍꯥꯏꯔꯤꯕꯁꯦ ꯍꯁꯇꯤꯅꯥꯒꯤ ꯅꯤꯡꯊꯧꯗ ꯍꯥꯏꯕ ꯅꯠꯇꯦ꯫ ꯃꯆꯥꯗ ꯃꯤꯆꯪ ꯃꯤꯈꯥꯏ ꯅꯥꯏꯕ ꯍꯧꯅꯕ ꯈꯪꯗꯕ ꯙ꯭ꯔꯤꯇꯔꯥꯁꯇ꯭ꯔꯗ ꯍꯥꯏꯕꯅꯤ꯫ ꯂꯩꯕꯥꯛꯀꯤ ꯅꯤꯡꯊꯧ ꯑꯣꯏꯕ ꯇꯥꯔꯕꯗꯤ ꯃꯍꯥꯛꯀꯤ ꯄ꯭ꯔꯖꯥꯁꯤꯡꯕꯨ ꯃꯆꯥꯒ ꯃꯥꯟꯅꯅ ꯈꯟꯒꯗꯕꯅꯤ꯫ ꯑꯗꯨꯕꯨ ꯅꯍꯥꯛꯇꯤ ꯅꯆꯥꯗ ꯐꯥꯎꯕ ꯃꯤꯆꯪ ꯃꯤꯈꯥꯏ ꯅꯥꯏ꯫ ꯅꯪꯒꯤ ꯅꯆꯥ ꯗꯨꯔꯖꯣꯙꯟ ꯍꯁꯇꯤꯅꯥ ꯂꯩꯕꯥꯛꯀꯤ ꯀꯔꯤ ꯐꯝ ꯑꯣꯏꯔꯤ? ꯅꯤꯡꯊꯧ ꯑꯣꯏꯔꯤꯕ꯭ꯔꯥ ꯃꯍꯥꯛꯅ? ꯂꯩꯕꯥꯛ ꯈꯪꯅ ꯃꯉꯣꯟꯗ ꯀꯔꯤ ꯐꯝ ꯊꯤꯟꯗꯣꯛꯈ꯭ꯔꯦ? ꯃꯉꯣꯟꯗ ꯂꯩꯕꯥꯛ ꯈꯪꯅ ꯀꯔꯤꯒꯨꯝꯕ ꯐꯝ ꯑꯃꯠꯇ ꯊꯤꯟꯗꯣꯛꯈꯤꯕ, ꯍꯥꯞꯈꯤꯕ ꯂꯩꯇꯦ, ꯄꯤꯇꯥꯃꯍ꯫ ꯂꯩꯇꯦ, ꯊꯤꯟꯗꯣꯛꯈꯤꯕ ꯂꯩꯇꯦ꯫ ꯑꯗꯨꯗꯤ ꯈꯨꯠꯂꯥꯏ ꯄꯔꯤꯈꯥꯒꯤ ꯅꯨꯃꯤꯠꯇ ꯗꯨꯔꯖꯣꯙꯅ, ꯅꯪꯒꯤ ꯅꯆꯥ ꯗꯨꯔꯖꯣꯙꯅ ꯁꯨꯗ꯭ꯔ ꯃꯆꯥ ꯑꯃꯕꯨ ꯂꯩꯕꯥꯛ ꯃꯃꯥꯡꯗ ꯑꯪꯒꯗꯦꯁꯀꯤ ꯅꯤꯡꯊꯧ ꯍꯥꯞꯄ ꯌꯥꯎꯔꯣꯏ꯫ ꯃꯍꯥꯛꯀꯤ ꯀꯔꯤ ꯍꯛ ꯂꯩꯗꯨꯅ ꯂꯩꯕꯥꯛ ꯑꯃꯒꯤ ꯅꯤꯡꯊꯧ ꯍꯥꯞꯀꯅꯤ? ꯍꯁꯇꯤꯅꯥꯒꯤ ꯁꯤꯡꯍꯥꯁꯟꯗ ꯐꯝꯂꯝꯕ ꯄꯥꯟꯗꯨꯒꯤ ꯃꯆꯥ ꯌꯨꯙꯤꯁꯊꯤꯔꯅ ꯗꯨꯔꯖꯣꯙꯅ ꯇꯧꯕꯒꯨꯝ ꯁꯨꯗ꯭ꯔ ꯑꯃꯗ ꯅꯤꯡꯊꯧ ꯍꯥꯞꯄ ꯇꯥꯔꯕꯗꯤ ꯅꯍꯥꯛꯅ ꯌꯥꯔꯣꯏ꯫ ꯍꯦ ꯍꯁꯇꯤꯅꯥꯒꯤ ꯅꯤꯡꯊꯧ, ꯅꯍꯥꯛ ꯐꯥꯎꯕꯅ ꯀꯔꯤꯒꯨꯝꯕ ꯊꯕꯛ ꯑꯃ ꯇꯧꯕ ꯇꯥꯔꯕꯗꯤ ꯂꯩꯕꯥꯛꯀꯤ ꯆꯠꯅꯕꯤ, ꯔꯥꯖꯒꯨꯔꯨ ꯀ꯭ꯔꯤꯄ, ꯄꯥꯇ꯭ꯔ ꯃꯟꯇ꯭ꯔꯤ ꯄꯨꯝꯅꯃꯛ ꯇꯥꯟꯅꯔꯒ ꯄꯥꯡꯊꯣꯛꯄ ꯉꯥꯛꯇꯅꯤ꯫ ꯅꯍꯥꯛꯀꯤ ꯅꯆꯥ ꯗꯨꯔꯖꯣꯙꯅ ꯁꯨꯗ꯭ꯔ ꯃꯆꯥ ꯀꯔꯅꯗ ꯑꯪꯒ ꯗꯦꯁꯀꯤ ꯅꯤꯡꯊꯧ ꯍꯥꯞꯀꯅꯤ ꯍꯥꯏꯕꯁꯦ ꯀꯅꯥꯒ ꯇꯥꯟꯅꯈꯤ? ꯕꯪꯁ ꯑꯁꯤꯒꯤ ꯑꯍꯜ ꯂꯃꯟ ꯌꯦꯡꯗꯨꯅ ꯑꯃꯨꯛꯇ ꯍꯥꯏꯌꯨ꯫ ꯍꯥꯏꯌꯨ, ꯅꯍꯥꯛꯀ ꯇꯥꯟꯅꯈꯤ? ꯅꯉꯣꯟꯗ ꯍꯥꯏꯔꯝꯕ꯭ꯔꯥ ꯅꯆꯥ ꯗꯨꯔꯖꯣꯙꯅ? ꯄꯤꯇꯥꯃꯍ, ꯍꯥꯏꯈꯤꯗꯦ, ꯇꯥꯟꯅꯈꯤꯗꯦ, ꯄꯤꯇꯥꯃꯍ꯫ ꯇꯥꯟꯅꯈꯤꯗꯦ, ꯍꯥꯏꯈꯤꯗꯦ꯫ ꯁꯦꯡꯅ ꯍꯥꯏꯕ ꯉꯝꯕꯒꯤꯗꯃꯛꯇ ꯑꯩꯅ ꯅꯪꯕꯨ ꯊꯥꯒꯠꯂꯤ꯫ ꯅꯪꯒꯤ ꯅꯆꯥ ꯑꯍꯜ ꯗꯨꯔꯖꯣꯙꯅ ꯍꯥꯏꯔꯤ ꯃꯈꯩ ꯌꯥꯕꯗꯒꯤ ꯅꯥꯄꯟ ꯀꯥꯈꯤꯗꯨꯅ ꯃꯍꯥꯛꯅ ꯂꯩꯕꯥꯛ ꯑꯁꯤꯒꯤ ꯄꯥꯇ꯭ꯔ ꯃꯟꯇ꯭ꯔꯤ, ꯍꯁꯇꯤꯅꯥꯗ ꯂꯩꯔꯤꯕ ꯃꯤꯄꯨꯝ ꯈꯨꯗꯤꯡꯃꯛꯄꯨ ꯊꯑꯣꯏꯗꯦ, ꯎꯁꯤꯠꯇꯦ꯫ ꯗꯨꯔꯖꯣꯙꯅ ꯈꯜꯂꯤ, "ꯏꯄꯥꯅ ꯅꯤꯡꯊꯧꯅꯤ, ꯑꯩꯅ ꯇꯧꯕꯗ ꯀꯅꯥꯅ ꯊꯤꯡꯒꯅꯤ?" ꯅꯆꯥ ꯗꯨꯔꯖꯣꯙꯅ ꯂꯩꯕꯥꯛꯀꯤ ꯆꯠꯅꯕꯤꯒꯤ ꯀꯥꯔꯜ ꯀꯥꯏꯅ ꯁꯨꯗ꯭ꯔ ꯑꯃꯕꯨ ꯅꯤꯡꯊꯧ ꯍꯥꯞꯄꯗ ꯅꯍꯥꯛꯅ ꯊꯤꯡꯕꯗꯤ ꯂꯥꯏꯔꯗꯅ ꯅꯣꯛꯇꯨꯅ ꯅꯆꯥꯒꯤ ꯃꯇꯧ ꯌꯦꯡꯗꯨꯅ ꯂꯩꯈꯤ ꯅꯨꯃꯤꯠ ꯑꯗꯨꯗ꯫ ꯀꯔꯤꯒꯤꯗꯃꯛꯇ ꯀꯔꯅꯕꯨ, ꯀꯔꯤꯒꯤꯗꯃꯛꯇ ꯀꯔꯅꯕꯨ ꯗꯨꯔꯖꯣꯙꯅ ꯅꯤꯡꯊꯧ ꯍꯥꯞꯄ ꯍꯥꯏꯕ ꯅꯍꯥꯛ ꯈꯪꯉꯤ꯫ ꯃꯗꯨꯅ ꯅꯍꯥꯛ ꯇꯨꯃꯤꯟꯅ ꯂꯩꯕꯅꯤ꯫ ꯀꯔꯤꯒꯤꯗꯃꯛꯇ ꯍꯥꯞꯄꯤ? ꯑꯩꯗꯤ ꯇꯁꯦꯡꯅ ꯈꯪꯖꯗꯕꯅꯤ, ꯃꯕꯨꯗꯧ꯫ ꯃꯤꯅꯝꯕ ꯉꯥꯡꯒꯅꯨ꯫ ꯄꯤꯇꯥꯃꯍ꯫ ꯃꯤꯅꯝꯕ ꯑꯗꯨꯃꯛꯅ ꯅꯪꯒꯤ ꯁꯥꯒꯩ ꯇꯨꯝꯅ ꯃꯥꯡꯒꯅꯤ꯫ ꯅꯤꯡꯊꯧꯅ ꯃꯤꯅꯝꯕ ꯍꯧꯅꯗꯕꯅꯤ꯫ ꯑꯆꯥꯅ ꯃꯤꯔꯥꯏ ꯅꯥꯏꯔꯣꯏꯗꯕꯅꯤ꯫ ꯃꯆꯤꯟ ꯃꯅꯥꯎꯁꯤꯡꯒꯤ ꯐꯪꯐꯝ ꯊꯣꯛꯄ ꯂꯩꯕꯥꯛꯁꯤꯡꯒꯤ ꯃꯅꯨꯡꯗꯒꯤ ꯂꯩꯕꯥꯛ ꯑꯃ ꯃꯥꯒꯤ ꯃꯔꯨꯞꯇ ꯄꯤꯖꯕꯅꯤ꯫ ꯑꯁꯤꯇꯅꯤ ꯑꯩꯅ ꯍꯧꯖꯤꯛ ꯈꯪꯖꯕ꯫ ꯐꯥꯕ ꯑꯣꯏꯗꯕ ꯉꯥꯡꯂꯩ꯫ ꯅꯍꯥꯛꯅ ꯈꯪꯁꯤꯟꯅꯗ꯭ꯔꯕꯅꯤꯅ ꯈꯪꯅꯅꯕ ꯍꯥꯏꯒꯦ ꯇꯥꯎ꯫ ꯀꯔꯅꯒꯤ ꯃꯒꯨꯟ ꯄꯔꯁꯨꯔꯥꯝꯒꯤ ꯁꯤꯁ꯭ꯌꯅꯤ꯫ ꯂꯤꯁꯨ ꯇꯦꯟꯁꯨꯗ ꯄꯔꯁꯨꯔꯥꯝꯒꯨꯝꯕ꯫ ꯃꯔꯝ ꯑꯁꯤꯅ ꯀꯔꯅꯕꯨ ꯑꯪꯒ ꯗꯦꯁꯀꯤ ꯅꯤꯡꯊꯧ ꯍꯥꯞꯂꯒ ꯑꯔꯖꯨꯟꯒꯤ ꯂꯝꯕꯥ ꯑꯣꯏꯍꯟꯒꯅꯤ꯫ ꯑꯔꯖꯨꯟꯕꯨ ꯀꯔꯅꯅ ꯉꯝꯒꯅꯤ꯫ ꯁꯀꯨꯅꯤꯒꯤ ꯁꯔꯧꯗ ꯗꯨꯔꯖꯣꯙꯅ ꯀꯔꯅꯕꯨ ꯑꯪꯒ ꯗꯦꯁꯀꯤ ꯄꯥꯟꯗꯣꯞꯇ ꯁꯤꯡꯅꯕꯅꯤ ꯅꯪꯒꯤ ꯅꯆꯥ ꯗꯨꯔꯖꯣꯙꯅ꯫ ꯃꯥꯒꯤ ꯊꯧꯗꯧ ꯑꯗꯨ ꯌꯥꯅꯤꯡꯗꯦ ꯍꯥꯏꯅ ꯂꯩꯕꯥꯛ ꯄ꯭ꯔꯖꯥ ꯄꯨꯝꯅꯃꯛ ꯍꯧꯔꯛꯄꯅꯤ꯫ ꯅꯍꯥꯛꯅ ꯈꯪꯅ ꯈꯪꯅ ꯈꯪꯁꯤꯟꯅꯈꯤꯗꯕꯅꯤ꯫ ꯅꯍꯥꯛꯀꯤ ꯂꯥꯏꯕꯛ ꯐꯕꯅ ꯈꯨꯠꯂꯥꯏ ꯄꯔꯤꯈꯥ ꯅꯨꯃꯤꯠ ꯑꯗꯨꯗ ꯔꯥꯅꯤ ꯀꯨꯟꯇꯤ ꯋꯥꯟꯊꯔꯛꯄꯗꯒꯤ ꯀꯔꯅ ꯑꯔꯖꯨꯟꯒꯤ ꯂꯥꯟꯁꯤꯟꯅꯕ ꯂꯦꯞꯈꯤ꯫ ꯄꯥꯟꯗꯕꯁꯤꯡꯅ ꯃꯄꯨꯛꯅꯤꯡꯗ ꯅꯍꯥꯛꯄꯨ ꯀꯌꯥꯒꯤ ꯃꯇꯤꯛ ꯋꯥꯔꯧꯈꯤ, ꯅꯍꯥꯛꯇꯤ ꯈꯪꯗꯦ꯫ ꯅꯆꯥ ꯗꯨꯔꯖꯣꯙꯅ ꯑꯔꯖꯨꯟꯒꯤ ꯂꯝꯕꯥ ꯉꯝꯕ ꯀꯔꯅ ꯐꯪꯉꯦ ꯍꯥꯏꯕꯒꯤ ꯅꯨꯡꯉꯥꯏꯕꯗ ꯅꯍꯥꯛꯁꯨ ꯇꯥꯎꯗꯨꯅ ꯂꯩꯈꯤ꯫ ꯄꯤꯇꯥꯃꯍ, ꯍꯧꯖꯤꯛ ꯀꯔꯤ ꯇꯧꯒꯅꯤ? ꯀꯔꯝꯅ ꯂꯩꯕꯥꯛꯀꯤ ꯏꯆꯥ ꯄꯥꯟꯗꯕ ꯃꯉꯥꯒꯤ ꯃꯕꯨꯛ ꯄꯦꯜꯍꯟꯒꯅꯤ? ꯂꯩꯕꯥꯛꯀꯤ, ꯄ꯭ꯔꯖꯥꯒꯤ, ꯀꯨꯔꯨꯒꯤ ꯑꯍꯜ ꯂꯃꯟꯁꯤꯡꯒꯤ ꯃꯕꯨꯛ ꯄꯦꯟꯅꯅꯕ ꯅꯆꯥ 500ꯒꯤ ꯈ꯭ꯋꯥꯏꯒꯤ ꯑꯍꯟ ꯄꯥꯟꯗꯕꯀꯤ ꯌꯨꯙꯤꯁꯊꯤꯔꯗ ꯍꯁꯇꯤꯅꯥꯒꯤ ꯌꯨꯕꯔꯥꯖ ꯊꯤꯟꯗꯣꯛꯎ꯫ ꯑꯩꯅ ꯍꯥꯏꯔꯤꯕꯁꯦ ꯂꯩꯕꯥꯛꯀꯤ ꯑꯃꯗꯤ ꯀꯨꯔꯨꯒꯤ ꯑꯍꯜ ꯂꯃꯟꯒꯤ ꯃꯍꯨꯠ ꯁꯤꯟꯗꯨꯅ ꯍꯥꯏꯔꯕꯅꯤ꯫ ꯅꯆꯥ 100ꯒꯤ ꯃꯪꯒꯣꯜ ꯂꯣꯏꯅꯅꯕ, ꯂꯩꯕꯥꯛ ꯄ꯭ꯔꯖꯥꯒꯤ ꯃꯕꯨꯛ ꯐꯥꯅꯅꯕ, ꯄꯨꯝꯅꯃꯛꯀꯤ ꯌꯥꯏꯐꯅꯕ ꯑꯩꯅ ꯍꯥꯏꯔꯤꯕꯁꯦ ꯅꯍꯥꯛꯅ ꯄꯟꯊꯕ ꯇꯧꯗꯅ ꯄꯥꯡꯊꯣꯛꯎ꯫ ꯇꯥꯛꯄꯤꯕ ꯅꯌꯥꯊꯪ ꯅꯆꯥꯅ ꯀꯣꯛꯊꯛꯇ ꯍꯥꯞꯆꯔꯦ꯫ ꯍꯌꯦꯡꯃꯛ ꯑꯩꯒꯤ ꯏꯆꯥ ꯈ꯭ꯋꯥꯏꯒꯤ ꯑꯍꯜ ꯌꯨꯙꯤꯁꯊꯤꯔꯗ ꯍꯁꯇꯤꯅꯥꯒꯤ ꯌꯨꯕꯔꯥꯖ ꯐꯝ ꯊꯤꯟꯗꯣꯛꯀꯅꯤ꯫ ꯃꯥꯅꯤ꯫ ꯀꯅꯥ ꯂꯩ? ꯃꯍꯥꯔꯥꯖ, ꯁꯅꯥꯌꯥꯊꯪ꯫ ꯍꯧꯖꯤꯛꯃꯛ ꯂꯩꯕꯥꯛ ꯁꯤꯟꯕ ꯊꯨꯡꯅ ꯁꯒꯣꯜ ꯄꯥꯎꯖꯦꯜ ꯆꯠꯍꯜꯂꯨ꯫ ꯀꯨꯔꯨ ꯔꯥꯖꯀꯨꯃꯥꯔꯁꯤꯡꯒꯤ ꯈ꯭ꯋꯥꯏꯒꯤ ꯑꯍꯜ ꯌꯨꯙꯤꯁꯊꯤꯔꯗ ꯍꯁꯇꯤꯅꯥꯒꯤ ꯌꯨꯕꯔꯥꯖ ꯑꯚꯤꯁꯦꯛ ꯇꯧꯒꯅꯤ꯫ ꯂꯣꯏꯅꯅ ꯅꯀꯨꯜꯕꯨ ꯁꯦꯅꯥꯄꯇꯤ, ꯁꯍꯗꯦꯕꯗ ꯍꯁꯇꯤꯅꯥꯒꯤ ꯄ꯭ꯔꯙꯥꯟ ꯃꯟꯇ꯭ꯔꯤ ꯍꯥꯞꯂꯒꯅꯤ꯫ ꯂꯩꯕꯥꯛ ꯃꯤꯌꯥꯝꯁꯨ ꯁꯔꯨꯛ ꯌꯥꯕꯤꯌꯨ ꯍꯥꯏꯅ ꯂꯩꯕꯥꯛ ꯁꯤꯟꯅ ꯄꯥꯎꯖꯦꯜꯂꯨ꯫ ꯌꯨꯕꯔꯥꯖ ꯌꯨꯙꯤꯁꯊꯤꯔꯒꯤ ꯖꯥꯏ! ꯌꯨꯕꯔꯥꯖ ꯌꯨꯙꯤꯁꯊꯤꯔꯒꯤ ꯖꯥꯏ! ꯄ꯭ꯔꯙꯥꯟ ꯃꯟꯇ꯭ꯔꯤ ꯁꯍꯗꯦꯕꯒꯤ ꯖꯥꯏ! ꯄ꯭ꯔꯙꯥꯟ ꯃꯟꯇ꯭ꯔꯤ ꯁꯍꯗꯦꯕꯒꯤ ꯖꯥꯏ! ꯁꯦꯅꯥꯄꯇꯤ ꯅꯀꯨꯜꯒꯤ ꯖꯥꯏ! ꯁꯦꯅꯥꯄꯇꯤ ꯅꯀꯨꯜꯒꯤ ꯖꯥꯏ! ꯏꯃꯥ ꯏꯕꯨꯡꯉꯣ ꯌꯨꯕꯔꯥꯖ! ꯍꯧꯖꯤꯛꯁꯨ ꯅꯃꯥꯛꯇ ꯌꯨꯕꯔꯥꯖ꯫ ꯑꯩꯕꯨ ꯀꯔꯦꯝꯅꯒꯅꯨ, ꯃꯥꯃ꯫ ꯀꯔꯤꯒꯤ ꯄꯨꯛꯅꯤꯡ ꯍꯟꯊꯔꯤ, ꯏꯃꯥ ꯏꯕꯨꯡꯉꯣ? ꯃꯥꯃ ꯂꯩꯔꯤ꯫ ꯅꯣꯡꯃ ꯅꯤꯅꯤ ꯑꯁꯦꯡꯕ ꯌꯨꯕꯔꯥꯖ ꯑꯃꯒꯤ ꯄꯨꯐꯝ ꯊꯣꯛꯄ ꯊꯕꯛ ꯑꯗꯨꯗꯒꯤ ꯄꯣꯊꯥꯅꯕ ꯃꯇꯝ ꯄꯤꯔꯤꯕꯅꯤ, ꯏꯁꯣꯔꯅ ꯆꯥꯟꯕꯤꯗꯨꯅ꯫ ꯑꯩꯗꯤ ꯁꯥꯎꯅꯤꯡꯕꯗꯤ ꯂꯥꯏꯔꯗꯨꯅ ꯑꯩꯒꯤ ꯏꯕꯥ ꯏꯕꯨꯡꯉꯣ ꯃꯍꯥꯔꯥꯖ ꯙ꯭ꯔꯤꯇꯔꯥꯁꯇ꯭ꯔꯕꯨ ꯌꯥꯝꯅ ꯁꯤꯡꯉꯤ ꯈꯟꯖꯔꯤꯕꯅꯤ꯫ ꯃꯥꯃ! ꯃꯄꯥꯡꯒꯜ ꯃꯊꯧꯅꯥ ꯈꯨꯠꯁꯨ ꯈꯨꯠꯂꯥꯏꯗ ꯚꯤꯝꯗꯒꯤ ꯇꯥꯗꯕ ꯅꯀꯨꯜ ꯁꯦꯅꯥꯄꯇꯤ꯫ ꯌꯥꯝꯅ ꯐꯔꯕ ꯋꯥꯅꯤ꯫ ꯍꯧꯖꯤꯛ ꯍꯁꯇꯤꯅꯥ ꯄꯨꯀꯩ ꯂꯟꯒꯩ ꯃꯌꯦꯡ ꯌꯥꯝꯅ ꯇꯥꯔꯦ꯫ ꯑꯗꯨꯅ ꯌꯨꯙꯤꯁꯊꯤꯔꯗ ꯖꯨꯕꯔꯥꯖ, ꯁꯍꯗꯦꯕꯗ ꯄ꯭ꯔꯙꯥꯟ ꯃꯟꯇ꯭ꯔꯤ, ꯅꯀꯨꯜꯗ ꯁꯦꯅꯥꯄꯇꯤ ꯄꯤꯔꯕꯗꯤ ꯚꯤꯝ ꯑꯔꯖꯨꯟ ꯑꯅꯤꯅ ꯂꯩꯄꯥꯛ ꯀꯌꯥ ꯀꯌꯥ ꯖꯣꯏ ꯇꯧꯗꯨꯅ ꯅꯤꯡꯊꯧ ꯀꯌꯥꯗꯒꯤ ꯂꯣꯏꯄꯣꯠ ꯈꯣꯝꯒꯠꯇꯨꯅ ꯃꯄꯨꯛ ꯍꯥꯡꯂꯕ ꯍꯁꯇꯤꯅꯥꯒꯤ ꯄꯨꯀꯩ ꯂꯟꯒꯩ ꯆꯣꯜꯂꯒꯅꯤ꯫ ꯄꯨꯀꯩ ꯂꯟꯒꯩ ꯆꯣꯜꯂꯕ ꯃꯇꯨꯡꯗ ꯅꯪꯒꯤ ꯃꯥꯃꯅ ꯄꯥꯟꯗꯣꯞ ꯃꯉꯥ ꯇꯥꯟꯊꯣꯛꯈ꯭ꯔꯒ ꯂꯣꯏꯔꯦ꯫ ꯀꯔꯤꯒꯤ ꯋꯥꯒꯅꯤ ꯏꯃꯥꯛꯅ? ꯃꯔꯝ ꯑꯁꯤꯅ ꯌꯨꯙꯤꯁꯊꯤꯔꯗ ꯖꯨꯕꯔꯥꯖ꯫ ꯃꯥꯃꯅ ꯍꯥꯏꯔꯤꯕ ꯋꯥꯗꯨ ꯑꯣꯏꯔꯔꯣꯏꯗꯕ ꯋꯥꯅꯤ, ꯃꯥꯃ꯫ ꯌꯨꯙꯤꯁꯊꯤꯔꯗ ꯍꯁꯇꯤꯅꯥꯒꯤ ꯖꯨꯕꯔꯥꯖ ꯁꯤꯈꯤꯕꯅ ꯍꯦꯟꯅ ꯐꯔꯕꯅꯤ ꯑꯩ꯫ ꯄꯥꯕꯨꯡꯅ ꯅꯤꯡꯊꯧ ꯑꯣꯏꯔꯤ ꯍꯥꯏꯕꯇꯅꯤ꯫ ꯂꯩꯕꯥꯛ ꯑꯁꯦ ꯃꯥꯃ ꯄꯥꯟꯗꯕ ꯃꯉꯥꯅ ꯄꯥꯟꯈ꯭ꯔꯕꯅꯤꯅꯦ꯫ ꯚꯤꯝ ꯑꯔꯖꯨꯟꯅ ꯅꯤꯡꯊꯧ ꯀꯌꯥꯗꯒꯤ ꯈꯣꯝꯒꯠꯂꯛꯄ ꯍꯤꯔꯥ, ꯃꯅꯤ, ꯃꯨꯛꯇꯥ, ꯁꯅꯥ, ꯂꯨꯄꯥ ꯀꯌꯥ ꯌꯥꯝꯕꯨꯡ ꯌꯨꯙꯤꯁꯊꯤꯔꯅ ꯄꯨꯀꯩꯗ ꯈꯔꯗꯃꯛ ꯊꯝꯂꯒ, ꯑꯌꯥꯝꯕꯅ ꯍꯁꯇꯤꯅꯥꯒꯤ ꯕ꯭ꯔꯥꯍꯃꯟ ꯕꯩꯁꯅꯕ, ꯂꯩꯇ ꯂꯥꯏꯔ ꯄ꯭ꯔꯖꯥ ꯀꯌꯥꯗ ꯅꯨꯡꯇꯤ ꯅꯨꯃꯤꯠ ꯈꯨꯗꯤꯡꯒꯤ ꯗꯥꯟ ꯇꯧꯔꯤ꯫ ꯄꯥꯕꯨꯡ ꯃꯍꯥꯔꯥꯖꯁꯨ ꯚꯤꯝ ꯑꯔꯖꯨꯟꯅ ꯇꯥꯜꯂꯛꯄ ꯂꯟꯅꯤꯅ ꯌꯨꯙꯤꯁꯊꯤꯔꯗ ꯀꯔꯤꯃꯠꯇ ꯍꯥꯏꯕ ꯉꯝꯗꯦ꯫ ꯌꯥꯝꯕꯨꯡ ꯌꯨꯙꯤꯁꯊꯤꯔꯅ ꯕ꯭ꯔꯥꯍꯃꯟ ꯄꯟꯗꯤꯠ ꯀꯌꯥꯗ ꯁꯅꯥ ꯂꯨꯄꯥ ꯗꯥꯟ ꯇꯧꯗꯨꯅ ꯃꯥꯒꯤ ꯃꯤ ꯈꯣꯝꯕ꯫ ꯑꯩꯒꯤ ꯏꯄꯥ ꯏꯕꯨꯡꯉꯣꯅ ꯃꯤꯠ ꯎꯗꯕꯅꯤꯅ ꯎꯗꯦ, ꯈꯪꯗꯦ ꯃꯗꯨꯕꯨ꯫ ꯗꯨꯔꯖꯣꯙꯟ꯫ ꯂꯩꯕꯥꯛ ꯄꯨꯝꯅꯃꯛ ꯄꯥꯟꯗꯕ ꯃꯉꯥꯕꯨ ꯊꯥꯒꯠꯄꯒꯤ ꯋꯥꯔꯤ ꯅꯠꯇꯅ ꯑꯇꯩ ꯋꯥꯔꯤ ꯁꯥꯗꯦ, ꯃꯥꯃ꯫ ꯑꯌꯨꯛ ꯅꯨꯡꯊꯤꯜ ꯅꯨꯃꯤꯗꯥꯡ ꯃꯇꯝ ꯄꯨꯝꯕꯗ ꯄꯥꯟꯗꯕꯀꯤ ꯃꯒꯨꯟ ꯁꯛꯆꯔꯒ ꯄꯦꯟꯖꯔꯤ ꯍꯁꯇꯤꯅꯥ ꯄ꯭ꯔꯖꯥ ꯄꯨꯝꯅꯃꯛ꯫ ꯃꯁꯤꯗ ꯄꯤꯇꯥꯃꯍ ꯚꯤꯁꯃ, ꯒꯨꯔꯨ ꯗ꯭ꯔꯣꯟ, ꯃꯤꯅꯥꯏ ꯃꯆꯥ ꯕꯤꯗꯨꯔꯅ ꯅꯥꯄꯜ ꯀꯥꯗꯅ ꯅꯣꯛꯂꯤ꯫ ꯑꯩꯗꯤ ꯃꯥꯃ, ꯃꯈꯣꯏꯒꯤ ꯃꯇꯧ ꯑꯁꯤ ꯌꯦꯡꯅꯤꯡꯗ꯭ꯔꯗꯨꯅ ꯑꯩꯒꯤ ꯀꯛ ꯑꯁꯤꯗꯒꯤ ꯍꯦꯟꯗ꯭ꯔꯤꯕ ꯃꯇꯝ ꯀꯨꯏꯔꯕꯅꯤ꯫ ꯃꯥꯃ꯫ ꯂꯝꯕꯤ ꯈꯨꯗꯤꯡ ꯄꯥꯟꯗꯕꯀꯤ ꯖꯣꯏ꯫ ꯅꯪꯒꯤ ꯃꯥꯃꯁꯨ ꯅꯥꯀꯣꯡ ꯑꯁꯦ ꯃꯦꯜꯂꯒ ꯈꯥꯡꯂꯕꯅꯤ꯫ ꯉꯥꯏꯍꯥꯛ ꯂꯩꯔ ꯚꯤꯝꯅ ꯅꯤꯡꯊꯧ ꯑꯗꯨ ꯖꯣꯏ ꯇꯧꯔꯦ꯫ ꯚꯤꯝꯁꯦꯟꯒꯤ ꯖꯣꯏ! ꯚꯤꯝꯁꯦꯟꯒꯤ ꯖꯣꯏ ꯂꯥꯎꯕ ꯂꯣꯏꯗ꯭ꯔꯤꯉꯩ ꯃꯈꯣꯜ ꯇꯥꯕ ꯃꯈꯩ ꯍꯁꯇꯤꯅꯥ ꯃꯊꯧ ꯂꯩꯇꯕ ꯄ꯭ꯔꯖꯥ ꯃꯌꯥꯝ ꯑꯁꯤꯅ ꯑꯃꯨꯛ ꯂꯥꯎꯔꯛꯂꯅꯤ, "ꯄꯥꯔꯊ ꯑꯔꯖꯨꯟꯒꯤ ꯖꯣꯏ!" ꯄꯥꯟꯗꯕ ꯃꯆꯤꯟ ꯃꯅꯥꯎ ꯃꯉꯥꯒꯤ ꯃꯒꯨꯟ ꯁꯛ ꯁꯣꯟꯕ ꯃꯈꯣꯏꯒꯤ ꯖꯌꯙꯅꯤ ꯂꯥꯎꯕꯅ ꯍꯁꯇꯤꯅꯥ ꯄ꯭ꯔꯖꯥꯒꯤ ꯊꯕꯛ ꯑꯣꯏꯈ꯭ꯔꯦ, ꯃꯥꯃ꯫ ꯆꯥꯕ ꯊꯛꯄ ꯆꯪꯗꯦ, ꯄꯥꯟꯗꯕ ꯃꯉꯥ ꯊꯥꯒꯠꯂꯒ ꯂꯣꯏꯔꯦ ꯃꯈꯣꯏꯒꯤ ꯊꯕꯛ꯫ ꯕꯤꯁ꯭ꯋꯙꯔ ꯚꯤꯝꯁꯦꯟꯒꯤ! ꯕꯤꯁ꯭ꯋꯙꯔ ꯚꯤꯝꯁꯦꯟꯒꯤ! ꯇꯥꯎ! ꯁꯦꯅꯥꯄꯇꯤ ꯅꯀꯨꯜꯒꯤ! ꯇꯥꯎ! ꯇꯥꯎ! ꯁꯦꯅꯥꯄꯇꯤ ꯅꯀꯨꯜꯒꯤ! ꯃꯥꯃ! ꯃꯥꯃ, ꯌꯦꯡꯉꯨ! ꯎꯔꯕ꯭ꯔꯥ, ꯃꯥꯃ? ꯎꯔꯕ꯭ꯔꯥ, ꯃꯥꯃ, ꯌꯦꯡꯉꯨ! ꯏꯕꯨꯙꯧ ꯚꯤꯁꯃꯅ ꯆꯦꯟꯊꯣꯔꯛꯇꯨꯅ, ꯆꯦꯟꯊꯣꯔꯛꯇꯨꯅ ꯚꯤꯝꯁꯦꯟꯕꯨ ꯑꯣꯛꯂꯤꯕꯁꯦ! ꯗꯨꯔꯖꯣꯙꯟ! ꯀꯣꯟꯕ ꯀꯣꯟꯕꯅꯦ, ꯆꯨꯞꯄ ꯆꯨꯞꯄꯅꯦ꯫ ꯒꯨꯔꯨꯗ꯭ꯔꯣꯟꯁꯨ ꯆꯦꯟꯊꯣꯔꯛꯂꯦ꯫ ꯅꯤꯡꯉꯥꯏ ꯃꯆꯥ ꯕꯤꯗꯨꯔꯅ ꯆꯨꯝꯅ ꯄꯥꯟꯗꯣꯞ ꯑꯣꯛꯄꯗꯒꯤ ꯍꯦꯟꯗꯣꯛꯇꯨꯅ ꯌꯨꯝꯊꯣꯡ ꯈꯨꯗꯤꯡ ꯄꯥꯟꯗꯣꯞ ꯃꯉꯥꯒꯤ ꯃꯒꯨꯟ ꯊꯥꯒꯠꯄ, ꯍꯣꯁꯇꯤꯅꯥꯒꯤ ꯌꯨꯝꯊꯣꯡ ꯈꯨꯗꯤꯡ ꯀꯣꯏꯆꯦꯟ ꯆꯦꯟꯒꯗꯕ꯫ ꯃꯥꯃ, ꯃꯥꯃ, ꯍꯥꯏꯌꯨ, ꯑꯃꯨꯛꯇ ꯍꯥꯏꯌꯨ ꯃꯥꯃ, ꯀꯔꯤ ꯀꯔꯝ ꯇꯧꯔꯒ ꯑꯩꯕꯨ ꯗꯨꯔꯖꯣꯙꯟ ꯑꯩꯕꯨ ꯍꯣꯁꯇꯤꯅꯥꯒꯤ ꯖꯨꯕꯔꯥꯖꯅꯤ ꯍꯥꯏꯅ ꯂꯥꯎꯊꯣꯛꯍꯟꯕ ꯌꯥꯒꯗꯒꯦꯅꯦ ꯃꯥꯃ? ꯗꯨꯔꯖꯣꯙꯟ꯫ ꯌꯥꯝꯕꯨꯡ ꯌꯨꯙꯤꯁꯊꯤꯔꯅ ꯖꯨꯕꯔꯥꯖ ꯑꯣꯏꯈ꯭ꯔꯕꯅꯤꯅ ꯄꯥꯕꯨꯡꯒꯤ ꯇꯨꯡꯗ ꯍꯣꯁꯇꯤꯅꯥꯒꯤ ꯃꯍꯥꯔꯥꯖ ꯌꯨꯙꯤꯁꯊꯤꯔ ꯑꯗꯨꯃꯛ ꯑꯣꯏꯈꯤꯕ ꯇꯥꯕꯅꯤ꯫ ꯃꯥꯃ, ꯅꯃꯥ ꯍꯤꯡꯅꯤꯡꯗ꯭ꯔꯦ ꯃꯥꯃ꯫ ꯍꯨ ꯆꯥꯗꯨꯅꯔ, ꯃꯩꯅꯨꯡꯗ ꯆꯣꯡꯁꯤꯟꯗꯨꯅꯔ ꯁꯤꯈꯤꯕ ꯅꯠꯇꯅ ꯎꯄꯥꯏ ꯂꯩꯇ꯭ꯔꯦ ꯃꯥꯃ꯫ ꯀꯔꯤꯒꯤ ꯁꯤꯔꯨꯒꯗꯒꯦ ꯏꯃꯥ? ꯀꯔꯤꯒꯤ ꯁꯤꯔꯨꯒꯗꯒꯦ? ꯑꯩ ꯎꯄꯥꯏ ꯂꯩꯇ꯭ꯔꯦ꯫ ꯅꯪꯒꯤ ꯃꯥꯃ ꯁꯀꯨꯅꯤ ꯍꯤꯡꯂꯤ꯫ ꯃꯥꯃ꯫ ꯑꯗꯨꯕꯨ ꯂꯨꯔꯤꯕꯗꯤ ꯒꯪꯒꯥꯅꯟꯗꯣꯟ ꯚꯤꯁꯃ, ꯀꯨꯔꯨꯒꯤ ꯑꯍꯜ ꯃꯌꯥꯝꯅ ꯄ꯭ꯔꯖꯥꯗ ꯏꯟꯁꯤꯟꯗꯨꯅ ꯃꯤꯠ ꯇꯥꯡꯕꯅ ꯅꯤꯡꯊꯧ ꯑꯣꯏꯕ ꯂꯩꯕꯥꯛꯀꯤ ꯑꯃꯥꯡꯕꯅꯤ꯫ ꯌꯨꯙꯤꯁꯊꯤꯔꯕꯨ ꯅꯤꯡꯊꯧ ꯍꯥꯞꯂꯁꯤ ꯍꯥꯏꯅ ꯄ꯭ꯔꯖꯥꯁꯤꯡꯅ ꯐꯣꯡꯅ ꯉꯥꯡꯅꯕ ꯍꯧꯔꯕꯅꯤ ꯏꯃꯥ ꯏꯕꯨꯡꯉꯣ꯫ ꯉꯥꯡꯅꯔꯤꯕꯗꯣ ꯆꯨꯝꯂꯕꯅꯤ ꯃꯥꯃ꯫ ꯄꯥꯟꯗꯣꯞ ꯃꯉꯥꯒꯤ ꯃꯄꯥꯡꯒꯜ ꯃꯊꯧꯅꯥ ꯃꯍꯩ, ꯃꯈꯣꯏꯅ ꯑꯣꯏꯔꯤꯕ ꯐꯝ ꯄꯨꯝꯅꯃꯛ ꯑꯁꯤꯅ ꯍꯣꯁꯇꯤꯅꯥ ꯃꯈꯣꯏꯅ ꯄꯥꯜꯂꯤꯕꯅꯤ꯫ ꯍꯅꯨꯕ ꯏꯕꯨꯙꯧ ꯚꯤꯁꯃ, ꯒꯨꯔꯨ ꯗ꯭ꯔꯣꯟ, ꯔꯥꯖꯒꯨꯔꯨ ꯀ꯭ꯔꯤꯄ, ꯕꯤꯗꯨꯔ, ꯃꯈꯣꯏꯅ ꯄꯥꯟꯗꯣꯞ ꯃꯉꯥꯇꯕꯨ ꯃꯆꯥꯅꯤ ꯃꯁꯨꯅꯤ ꯈꯜꯂꯤ꯫ ꯃꯥꯃ ꯏꯆꯤꯜ ꯏꯅꯥꯎ ꯑꯩꯈꯣꯏ 100ꯕꯨ ꯃꯤ ꯑꯣꯏꯅ ꯈꯟꯗꯦꯅꯦ ꯃꯥꯃ꯫ ꯃꯈꯣꯏꯅ ꯃꯤꯆꯪ ꯃꯤꯈꯥꯏ ꯅꯥꯏꯗ꯭ꯔꯕꯗꯤ ꯏꯆꯤꯜ ꯏꯅꯥꯎ 100ꯒꯤ ꯃꯅꯨꯡꯗ ꯐꯝ ꯑꯃꯈꯛꯇ ꯑꯣꯏꯔꯕꯁꯨ ꯄꯤꯕ ꯌꯥꯏꯅ ꯃꯥꯃ꯫ ꯗꯨꯔꯖꯣꯙꯟ ꯍꯤꯡꯕꯒꯤ ꯀꯥꯟꯅꯗꯦ ꯃꯥꯃ꯫ ꯃꯥꯃꯒꯤ ꯋꯥ ꯇꯥꯈꯣ꯫ ꯃꯥꯃꯒꯤ ꯋꯥꯁꯦ ꯄꯨꯡ ꯆꯪꯅ ꯇꯥꯈꯣ꯫ ꯃꯇꯥꯡ ꯑꯁꯤ ꯁꯥꯎꯕ ꯌꯥꯗꯦ꯫ ꯍꯔꯥꯎ ꯍꯔꯥꯎ ꯃꯈꯣꯏꯕꯨ ꯍꯦꯟꯅ ꯊꯥꯒꯠꯀꯗꯕꯅꯤ꯫ ꯀꯔꯤꯅꯣ? ꯃꯈꯣꯏꯒꯤ ꯖꯣꯏ ꯂꯥꯎꯒꯗꯕꯅꯤ꯫ ꯀꯔꯤ? ꯈꯠꯅ ꯆꯩꯅꯕ ꯇꯧꯗꯅ ꯚꯤꯝ ꯑꯔꯖꯨꯟꯅ ꯋꯥꯅ ꯅꯤꯡꯊꯧ ꯀꯌꯥꯒ ꯂꯥꯟꯊꯦꯡꯅꯗꯨꯅ ꯈꯣꯝꯂꯛꯄ ꯂꯣꯏꯄꯣꯠ ꯏꯃꯥꯒꯤꯅꯤ, ꯅꯪꯒꯤꯅꯤ꯫ ꯅꯅꯥꯎ ꯑꯅꯤꯅ ꯋꯥꯅ ꯄꯨꯖꯔꯛꯄꯒꯤ ꯗꯥꯟ ꯈꯔ ꯇꯧꯖꯕ ꯇꯧꯖꯁꯅꯨ, ꯀꯩꯗꯧꯕ? ꯀꯔꯝꯅ ꯃꯥꯃ? ꯀꯔꯝꯅ ꯑꯩꯒꯤ ꯑꯣꯏꯕ ꯌꯥꯒꯅꯤ? ꯂꯧꯁꯤꯡꯕ ꯃꯥꯃ, ꯅꯃꯥꯛꯇ ꯇꯥꯛꯄꯤꯌꯨ꯫ ꯃꯥꯃꯅ ꯁꯤꯟꯕ ꯍꯥꯏꯕꯗ ꯌꯥꯎ, ꯏꯃꯥ ꯏꯕꯨꯡꯉꯣ꯫ ꯀꯔꯤ ꯑꯃꯠꯇ ꯋꯥꯗꯅ ꯄꯨꯔꯛꯄ ꯂꯟ ꯄꯨꯝꯅꯃꯛ ꯅꯪꯒꯤ ꯑꯣꯏꯍꯟꯒꯅꯤ꯫ ꯀꯔꯤ? ꯅꯪꯒꯤ ꯃꯥꯃ ꯁꯣꯀꯨꯅꯤ ꯂꯩꯔꯤ꯫ ꯍꯣꯁꯇꯤꯅꯥꯒꯤ ꯄꯨꯀꯩ ꯂꯟꯒꯩ ꯃꯄꯨꯡ ꯐꯥꯅ ꯆꯣꯟꯈꯤꯁꯅꯨ꯫ ꯃꯄꯨꯡ ꯐꯥꯔꯕ ꯃꯇꯝꯗ ꯇꯥꯟꯊꯣꯛꯈ꯭ꯔꯒ ꯂꯣꯏꯔꯦꯗꯅ ꯏꯃꯥꯛꯁꯤꯗꯤ꯫ ꯃꯥꯃ꯫ ꯁꯣꯀꯨꯅꯤꯗ ꯀꯔꯤ ꯂꯩꯇꯕ ꯊꯕꯛꯅꯤ, ꯏꯃꯥ ꯏꯕꯨꯡꯉꯣ ꯖꯨꯕꯔꯥꯖ ꯗꯨꯔꯖꯣꯙꯟꯅ ꯇꯧꯒꯗꯕ ꯃꯥꯃ! ꯍꯥꯏ꯫ ꯅꯃꯥꯛꯇ ꯃꯤꯀꯨꯞ ꯑꯁꯤꯗ ꯖꯨꯕꯔꯥꯖ ꯍꯥꯏꯅ ꯀꯧꯕꯤꯒꯅꯨ, ꯃꯥꯃ꯫ ꯗꯨꯔꯖꯣꯙꯟ꯫ ꯀꯅꯥꯒꯨꯝꯕꯅ ꯇꯥꯈ꯭ꯔꯒ ꯅꯣꯛꯅꯈꯤꯒꯅꯤ꯫ ꯏꯃꯥꯛꯁꯤꯗꯤ꯫ ꯑꯩ ꯏꯀꯥꯏ꯫ ꯍꯦꯔꯥ, ꯏꯃꯥꯛꯁꯤꯗꯤ꯫ ꯑꯣꯏꯐꯝ ꯊꯣꯛꯇꯕ ꯌꯨꯙꯤꯁꯇꯤꯔꯕꯨ ꯍꯣꯁꯇꯤꯅꯥꯒꯤ ꯖꯨꯕꯔꯥꯖ ꯍꯥꯞꯄꯗꯤ ꯄ꯭ꯔꯖꯥꯁꯤꯡꯒꯤ ꯃꯄꯨꯛ ꯄꯦꯟꯅꯅꯕꯅꯤ, ꯂꯩꯄꯥꯛꯀꯤ ꯏꯔꯥꯡꯁꯨ ꯅꯦꯝꯅꯅꯕꯅꯤ꯫ ꯌꯨꯙꯤꯁꯇꯤꯔꯕꯨ ꯖꯨꯕꯔꯥꯖ ꯍꯥꯞꯂꯒ ꯅꯅꯥꯎꯁꯤꯡꯗ ꯐꯝ ꯄꯤꯔꯒ ꯚꯤꯝ ꯑꯔꯖꯨꯟꯕꯨ ꯅꯤꯡꯊꯧꯁꯤꯡꯗꯒꯤ ꯁꯅꯥ ꯂꯨꯄꯥ ꯂꯟ ꯃꯌꯥꯝ ꯑꯃ ꯈꯣꯝꯍꯜꯂꯒ ꯍꯣꯁꯇꯤꯅꯥꯒꯤ ꯄꯨꯀꯩ ꯂꯟꯒꯩ ꯆꯣꯟꯅꯅꯕ ꯁꯤꯟꯕ ꯏꯕꯥ ꯏꯕꯨꯡꯉꯣ ꯃꯍꯥꯔꯥꯖ ꯙ꯭ꯔꯤꯇꯔꯥꯁꯇꯒꯤ ꯐꯔꯕ ꯊꯧꯁꯤꯜꯅꯤ꯫ ꯏꯃꯥꯒꯤꯗꯤ ꯌꯥꯝꯅ ꯐꯔꯕꯅꯤ꯫ ꯂꯟ ꯈꯣꯝꯕ ꯇꯥꯔꯕꯗꯤ ꯂꯥꯟꯊꯦꯡꯅꯕ, ꯂꯥꯟꯊꯦꯡꯅꯕ ꯍꯥꯏꯕꯁꯤꯗꯤ ꯆꯨꯝꯅ ꯃꯥꯏꯊꯤꯕ ꯆꯣꯞꯄꯗ ꯅꯠꯇꯅ ꯊꯋꯥꯏ ꯃꯥꯡꯒꯗꯧꯔꯤ꯫ ꯃꯥꯃ꯫ ꯂꯥꯟꯕꯨ ꯅꯨꯡꯉꯥꯏꯕ ꯊꯕꯛꯂꯅꯦ ꯏꯃꯥ ꯏꯕꯨꯡꯉꯣ? ꯑꯄꯪꯕ ꯚꯤꯝ ꯑꯔꯖꯨꯟ ꯂꯥꯟ ꯆꯠꯆꯁꯅꯨ, ꯂꯣꯏꯄꯣꯠ ꯃꯌꯥꯝ ꯑꯃ ꯈꯣꯝꯒꯠꯁꯅꯨ, ꯏꯃꯥ ꯏꯕꯨꯡꯉꯣ ꯖꯨꯕꯔꯥꯖ꯫ ꯃꯥꯃ! ꯑꯩꯉꯣꯟꯗ ꯖꯨꯕꯔꯥꯖ ꯀꯧꯕꯁꯦ ꯃꯀꯨ ꯃꯃꯥꯛꯅ ꯇꯧꯖꯕ ꯁꯥꯔꯤꯕꯁꯦ ꯍꯥꯏꯅ ꯅꯣꯛꯅꯈꯤꯒꯅꯤ ꯍꯥꯏꯕꯅꯤꯅꯦ ꯍꯣꯁꯇꯤꯅꯥꯒꯤ ꯄ꯭ꯔꯖꯥꯅ꯫ ꯀꯔꯤꯒꯤ ꯅꯣꯛꯅꯒꯗꯧꯔꯤꯕ? ꯍꯣꯁꯇꯤꯅꯥꯁꯤꯕꯨ ꯄꯥꯟꯗꯣꯞꯀꯤ ꯃꯤ ꯉꯥꯛꯇꯔꯣ? ꯏꯀꯨ ꯏꯃꯥꯛꯀꯤꯗꯤ ꯃꯤ ꯂꯩꯇ꯭ꯔꯕ꯭ꯔꯣ? ꯚꯤꯝ ꯑꯔꯖꯨꯟꯅ ꯇꯥꯜꯂꯛꯄ ꯁꯅꯥ ꯂꯨꯄꯥ ꯃꯌꯥꯝ ꯑꯁꯤ ꯑꯩꯈꯣꯏꯒꯤ ꯃꯤꯁꯤꯡꯗ, ꯃꯟꯇ꯭ꯔꯤꯁꯤꯡꯗ ꯌꯦꯟꯊꯣꯛꯀꯅꯤ꯫ ꯃꯥꯃ꯫ ꯂꯩꯇ ꯂꯥꯏꯔ ꯄ꯭ꯔꯖꯥ ꯀꯌꯥ ꯄꯤꯖ ꯄꯤꯊꯛ ꯇꯧꯒꯅꯤ꯫ ꯌꯨꯝ ꯈꯨꯗꯤꯡꯗ ꯁꯅꯥ ꯂꯨꯄꯥ ꯌꯦꯜꯂꯒ ꯍꯥꯏꯍꯟꯒꯗꯕꯅꯤ꯫ ꯖꯨꯕꯔꯥꯖꯗꯤ ꯗꯨꯔꯖꯣꯙꯟ ꯑꯣꯏꯐꯝ ꯊꯣꯛꯄꯅꯤ꯫ ꯌꯨꯙꯤꯁꯇꯤꯔꯗ ꯃꯟꯇ꯭ꯔꯤ ꯑꯣꯏꯍꯟꯕ ꯑꯩꯈꯣꯏ ꯌꯥꯏ꯫ ꯍꯧꯖꯤꯛ ꯍꯧꯖꯤꯛꯀꯤ ꯅꯤꯡꯊꯧꯒꯤ ꯃꯆꯥ ꯗꯨꯔꯖꯣꯙꯟꯕꯨ ꯖꯨꯕꯔꯥꯖ ꯑꯣꯏꯍꯟꯒꯗꯕꯅꯤ ꯍꯥꯏꯅ ꯂꯝꯕꯤꯗ, ꯁꯣꯔꯣꯛꯇ ꯂꯥꯎ ꯈꯣꯡꯍꯟꯒꯗꯕꯅꯤ꯫ ꯃꯥꯃ꯫ ꯁꯅꯥ ꯂꯨꯄꯥ ꯁꯦꯟꯅ ꯉꯝꯗꯕ ꯀꯔꯤꯕꯨ ꯂꯩꯕꯒꯦꯅꯦ, ꯏꯃꯥ ꯃꯥꯃ, ꯅꯤꯡꯊꯧ? ꯖꯨꯕꯔꯥꯖ ꯐꯥꯎꯕ ꯃꯨꯟꯕꯤꯈ꯭ꯔꯕ ꯅꯃꯥꯛꯇ ꯅꯤꯡꯊꯧ, ꯃꯥꯃ, ꯃꯤ ꯇꯥꯈꯤꯅꯤꯅꯦ, ꯃꯥꯃ꯫ ꯑꯃꯨꯛꯁꯨ ꯍꯥꯏꯔꯤ, ꯏꯃꯥ ꯅꯤꯡꯊꯧ꯫ ꯃꯥꯃ꯫ ꯅꯤꯡꯊꯧ ꯅꯠꯇꯅ ꯀꯔꯅꯕꯨ ꯇꯣꯜꯂꯕ ꯁꯨꯗ꯭ꯔꯀꯔꯅꯕꯨ ꯑꯪꯒꯗꯦꯁꯀꯤ ꯅꯤꯡꯊꯧ ꯍꯥꯞꯄ ꯉꯝꯕ ꯀꯅꯥ ꯂꯩ? ꯒꯪꯒꯥꯅꯟꯗꯣꯟ ꯚꯤꯁꯃꯅ ꯉꯝꯕ꯭ꯔꯣ? ꯑꯁꯇ꯭ꯔꯒꯨꯔꯨ ꯗ꯭ꯔꯣꯅ ꯉꯝꯕ꯭ꯔꯥ? ꯏꯃꯥꯛꯇꯅ ꯉꯝꯕ ꯅꯠꯇ꯭ꯔꯅꯦ, ꯏꯃꯥ ꯅꯤꯡꯊꯧ? ꯃꯥꯃ꯫ ꯂꯩꯄꯥꯛ ꯄꯨꯝꯕ ꯆꯣꯟꯅ ꯇꯤꯜꯂꯕ ꯈꯨꯠꯂꯥꯏ ꯄꯔꯤꯈꯥ ꯅꯨꯃꯤꯠꯇꯨ ꯅꯠꯇ꯭ꯔꯅꯦ? ꯃꯥꯃ꯫ ꯀꯔꯅꯕꯨ ꯑꯪꯒꯗꯦꯁꯀꯤ ꯅꯤꯡꯊꯧ ꯍꯥꯞꯈꯤꯕ? ꯑꯗꯨꯕꯨꯗꯤ ꯃꯥꯃ, ꯅꯃꯍꯥꯛ ꯗꯨꯔꯖꯣꯙꯟꯅꯤꯗꯅ꯫ ꯃꯇꯝꯗꯨꯗ ꯚꯤꯁꯃ, ꯗ꯭ꯔꯣꯟ, ꯀ꯭ꯔꯤꯄ ꯊꯤꯡꯅꯅꯕ ꯐꯅ ꯀꯟꯅ ꯍꯣꯠꯅꯖꯩ꯫ ꯃꯈꯣꯏꯅ ꯉꯝꯈꯤꯕꯔꯣ, ꯏꯃꯥ ꯅꯤꯡꯊꯧꯕꯨ? ꯃꯥꯃ꯫ ꯏꯃꯥ ꯅꯤꯡꯊꯧꯗꯅ ꯉꯝꯕ꯫ ꯃꯥꯃ, ꯍꯧꯖꯤꯛ ꯈ꯭ꯋꯥꯏꯗꯒꯤ ꯂꯨꯔꯤꯕꯗꯤ ꯄꯥꯟꯗꯣꯞꯄꯨ ꯀꯔꯝ ꯇꯧꯅ ꯃꯥꯡꯍꯟꯒꯅꯤ? ꯃꯁꯤ ꯍꯧꯖꯤꯛꯇꯤ ꯂꯩꯕꯥꯛ ꯄꯨꯝꯅꯃꯛ ꯃꯈꯣꯏꯒꯤ ꯑꯣꯏꯈ꯭ꯔꯦ꯫ ꯑꯆꯧꯕ ꯐꯝ ꯃꯈꯩꯁꯨ ꯃꯈꯣꯏꯅ ꯂꯣꯏꯅ ꯄꯥꯏꯈ꯭ꯔꯦ꯫ ꯌꯨꯙꯤꯁꯊꯤꯔꯅ ꯖꯨꯕꯔꯥꯖ, ꯅꯀꯨꯜꯅ ꯁꯦꯅꯥꯄꯇꯤ, ꯁꯍꯗꯦꯕꯅ ꯑꯊꯣꯏꯕ ꯄ꯭ꯔꯙꯥꯟ ꯃꯟꯇ꯭ꯔꯤ꯫ ꯀꯔꯤꯁꯨ ꯂꯩꯇꯦ, ꯏꯃꯥ ꯅꯤꯡꯊꯧ꯫ ꯃꯥꯃꯒꯤ ꯋꯥ ꯇꯥꯎ꯫ ꯃꯥꯃ꯫ ꯋꯥꯐꯝ ꯑꯁꯤ ꯏꯆꯦ ꯏꯕꯦꯝꯃ ꯃꯍꯥꯔꯥꯅꯤ ꯒꯟꯙꯥꯔꯤ ꯇꯥꯍꯟꯗꯅ ꯏꯕꯥ ꯏꯕꯨꯡꯉꯣ ꯃꯍꯥꯔꯥꯖꯗ ꯂꯩꯕ ꯃꯇꯝꯗ ꯏꯃꯥꯛꯅ ꯅꯄꯥꯕꯨꯡ ꯃꯍꯥꯔꯥꯖꯗ ꯍꯥꯏꯒꯗꯕꯅꯤ꯫ ꯀꯔꯤ ꯋꯥꯐꯝꯅꯣ, ꯃꯥꯃ? ꯄꯥꯟꯗꯣꯞ ꯃꯉꯥꯅ ꯍꯣꯁꯇꯤꯅꯥꯗ ꯂꯩꯔꯤꯕ ꯃꯈꯩ ꯅꯆꯥ 100ꯕꯨ ꯀꯅꯥꯅꯁꯨ ꯁꯤꯡꯊꯥꯅꯔꯔꯣꯏ꯫ ꯑꯉꯝ ꯑꯊꯧ ꯄꯨꯝꯅꯃꯛꯁꯨ ꯑꯩꯈꯣꯏꯕꯨ ꯊꯑꯣꯏꯕꯤꯗ꯭ꯔꯦ ꯍꯥꯏꯕ ꯄꯥꯕꯨꯡ ꯃꯍꯥꯔꯥꯖꯗꯤ ꯈꯪꯕꯤꯗ꯭ꯔꯦ꯫ ꯅꯆꯥ 100ꯒꯤ ꯌꯦꯡꯕꯤꯗꯨꯅ ꯄꯥꯟꯗꯣꯞ ꯃꯉꯥꯕꯨ ꯍꯣꯁꯇꯤꯅꯥꯗꯒꯤ ꯂꯥꯞꯅ ꯊꯝꯕꯤꯈꯣ꯫ ꯑꯩꯈꯣꯏꯒꯤ ꯂꯩꯔꯤꯕ ꯂꯩꯕꯥꯛꯁꯤꯡꯒꯤ ꯃꯅꯨꯡꯗ ꯈ꯭ꯋꯥꯏꯗꯒꯤ ꯆꯥꯎꯈꯠꯇꯕ ꯃꯤꯑꯣꯏꯅ ꯊꯟꯅ ꯂꯩꯕ ꯃꯐꯝ ꯑꯃ ꯈꯜꯂꯒ ꯄꯥꯟꯗꯣꯞ ꯃꯉꯥꯒꯤ ꯁꯔꯨꯛ ꯇꯝꯕꯤꯈꯣ꯫ ꯃꯐꯝ ꯑꯗꯨꯗ ꯃꯈꯣꯏꯕꯨ ꯂꯩꯍꯟꯕꯤꯌꯨ꯫ ꯑꯩꯈꯣꯏ ꯂꯩꯇ꯭ꯔꯕꯗꯤ ꯅꯆꯥꯁꯤꯡꯕꯨ ꯍꯣꯁꯇꯤꯅꯥ ꯄ꯭ꯔꯖꯥꯅ ꯁꯤꯡꯊꯥꯅꯔꯛꯀꯅꯤ꯫ ꯑꯁꯨꯝꯅ ꯅꯄꯥꯕꯨꯡ ꯃꯍꯥꯔꯥꯖꯗ ꯊꯃꯣꯏ ꯁꯣꯛꯅ ꯍꯥꯏꯕꯤꯒꯗꯕꯅꯤ꯫ ꯂꯩꯄꯥꯛ ꯑꯁꯤꯗꯒꯤ ꯆꯠꯈꯤꯅꯕ ꯇꯛꯁꯤꯟꯕꯤꯒꯗꯕꯅꯤ꯫ ꯅꯄꯥꯕꯨꯡ ꯏꯕꯨꯡꯉꯣ ꯙ꯭ꯔꯤꯇꯔꯥꯁꯇ꯭ꯔ ꯁꯣꯏꯗꯅ ꯌꯥꯒꯅꯤ, ꯏꯃꯥ꯫ ꯆꯨꯝꯃꯤ, ꯃꯥꯃ꯫ ꯆꯨꯝꯃꯤ꯫ ꯃꯈꯣꯏꯅ ꯍꯣꯁꯇꯤꯅꯥꯗ ꯍꯦꯛ ꯂꯩꯔꯤ ꯃꯈꯩꯗꯤ ꯅꯃꯍꯥꯛꯀꯤ ꯏꯖꯠ, ꯁꯟꯃꯥꯟ, ꯃꯥꯟ, ꯃꯔꯖꯗꯥ ꯑꯃꯠꯇ ꯂꯩꯔꯔꯣꯏ꯫ ꯄꯥꯟꯗꯣꯞ ꯃꯉꯥꯅ ꯑꯇꯣꯞꯄ ꯂꯩꯕꯥꯛꯇ ꯂꯩꯍꯟꯈ꯭ꯔꯕꯗꯇ ꯑꯩꯍꯥꯛ ꯁꯥꯟꯇꯤ ꯐꯪꯒꯅꯤ, ꯄꯣꯊꯥꯕ ꯐꯪꯒꯅꯤ꯫ ꯅꯠꯇ꯭ꯔꯕꯗꯤ ꯄ꯭ꯔꯖꯥꯁꯤꯡꯅ ꯄꯥꯟꯗꯣꯞꯀꯤ ꯃꯇꯤꯛ ꯃꯒꯨꯟ ꯁꯛ ꯁꯣꯟꯕ ꯃꯈꯣꯏꯒꯤ ꯖꯣꯏꯙꯅꯤꯗ ꯑꯩꯍꯥꯛ ꯉꯥꯎꯗꯨꯅ ꯆꯠꯂꯛꯀꯅꯤ꯫ ꯌꯥꯝꯕꯨꯡ ꯌꯨꯙꯤꯁꯊꯤꯔ, ꯑꯔꯖꯨꯟ, ꯁꯍꯗꯦꯕ, ꯅꯀꯨꯜ, ꯑꯩꯍꯥꯛ ꯃꯈꯣꯏꯕꯨ ꯁꯥꯎꯗꯦ, ꯃꯥꯃ꯫ ꯗꯨꯔꯖꯣꯙꯟ꯫ ꯚꯤꯝ, ꯚꯤꯝꯒꯤ ꯃꯁꯛ ꯍꯦꯛ ꯎꯕꯗ ꯃꯥꯃ ꯑꯩ ꯂꯩꯐꯝ ꯈꯪꯗꯦ꯫ ꯃꯍꯥꯛꯄꯨ ꯑꯉꯝꯕ ꯎꯄꯥꯏꯅ ꯍꯥꯠꯀꯅꯤ, ꯃꯥꯡꯍꯟꯒꯅꯤ꯫ ꯃꯥꯃ, ꯚꯤꯝꯕꯨ ꯃꯇꯧ ꯀꯔꯝꯅ ꯎꯠ ꯑꯣꯏꯅ ꯃꯥꯡꯍꯟꯕ ꯌꯥꯒꯅꯤ? ꯏꯃꯥꯛꯁꯤꯗꯤ ꯌꯥꯝꯅ ꯂꯥꯏꯈ꯭ꯔꯕ ꯋꯥꯅꯤ꯫ ꯂꯨꯔꯤꯕꯗꯤ ꯀꯅꯥ ꯈꯪꯍꯟꯕ ꯌꯥꯗꯕ, ꯏꯆꯦ ꯏꯕꯦꯝꯃ ꯃꯍꯥꯔꯥꯅꯤ ꯒꯟꯙꯥꯔꯤ ꯐꯥꯎꯕ ꯈꯪꯍꯟꯕ ꯌꯥꯗꯦ, ꯗꯨꯔꯖꯣꯙꯟ꯫ ꯃꯥꯃ꯫ ꯅꯪꯒꯤ ꯃꯥꯃꯅ ꯍꯥꯏꯒꯗꯧꯔꯤꯕ ꯋꯥ ꯑꯁꯤ ꯃꯥꯃ꯫ ꯌꯥꯝꯅ ꯆꯦꯛꯁꯤꯟꯅ ꯇꯥꯎ꯫ ꯊꯕꯛ ꯑꯁꯤ ꯄꯥꯡꯊꯣꯛꯄ ꯉꯝꯕ ꯃꯤ ꯑꯗꯨꯗ ꯃꯇꯤꯛ ꯆꯥꯕ ꯁꯅꯥ ꯂꯨꯄꯥ ꯏꯀꯥꯏ ꯈꯨꯝꯅꯔꯕ ꯐꯝ ꯄꯥꯏꯍꯟꯒꯗꯕꯅꯤ, ꯄꯤꯒꯗꯕꯅꯤ ꯅꯄꯥꯕꯨꯡ ꯃꯍꯥꯔꯥꯖꯅ꯫ ꯀꯔꯤ ꯀꯔꯝꯅ, ꯀꯔꯤ ꯀꯔꯝꯅ ꯄꯥꯟꯗꯕ ꯃꯉꯥ ꯎꯠ ꯑꯣꯏꯍꯟꯁꯤꯒꯦ, ꯃꯥꯃ? ꯏꯕꯥ ꯏꯕꯨꯡꯉꯣ ꯃꯍꯥꯔꯥꯖꯅ꯫ ꯇꯥꯎ, ꯍꯥꯏꯕꯤꯌꯨ, ꯃꯥꯃ꯫ ꯇꯥꯎ, ꯗꯨꯔꯖꯣꯙꯟ꯫ ꯏꯕꯥ ꯏꯕꯨꯡꯉꯣ ꯃꯍꯥꯔꯥꯖꯅ ꯃꯈꯣꯏꯒꯤ ꯂꯩꯄꯥꯛ ꯇꯣꯉꯥꯟꯅ ꯄꯤꯔꯅꯤ ꯍꯦꯛ ꯌꯥꯕꯒ꯫ ꯃꯃꯤꯠ ꯃꯅꯥ ꯌꯥꯝꯅ ꯁꯤꯡꯕ, ꯃꯇꯤꯛ ꯆꯥꯕ ꯃꯤ ꯑꯃꯕꯨ ꯃꯇꯤꯛ ꯆꯥꯕ ꯐꯝꯒ ꯂꯣꯏꯅꯅ ꯁꯅꯥ ꯂꯨꯄꯥ ꯀꯌꯥ ꯄꯤꯔꯒ ꯌꯥꯝꯅ ꯐꯖꯕ ꯃꯑꯣꯡꯗ ꯃꯈꯣꯏꯒꯤ ꯂꯩꯅꯅꯕ ꯀꯣꯅꯨꯡ ꯑꯃ ꯁꯥꯒꯗꯕꯅꯤ꯫ ꯀꯣꯅꯨꯡ? ꯌꯨꯝ ꯑꯗꯨꯒꯤ ꯆꯥꯎꯔꯕ ꯌꯨꯝꯕꯤ, ꯐꯩꯔꯦꯜ, ꯎꯈꯣꯡ ꯃꯆꯥ ꯄꯨꯝꯅꯃꯛ ꯆꯥ, ꯘꯤ, ꯊꯥꯎꯅ ꯍꯥꯜꯂꯒ ꯁꯥꯒꯗꯕ ꯀꯣꯅꯨꯡꯅꯤ꯫ ꯃꯩ ꯍꯦꯛ ꯆꯨꯕꯗ ꯃꯐꯝ ꯑꯗꯨꯗꯒꯤ ꯀꯅꯥ ꯆꯦꯟꯕ ꯉꯝꯗꯅꯕ ꯃꯩꯅ ꯆꯥꯛꯇꯨꯅ ꯎꯠ ꯑꯣꯏꯅꯅꯕ, ꯀꯔꯤꯒꯨꯝꯕ ꯇꯧꯉꯝꯗꯕ ꯂꯩꯇꯕ ꯚꯤꯝꯅ ꯆꯣꯡꯊꯣꯛꯈꯤꯕ ꯉꯝꯗꯅꯕ ꯀꯣꯅꯨꯡ ꯑꯗꯨꯒꯤ, ꯌꯨꯝ ꯑꯗꯨꯒꯤ ꯑꯀꯣꯏꯕꯗ ꯚꯤꯝꯅ ꯆꯣꯡꯕ ꯉꯝꯗꯅꯕ ꯑꯆꯧꯕ ꯑꯔꯨꯕ ꯊꯥꯡꯒꯕꯥꯠ ꯑꯃ ꯇꯧꯒꯅꯤ꯫ ꯘꯤ ꯊꯥꯎꯅ ꯊꯥꯡꯒꯕꯥꯠ ꯑꯗꯨ ꯊꯜꯍꯟꯒꯅꯤ꯫ ꯚꯤꯝꯅ ꯆꯦꯟꯊꯣꯔꯛꯄꯗ ꯊꯥꯡꯒꯕꯥꯠ ꯑꯗꯨꯗ ꯇꯥꯗꯨꯅ ꯃꯩꯅ ꯆꯥꯛꯇꯨꯅ ꯎꯠ ꯑꯣꯏꯅꯅꯕ, ꯀꯅꯥ ꯈꯪꯗꯅꯕ ꯊꯥꯡꯒꯕꯥꯠ ꯑꯗꯨꯒꯤ ꯃꯊꯛꯇ ꯎꯄꯥꯛ, ꯃꯊꯛꯇ ꯄꯥꯅ ꯂꯩꯄꯥꯛ ꯁꯤꯔꯒ ꯐꯖꯔꯕ ꯅꯥꯄꯤ ꯊꯥꯒꯅꯤ꯫ ꯃꯩ ꯍꯦꯛ ꯆꯨꯕꯗ ꯄꯟꯆ ꯄꯥꯟꯗꯕ ꯃꯃꯥ ꯂꯨꯈ꯭ꯔꯥꯕꯤꯒ ꯀꯣꯟꯅꯅ ꯎꯠ ꯑꯣꯏꯅ ꯇꯨꯝꯒꯅꯤ꯫ ꯀꯗꯥꯏꯗꯅꯣ, ꯀꯗꯥꯏꯗꯅꯣ ꯃꯈꯣꯏꯅ ꯆꯦꯟꯗꯨꯅ ꯍꯤꯡꯒꯗꯕ? ꯁꯣꯏꯗ꯭ꯔꯦ ꯃꯥꯃ, ꯁꯣꯏꯗꯅ ꯎꯠ ꯑꯣꯏꯅ ꯇꯨꯝꯂꯅꯤ꯫ ꯑꯩꯅ ꯄꯥꯕꯨꯡ ꯃꯍꯥꯔꯥꯖꯗ ꯌꯥꯅꯕ ꯍꯥꯏꯒꯅꯤ꯫ ꯌꯥꯗ꯭ꯔꯒꯅ ꯑꯩꯒꯤ ꯊꯋꯥꯏ ꯊꯥꯒꯅꯤ꯫ ꯃꯁꯤ ꯑꯩꯒꯤ ꯑꯔꯦꯞꯄ ꯋꯥꯅꯤ ꯃꯥꯃ꯫ ꯑꯐꯕ ꯊꯕꯛꯇ ꯃꯇꯝ ꯃꯥꯡꯍꯟꯕ ꯀꯥꯟꯅꯗꯦ꯫ ꯉꯁꯤꯃꯛ ꯄꯥꯕꯨꯡ ꯃꯍꯥꯔꯥꯖꯗ ꯍꯥꯏꯒꯅꯤ꯫ ꯉꯁꯤ ꯅꯠꯇꯦ, ꯍꯧꯖꯤꯛꯃꯛ ꯍꯥꯏꯒꯅꯤ꯫ ꯃꯥꯃ, ꯆꯥ ꯘꯤ ꯊꯥꯎꯅ ꯊꯟꯅ ꯍꯥꯟꯕ ꯀꯣꯅꯨꯡ, ꯃꯩ ꯍꯦꯛ ꯆꯨꯕꯗ ꯃꯤꯠꯀꯨꯞꯇ ꯇꯨꯝꯅ ꯆꯥꯛꯀꯗꯕ ꯄꯥꯟꯗꯣꯞ ꯃꯉꯥ, ꯃꯃꯥꯒ ꯂꯣꯏꯅꯅ ꯎꯠ ꯑꯣꯜꯂꯒꯗꯕ꯫ ꯗꯨꯔꯖꯣꯙꯟꯒꯤ ꯌꯦꯛꯅ ꯇꯤꯡꯈꯪ ꯂꯩꯔꯔꯣꯏ꯫ ꯏꯅꯥꯎ 99ꯒ ꯂꯣꯏꯅꯅ ꯏꯅꯤꯡ ꯇꯝꯅ ꯄꯥꯟꯒꯅꯤ꯫ ꯆꯠꯂꯦ, ꯆꯠꯂꯦ ꯃꯥꯃ, ꯑꯩ ꯄꯥꯕꯨꯡ ꯃꯍꯥꯔꯥꯖꯒꯤ ꯅꯥꯛꯇ꯫ अग्निजो गर्गशैवम् अस्त्रपाणिर्दहन् अप्पः खेत्रदार अपहरिच्चो शरेत्य आततायिन्। ꯃꯩꯅꯨꯡꯗ ꯅꯠꯇ꯭ꯔꯒ ꯍꯨ ꯄꯤꯖꯗꯨꯅ ꯅꯠꯇ꯭ꯔꯒ ꯈꯨꯠꯂꯥꯏ ꯂꯧꯅꯝ ꯇꯧꯗꯨꯅ ꯃꯔꯜ ꯃꯊꯨꯝ ꯇꯨꯝꯅ ꯃꯥꯡꯍꯟ ꯁꯤꯡꯍꯥꯁꯟ, ꯁꯝꯄꯇꯤ, ꯅꯨꯄꯤ ꯑꯉꯥꯡ ꯁꯣꯛꯅ ꯑꯇꯇꯥꯏ ꯇꯔꯨꯛꯇ ꯄꯥꯟꯗꯣꯞ ꯈꯨꯠꯁꯥꯎꯍꯜꯂꯨ꯫ ꯃꯗꯨꯗ ꯅꯌꯥꯝꯕ 99ꯒꯤ ꯂꯃꯟ ꯁꯤꯡꯕ ꯉꯝꯒꯅꯤ꯫ ꯍꯟꯗꯛ ꯘꯤ ꯊꯥꯎ ꯆꯥ ꯌꯨꯝ ꯃꯩ ꯊꯥꯔꯒ ꯄꯥꯟꯗꯣꯞ ꯈꯨꯠꯁꯥꯎꯍꯜꯂꯨ꯫ ꯀꯔꯤꯒꯨꯝꯕꯁꯨ ꯄꯟꯆ ꯄꯥꯟꯗꯣꯞ ꯃꯉꯥ ꯊꯋꯥꯏ ꯊꯥ꯫ ꯑꯩꯗꯤ ꯂꯃꯟ ꯐꯪꯗꯅ ꯏꯌꯥꯝꯕ 99ꯅ ꯁꯤꯈꯤꯕ ꯃꯐꯝ ꯑꯗꯨꯗ ꯆꯥꯗ ꯊꯛꯇꯅ ꯏꯌꯥꯝꯕꯁꯤꯡꯒꯤ ꯃꯇꯨꯡ ꯑꯇꯃꯥꯒ꯫ ꯅꯠꯇꯦ, ꯅꯠꯇꯦ, ꯑꯩꯒꯤ ꯋꯥꯈꯜ ꯂꯥꯜꯂꯦ꯫ ꯁꯤꯡꯂꯕ ꯕꯤꯗꯨꯔ ꯂꯩꯔꯤ꯫ ꯃꯍꯥꯛꯀꯤ ꯃꯃꯤꯠꯇ ꯎꯁꯤꯟꯕꯗ ꯂꯣꯏꯅ ꯈꯪꯒꯅꯤ꯫ ꯃꯩꯅꯨꯡꯗꯒꯤ ꯃꯆꯥ ꯃꯉꯥ ꯀꯟꯅꯅꯕ ꯃꯍꯥꯛꯅ ꯁꯣꯏꯗꯅ ꯁꯤꯜꯂꯛꯀꯅꯤ꯫ ꯕꯤꯗꯨꯔꯒꯤ ꯃꯊꯛꯇ ꯖꯒꯠ ꯄꯨꯝꯅꯃꯛꯀꯤ ꯃꯕꯨꯡꯉꯣ ꯁ꯭ꯔꯤ ꯚꯒꯋꯥꯟ ꯁ꯭ꯔꯤ ꯀ꯭ꯔꯤꯁꯅꯒꯤ ꯊꯋꯥꯏ ꯃꯉꯥꯅꯤ ꯄꯥꯟꯗꯣꯞ ꯃꯉꯥ꯫ ꯀꯔꯤ ꯂꯩꯇꯕ ꯃꯩꯅꯨꯡꯗ ꯁꯤꯕ ꯑꯣꯏꯊꯣꯛꯇꯕꯅꯤ꯫ ꯀꯔꯤ ꯂꯩꯇꯕ ꯃꯩꯅꯨꯡꯗ ꯁꯤꯕ ꯑꯣꯏꯊꯣꯛꯇꯕꯅꯤ꯫ ꯀꯥꯜꯀꯨꯠ ꯍꯨ ꯆꯥꯕꯗ ꯁꯤꯗꯕ ꯚꯤꯝ ꯃꯩꯅꯨꯡꯗ ꯁꯤꯕ ꯍꯧꯅꯗꯦ꯫ ꯍꯨ ꯌꯥꯎꯕ ꯂꯗꯨ ꯃꯕꯨꯛ ꯊꯟꯅ ꯄꯤꯖꯔꯒ ꯍꯨꯅ ꯉꯥꯎꯔꯛꯄ ꯃꯇꯝꯗ ꯃꯈꯣꯡ ꯃꯈꯨꯠ ꯀ꯭ꯔꯛ ꯀ꯭ꯔꯛ ꯂꯥꯎꯅ ꯀꯟꯅ ꯄꯨꯜꯂꯒ ꯒꯪꯒꯥꯗ ꯊꯥꯗꯈꯤꯕ꯫ ꯁꯤꯕꯗꯤ ꯂꯥꯏꯔꯗꯨꯅ ꯑꯃ꯭ꯔꯤꯇ ꯊꯛꯂꯒ ꯍꯜꯂꯛꯄꯗ ꯑꯩꯅ ꯇꯥꯈꯤꯕ ꯗꯁꯥ ꯈꯜꯂꯨꯕꯗ ꯇꯨ ꯆꯨꯡꯏ꯫ ꯁꯤꯅꯤꯡ ꯆꯠ ꯍꯤꯡꯂꯛꯈꯤ꯫ ꯚꯤꯝꯅ ꯆꯦꯡꯄꯥꯛ ꯃꯣꯟ 5ꯒꯤ ꯐꯣꯂꯥ ꯇꯣꯠꯇꯨꯅ ꯆꯥꯔꯒ ꯑꯩꯅ ꯑꯅꯥꯕ ꯐꯕ꯫ ꯅꯨꯡꯉꯥꯏ, ꯅꯨꯡꯉꯥꯏ꯫ ꯁꯥꯎꯅꯤꯡꯕꯗꯤ ꯂꯥꯏꯔꯗꯅ ꯅꯪꯒꯤ ꯃꯥꯃ ꯁꯣꯛꯄꯅꯤꯅ ꯊꯥꯒꯠꯂꯤꯕꯅꯤ, ꯚꯤꯝꯁꯦꯟ꯫ ꯅꯨꯡꯉꯥꯏ, ꯚꯤꯝꯁꯦꯟ, ꯅꯪꯅ ꯇꯧꯔꯛꯄ ꯊꯕꯛ ꯄꯨꯝꯅꯃꯛ ꯃꯥꯃꯅ ꯄꯦꯜꯂꯤ꯫ ꯍꯦ ꯚꯒꯋꯥꯟ, ꯍꯟꯗꯛ ꯅꯅꯥꯏꯅ ꯁꯤꯟꯖꯔꯤꯕ ꯄꯥꯟꯗꯕ ꯃꯉꯥ ꯃꯩꯅꯨꯡꯗ ꯎꯠ ꯑꯣꯏꯅꯅꯕ ꯊꯧꯁꯤꯜ ꯑꯁꯤꯗ ꯌꯨꯙꯤꯁꯇꯤꯔꯅ ꯁꯥꯎꯗꯨꯅ ꯃꯅꯥꯎ ꯚꯤꯝꯗ ꯗꯨꯔꯖꯣꯙꯟꯅꯆꯤꯡꯕ ꯃꯆꯤꯟ ꯃꯅꯥꯎ 100 ꯍꯧꯖꯤꯛꯃꯛ ꯍꯥꯠꯂꯨ ꯍꯥꯏꯅ ꯁꯅꯥꯌꯥꯊꯪ ꯄꯤꯍꯟꯕꯤꯌꯨ꯫ ꯍꯦ ꯚꯒꯋꯥꯟ, ꯏꯁꯤꯡ ꯃꯔꯤꯛ ꯑꯃꯠꯇ ꯊꯛꯄ ꯐꯪꯗꯅ ꯁꯤꯈ꯭ꯔꯕ ꯏꯌꯥꯝꯕ 99ꯒꯤ ꯂꯃꯟ ꯈꯨꯝꯕ ꯉꯝꯍꯟꯕꯤꯌꯨ꯫ ꯅꯅꯥꯏꯅ ꯅꯈꯣꯡ ꯊꯝꯕꯥꯜꯗ ꯀꯣꯇꯤ ꯄ꯭ꯔꯅꯥꯝ ꯀꯠꯆꯔꯤ, ꯍꯦ ꯀ꯭ꯔꯤꯁꯅ꯫ ꯄꯥꯕꯨꯡ ꯃꯍꯥꯔꯥꯖ, ꯄꯥꯕꯨꯡ ꯃꯍꯥꯔꯥꯖꯗꯤ ꯀꯔꯤꯃꯠꯇ ꯎꯕꯤꯗ꯭ꯔꯦ, ꯇꯥꯕꯤꯗ꯭ꯔꯦ꯫ ꯍꯣꯁꯇꯤꯅꯥꯒꯤ ꯄ꯭ꯔꯖꯥ, ꯑꯉꯝ ꯑꯊꯧ ꯃꯟꯇ꯭ꯔꯤ ꯄꯨꯝꯅꯃꯛꯅ ꯄꯥꯕꯨꯡ ꯃꯍꯥꯔꯥꯖꯕꯨ, ꯅꯆꯥ 100ꯕꯨ ꯃꯤ ꯑꯣꯏꯅ ꯊꯥꯅꯕꯤꯗ꯭ꯔꯦ꯫ ꯍꯟꯗꯛ ꯄꯥꯕꯨꯡ ꯃꯍꯥꯔꯥꯖꯅ ꯌꯥꯕꯨꯡ ꯌꯨꯙꯤꯁꯇꯤꯔꯗ ꯖꯨꯕꯔꯥꯖ, ꯁꯍꯗꯦꯕꯗ ꯃꯟꯇ꯭ꯔꯤ ꯑꯊꯣꯏꯕ, ꯅꯣꯀꯨꯜꯅ ꯁꯦꯅꯥꯄꯇꯤ ꯍꯥꯞꯄꯤꯕ ꯂꯩꯕꯥꯛ ꯄꯨꯝꯅꯃꯛꯅꯗꯤ ꯄꯦꯟꯅꯩ꯫ ꯍꯣꯁꯇꯤꯅꯥ ꯄ꯭ꯔꯖꯥ ꯄꯨꯝꯅꯃꯛꯅ ꯄꯥꯟꯗꯕꯀꯤ ꯃꯒꯨꯟ ꯊꯥꯒꯠꯇꯨꯅ ꯋꯥꯔꯤ ꯁꯥꯟꯅꯕ ꯅꯠꯇꯅ ꯑꯇꯩ ꯋꯥꯔꯤ ꯑꯃ ꯁꯥꯟꯅꯈꯤꯗ꯭ꯔꯦ, ꯄꯥꯕꯨꯡ ꯃꯍꯥꯔꯥꯖ꯫ ꯁꯤꯒꯤ ꯃꯊꯛꯇ ꯚꯤꯝ ꯑꯔꯖꯨꯟ ꯑꯅꯤꯅ ꯍꯣꯁꯇꯤꯅꯥ ꯃꯥꯏꯀꯩ ꯃꯔꯤꯗ ꯂꯩꯔꯤꯕ ꯅꯤꯡꯊꯧ ꯃꯌꯥꯝ ꯖꯣꯏ ꯇꯧꯗꯨꯅ ꯈꯣꯝꯒꯠꯂꯛꯄ ꯁꯅꯥ, ꯂꯨꯄꯥ, ꯍꯤꯔꯥ, ꯃꯅꯤ, ꯃꯨꯛꯇꯥ ꯀꯌꯥꯁꯦ ꯎꯀꯩ ꯂꯟꯒꯩꯗꯗꯤ ꯈꯔ ꯈꯖꯤꯛꯇꯅꯤ ꯊꯝꯂꯤꯕ꯫ ꯑꯌꯥꯝꯕꯅ ꯂꯨꯈ꯭ꯔꯥꯕꯤ ꯀꯨꯟꯇꯤꯅ ꯌꯥꯝꯕꯨꯡ ꯖꯨꯕꯔꯥꯖ ꯌꯨꯙꯤꯁꯇꯤꯔꯅ ꯃꯅꯤꯡ ꯇꯝꯅ ꯗꯥꯟ ꯇꯧꯔꯤ꯫ ꯃꯈꯣꯏꯒꯤ ꯗꯥꯟ ꯑꯁꯤꯗ ꯄꯨꯝꯅꯃꯛꯅ ꯄꯦꯟꯕꯤꯗꯨꯅ ꯃꯤꯠ ꯇꯥꯡꯕꯅ ꯍꯣꯁꯇꯤꯅꯥꯒꯤ ꯅꯤꯡꯊꯧ ꯑꯣꯏꯕ ꯄꯥꯝꯗ꯭ꯔꯦ, ꯌꯨꯙꯤꯁꯇꯤꯔꯕꯨ ꯅꯤꯡꯊꯧ ꯍꯥꯞꯂꯁꯤ ꯍꯥꯏꯅ ꯐꯣꯡꯅ ꯂꯥꯎ ꯈꯣꯡꯕ ꯅꯣꯡꯃ ꯅꯣꯡꯃꯒꯤ ꯍꯦꯟꯒꯠꯂꯛꯂꯤ꯫ ꯄꯥꯕꯨꯡ ꯃꯍꯥꯔꯥꯖꯗꯤ ꯄꯨꯝꯅꯃꯛ ꯑꯁꯤ ꯇꯥꯕꯤꯗꯦ, ꯎꯕꯤꯗꯦ꯫ ꯙ꯭ꯔꯤꯇꯔꯥꯁꯇ꯭ꯔ, ꯑꯩꯍꯥꯛ ꯃꯤꯠ ꯎꯗ꯭ꯔꯕꯁꯨ ꯅꯥꯀꯣꯡ ꯑꯅꯤꯃꯛꯅ ꯇꯥꯔꯤ꯫ ꯄꯥꯟꯗꯣꯞꯀꯤ ꯃꯒꯨꯟ ꯁꯛ ꯁꯣꯟꯖꯕ ꯍꯁꯇꯤꯅꯥꯒꯤ ꯅꯤꯡꯊꯧ ꯌꯨꯙꯤꯁꯇꯤꯔꯕꯨ ꯍꯥꯞꯄꯁꯤ ꯍꯥꯏꯅ ꯂꯥꯎ ꯈꯣꯡꯗꯨꯅ ꯂꯝꯕꯤꯗ ꯆꯠꯄ ꯅꯨꯡꯇꯤꯒꯤ ꯇꯥꯔꯤ ꯏꯅꯥ ꯑꯅꯤꯅ꯫ ꯄ꯭ꯔꯖꯥꯁꯤꯡꯒꯤ ꯃꯇꯧ ꯃꯑꯣꯡ ꯑꯩꯒꯤ ꯅꯨꯡꯒꯤ ꯃꯤꯠꯅꯗꯤ ꯄꯨꯡꯉꯥꯟ ꯉꯥꯟꯅ ꯎꯔꯤ꯫ ꯄꯥꯟꯗꯣꯞ ꯃꯉꯥꯒꯤ ꯃꯒꯨꯟꯇꯃꯛ ꯊꯥꯒꯠꯄ ꯅꯈꯣꯏ 100ꯕꯨꯗꯤ ꯀꯅꯥꯃꯠꯇꯅ ꯅꯒꯨꯟ ꯁꯛ ꯁꯣꯟꯅꯗꯦ ꯍꯥꯏꯕꯁꯨ ꯑꯩꯅ ꯃꯨꯟꯅ ꯈꯪꯏ꯫ ꯀꯔꯤꯒꯤ ꯅꯈꯣꯏ ꯅꯆꯤꯟ ꯅꯅꯥꯎ 100ꯒꯤ ꯃꯇꯤꯛ ꯃꯒꯨꯟ ꯁꯛ ꯁꯣꯟꯅꯗ꯭ꯔꯤꯕꯅꯣ? ꯈꯪꯂꯕ꯭ꯔꯥ, ꯗꯨꯔꯖꯣꯙꯟ? ꯀꯨꯟꯇꯤꯒꯤ ꯃꯆꯥ ꯃꯉꯥꯅ ꯅꯈꯣꯏ 100ꯗꯒꯤ ꯍꯤꯔꯝ ꯈꯨꯗꯤꯡꯃꯛꯇ ꯍꯦꯟꯈꯤꯕꯅꯅꯤ꯫ ꯑꯁꯨꯛ ꯌꯥꯝꯂꯕ ꯍꯁꯇꯤꯅꯥꯒꯤ ꯄ꯭ꯔꯖꯥ ꯑꯃꯠꯇꯅ ꯅꯈꯣꯏ 100ꯒꯤ ꯃꯅꯨꯡꯗ ꯑꯃꯠꯇꯕꯨ ꯊꯥꯒꯠꯄꯗꯤ ꯂꯥꯏꯔꯗꯅ ꯆꯨꯝꯅ ꯄꯟꯕ ꯐꯥꯎꯕ ꯄꯟꯅꯗꯦ꯫ ꯑꯩꯁꯨ ꯈꯜꯂꯤꯕꯅꯤ, ꯗꯨꯔꯖꯣꯙꯟ, ꯑꯩꯅ ꯀꯔꯤ ꯇꯧꯔꯒ ꯍꯁꯇꯤꯅꯥ ꯄ꯭ꯔꯖꯥꯁꯤꯡꯅ ꯑꯩꯒꯤ ꯏꯆꯥ 100ꯕꯨ ꯃꯤ ꯑꯣꯏꯅ ꯁꯤꯡꯊꯥꯅꯕꯤꯒꯗꯒꯦ ꯍꯥꯏꯅ ꯈꯜꯂꯤꯕꯅꯤ ꯑꯍꯤꯡ ꯅꯨꯡꯊꯤꯜ ꯑꯅꯤꯃꯛ꯫ ꯄꯥꯕꯨꯡ ꯃꯍꯥꯔꯥꯖ꯫ ꯈꯨꯔꯨꯝꯖꯔꯤ ꯏꯄꯥ ꯏꯕꯨꯡꯉꯣ ꯃꯍꯥꯔꯥꯖ꯫ ꯏꯃꯥ ꯏꯕꯨꯡꯉꯣ ꯗꯨꯔꯖꯣꯙꯟꯁꯨ ꯂꯩꯕꯤꯔꯝꯂꯦ꯫ ꯃꯥꯃ꯫ ꯀꯔꯝꯕ ꯑꯔꯨꯕ ꯋꯥꯐꯝꯅꯣ? ꯅꯅꯥꯏ ꯑꯩꯕꯨ ꯃꯄꯥꯟꯗ ꯉꯥꯏꯍꯥꯛ ꯂꯩꯖꯈꯤꯅꯕ꯫ ꯀꯔꯤꯒꯤ ꯃꯄꯥꯟꯗ ꯂꯩꯔꯨꯒꯗꯣꯔꯤꯕ? ꯅꯪꯒ ꯇꯥꯟꯅꯅꯤꯡꯂꯤꯕꯅꯤ ꯅꯃꯥ ꯗꯨꯔꯖꯣꯙꯟꯒꯤ ꯋꯥꯁꯦ꯫ ꯏꯕꯥꯏ ꯃꯍꯥꯔꯥꯖ꯫ ꯂꯩꯕꯥꯛꯀꯤ ꯑꯉꯝ ꯑꯊꯧ ꯃꯟꯇ꯭ꯔꯤ ꯀꯅꯥ ꯌꯥꯎꯗ꯭ꯔꯤꯉꯩꯗ꯫ ꯀꯔꯝꯕ ꯋꯥꯐꯝꯅꯤꯅ ꯏꯕꯥꯏ ꯏꯕꯨꯡꯉꯣ ꯃꯍꯥꯔꯥꯖ? ꯅꯅꯥꯏ ꯑꯩꯈꯣꯏꯅ ꯇꯥꯖꯕ ꯌꯥꯕ ꯋꯥꯐꯝ ꯑꯣꯏꯔꯒꯗꯤ꯫ ꯁꯀꯨꯅꯤ, ꯅꯪꯅ ꯇꯥꯕ ꯌꯥꯗꯕ ꯋꯥꯐꯝ ꯀꯔꯤ ꯑꯃꯨꯛ ꯂꯩꯔꯤꯕ? ꯑꯔꯨꯕ ꯋꯥ ꯄꯨꯝꯅꯃꯛ ꯅꯪꯒ ꯇꯥꯟꯅꯕ ꯉꯥꯛꯇꯅꯤ꯫ ꯌꯥꯝꯅ ꯂꯨꯕ ꯋꯥꯅꯤ꯫ ꯑꯩ ꯍꯥꯏꯒꯦ ꯇꯥꯎ꯫ ꯇꯥꯛꯄꯤꯁꯤ꯫ ꯄꯥꯟꯗꯣꯞ ꯃꯆꯤꯟ ꯃꯅꯥꯎ ꯃꯉꯥꯅ ꯄꯥꯡꯈꯠꯂꯛꯄ ꯊꯥꯖꯒꯨꯝ ꯅꯣꯡꯃ ꯅꯣꯡꯃꯒꯤ ꯃꯈꯣꯏꯒꯤ ꯃꯇꯤꯛ ꯃꯒꯨꯟ ꯍꯦꯟꯒꯠꯂꯛꯏ꯫ ꯑꯩꯒꯤ ꯏꯆꯥꯁꯤꯡꯕꯨꯅ ꯍꯁꯇꯤꯅꯥꯋꯥꯁꯤ ꯄꯨꯝꯅꯃꯛꯅ ꯊꯥꯒꯠꯄꯗꯤ ꯂꯥꯏꯔꯗꯅ ꯃꯃꯤꯡ ꯐꯥꯎꯕ ꯄꯟꯅꯗꯦ꯫ ꯄꯟꯆ ꯄꯥꯟꯗꯣꯞꯀꯤ ꯃꯃꯤꯡꯗꯤ ꯇꯥꯏꯕꯪ ꯑꯁꯤ ꯁꯥꯠꯂꯦꯗ꯫ ꯏꯆꯥꯁꯤꯡꯒꯤ ꯈꯟꯕꯗ ꯊꯃꯣꯏ ꯑꯁꯦ ꯀꯥꯏꯔꯦ, ꯄꯣꯊꯥꯐꯝ꯫ ꯄꯥꯕꯨꯡ ꯃꯍꯥꯔꯥꯖ꯫ ꯏꯕꯥ ꯏꯕꯨꯡꯉꯣ, ꯀꯔꯤꯁꯨ ꯈꯟꯕꯤꯔꯨꯒꯅꯨ꯫ ꯅꯁꯦꯟꯒꯤ ꯋꯥꯕꯨ ꯏꯕꯥꯏ ꯃꯍꯥꯔꯥꯖꯅ ꯂꯧꯕꯤꯔꯕ ꯅꯨꯡꯉꯥꯏꯕꯤꯗꯕꯗꯣ ꯍꯦꯛꯇ ꯀꯣꯛꯀꯅꯤ꯫ ꯏꯕꯥꯏ ꯃꯍꯥꯔꯥꯖꯒꯤ ꯄꯨꯟꯁꯤ ꯃꯤꯔꯝꯂꯦꯟ ꯑꯁꯤꯗ ꯅꯨꯡꯉꯥꯏꯅ ꯍꯤꯡꯕꯤꯒꯗꯕꯅꯤ꯫ ꯑꯃꯨꯛꯇ ꯍꯥꯏꯌꯨ, ꯑꯃꯨꯛꯇ ꯍꯥꯏꯌꯨ ꯇꯥꯁꯤ ꯃꯥꯃ꯫ ꯗꯨꯔꯖꯣꯙꯟ꯫ ꯀꯔꯝꯅ ꯅꯨꯡꯉꯥꯏꯇꯕꯁꯤ ꯀꯣꯛꯀꯅꯤ? ꯀꯔꯤ ꯀꯔꯝ ꯇꯧꯔꯒ ꯍꯣꯁꯇꯤꯅꯥꯕꯥꯁꯤꯁꯤꯡꯅ ꯑꯩꯈꯣꯏ ꯏꯆꯤꯜ ꯏꯅꯥꯎꯁꯤꯡꯕꯨ ꯊꯥꯒꯠꯄꯤꯒꯅꯤ? ꯏꯃꯥꯒꯤ ꯏꯕꯨꯡꯉꯣ, ꯀꯔꯤꯁꯨ ꯂꯩꯇꯦ, ꯂꯥꯏꯈ꯭ꯔꯕ ꯋꯥꯅꯤ꯫ ꯃꯥꯃ꯫ ꯇꯥꯕꯤꯌꯨ ꯏꯕꯥ ꯏꯕꯨꯡꯉꯣ ꯃꯍꯥꯔꯥꯖ, ꯃꯃꯥꯡꯉꯩꯗꯒꯤ ꯆꯠꯅꯔꯛꯄ ꯁꯥꯁꯇ꯭ꯔꯒꯤ ꯅꯤꯌꯣꯝꯅꯤ꯫ ꯁꯥꯁꯇ꯭ꯔꯒꯤ ꯀꯔꯝꯕ ꯅꯤꯌꯣꯝ, ꯒꯟꯙꯥꯔ ꯅꯔꯦꯁ? ꯏꯁꯥꯒꯤ ꯑꯁꯣꯏꯕ ꯑꯀꯥꯏꯕ ꯌꯥꯝꯅ ꯆꯦꯛꯁꯤꯟꯅ ꯀꯅꯥ ꯈꯪꯗꯅꯕ ꯍꯣꯠꯅꯕꯤꯒꯗꯕꯅꯤ꯫ ꯀꯔꯤꯒꯨꯝꯕ ꯃꯤꯅ ꯀꯥꯏꯔꯛꯂꯕ ꯀꯔꯤꯒꯨꯝꯕꯗ ꯂꯦꯝꯅ ꯊꯥꯕꯤꯔꯣꯏꯗꯕꯅꯤ꯫ ꯑꯁꯤꯒꯨꯝꯕ ꯊꯕꯛ ꯑꯁꯤ ꯂꯣꯟꯅ ꯅꯠꯇ꯭ꯔꯒ ꯐꯣꯡꯅ ꯅꯤꯡꯊꯧꯅ ꯄꯥꯡꯊꯣꯛꯄꯤꯒꯗꯕꯅꯤ꯫ ꯑꯉꯥꯡ ꯑꯣꯏꯔꯕꯁꯨ, ꯌꯦꯛꯅꯕꯕꯨ ꯑꯣꯏꯔꯕꯗꯤ ꯈꯨꯗꯛꯇ ꯃꯊ꯭ꯋꯥꯏ ꯂꯧꯒꯅꯤ꯫ ꯀꯔꯤꯒꯨꯝꯕꯗ ꯊꯥꯗꯣꯛꯄ ꯇꯧꯕꯤꯔꯣꯏꯗꯕꯅꯤ꯫ ꯑꯩꯕꯨ ꯉꯝꯕ ꯀꯟꯕ ꯌꯦꯛꯅꯕ ꯎꯔꯒ ꯏꯀꯥꯏꯕ ꯄꯨꯝꯕ ꯊꯥꯗꯣꯛꯄꯤꯗꯨꯅ ꯃꯈꯣꯡ ꯀꯣꯟꯗꯨꯅ ꯍꯥꯏꯖꯒꯅꯤ꯫ ꯐꯅ ꯏꯀꯥꯏꯕ ꯃꯥꯏꯊꯤꯕ ꯄꯤꯔꯕꯁꯨ ꯅꯣꯛꯇꯨꯅ ꯊꯃꯣꯏ ꯐꯥꯖꯤꯟꯒꯅꯤ꯫ ꯄꯨꯝꯅꯃꯛ ꯈꯥꯡꯒꯅꯤ꯫ ꯇꯟꯖꯥ ꯍꯦꯛ ꯐꯪꯕꯗ ꯍꯥꯏꯍꯠꯇꯨꯅ ꯍꯥꯠ! ꯃꯥꯅꯤ ꯃꯥꯃ, ꯍꯥꯏꯍꯠꯇꯨꯅ ꯍꯥꯠꯀꯗꯕꯅꯤ ꯄꯥꯟꯗꯕ ꯃꯉꯥ꯫ ꯗꯨꯔꯖꯣꯙꯟ! ꯅꯁꯦꯟꯅ ꯍꯥꯏꯖꯔꯤꯕꯁꯤ ꯁꯣꯏꯐꯗ꯭ꯔꯕ ꯁꯥꯁꯇ꯭ꯔꯒꯤ ꯅꯤꯌꯣꯝꯅꯤ꯫ ꯅꯤꯡꯊꯧꯔꯦꯜ, ꯅꯍꯥꯛꯅ ꯄꯥꯟꯗꯣꯞꯄꯨ ꯀꯤꯕ ꯊꯥꯗꯣꯛꯄꯤꯌꯨ꯫ ꯃꯈꯣꯏꯒꯤ ꯁꯔꯨꯛ ꯑꯩꯈꯣꯏꯗ ꯊꯣꯏꯅ ꯀꯥꯟꯅꯔꯣꯏꯗꯕ ꯂꯩꯄꯥꯛ ꯃꯈꯣꯏꯗ ꯄꯤꯅꯕꯤꯗꯨꯅ ꯍꯣꯁꯇꯤꯅꯥꯗꯒꯤ ꯊꯦꯝꯂꯒ ꯆꯤꯔꯣꯜ ꯇꯧꯕꯤꯗꯨꯅ ꯃꯈꯣꯏꯕꯨ ꯇꯣꯉꯥꯟꯅ ꯂꯩꯍꯟꯕꯤꯈꯣ꯫ ꯃꯇꯝꯗꯨꯗꯗꯤ ꯍꯣꯁꯇꯤꯅꯥꯒꯤ ꯄ꯭ꯔꯖꯥ ꯄꯨꯝꯕꯅ ꯑꯩꯒꯤ ꯏꯃꯥꯁꯤꯡꯕꯨ ꯉꯥꯡꯅ ꯁꯛꯅꯕ ꯍꯧꯔꯛꯀꯅꯤ, ꯊꯥꯒꯠꯅꯔꯛꯀꯅꯤ, ꯁꯣꯟꯅꯔꯛꯀꯅꯤ꯫ ꯃꯈꯣꯏꯅ ꯂꯩꯔꯤꯕ ꯃꯈꯩ ꯄꯟꯆ ꯄꯥꯟꯗꯕꯀꯤ ꯃꯒꯨꯟꯅ ꯍꯦꯟꯈꯤꯕꯅ ꯀꯅꯥꯃꯠꯇꯅ ꯉꯥꯡꯅ ꯁꯣꯟꯅꯔꯔꯣꯏ ꯏꯃꯥꯁꯤꯡ ꯑꯁꯤꯕꯨ꯫ ꯗꯨꯔꯖꯣꯙꯟꯅꯆꯤꯡꯕ ꯏꯃꯥꯛ 100ꯒꯤ ꯇꯨꯡ ꯀꯣꯏꯅ ꯌꯥꯏꯐꯅꯕ ꯄꯥꯟꯗꯣꯞꯄꯨ ꯇꯣꯉꯥꯟꯅ ꯊꯝꯕꯤꯈꯣ, ꯏꯕꯥ ꯏꯕꯨꯡꯉꯣ ꯃꯍꯥꯔꯥꯖ꯫ ꯁꯀꯨꯅꯤ, ꯄꯥꯟꯗꯣꯞꯁꯤꯡꯕꯨ ꯑꯩꯅ ꯀꯔꯝꯅ ꯂꯩꯕꯥꯛ ꯑꯁꯤꯗꯒꯤ ꯇꯣꯉꯥꯟꯅ ꯂꯩꯍꯟꯒꯅꯤ? ꯄꯥꯕꯨꯡ ꯃꯍꯥꯔꯥꯖ꯫ ꯄ꯭ꯔꯤꯊꯤꯕꯤꯒꯤ ꯅꯤꯡꯊꯧꯔꯦꯜ ꯑꯩꯒꯤ ꯏꯅꯥꯎ ꯄꯥꯟꯗꯨꯅ ꯑꯩꯕꯨ ꯂꯨꯅ ꯇꯧꯕꯤꯕ, ꯃꯍꯥꯛꯅ ꯂꯩꯕꯥꯛ ꯀꯌꯥ ꯖꯣꯏ ꯇꯧꯔꯒ ꯄꯨꯔꯛꯄ ꯄꯨꯝꯅꯃꯛ ꯑꯩꯉꯣꯟꯗ ꯂꯣꯏꯅ ꯄꯤꯕꯅꯤ꯫ ꯏꯕꯥ ꯏꯕꯨꯡꯉꯣ꯫ ꯑꯩꯅ ꯍꯥꯏꯕꯗ ꯏꯟꯖꯕꯅꯤ, ꯅꯨꯡꯁꯤꯕ ꯏꯅꯥꯎꯅꯤ ꯄꯥꯟꯗꯨ꯫ ꯃꯍꯥꯛꯅ ꯄꯣꯛꯄꯅꯤ ꯄꯥꯟꯗꯣꯞ ꯏꯆꯥ ꯃꯉꯥꯃꯛ꯫ ꯃꯈꯣꯏꯕꯨ ꯀꯔꯝꯅ ꯇꯣꯞꯅ ꯂꯩꯍꯟꯗꯧꯕ? ꯄꯥꯕꯨꯡ ꯃꯍꯥꯔꯥꯖ꯫ ꯂꯥꯟꯖꯗꯕ ꯄꯥꯟꯗꯣꯞꯅꯤ ꯗꯨꯔꯖꯣꯙꯟ꯫ ꯈ꯭ꯋꯥꯏꯒꯤ ꯑꯍꯜ ꯌꯨꯙꯤꯁꯊꯤꯔꯅ ꯑꯩꯕꯨ ꯗꯦꯕꯇꯥꯒꯨꯝꯅ ꯂꯨꯅ ꯇꯧꯖꯕꯅꯤ꯫ ꯚꯤꯝ ꯑꯔꯖꯨꯟꯅ ꯂꯩꯕꯥꯛ ꯀꯌꯥ ꯖꯣꯏ ꯇꯧꯔꯒ ꯄꯨꯔꯛꯄ ꯂꯣꯏꯄꯣꯠ ꯄꯨꯝꯕ ꯑꯩꯉꯣꯟꯗ ꯀꯠꯅꯔꯤ꯫ ꯃꯈꯣꯏꯕꯨ ꯄꯣꯛꯄ ꯑꯩꯒꯤ ꯏꯅꯥꯎ ꯄꯥꯟꯗꯨꯒꯨꯝꯅ꯫ ꯑꯃꯔꯣꯝꯗ ꯄꯥꯟꯗꯣꯞꯇꯤ ꯊꯣꯏꯅ ꯄꯟꯗꯤꯠ ꯑꯣꯏꯕꯅꯤ꯫ ꯃꯄꯥꯡꯒꯜ ꯃꯊꯧꯅꯥꯁꯨ ꯃꯈꯣꯏꯒꯤ ꯂꯝꯕꯥ ꯂꯩꯇꯕꯅꯤ꯫ ꯄꯥꯕꯨꯡ ꯃꯍꯥꯔꯥꯖ꯫ ꯑꯁꯤꯒꯤ ꯃꯊꯛꯇ ꯀꯨꯔꯨꯒꯤ ꯑꯍꯜ ꯂꯃꯟ ꯄꯨꯝꯅꯃꯛꯅ ꯃꯈꯣꯏꯕꯨ ꯅꯨꯡꯁꯤꯕꯅꯤ꯫ ꯃꯥꯃꯥ꯫ ꯃꯈꯣꯏꯒꯤ ꯃꯇꯨꯡ ꯏꯟꯕ ꯑꯀꯟꯕ ꯀꯌꯥ ꯀꯌꯥ ꯂꯩ꯫ ꯄꯥꯕꯨꯡ ꯃꯍꯥꯔꯥꯖꯅ ꯇꯥꯛꯄꯤꯔꯤꯕꯗꯨ ꯑꯆꯨꯝꯕ ꯉꯥꯛꯇꯅꯤ꯫ ꯑꯗꯨꯕꯨ ꯅꯆꯥ ꯑꯩꯈꯣꯏ 100ꯒꯤ ꯌꯦꯡꯕꯤꯗꯨꯅ ꯅꯆꯥꯅ ꯃꯨꯟꯅ ꯈꯜꯂꯒ ꯍꯥꯏꯖꯔꯤꯕ ꯋꯥꯐꯝ ꯑꯁꯤ ꯄꯥꯕꯨꯡ ꯃꯍꯥꯔꯥꯖꯅ ꯑꯃꯨꯛꯇꯪ ꯌꯥꯕꯤꯌꯨ꯫ ꯀꯔꯤ ꯍꯥꯏꯕꯒꯦ, ꯃꯥꯃꯥ? ꯑꯆꯨꯝꯕꯅꯤ, ꯏꯃꯥ ꯅꯤꯡꯊꯧ, ꯑꯆꯨꯝꯕꯅꯤ꯫ ꯄꯥꯕꯨꯡ ꯃꯍꯥꯔꯥꯖ, ꯅꯒꯣꯔ ꯃꯥꯄꯜ ꯂꯩꯕ ꯕꯔꯅꯥꯕꯠ ꯄꯥꯟꯗꯣꯞꯇ ꯄꯤꯔꯁꯤ꯫ ꯃꯈꯣꯏꯅ ꯇꯥꯟꯖꯔꯛꯄ ꯁꯅꯥ ꯂꯨꯄꯥ ꯂꯟ ꯂꯩꯔꯤꯕ ꯄꯨꯝꯅꯃꯛ ꯄꯥꯟꯗꯣꯞꯇ ꯇꯪꯈꯥꯏ ꯄꯤꯔꯁꯤ꯫ ꯑꯗꯨꯝꯅ ꯇꯧꯔꯕꯗꯤ ꯄꯥꯕꯨꯡ ꯃꯍꯥꯔꯥꯖꯒꯤ ꯗꯣꯁ ꯂꯩꯔꯔꯣꯏ꯫ ꯂꯩꯕꯥꯛꯅꯁꯨ ꯊꯤꯅ ꯉꯥꯡꯅꯕ ꯉꯝꯂꯔꯣꯏ꯫ ꯗꯨꯔꯖꯣꯙꯟ, ꯅꯪꯅ ꯍꯥꯏꯔꯤꯕ ꯄꯨꯝꯅꯃꯛ ꯄꯥꯞꯀꯤ ꯊꯕꯛ ꯉꯥꯛꯇꯅꯤ꯫ ꯄꯥꯕꯨꯡ ꯃꯍꯥꯔꯥꯖ꯫ ꯁꯀꯨꯅꯤ꯫ ꯏꯕꯥꯏ ꯃꯍꯥꯔꯥꯖ, ꯇꯥꯛꯄꯤꯁꯤ꯫ ꯑꯩꯈꯣꯏꯅ ꯄꯥꯡꯊꯣꯛꯀꯗꯧꯔꯤꯕ ꯊꯕꯛ ꯑꯁꯤꯗ ꯙꯔꯃ ꯂꯩꯕ ꯂꯧꯁꯤꯡꯂꯕ ꯕꯤꯗꯨꯔ, ꯚꯤꯁꯃ, ꯗ꯭ꯔꯣꯟ, ꯀ꯭ꯔꯤꯄꯥ ꯃꯈꯣꯏ ꯑꯃꯠꯇꯅ ꯌꯥꯔꯣꯏ꯫ ꯌꯥꯔꯣꯏ꯫ ꯃꯈꯣꯏꯅꯁꯨ ꯌꯥꯅꯕ ꯀꯔꯝꯕ ꯃꯑꯣꯡꯗ ꯁꯤꯜꯂꯒ ꯐꯒꯗꯒꯦ ꯍꯥꯏꯕꯗꯨ ꯃꯨꯟꯅ ꯈꯜꯂꯒ ꯄꯨꯝꯅꯃꯛꯅ ꯌꯥꯅꯅꯕ ꯁꯤꯜꯂꯨ꯫ ꯁꯅꯥꯌꯥꯊꯪ꯫ ꯅꯠꯇ꯭ꯔꯕꯗꯤ ꯇꯨꯡꯗ ꯑꯀꯥꯏꯕ ꯀꯌꯥ ꯂꯥꯛꯀꯅꯤ꯫ ꯏꯕꯨꯡꯉꯣ ꯚꯤꯁꯃꯒꯤꯗꯃꯛꯇꯗꯤ ꯊꯣꯏꯅ ꯈꯟꯕꯤꯔꯨꯒꯅꯨ꯫ ꯑꯁ꯭ꯋꯊꯃꯥ ꯒꯨꯔꯨꯒꯤ ꯃꯆꯥ ꯑꯩꯒꯤ ꯇꯨꯡꯕꯨ ꯏꯟꯕꯅꯤ꯫ ꯑꯩꯅ ꯍꯥꯏꯕꯗ ꯑꯁ꯭ꯋꯊꯃꯥ ꯁꯣꯏꯗꯅ ꯌꯥꯒꯅꯤ꯫ ꯃꯍꯥꯛꯅ ꯍꯥꯏꯕꯗ ꯀ꯭ꯔꯤꯄ ꯗ꯭ꯔꯣꯟ ꯂꯣꯏꯅ ꯌꯥꯒꯅꯤ꯫ ꯑꯩꯅ ꯄꯥꯕꯨꯡ ꯃꯍꯥꯔꯥꯖꯗ ꯍꯥꯏꯖꯕꯗ ꯌꯥꯕꯤꯔꯤꯕ ꯑꯁꯤꯒꯨꯝ ꯕꯤꯗꯨꯔ ꯃꯊꯟꯇꯅ ꯀꯔꯤꯕꯨ ꯇꯧꯕ ꯉꯝꯒꯗꯒꯦꯅꯦ? ꯏꯃꯥ, ꯏꯃꯥ, ꯇꯥꯛꯄꯤꯁꯤ꯫ ꯄꯥꯟꯗꯣꯞꯅ ꯃꯁꯥꯅ ꯌꯥꯗꯅ ꯅꯝꯗꯨꯅ ꯕꯔꯅꯥꯕꯣꯠꯇ ꯊꯝꯈꯤꯕꯗ ꯑꯩꯈꯣꯏꯒꯤ ꯃꯤꯡꯆꯠ ꯊꯤꯒꯅꯤ꯫ ꯃꯈꯣꯏ ꯃꯁꯥꯅ ꯆꯠꯀꯦ ꯍꯥꯏꯅ ꯆꯠꯈꯤꯅꯕ ꯂꯝꯕꯤ ꯊꯤꯌꯨ ꯁꯀꯨꯅꯤ꯫ ꯅꯠꯇ꯭ꯔꯕꯗꯤ ꯂꯩꯕꯥꯛ ꯋꯥꯊꯣꯛ ꯑꯣꯏꯒꯅꯤ꯫ ꯑꯩꯈꯣꯏꯒꯤ ꯍꯦꯟꯅ ꯈꯨꯗꯣꯡ ꯊꯤꯒꯅꯤ꯫ ꯁꯅꯥꯌꯥꯊꯪ꯫ ꯄꯥꯕꯨꯡ ꯐꯔꯦ, ꯐꯔꯦ꯫ ꯑꯩꯅ ꯍꯥꯏꯔꯤꯕ ꯄꯥꯟꯗꯣꯞꯅ ꯃꯁꯥꯅ ꯕꯔꯅꯥꯕꯣꯠꯇ ꯆꯠꯀꯦ ꯍꯥꯏꯅ ꯆꯠꯈꯤꯅꯕ ꯂꯝꯕꯤ ꯊꯤꯌꯨ, ꯗꯨꯔꯖꯣꯙꯟ꯫ ꯄꯥꯕꯨꯡ ꯃꯍꯥꯔꯥꯖ꯫ ꯃꯁꯤ ꯊꯣꯛꯅꯅꯕ ꯅꯀꯨ ꯅꯃꯥꯛꯅ ꯁꯤꯜꯂꯨ꯫ ꯅꯠꯇ꯭ꯔꯕꯗꯤ ꯑꯃꯨꯛꯀꯁꯨ ꯍꯟꯅ ꯍꯥꯏꯔꯤꯕꯁꯤꯅꯤ, ꯂꯩꯄꯥꯛ ꯋꯥꯊꯣꯛ ꯑꯣꯏꯒꯅꯤ, ꯑꯩꯈꯣꯏꯒꯤ ꯍꯦꯟꯅ ꯈꯨꯗꯣꯡ ꯊꯤꯒꯅꯤ꯫ ꯑꯩꯍꯥꯛ ꯄꯣꯊꯥꯔꯨꯔꯒꯦ꯫ ꯂꯦꯡꯁꯤꯟꯕꯤꯔꯁꯤ꯫ ꯈꯨꯔꯨꯝꯖꯔꯤ, ꯏꯕꯨꯡꯉꯣ ꯃꯍꯥꯔꯥꯖ꯫ ꯅꯁꯦꯟꯅ ꯁꯣꯏꯗꯅꯕ ꯁꯤꯟꯖꯔꯒꯅꯤ꯫ ꯂꯦꯡꯁꯤꯟꯕꯤꯔꯣ, ꯄꯣꯊꯥꯕꯤꯔꯨꯔꯣ꯫ ꯗꯨꯔꯖꯣꯙꯟ꯫ ꯀꯔꯝ ꯇꯧꯁꯤꯒꯦ, ꯃꯥꯃ? ꯄꯥꯕꯨꯡ ꯃꯍꯥꯔꯥꯖꯅ ꯍꯥꯏꯔꯤꯕꯁꯤ ꯊꯣꯛꯅꯅꯕ ꯄꯥꯟꯗꯣꯞꯅ ꯃꯁꯥꯅ ꯌꯥꯅ ꯕꯔꯅꯥꯕꯣꯠꯇ ꯆꯠꯀꯦ ꯍꯥꯏꯅ ꯀꯔꯝꯅ ꯍꯥꯏꯍꯟꯁꯤꯒꯦ? ꯀꯔꯤꯁꯨ ꯂꯩꯇꯦ, ꯏꯃꯥ ꯏꯕꯨꯡꯉꯣ ꯖꯨꯕꯔꯥꯖ꯫ ꯑꯄꯪꯕ ꯚꯤꯝ ꯑꯔꯖꯨꯟꯅ ꯅꯤꯡꯊꯧ ꯀꯌꯥꯗꯒꯤ ꯈꯣꯝꯒꯠꯂꯛꯄ ꯂꯩꯕꯥꯛꯀꯤ ꯑꯋꯥ ꯑꯅꯥ ꯇꯥꯔꯕꯗ ꯇꯦꯡꯕꯥꯡꯅꯕ ꯊꯝꯂꯤꯕ ꯃꯌꯥꯝ ꯂꯩꯔꯤꯕꯁꯦ, ꯃꯥꯃ꯫ ꯂꯩꯕꯥꯛ ꯄ꯭ꯔꯖꯥꯒꯤ ꯈꯟꯗꯕ, ꯃꯁꯥꯒꯤꯗ ꯈꯟꯕ ꯃꯟꯇ꯭ꯔꯤ ꯃꯌꯥꯝ ꯑꯃ ꯂꯩꯔꯤꯕꯁꯤꯗ ꯑꯩꯈꯣꯏꯒꯤꯁꯨ ꯃꯈꯣꯏꯒꯤꯁꯨ ꯀꯥꯟꯅꯅꯕ ꯌꯦꯟꯊꯣꯛꯁꯤ, ꯌꯦꯟꯊꯣꯛꯀꯗꯕꯅꯤ꯫ ꯑꯩꯈꯣꯏꯒꯤ ꯃꯤ ꯑꯣꯏꯔꯅꯤ ꯃꯇꯝ ꯑꯗꯨꯗ꯫ ꯃꯤꯅꯝꯕ ꯋꯥ ꯍꯥꯏꯍꯟꯒꯗꯧꯔꯤꯕꯅꯤꯅꯦ꯫ ꯃꯤꯅꯝꯕ ꯋꯥ? ꯀꯔꯤ ꯃꯤꯅꯝꯕ ꯋꯥ ꯍꯥꯏꯍꯟꯒꯗꯧꯔꯤꯕꯅꯣꯅꯦ, ꯃꯥꯃ? ꯕꯔꯅꯥꯕꯣꯠ ꯅꯣꯒꯣꯔꯗ ꯂꯩꯕ ꯑꯩꯈꯣꯏꯅ ꯊꯥꯖꯕ ꯃꯤ ꯑꯃꯗ ꯃꯥꯅ ꯄꯥꯝꯕ ꯁꯅꯥ ꯂꯨꯄꯥ ꯐꯝ ꯄꯤꯔꯒ ꯍꯥꯏꯍꯟꯒꯗꯕꯅꯤ꯫ ꯑꯉꯛꯄ ꯐꯪꯕ ꯁꯤꯕ ꯂꯤꯡꯒ ꯑꯃꯁꯨ ꯐꯥꯎꯔꯦ꯫ ꯁꯤꯕ ꯂꯤꯡꯒ? ꯑꯁꯥꯕ, ꯑꯁꯦꯝꯕ ꯁꯤꯕ ꯂꯤꯡꯒ ꯑꯃ ꯊꯝꯍꯟꯒꯅꯤ ꯃꯍꯥꯛ꯫ ꯃꯍꯥꯛꯀꯤ ꯃꯤꯁꯤꯡꯕꯨ ꯁꯦꯜ ꯄꯤꯔꯒ, ꯁꯅꯥ ꯄꯤꯔꯒ, ꯌꯥꯝꯅ ꯃꯒꯨꯟ ꯂꯩꯕ ꯃꯍꯥꯗꯦꯕꯅꯤ, ꯃꯉꯣꯟꯗ ꯅꯤꯕꯗ ꯄꯤꯗꯕ ꯂꯩꯇꯦ ꯍꯥꯏꯍꯟꯒꯅꯤ꯫ ꯑꯩꯈꯣꯏꯒꯤ ꯈꯨꯠꯇ ꯂꯩꯔꯤꯕ ꯃꯟꯇ꯭ꯔꯤ ꯃꯌꯥꯝ, ꯑꯉꯝꯕ ꯃꯌꯥꯝꯁꯨ ꯗꯣꯔꯁꯟ ꯐꯪꯉꯨꯔꯦ, ꯊꯥꯡꯒꯩ ꯁꯦꯡꯕ ꯂꯥꯏꯅꯤ ꯍꯥꯏꯍꯟꯒꯅꯤ꯫ ꯃꯟꯇ꯭ꯔꯤ ꯑꯃꯅꯁꯨ ꯆꯨꯝꯃꯤ, ꯑꯩꯁꯨ ꯈꯨꯔꯨꯝꯖꯔꯨꯔꯦ, ꯑꯁꯦꯡꯕ ꯁꯤꯕ ꯃꯍꯥꯗꯦꯕꯃꯛꯅꯤ ꯍꯥꯏꯍꯟꯒꯅꯤ꯫ ꯗꯔꯕꯥꯔ ꯑꯃꯨꯛ ꯑꯅꯤꯔꯛ ꯑꯍꯨꯝꯂꯛꯀꯤ ꯃꯇꯨꯡꯗ ꯌꯨꯙꯤꯁꯇꯤꯔ, ꯑꯩꯁꯨ ꯆꯠꯆꯅꯤꯡꯏ, ꯃꯍꯥꯗꯦꯕꯒꯤ ꯃꯃꯤꯡ ꯀꯔꯤ ꯀꯧꯏ ꯍꯪꯂꯛꯀꯅꯤ꯫ ꯁꯨꯜꯄꯥꯅꯤ ꯀꯧꯕ ꯃꯒꯨꯟ ꯂꯩꯈ꯭ꯔꯕ ꯃꯍꯥꯗꯦꯕꯅꯤ ꯍꯥꯏꯍꯟꯒꯗꯧꯔꯤꯕꯅꯤ꯫ ꯆꯨꯝꯃꯤ ꯃꯥꯃ꯫ ꯌꯥꯝꯕꯨꯡ ꯌꯨꯙꯤꯁꯇꯤꯔ ꯁꯣꯏꯗꯅ ꯗꯔꯁꯟ ꯐꯪꯅꯤꯡꯏ ꯍꯥꯏꯔꯛꯀꯅꯤ꯫ ꯇꯟꯖꯥ ꯑꯗꯨꯗꯅꯤ꯫ ꯑꯗꯨꯗꯒꯤ? ꯇꯟꯖꯥ ꯑꯗꯨꯗꯅꯤ ꯅꯄꯥꯕꯨꯡ ꯃꯍꯥꯔꯥꯖꯅ ꯏꯆꯥꯅ ꯆꯠꯅꯤꯡꯂꯕꯗꯤ ꯃꯇꯝ ꯈꯔ ꯕꯔꯅꯥꯕꯣꯠꯇ ꯅꯃꯥ ꯏꯕꯦꯝꯃ ꯀꯨꯟꯇꯤ ꯅꯅꯥꯎꯁꯤꯡ ꯄꯨꯈꯣ, ꯅꯅꯤꯡꯇꯝꯅ ꯁꯥꯟꯅꯔꯨ, ꯁꯨꯜꯄꯥꯅꯤ ꯃꯍꯥꯗꯦꯕꯗ ꯅꯨꯡꯇꯤꯒꯤ ꯄꯨꯖꯥ ꯀꯠꯆꯔꯨ ꯍꯥꯏꯅ ꯍꯥꯏꯍꯟꯒꯗꯧꯔꯤꯕꯅꯤꯅꯦ꯫ ꯂꯨꯈ꯭ꯔꯥꯕꯤ ꯀꯨꯟꯇꯤ ꯃꯍꯥꯗꯦꯕꯗ ꯉꯥꯎꯖꯔꯤꯕꯅꯤ ꯃꯥꯃ꯫ ꯃꯆꯥꯁꯤꯡꯁꯨ ꯑꯗꯨꯉꯩ ꯅꯨꯡꯒꯤ ꯃꯨꯔꯇꯤ ꯗꯦꯕ ꯖꯣꯒꯦꯁꯣꯔ ꯄꯨꯖꯥꯒꯤ ꯂꯨꯈ꯭ꯔꯥꯕꯤ ꯀꯨꯟꯇꯤꯒ ꯏꯃꯥꯒ ꯈꯠꯅꯈꯤꯕꯗꯨ ꯃꯅꯤꯡ ꯇꯧꯅ ꯕꯔꯅꯥꯕꯣꯠꯀꯤ ꯁꯨꯜꯄꯥꯅꯤ ꯃꯍꯥꯗꯦꯕ ꯄꯨꯖꯥ ꯇꯧꯖꯔꯨꯔꯁꯅꯨꯅꯦ ꯃꯥꯃ꯫ ꯑꯗꯨꯗꯒꯤ ꯃꯥꯃ꯫ ꯅꯃꯥ ꯅꯅꯥꯎꯗ ꯅꯠꯇꯅ ꯍꯣꯁꯇꯤꯅꯥꯗ ꯂꯩꯔꯤꯕ ꯔꯣꯊ, ꯁꯒꯣꯜ ꯁꯃꯨ, ꯁꯅꯥ ꯂꯨꯄꯥ ꯇꯪꯈꯥꯏ ꯄꯨꯖꯈꯣ꯫ ꯂꯩꯅꯤꯡꯕ ꯃꯇꯝ ꯃꯈꯩ ꯂꯩꯖꯔꯨ, ꯏꯆꯥꯅꯕꯨ ꯂꯩꯅꯤꯡꯂꯕꯗꯤ ꯍꯥꯏꯅ ꯅꯄꯥꯕꯨꯡ ꯏꯕꯨꯡꯉꯣꯕꯨ ꯍꯥꯏꯍꯟꯒꯗꯕꯅꯤ ꯗꯨꯔꯖꯣꯙꯟ꯫ ꯅꯄꯥꯕꯨꯡ ꯃꯍꯥꯔꯥꯖ ꯙ꯭ꯔꯤꯇꯔꯥꯁꯇ꯭ꯔꯅ ꯋꯥꯍꯩ ꯑꯁꯤ ꯍꯥꯏꯔꯕꯗꯤ ꯂꯩꯄꯥꯛꯅ ꯀꯔꯤꯒꯤ ꯁꯥꯎꯒꯗꯧꯔꯤ? ꯆꯨꯝꯃꯤ, ꯆꯨꯝꯃꯤ ꯃꯥꯃ꯫ ꯋꯥꯍꯩ ꯑꯗꯨꯃꯛ ꯑꯩꯅ ꯁꯣꯏꯗꯅ ꯍꯥꯏꯍꯟꯒꯅꯤ ꯄꯥꯕꯨꯡ ꯃꯍꯥꯔꯥꯖꯕꯨ꯫ ꯃꯟꯇ꯭ꯔꯤ ꯑꯃꯅ ꯍꯥꯏꯍꯟꯒꯅꯤ꯫ ꯂꯩꯔꯨ, ꯂꯩꯔꯨ ꯖꯨꯕꯔꯥꯖ ꯌꯨꯙꯤꯁꯇꯤꯔ꯫ ꯃꯍꯩ ꯃꯔꯣꯡ ꯆꯨꯝꯕ, ꯏꯁꯤꯡ ꯅꯨꯡꯁꯤꯠ ꯁꯦꯡꯕ ꯃꯐꯝꯅꯤ꯫ ꯃꯤꯁꯤꯡꯁꯨ ꯁꯤꯕ ꯚꯛꯇ ꯉꯥꯛꯇꯅꯤ ꯍꯥꯏꯍꯟꯒꯅꯤ꯫ ꯃꯟꯇ꯭ꯔꯤ ꯑꯃꯅꯁꯨ ꯍꯥꯏꯍꯟꯒꯅꯤ꯫ ꯃꯟꯇ꯭ꯔꯤ ꯑꯃꯅ ꯑꯃꯨꯛ ꯀꯔꯤ ꯍꯥꯏꯍꯟꯒꯗꯕ ꯃꯥꯃ? ꯃꯟꯇ꯭ꯔꯤ ꯑꯃꯅ ꯑꯃꯨꯛ ꯍꯥꯏꯍꯟꯒꯅꯤ, ꯕꯔꯅꯥꯕꯣꯠ ꯃꯃꯥꯡꯉꯩꯗꯒꯤ ꯍꯧꯅ ꯑꯁꯦꯡꯕ ꯇꯤꯔꯊꯅꯤ꯫ ꯁꯤꯕ ꯃꯍꯥꯗꯦꯕꯃꯛꯅ ꯂꯦꯡꯗꯅ ꯂꯩꯕ ꯃꯐꯝꯅꯤ꯫ ꯑꯗꯨꯅꯅꯤ ꯑꯩꯒꯤ ꯃꯐꯝ ꯑꯁꯤꯗ ꯂꯦꯡꯗꯅ ꯂꯩꯔꯤ ꯍꯥꯏꯕ ꯇꯥꯛꯂꯤꯕꯒꯤ ꯈꯨꯗꯝ꯫ ꯍꯟꯗꯛ ꯐꯥꯎꯒꯠꯂꯛꯂꯤꯕ ꯁꯨꯜꯄꯥꯅꯤ ꯃꯍꯥꯗꯦꯕꯁꯦ ꯍꯥꯏꯍꯟꯒꯗꯧꯔꯤꯕꯅꯤꯅꯦ꯫ ꯃꯥꯃ꯫ ꯃꯁꯤꯗ ꯂꯥꯏ ꯊꯥꯖꯒꯟꯕ ꯑꯄꯪꯕ ꯌꯨꯙꯤꯁꯇꯤꯔ ꯉꯥꯎꯒꯗꯧꯔꯤꯕꯅꯤꯅꯦ ꯗꯨꯔꯖꯣꯙꯟ꯫ ꯁꯣꯏꯗꯅ ꯉꯥꯎꯒꯅꯤ꯫ ꯑꯩꯒꯤ ꯃꯥꯇꯨꯜ ꯁꯀꯨꯅꯤ, ꯃꯥꯃꯅ ꯍꯧꯗꯣꯔꯛꯄ ꯋꯥꯐꯝ ꯅꯃꯍꯥꯛꯅ ꯄꯦꯟꯖꯩ꯫ ꯍꯧꯖꯤꯛꯇꯒꯤ ꯅꯃꯍꯥꯛꯅ ꯚꯤꯝ ꯑꯔꯖꯨꯟꯅ ꯄꯣꯔꯛꯄ ꯂꯣꯏꯄꯣꯠ ꯃꯌꯥꯝ ꯑꯁꯤꯗꯒꯤ ꯏꯅꯤꯡ ꯇꯝꯅ ꯂꯧꯅꯤꯡꯕ ꯁꯅꯥ ꯈꯥꯎꯖꯥꯎ ꯈꯥꯎꯖꯥꯎ ꯂꯧꯔꯒ ꯃꯟꯇ꯭ꯔꯤꯁꯤꯡꯒꯤ ꯌꯨꯝ ꯌꯨꯝꯗ ꯃꯈꯣꯏꯒꯤ ꯁꯔꯨꯛ ꯑꯗꯨꯅ ꯑꯩꯈꯣꯏꯒꯤ ꯃꯤ ꯑꯣꯏꯅꯅꯕ ꯐꯥꯖꯤꯜꯂꯨꯔꯒꯦ ꯃꯥꯃ꯫ ꯐꯥꯖꯤꯟꯒꯗꯕꯅꯤ꯫ ꯇꯥꯎ ꯗꯨꯔꯖꯣꯙꯟ꯫ ꯃꯅꯤꯡ ꯊꯨꯡꯅ ꯁꯅꯥ ꯂꯨꯄꯥ ꯄꯤꯒꯅꯤ ꯃꯟꯇ꯭ꯔꯤꯁꯤꯡ ꯑꯗꯨꯗ꯫ ꯋꯥꯅ ꯑꯩꯈꯣꯏꯒꯤ ꯀꯥꯟꯅꯗꯕ ꯑꯣꯏꯗꯕ ꯄꯔꯦꯡ ꯉꯥꯡꯍꯟꯕ꯫ ꯍꯟꯗꯛ ꯕꯣꯔꯅꯥꯋꯠꯇ ꯐꯥꯎꯔꯤꯕ ꯁꯨꯜꯄꯥꯅꯤ ꯃꯤꯠꯅ ꯎꯕ ꯂꯥꯏꯅꯤ꯫ ꯅꯤꯡꯖꯕ ꯕꯣꯔ ꯈꯨꯗꯛꯇ ꯄꯤꯕ ꯉꯝꯕ ꯃꯥꯂꯦꯝꯗ ꯂꯩꯇꯕ ꯑꯇꯥꯡꯕ ꯂꯥꯏꯐꯝꯅꯤ꯫ ꯃꯆꯤꯟ ꯃꯅꯥꯎ ꯃꯉꯥ ꯃꯃꯥꯒ ꯂꯣꯏꯅꯅ ꯎꯠ ꯑꯣꯏꯒꯗꯕ ꯂꯥꯏꯐꯝꯅꯤ꯫ ꯗꯨꯔꯖꯣꯙꯟꯒꯤ ꯈꯨꯠꯁꯦꯝꯒꯤ ꯂꯥꯏꯐꯝ, ꯄꯥꯟꯗꯣꯞ ꯃꯉꯥ ꯎꯠ ꯑꯣꯏꯔꯒꯗꯕ ꯂꯥꯏꯐꯝ꯫ ꯈꯨꯔꯨꯝꯖꯔꯤ ꯖꯨꯕꯔꯥꯖ꯫ ꯅꯅꯥꯏ ꯄꯨꯔꯣꯆꯣꯟ ꯃꯟꯇ꯭ꯔꯤꯕꯨ ꯀꯧꯕꯤꯕꯕꯨ ꯀꯔꯤ ꯇꯥꯛꯄꯤꯒꯗꯕ? ꯂꯥꯎ, ꯄꯨꯔꯣꯆꯟ꯫ ꯑꯩꯍꯥꯛꯅ ꯀꯅꯥ ꯈꯪꯍꯟꯗꯅ ꯑꯊꯣꯏꯕ ꯃꯟꯇ꯭ꯔꯤꯕꯨ ꯀꯧꯖꯕ, ꯑꯔꯨꯕ ꯋꯥꯐꯝ ꯑꯃ ꯄꯥꯡꯊꯣꯛꯅꯕ ꯀꯧꯖꯕꯅꯤ꯫ ꯀꯔꯝꯕ ꯑꯔꯨꯕ ꯋꯥꯐꯝ? ꯃꯟꯇ꯭ꯔꯤꯅ ꯍꯦꯟꯅ ꯈꯪꯕꯤꯔꯕ ꯋꯥꯐꯝꯅꯤ꯫ ꯌꯥꯝꯕꯨꯡ ꯖꯨꯙꯤꯁꯇꯤꯔꯅ ꯉꯔꯥꯡꯒꯤ ꯗꯔꯕꯥꯔꯗ ꯕꯔꯅꯥꯕꯣꯠ ꯆꯠꯂꯒꯅꯤ ꯍꯥꯏꯅ ꯋꯥꯁꯛꯈ꯭ꯔꯦꯗꯅ꯫ ꯂꯥꯛꯀꯗꯧꯔꯤꯕ ꯁꯤꯕꯔꯥꯇ꯭ꯔꯤ ꯅꯪꯅꯅꯕ ꯁꯨꯜꯄꯥꯅꯤ ꯃꯍꯥꯗꯦꯕ ꯈꯨꯔꯨꯝꯕ ꯑꯣꯏꯅ ꯆꯠꯂꯒ ꯃꯍꯥꯛꯅ ꯂꯩꯅꯤꯡꯕ ꯃꯇꯝ ꯈꯔ ꯃꯆꯤꯟ ꯃꯅꯥꯎ ꯃꯔꯤꯒ ꯂꯣꯏꯅꯅ ꯂꯩꯅꯅꯕ ꯀꯣꯅꯨꯡ ꯑꯃ ꯁꯥꯒꯗꯕꯅꯤ ꯕꯔꯅꯥꯕꯣꯠꯇ꯫ ꯌꯦꯡꯕꯗ ꯌꯥꯝꯅ ꯐꯖꯕ, ꯄꯨꯛꯅꯤꯡ ꯍꯨꯅ ꯐꯖꯕ꯫ ꯑꯩꯅ ꯃꯟꯇ꯭ꯔꯤ ꯄꯨꯝꯅꯃꯛꯇꯒꯤ ꯊꯕꯛ ꯑꯁꯤꯗꯗꯤ ꯃꯟꯇ꯭ꯔꯤ ꯄꯨꯔꯣꯁꯟꯅ ꯃꯇꯤꯛ ꯆꯥꯏ ꯈꯟꯖꯔꯗꯨꯅ ꯑꯩꯒꯤ ꯊꯕꯛ ꯑꯁꯤ ꯀꯅꯥ ꯈꯪꯍꯟꯗ ꯄꯥꯡꯊꯣꯛꯄꯤꯅꯅꯕ ꯀꯧꯖꯕꯅꯤ꯫ ꯑꯄꯥꯝꯕ ꯁꯅꯥ ꯂꯨꯄꯥ ꯗꯨꯔꯖꯣꯙꯟꯅ ꯀꯠꯆꯒꯅꯤ꯫ ꯑꯩꯅ ꯉꯝꯒꯅꯤ ꯊꯥꯖꯕꯤꯔꯕꯗꯤ ꯊꯕꯛ ꯊꯧꯔꯝ ꯅꯅꯥꯏ ꯑꯩꯉꯣꯟꯗ ꯇꯥꯛꯄꯤꯔꯛꯎ, ꯖꯨꯕꯔꯥꯖ꯫ ꯇꯥꯕꯤꯌꯨ꯫ ꯊꯕꯛ ꯑꯁꯤ ꯍꯣꯁꯇꯤꯅꯥꯁꯤꯗ ꯂꯩꯔꯤꯕ ꯃꯤ ꯑꯃꯠꯇ ꯈꯪꯍꯟꯕ ꯌꯥꯗꯦ꯫ ꯀꯅꯥꯒꯨꯝꯕ ꯑꯃꯅ ꯈꯪꯈ꯭ꯔꯕ ꯑꯩ ꯑꯃꯗꯤ ꯃꯟꯇ꯭ꯔꯤꯁꯨ ꯑꯀꯤꯕ ꯐꯪꯕ ꯑꯋꯥꯕ ꯅꯪꯒꯅꯤ꯫ ꯃꯔꯝ ꯑꯁꯤꯅ ꯌꯥꯝꯅ ꯆꯦꯛꯁꯤꯟꯅ ꯄꯥꯡꯊꯣꯛꯄꯤꯒꯗꯕꯅꯤ꯫ ꯇꯥꯎ, ꯄꯥꯟꯗꯕ ꯃꯉꯥꯅ ꯃꯃꯥꯒ ꯂꯣꯏꯅꯅ ꯂꯥꯛꯇ꯭ꯔꯤꯉꯩ ꯆꯥ, ꯘꯤ, ꯊꯥꯎꯅ ꯌꯨꯝꯕꯤ ꯄꯨꯝꯕ ꯍꯥꯟꯖꯤꯟꯒꯗꯕꯅꯤ꯫ ꯃꯩ ꯍꯦꯛ ꯆꯨꯕꯗ ꯃꯤꯀꯨꯞ ꯑꯗꯨꯃꯛꯇꯗ ꯇꯨꯝꯅ ꯆꯥꯛꯇꯨꯅ ꯎꯠ ꯑꯣꯏꯒꯗꯕ ꯀꯣꯅꯨꯡ ꯑꯃ ꯁꯥꯕꯤꯌꯨ꯫ ꯖꯨꯕꯔꯥꯖ꯫ ꯈꯨꯠꯂꯥꯏꯁꯪ, ꯁꯒꯣꯜꯁꯪ, ꯂꯥꯟꯃꯤꯒꯤ ꯂꯩꯐꯝꯅ ꯀꯣꯅꯨꯡꯒꯤ ꯑꯀꯣꯏꯕꯗ ꯁꯥꯕꯤꯒꯅꯤ, ꯃꯩ ꯑꯗꯨꯅ ꯁꯣꯛꯂꯣꯏꯗꯕ ꯃꯐꯝ ꯌꯦꯡꯂꯒ꯫ ꯊꯕꯛ ꯃꯄꯨꯡ ꯐꯥꯗ꯭ꯔꯤꯕ ꯐꯥꯎꯕ ꯀꯅꯥꯃꯠꯇ ꯃꯐꯝ ꯑꯗꯨꯗꯒꯤ ꯃꯄꯥꯟ ꯊꯣꯛꯍꯜꯂꯣꯏꯗꯕꯅꯤ, ꯃꯟꯇ꯭ꯔꯤ꯫ ꯃꯈꯣꯏꯒꯤ ꯃꯆꯤꯟꯗꯒꯤ ꯂꯩꯕꯥꯛ ꯋꯥꯊꯣꯛ ꯑꯣꯏꯔꯛꯇꯅꯕ꯫ ꯀꯔꯤꯁꯨ ꯂꯩꯇ꯭ꯔꯕ ꯊꯕꯛꯅꯤ, ꯖꯨꯕꯔꯥꯖ꯫ ꯅꯅꯥꯏ ꯄꯨꯔꯨꯁꯣꯟꯅ ꯄꯥꯝꯕꯤꯔꯤꯕ ꯃꯑꯣꯡ ꯑꯗꯨꯗ ꯁꯥꯖꯒꯅꯤ꯫ ꯂꯩꯕꯥꯛ ꯋꯥꯊꯣꯛ ꯑꯣꯏꯗꯅꯕ ꯊꯧꯔꯥꯡ ꯄꯨꯝꯕ ꯇꯧꯖꯒꯅꯤ꯫ ꯊꯕꯛ ꯃꯄꯨꯡ ꯐꯥꯗ꯭ꯔꯤ ꯐꯥꯎꯕ ꯀꯅꯥꯒꯨꯝꯕ ꯀꯥꯂꯤꯒꯔ ꯑꯃꯠꯇ ꯏꯅꯥꯛꯇꯒꯤ ꯊꯥꯗꯣꯛꯆꯔꯣꯏ꯫ ꯌꯦꯡꯕꯗ ꯌꯥꯝꯅ ꯉꯛꯅ ꯐꯖꯕ, ꯃꯊꯛꯇ ꯌꯥꯝꯅ ꯐꯖꯅ ꯌꯦꯛ ꯈꯣꯠꯄ, ꯑꯗꯨꯒ ꯈꯨꯠꯂꯥꯏꯁꯪꯗꯤ ꯆꯥ ꯉꯥꯛꯇꯅ ꯁꯥꯒꯗꯕꯅꯤ꯫ ꯈꯨꯠꯂꯥꯏꯁꯪꯗꯒꯤ ꯈꯨꯠꯂꯥꯏ ꯂꯧꯊꯣꯛꯄ ꯅꯪꯗꯅꯕ꯫ ꯀꯔꯤꯒꯤ? ꯑꯔꯖꯨꯟ, ꯃꯍꯥꯛꯀꯤ ꯂꯤꯔꯨꯡ ꯇꯦꯟꯗꯣꯡ ꯍꯦꯛ ꯐꯪꯈꯤꯕꯗ ꯇꯦꯟ ꯑꯃꯠꯇꯅ ꯃꯩ ꯄꯨꯝꯕ ꯂꯥꯏꯅ ꯃꯨꯠꯈꯤꯒꯅꯤ꯫ ꯚꯤꯝꯁꯨ ꯑꯗꯨ ꯃꯉꯥꯏ꯫ ꯃꯍꯥꯛꯀꯤ ꯒꯗꯥꯗꯨ ꯃꯈꯨꯠꯇ ꯍꯦꯛ ꯐꯪꯈꯤꯕꯗ ꯃꯩ ꯀꯧꯕ ꯂꯥꯏꯁꯨ ꯚꯤꯝꯕꯨ ꯀꯤꯕꯗꯒꯤ ꯃꯩꯁꯥ ꯃꯥꯡꯈꯤꯒꯅꯤ, ꯎꯟꯒꯨꯝ ꯐꯝꯖꯤꯟꯒꯅꯤ ꯘꯤ ꯊꯥꯎ ꯄꯨꯝꯕ ꯑꯗꯨꯅ꯫ ꯈꯨꯠꯂꯥꯏꯁꯪꯗꯤ ꯃꯈꯣꯏꯒꯤ ꯂꯩꯐꯝꯗꯒꯤ ꯈꯔ ꯈꯔ ꯊꯥꯞꯅ ꯁꯥꯒꯅꯤ꯫ ꯌꯨꯕꯔꯥꯖ, ꯌꯨꯕꯔꯥꯖ꯫ ꯈꯨꯠꯂꯥꯏ ꯂꯧꯕ ꯊꯣꯔꯛꯄꯗ ꯎꯠ ꯑꯣꯏꯅ ꯇꯨꯝꯅꯅꯕ꯫ ꯍꯁꯇꯤꯅꯥꯗ ꯍꯦꯛ ꯂꯩꯔꯤꯕ ꯆꯥ ꯃꯦꯡꯀ꯭ꯔꯨ ꯘꯤ ꯊꯥꯎ ꯄꯨꯝꯕ ꯑꯩꯅ ꯂꯣꯟꯅ ꯄꯩꯁꯤꯟꯗꯨꯅ ꯑꯋꯥꯡ ꯊꯪꯕꯒꯤ ꯁꯪꯁꯥꯡ ꯑꯁꯤꯗ, ꯇꯨ, ꯃꯁꯤꯗ ꯊꯝꯒꯅꯤ꯫ ꯍꯁꯇꯤꯅꯥꯒꯤ ꯃꯤ ꯄꯨꯝꯕ ꯇꯨꯝꯅꯈ꯭ꯔꯕ ꯃꯇꯝꯗ ꯑꯩꯍꯥꯛ ꯉꯥꯏꯗꯨꯅ ꯂꯩꯒꯅꯤ꯫ ꯃꯟꯇ꯭ꯔꯤꯒꯤ ꯃꯤꯅ ꯕꯔꯅꯥꯕꯇꯥꯅ ꯁꯒꯣꯜ ꯒꯥꯔꯤꯁꯤꯡꯗ ꯄꯣꯠꯂꯝꯁꯤꯡ ꯑꯁꯤꯕꯨ ꯍꯣꯜꯍꯟꯕꯤꯒꯗꯕꯅꯤ꯫ ꯑꯩ ꯂꯩꯇ꯭ꯔꯕꯁꯨ ꯗꯨꯁꯥꯁꯟ ꯂꯩꯒꯅꯤ꯫ ꯊꯕꯛ ꯑꯁꯤ ꯍꯧꯅꯕ ꯁꯦ, ꯁꯦ, ꯁꯅꯥ ꯈꯥꯎꯖꯥꯎ ꯑꯁꯤꯃ ꯄꯨꯈ꯭ꯔꯣ꯫ ꯑꯁꯤꯇ ꯅꯠꯇꯦ ꯋꯥꯠꯂꯤ ꯄꯤꯒꯗꯕ꯫ ꯂꯥꯛꯂꯤꯕ ꯁꯤꯕꯔꯥꯇ꯭ꯔꯤꯒꯤ ꯃꯃꯥꯡꯗ ꯀꯣꯅꯨꯡ ꯁꯥꯕ ꯂꯣꯏꯕꯤꯒꯅꯤ꯫ ꯅꯅꯥꯏꯅ ꯁꯣꯏꯗꯅꯕ ꯁꯤꯟꯖꯒꯅꯤ꯫ ꯑꯗꯨꯗꯤ ꯑꯃꯨꯛ ꯌꯧꯖꯔꯒꯦ, ꯅꯅꯥꯏ ꯈꯨꯔꯨꯝꯖꯔꯤ꯫ ꯌꯧꯔꯣ, ꯌꯧꯔꯣ꯫ ꯃꯥꯃ꯫ ꯒꯨꯔꯨꯄꯇꯤ꯫ ꯄꯨꯔꯤꯕ ꯘꯤ ꯊꯥꯎ ꯃꯌꯥꯝ ꯑꯁꯤꯅ ꯇꯧꯔꯤꯕ ꯊꯥꯡꯒ ꯄꯥꯠ ꯑꯗꯨꯗ ꯍꯩꯊꯒꯅꯤ, ꯃꯥꯃ꯫ ꯑꯣꯛꯇ꯭ꯔꯕꯁꯨ ꯊꯟꯅ ꯍꯩꯊꯅꯕ ꯑꯔꯩꯕ ꯃꯈꯩ ꯈꯣꯝꯒꯅꯤ, ꯃꯥꯃ꯫ ꯊꯥꯡꯒ ꯄꯥꯠ ꯊꯟꯅꯕ ꯘꯤ ꯊꯥꯎ ꯄꯨꯝꯅꯃꯛ ꯈꯣꯝꯖꯤꯟꯒꯗꯕꯅꯤ, ꯖꯨꯕꯔꯥꯖ꯫ ꯑꯗꯨꯒ ꯒꯨꯔꯨꯄꯇꯤ, ꯉꯔꯥꯡꯒꯤ ꯗꯔꯕꯥꯔꯗ ꯏꯃꯥꯛꯇꯤ ꯌꯥꯎꯗ꯭ꯔꯦ꯫ ꯃꯥꯃ꯫ ꯃꯗꯨꯗ ꯅꯪꯒꯤ ꯕꯤꯗꯨꯔꯅ ꯌꯥꯝꯅ ꯍꯩꯁꯤꯡꯕ ꯁꯥꯗꯨꯅ ꯕꯔꯅꯥꯕꯣꯠꯇ ꯁꯨꯜꯄꯥꯅꯤ ꯃꯍꯥꯗꯦꯕ ꯐꯥꯎꯔꯦ ꯍꯥꯏꯕꯁꯤ ꯑꯔꯥꯟꯕ ꯄꯥꯎꯅꯤ꯫ ꯍꯁꯇꯤꯅꯥꯒꯤ ꯖꯨꯕꯔꯥꯖ ꯌꯨꯙꯤꯁꯇꯤꯔꯅ ꯃꯃꯥ ꯃꯆꯤꯟ ꯃꯅꯥꯎ ꯄꯨꯗꯨꯅ ꯀꯔꯤꯒꯤ ꯕꯣꯔꯅꯥꯕꯣꯠꯇ ꯆꯠꯀꯅꯤ? ꯑꯁꯤꯒꯨꯝꯕ ꯑꯔꯥꯟꯕ ꯄꯥꯎ ꯑꯁꯤ ꯀꯅꯥꯅ ꯁꯟꯗꯣꯛꯄ ꯄꯥꯎꯅꯣ? ꯊꯤꯒꯠꯄꯤꯌꯨ, ꯃꯍꯥꯔꯥꯖ꯫ ꯃꯁꯤꯅꯤ ꯃꯍꯥꯛꯅ ꯗꯔꯕꯥꯔꯗ ꯊꯥꯡꯒꯠꯂꯛꯄ ꯋꯥꯐꯝ꯫ ꯃꯤꯅꯥꯏ ꯃꯆꯥ ꯕꯤꯗꯨꯔ꯫ ꯚꯤꯁꯃ ꯍꯅꯨꯕꯁꯨ ꯑꯁꯤꯒꯨꯝꯕ ꯊꯧꯗꯣꯛ ꯍꯣꯁꯇꯤꯅꯥꯗ ꯇꯣꯏꯅ ꯊꯣꯛꯏ꯫ ꯑꯁꯤꯒꯨꯝꯕ ꯑꯔꯥꯟꯕ ꯊꯧꯗꯣꯛꯇ ꯂꯩꯕꯥꯛꯀꯤ ꯑꯉꯝꯕꯁꯤꯡꯅꯁꯨ ꯆꯨꯝꯊꯣꯛꯄꯒꯤ ꯃꯍꯨꯠꯇ ꯃꯈꯣꯏꯁꯨ ꯌꯥꯎꯁꯟꯗꯨꯅ ꯂꯩꯄꯥꯛꯀꯤ ꯁꯦꯜ ꯊꯨꯝ ꯀꯌꯥ ꯑꯔꯦꯝꯕꯗ ꯃꯥꯡꯍꯜꯂꯤ ꯍꯥꯏꯅ ꯌꯥꯝꯅ ꯀꯟꯅ ꯍꯦꯛꯃꯛ ꯍꯥꯏꯈ꯭ꯔꯦ꯫ ꯃꯗꯨꯗ ꯑꯩꯈꯣꯏꯒꯤ ꯁꯦꯜ ꯆꯥꯕ ꯃꯟꯇ꯭ꯔꯤꯅ ꯃꯁꯤꯡ ꯍꯦꯟꯕꯅꯤꯅ ꯀꯔꯝꯕ ꯃꯟꯇ꯭ꯔꯤꯅ ꯂꯩꯕꯥꯛꯀꯤ ꯃꯥꯡꯅꯅꯕ ꯇꯧꯏ? ꯌꯨꯙꯤꯁꯇꯤꯔꯅ ꯃꯔꯅꯥꯏ ꯕꯣꯔꯅꯥꯕꯣꯠꯇ ꯆꯠꯆꯒꯦ ꯂꯩꯖꯒꯦ ꯍꯥꯏꯕꯅꯤ꯫ ꯀꯅꯥ ꯃꯟꯇ꯭ꯔꯤꯅ ꯃꯉꯣꯟꯗ ꯏꯟꯁꯤꯜꯂꯤ ꯈꯪꯂꯕꯗꯤ ꯍꯥꯏꯕꯤꯌꯨ, ꯃꯇꯤꯛ ꯆꯥꯕ ꯗꯟꯗꯤ ꯄꯤꯁꯤ ꯑꯁꯤꯅꯤ꯫ ꯃꯟꯇ꯭ꯔꯤ ꯑꯃꯅ ꯁꯨꯜꯄꯥꯅꯤ ꯃꯍꯥꯗꯦꯕꯗꯤ ꯑꯩꯁꯨ ꯈꯨꯔꯨꯝꯖꯔꯨꯏ, ꯃꯍꯥꯗꯦꯕ ꯈꯨꯔꯨꯝꯕꯗ ꯗꯟꯗꯤ ꯐꯪꯕ ꯇꯥꯔꯕꯗꯤ ꯑꯩꯁꯨ ꯐꯪꯐꯝ ꯊꯣꯛꯏ ꯍꯥꯏꯅ ꯆꯣꯡꯊꯣꯛꯂꯛꯇꯨꯅ ꯕꯤꯗꯨꯔ ꯚꯤꯁꯃ ꯑꯉꯥꯎꯕ ꯇꯥꯗꯨꯅ ꯇꯣꯛꯈ꯭ꯔꯦꯗꯅ꯫ ꯃꯥꯃ, ꯑꯗꯨꯗꯒꯤꯗꯤ ꯃꯈꯥ ꯀꯝꯗꯧꯕ? ꯀꯔꯤ ꯇꯧꯅꯤ? ꯐꯅ ꯆꯨꯝꯗꯨꯅꯁꯨ ꯃꯟꯇ꯭ꯔꯤ ꯑꯌꯥꯝꯕꯅ ꯑꯃꯠꯇ ꯑꯣꯏꯈ꯭ꯔꯕꯅꯤꯅ ꯑꯅꯤ ꯑꯗꯨ ꯑꯉꯥꯎꯕ ꯇꯥꯗꯨꯅ ꯃꯃꯥꯏ ꯉꯥꯛꯁꯪ ꯉꯥꯛꯁꯪ ꯉꯥꯡꯉꯗꯨꯅ ꯑꯗꯨꯝ ꯐꯝꯊꯈ꯭ꯔꯦꯗꯅ꯫ ꯃꯥꯃ꯫ ꯕꯔꯅꯥꯕꯣꯠꯇꯤ ꯌꯧꯔꯦ, ꯃꯥꯃ꯫ ꯔꯣꯠ ꯈꯥꯝꯈꯣ꯫ ꯑꯩ ꯀꯅꯥ ꯂꯩ? ꯄꯨꯔꯣꯆꯣꯟ ꯃꯟꯇ꯭ꯔꯤꯗ ꯖꯨꯕꯔꯥꯖ ꯗꯨꯔꯖꯣꯙꯟ ꯂꯦꯡꯂꯛꯂꯤ ꯍꯥꯏꯅ ꯄꯥꯎ ꯇꯝꯃꯨ꯫ ꯃꯟꯇ꯭ꯔꯤꯅ ꯍꯥꯟꯅ ꯂꯩꯕꯤꯔꯝꯂꯦꯗꯅ꯫ ꯈꯨꯔꯨꯝꯖꯔꯤ, ꯖꯨꯕꯔꯥꯖ, ꯈꯨꯔꯨꯝꯖꯔꯤ꯫ ꯄꯨꯔꯣꯆꯣꯟ꯫ ꯃꯥꯃ ꯏꯕꯨꯡꯉꯣ, ꯂꯦꯡꯁꯤꯟꯕꯤꯔꯛꯁꯤ꯫ ꯃꯤꯠꯌꯦꯡ ꯇꯥꯕꯤꯌꯨ꯫ ꯇꯥꯛꯄꯤꯕ ꯃꯇꯨꯡ ꯏꯟꯅ ꯁꯥꯖꯔꯤꯕ ꯀꯣꯅꯨꯡ ꯑꯁꯤ, ꯖꯨꯕꯔꯥꯖ꯫ ꯄꯨꯔꯣꯆꯟ꯫ ꯖꯨꯕꯔꯥꯖ꯫ ꯑꯩꯅ ꯄꯥꯝꯕꯃꯛ ꯊꯣꯛꯂꯦꯅꯦ꯫ ꯖꯨꯕꯔꯥꯖ꯫ ꯑꯗꯨꯕꯨ ꯂꯧꯁꯤꯡꯕ ꯃꯟꯇ꯭ꯔꯤꯗ ꯍꯥꯏꯒꯗꯕ ꯑꯃ ꯀꯥꯎꯍꯧꯔꯕ꯭ꯔꯥ? ꯅꯤꯡꯁꯤꯡꯒꯦ ꯂꯥꯛꯂꯤꯕꯅꯤ꯫ ꯇꯥꯛꯄꯤꯌꯨ꯫ ꯀꯅꯥ ꯈꯪꯍꯟꯗꯅ ꯃꯥꯃꯒ ꯑꯩꯈꯣꯏ ꯑꯅꯤꯗ ꯘꯤ ꯊꯥꯎ ꯀꯌꯥ ꯑꯃꯁꯨ ꯄꯨꯔꯛꯂꯤꯕꯅꯤ꯫ ꯀꯅꯥ ꯈꯪꯍꯟꯗꯅ ꯂꯥꯟꯃꯤꯁꯤꯡꯕꯨ ꯄꯩꯗꯨꯅ ꯊꯝꯅꯅꯕ ꯊꯧꯔꯥꯡ ꯇꯧꯕꯤꯔꯣ꯫ ꯀꯔꯤꯃꯠꯇ ꯆꯤꯡꯅꯕꯤꯒꯅꯨ꯫ ꯅꯅꯥꯏꯅ ꯊꯧꯔꯥꯡ ꯄꯨꯝꯕ ꯇꯧꯖꯒꯅꯤ꯫ ꯌꯦꯡꯕꯤꯌꯨ, ꯁꯣꯝꯗ ꯑꯩꯅ ꯁꯥꯖꯔꯤꯕ ꯌꯥꯔꯦ, ꯌꯥꯝꯅ ꯐꯖꯔꯦ꯫ ꯈꯨꯠꯂꯥꯏꯁꯪ ꯑꯁꯤꯁꯨ ꯌꯥꯔꯦ꯫ ꯌꯥꯔꯦꯅꯦ, ꯌꯥꯔꯦ꯫ ꯃꯈꯣꯏꯒ ꯂꯩꯐꯝ ꯑꯣꯏꯒꯗꯧꯔꯤꯕ ꯑꯁꯤꯒ ꯐꯅ ꯌꯥꯝꯅ ꯂꯥꯞꯅꯔꯦꯀꯣ, ꯃꯥꯃ? ꯌꯥꯔꯦ, ꯑꯗꯨ ꯂꯥꯞꯅꯔꯦ꯫ ꯃꯟꯇ꯭ꯔꯤ, ꯊꯥꯡ ꯑꯄꯥꯠ ꯑꯃ ꯊꯧ ꯍꯥꯏꯈꯤꯕꯗꯨꯗꯤ ꯂꯣꯏꯔꯕ ꯅꯠꯇ꯭ꯔꯥ? ꯂꯣꯏꯖꯔꯦ, ꯖꯨꯕꯔꯥꯖ꯫ ꯃꯤꯠꯌꯦꯡ ꯇꯥꯕꯤꯁꯤ꯫ ꯃꯤꯅ ꯌꯦꯡꯕꯗ ꯊꯥꯡ ꯄꯥꯠꯅꯤ ꯈꯪꯗꯅꯕ ꯈꯥꯖꯤꯟꯗꯨꯅ ꯊꯝꯖꯩ꯫ ꯀꯗꯥꯏ? ꯑꯣ, ꯑꯩꯗꯤ, ꯌꯥꯔꯦ, ꯌꯥꯔꯦ꯫ ꯃꯁꯤ ꯂꯥꯟꯅ ꯚꯤꯝꯅ ꯆꯣꯡꯕ ꯉꯝꯕꯗꯤ ꯍꯧꯅꯗ꯭ꯔꯦ, ꯃꯥ꯫ ꯉꯝꯃꯔꯣꯏ, ꯖꯨꯕꯔꯥꯖ, ꯉꯝꯃꯔꯣꯏ꯫ ꯂꯨꯕꯁꯨ ꯐꯅ ꯌꯥꯝꯅ ꯂꯨꯔꯦ꯫ ꯂꯨꯔꯦ꯫ ꯌꯥꯔꯦꯀꯣ, ꯃꯥꯃ? ꯌꯥꯔꯅꯤ, ꯌꯥꯔꯅꯤ꯫ ꯃꯟꯇ꯭ꯔꯤ, ꯃꯁꯤ ꯊꯟꯅꯅꯕ ꯘꯤ ꯊꯥꯎ ꯍꯩꯒꯗꯕꯅꯤꯀꯣ꯫ ꯈꯥꯔꯤꯕ ꯎꯄꯥꯛ ꯃꯌꯥꯝ ꯑꯁꯤꯅ ꯃꯈꯣꯡ ꯄꯤꯔꯒ ꯊꯥꯡꯒ ꯄꯥꯠ ꯊꯨꯡꯅ ꯀꯨꯞꯀꯅꯤ꯫ ꯃꯊꯛꯇ ꯄꯥꯅ ꯂꯩꯕꯥꯛ ꯁꯤꯔꯒ ꯅꯥꯄꯤ ꯊꯥꯒꯅꯤ꯫ ꯊꯥꯡꯒ ꯄꯥꯠꯅꯤ ꯈꯪꯍꯜꯂꯣꯏꯗꯕꯅꯤ, ꯃꯟꯇ꯭ꯔꯤꯒꯤ ꯃꯤ ꯅꯠꯇꯅ꯫ ꯅꯅꯥꯏꯅ ꯁꯣꯏꯗꯅꯕ ꯁꯤꯟꯖꯒꯅꯤ, ꯖꯨꯕꯔꯥꯖ꯫ ꯑꯍꯤꯡ ꯅꯨꯡꯊꯤꯜ ꯂꯦꯞꯇꯅ ꯏꯁꯥ ꯌꯥꯎꯅ ꯍꯣꯠꯅꯖꯒꯗꯧꯔꯤꯕꯅꯤꯅꯦ, ꯖꯨꯕꯔꯥꯖ꯫ ꯂꯥꯛꯄꯤꯌꯨ, ꯃꯥꯃ, ꯂꯥꯛꯄꯤꯌꯨ꯫ ꯌꯦꯡꯉꯨ, ꯌꯦꯡꯉꯨ, ꯃꯥꯃ꯫ ꯃꯁꯤꯗꯅꯤ ꯃꯈꯣꯏꯒꯤ ꯂꯩꯐꯝ, ꯇꯨꯝꯐꯝ, ꯃꯁꯣꯝꯒꯤꯁꯤꯅ ꯆꯥꯛꯁꯪ꯫ ꯂꯥꯛꯄꯤꯌꯨ, ꯃꯥꯃ, ꯂꯥꯛꯄꯤꯌꯨ꯫ ꯂꯦꯡꯕꯤꯁꯤ, ꯑꯗꯨꯒ ꯁꯣꯝꯒꯤꯁꯤꯗꯅꯤ ꯃꯈꯣꯏꯒꯤ ꯈꯨꯠꯂꯥꯏꯁꯪ ꯑꯣꯏꯒꯗꯧꯔꯤꯕ꯫ ꯑꯗꯨꯒ ꯇꯥꯕꯤꯔꯤꯕ꯭ꯔꯥ, ꯃꯟꯇ꯭ꯔꯤ? ꯇꯥꯛꯄꯤꯁꯤ꯫ ꯃꯈꯣꯏꯒꯤ ꯊꯣꯡ ꯈꯨꯗꯤꯡꯒꯤ ꯃꯄꯥꯟꯗ ꯄꯨꯅꯥ ꯄꯥꯟꯕꯤꯒꯗꯕꯅꯤ꯫ ꯃꯈꯣꯏ ꯃꯃꯥ ꯃꯆꯥ ꯄꯨꯟꯅ ꯇꯔꯨꯛ ꯂꯩꯕ ꯅꯨꯃꯤꯠꯇ ꯃꯈꯣꯏꯅ ꯇꯨꯝꯊꯈ꯭ꯔꯒ ꯃꯈꯣꯏꯒꯤ ꯊꯣꯡꯁꯤꯡ ꯄꯨꯅꯥ ꯄꯥꯟꯁꯤꯜꯂꯒ ꯃꯩ ꯆꯨꯒꯗꯕꯅꯤ꯫ ꯃꯟꯇ꯭ꯔꯤꯒꯤ ꯌꯨꯝꯗꯤ ꯊꯥꯡꯒ ꯄꯥꯠ ꯑꯁꯤꯒꯤ ꯃꯄꯥꯟꯗ ꯂꯣꯏꯅꯕ ꯂꯥꯟꯃꯤꯁꯤꯡꯒꯤꯁꯨ ꯊꯥꯡꯒ ꯄꯥꯠ ꯋꯥꯡꯃꯗ ꯃꯩꯅ ꯈꯨꯗꯣꯡꯊꯤꯕ ꯊꯣꯛꯇꯅꯕ ꯁꯥꯕꯤꯒꯅꯤ꯫ ꯖꯨꯕꯔꯥꯖ, ꯖꯨꯕꯔꯥꯖ, ꯖꯨꯕꯔꯥꯖ꯫ ꯌꯦꯡꯉꯨꯅꯦ ꯃꯥꯃ꯫ ꯑꯁꯨꯛ ꯆꯥꯎꯕ, ꯑꯁꯨꯛ ꯂꯨꯕ ꯊꯥꯡꯒ ꯄꯥꯠ ꯑꯁꯤꯕꯨ ꯚꯤꯝꯅ ꯆꯣꯡꯕ ꯉꯝꯕ ꯍꯧꯅꯕ꯭ꯔꯅꯦ? ꯉꯝꯂꯔꯣꯏꯗ꯫ ꯀꯔꯤ ꯂꯩꯇꯕ ꯚꯤꯝꯕꯨ ꯂꯥꯏꯔꯅꯦ? ꯃꯁꯤꯕꯨ ꯆꯣꯡꯕ ꯉꯝꯂꯕꯗꯤ ꯃꯥꯗꯤ ꯇꯁꯦꯡꯅ ꯗꯦꯕꯇꯥ ꯍꯥꯏꯕꯗꯨ ꯑꯣꯏꯔꯦꯗꯅ꯫ ꯚꯤꯝꯅ ꯀꯟꯗꯨꯅꯕꯨ ꯖꯨꯕꯔꯥꯖꯗꯒꯤ ꯍꯦꯟꯅ ꯀꯟꯕ ꯍꯧꯅꯕ꯭ꯔꯅꯦ? ꯃꯥꯃ, ꯅꯃꯥꯛꯀꯤꯁꯦ ꯑꯗꯨꯛ ꯆꯦꯛꯁꯤꯟꯕ ꯍꯥꯏꯗꯨꯅꯤ꯫ ꯍꯟꯗꯛꯀꯤ ꯃꯥꯃ ꯏꯀꯨ ꯏꯃꯥꯛꯅ ꯁꯤꯜꯂꯤꯕ ꯊꯧꯔꯥꯡ ꯑꯁꯤꯗ ꯄꯥꯟꯗꯣꯞ ꯃꯉꯥ ꯎꯠ ꯑꯣꯏꯕꯗꯤ ꯁꯣꯏꯗ꯭ꯔꯕꯅꯤꯅꯦ, ꯃꯥꯃ꯫ ꯑꯃꯨꯛ ꯍꯧꯒꯠꯄ ꯉꯝꯂꯔꯣꯏꯗꯕꯅꯤꯅꯦ꯫ ꯃꯟꯇ꯭ꯔꯤ ꯄꯨꯔꯣꯆꯣꯟꯅ ꯃꯈꯣꯏꯒꯤ ꯇꯨꯝꯐꯝ ꯑꯁꯤꯗ ꯍꯦꯛ ꯃꯩ ꯆꯨꯕꯗ ꯆꯥ, ꯘꯤ, ꯊꯥꯎ, ꯃꯦꯀ꯭ꯔꯨꯞꯅꯤꯅ ꯃꯤꯀꯨꯞꯇ ꯃꯩꯔꯤꯅ ꯅꯣꯡꯃꯗꯣꯜ ꯄꯛꯀꯅꯤ꯫ ꯃꯥꯃ, ꯑꯀꯟꯕ ꯚꯤꯝꯅ ꯀꯔꯤꯒꯨꯝꯕ ꯆꯣꯡꯊꯣꯛꯂꯛꯂꯕꯁꯨ, ꯈꯨꯠꯂꯥꯏꯁꯪꯗꯒꯤ ꯈꯨꯠꯂꯥꯏ ꯂꯧꯕ ꯉꯝꯂꯕꯁꯨ, ꯆꯣꯡꯊꯣꯔꯛꯄꯗꯨꯃꯛꯇꯗ ꯘꯤ ꯊꯥꯎꯅ ꯊꯜꯂꯕ ꯊꯥꯡꯒ ꯕꯥꯠꯀꯤ ꯃꯩꯔꯤꯅ ꯎꯠ ꯑꯣꯏꯗꯨꯅ ꯇꯥꯔꯅꯤ꯫ ꯇꯨꯝꯐꯝ ꯑꯁꯤꯗꯅ ꯌꯨꯙꯤꯁꯇꯤꯔ, ꯑꯔꯖꯨꯟ, ꯅꯀꯨꯜ, ꯁꯍꯗꯦꯕ, ꯂꯨꯈ꯭ꯔꯥꯕꯤ ꯀꯨꯟꯇꯤ ꯎꯠ ꯑꯣꯏꯕ꯫ ꯚꯤꯝꯅ ꯃꯩꯅꯨꯡꯗꯒꯤ ꯆꯣꯡꯊꯣꯔꯛꯇꯨꯅ ꯈꯨꯠꯂꯥꯏꯁꯪ ꯌꯧꯕꯗ ꯄꯨꯡꯀꯥ ꯀꯥꯊꯦꯛꯄ, ꯃꯈꯨꯠꯇ ꯒꯗꯥ ꯄꯥꯏꯗꯨꯅ ꯆꯣꯡꯊꯣꯔꯛꯄꯗ ꯘꯤ ꯊꯥꯎꯒꯤ ꯊꯥꯡꯒ ꯄꯥꯠꯀꯤ ꯅꯣꯡꯗꯣꯜ ꯄꯛꯄ ꯃꯩꯔꯤꯗ ꯎꯠ ꯑꯣꯏꯗꯨꯅ ꯇꯥꯕ ꯃꯥꯃꯥ꯫ ꯗꯨꯔꯖꯣꯙꯟꯗ ꯁꯤꯡꯅꯔꯕꯗꯤ, ꯍꯁꯇꯤꯅꯥꯒꯤ ꯖꯨꯕꯔꯥꯖ ꯐꯝ, ꯍꯁꯇꯤꯅꯥꯒꯤ ꯁꯤꯡꯍꯥꯁꯟ ꯄꯥꯝꯂꯕꯗꯤ, ꯃꯩꯅꯨꯡꯗ ꯎꯠ ꯑꯣꯏꯅ ꯇꯨꯝꯕ꯫ ꯅꯠꯇ꯭ꯔꯥ? ꯅꯠꯇ꯭ꯔꯅꯦ, ꯏꯃꯥꯒꯤ ꯏꯕꯨꯡꯉꯣ? ꯃꯥꯃꯥ, ꯃꯩꯅꯨꯡꯗꯒꯤ ꯄꯥꯟꯗꯣꯞ ꯑꯃꯨꯛ ꯍꯟꯅ ꯍꯧꯒꯠꯄ ꯑꯣꯏꯊꯣꯛꯇ꯭ꯔꯕꯅꯤꯅꯦ, ꯃꯥꯃꯥ꯫ ꯗꯨꯔꯖꯣꯙꯟ ꯂꯩꯅ ꯂꯩꯅ ꯍꯁꯇꯤꯅꯥꯒꯤ ꯖꯨꯕꯔꯥꯖꯒꯤ ꯐꯝꯊꯣꯟ ꯂꯩꯕꯥꯛ ꯅꯤꯡꯊꯧꯅ ꯊꯤꯟꯗꯣꯛꯂꯕꯁꯨ, ꯑꯩꯗꯤ ꯂꯧꯖꯔꯔꯣꯏ, ꯏꯅꯥꯎ ꯗꯨꯔꯖꯣꯙꯟꯒꯤꯅꯤ ꯍꯥꯏꯅ ꯂꯧꯔꯝꯗ꯭ꯔꯕꯗꯤ ꯃꯔꯥꯏꯕꯛ ꯐꯖꯔꯝꯒꯗꯕ꯫ ꯁꯀꯨꯅꯤ ꯂꯩꯔꯤꯉꯩꯗ ꯑꯩꯒꯤ ꯏꯃꯥ ꯗꯨꯔꯖꯣꯙꯟꯒꯤ ꯍꯁꯇꯤꯅꯥꯒꯤ ꯁꯤꯡꯍꯥꯁꯟ ꯃꯨꯟꯕ ꯀꯅꯥꯒꯤꯗꯤ ꯃꯇꯤꯛ ꯂꯩꯒꯅꯤ? ꯃꯥꯃꯥ꯫ ꯀꯨꯔꯨꯄꯇꯤ, ꯅꯪꯒꯤ ꯃꯥꯃ ꯁꯀꯨꯅꯤꯅ ꯋꯥꯁꯛꯇꯨꯅ ꯍꯥꯏꯔꯤ꯫ ꯃꯥꯃꯥ꯫ ꯏꯃꯥꯛꯄꯨ ꯚꯥꯔꯠꯕꯔꯁꯒꯤ ꯅꯤꯡꯊꯧꯔꯦꯜꯗ ꯅꯠꯇꯦ, ꯄ꯭ꯔꯤꯊꯤꯕꯤ ꯄꯨꯝꯕꯒꯤ ꯅꯤꯡꯊꯧ, ꯅꯤꯡꯊꯧ ꯄꯨꯝꯅꯃꯛꯀꯤ ꯅꯤꯡꯊꯧꯔꯦꯜ ꯅꯤꯡꯊꯧ ꯑꯣꯏꯍꯟꯒꯅꯤ꯫ ꯄꯨꯝꯅꯃꯛꯀꯤ ꯅꯤꯡꯊꯧꯔꯦꯜ, ꯄ꯭ꯔꯤꯊꯤꯕꯤꯒꯤ ꯅꯤꯡꯊꯧꯔꯦꯜ꯫ ꯍꯧꯖꯤꯛ ꯇꯥꯕꯤꯈ꯭ꯔꯦ ꯃꯍꯥꯚꯥꯔꯠꯀꯤ ꯍꯧꯔꯛꯐꯝꯗ ꯇꯔꯦꯠꯁꯨꯕ ꯁꯔꯨꯛ, ꯌꯨꯙꯤꯁꯇꯤꯔꯗ ꯍꯁꯇꯤꯅꯥꯒꯤ ꯖꯨꯕꯔꯥꯖ ꯁꯤꯟꯅꯕ꯫ अब पूरे भारत के लिए एक राशन कार्ड की व्यवस्था भी हो रही है, यानी एक राष्ट्र, एक ration card, one nation, one ration card. इसका सबसे बड़ा लाभ उन गरीब साथियों को मिलेगा जो रोजगार या दूसरी आवश्यकताओं के लिए अपना गांव छोड़ करके कहीं और जाते हैं। प्रधानमंत्री नरेंद्र मोदी के इस विजन से एनएफएसए लाभार्थियों के लिए बनी है एक देश एक राशन कार्ड की व्यवस्था, जहां जरूरतमंद लाभार्थी अपने मौजूदा राशन कार्ड से ही देश के किसी भी हिस्से में किसी भी राशन की दुकान से ले सकते हैं योजना का लाभ। अधिक जानकारी के लिए 14445 पर संपर्क करें। Smart Security Service, Triple S, Tera Bazar, near KK Gas, opposite Indian Oil, Imphal West. ꯍꯥꯏꯔꯤꯕ ꯃꯐꯝ ꯑꯁꯤꯗ ꯇꯣꯉꯥꯟ ꯇꯣꯉꯥꯟꯕ ꯄꯣꯁꯠꯀꯤꯗꯃꯛ ꯃꯤꯑꯣꯏ ꯈꯔ ꯀꯧꯖꯔꯤ꯫ ꯑꯍꯥꯟꯕꯗ ꯇ꯭ꯔꯦꯅꯤꯡ ꯏꯟꯁꯇ꯭ꯔꯛꯇꯔꯗ ꯃꯤꯑꯣꯏ ꯃꯔꯤ ꯀꯧꯖꯔꯤ꯫ ꯃꯍꯩꯒꯤ ꯊꯥꯛꯅ ꯑꯦꯛꯁ ꯁꯔꯚꯤꯁꯃꯦꯟ꯫ ꯑꯅꯤꯁꯨꯕꯗ ꯁꯦꯀ꯭ꯌꯨꯔꯤꯇꯤ ꯁꯨꯄꯔꯚꯥꯏꯖꯔꯗ ꯃꯤꯑꯣꯏ 20 ꯀꯧꯖꯔꯤ꯫ Qualification ex serviceman. Security guard male and femaleꯗ ꯃꯤꯑꯣꯏ 105 ꯀꯧꯖꯔꯤ꯫ ꯃꯍꯩꯒꯤ ꯊꯥꯛꯅ ꯀ꯭ꯂꯥꯁ 8 ꯑꯦꯟ ꯑꯕꯚ꯫ ꯃꯔꯤꯁꯨꯕꯗ helper male and female inside outside ꯃꯅꯤꯄꯨꯔꯗ ꯃꯤꯑꯣꯏ 45 ꯀꯧꯖꯔꯤ꯫ ꯃꯍꯩꯒꯤ ꯊꯥꯛ ꯅꯤꯜ, ꯊꯥꯒꯤ ꯇꯣꯂꯣꯞ ꯅꯦꯒꯣꯁꯤꯌꯦꯕꯜ꯫ ꯃꯉꯥꯁꯨꯕꯗ ꯒꯥꯔꯗꯦꯅꯔ ꯃꯥꯂꯤ 25 ꯀꯧꯖꯔꯤ꯫ ꯃꯍꯩꯒꯤ ꯊꯥꯛ ꯀ꯭ꯂꯥꯁ 8 ꯑꯦꯟ ꯑꯕꯚ꯫ ꯇꯔꯨꯛꯁꯨꯕꯗ ꯒꯟꯃꯦꯟꯗ ꯃꯤꯑꯣꯏ 16 ꯀꯧꯖꯔꯤ꯫ Qualification class 8 and above. ꯇꯔꯦꯠꯁꯨꯕꯗ ꯀꯨꯛ ꯆꯧꯀꯤꯗꯥꯔꯗ ꯃꯤꯑꯣꯏ 26 ꯀꯧꯖꯔꯤ꯫ ꯃꯍꯩꯒꯤ ꯊꯥꯛꯅ ꯀ꯭ꯂꯥꯁ 8 ꯑꯦꯟ ꯑꯕꯚ꯫ ꯑꯦꯖꯦꯟꯠ ꯍꯣꯜ ꯃꯅꯤꯄꯨꯔꯒꯤ ꯑꯣꯏꯅ ꯃꯤꯑꯣꯏ 60 ꯀꯧꯖꯔꯤ꯫ ꯃꯍꯩꯒꯤ ꯊꯥꯛꯅ ꯀ꯭ꯂꯥꯁ 10 ꯑꯦꯟ ꯑꯕꯚ꯫ ꯃꯥꯄꯟꯁꯨꯕꯗ ꯗ꯭ꯔꯥꯏꯚꯔꯒꯤ ꯑꯣꯏꯅ ꯃꯤꯑꯣꯏ 22 ꯀꯧꯖꯔꯤ꯫ ꯃꯍꯩꯒꯤ ꯊꯥꯛ ꯅꯤꯜ꯫ ꯕꯣꯗꯤꯒꯥꯔꯗꯀꯤ ꯑꯣꯏꯅ ꯃꯤꯑꯣꯏ 18 ꯀꯧꯖꯔꯤ꯫ ꯃꯍꯩꯒꯤ ꯊꯥꯛꯅ ꯀ꯭ꯂꯥꯁ 10 ꯄꯥꯁ ꯑꯃꯗꯤ NCC certificate ꯂꯩꯕ ꯃꯤꯑꯣꯏꯁꯤꯡꯅ ꯑꯦꯄ꯭ꯂꯥꯏ ꯇꯧꯕꯤꯕ ꯌꯥꯒꯅꯤ꯫ ꯐꯦꯁꯤꯂꯤꯇꯤꯁꯤꯡꯗꯤ EPF plus bonus plus health insurance꯫ Form ꯂꯧꯕꯤꯅꯤꯡꯕꯁꯤꯡꯅ ꯑꯌꯨꯛꯀꯤ ꯄꯨꯡ 9:30ꯗꯒꯤꯅ ꯅꯨꯡꯊꯤꯜ ꯅꯨꯃꯤꯗꯥꯡꯋꯥꯏꯔꯝ ꯄꯨꯡ 4:30 ꯐꯥꯎꯕꯒꯤ ꯃꯅꯨꯡꯗ ꯑꯣꯐꯤꯁ ꯑꯋꯥꯔꯒꯤ ꯃꯇꯝꯗ ꯂꯥꯛꯄꯤꯗꯨꯅ ꯂꯧꯕꯤꯕ ꯌꯥꯒꯅꯤ꯫ ꯍꯦꯗ ꯑꯣꯐꯤꯁ, ꯇꯦꯔꯥ ꯕꯖꯥꯔ, ꯏꯝꯐꯥꯜ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 8837351839꯫ ꯕ꯭ꯔꯥꯟꯆ ꯑꯣꯐꯤꯁ, ꯑꯊꯣꯛꯄꯝ ꯈꯨꯅꯧ, ꯑꯣꯄꯣꯖꯤꯠ ꯗꯤꯁꯇ꯭ꯔꯤꯛ ꯍꯣꯁꯄꯤꯇꯥꯜ, ꯈꯥꯉꯕꯣꯛ꯫ ꯀꯣꯟꯇꯦꯛ ꯅꯝꯕꯔ ꯄꯤꯖꯔꯤ, 6009224539꯫ ꯗꯦꯠ ꯑꯣꯐ ꯏꯟꯇꯔꯚ꯭ꯌꯨ ꯂꯥꯛꯂꯤꯕ ꯇꯥꯡ 10, ꯊꯥ 12, ꯏꯪ ꯁꯣꯛ 2020꯫ ꯈꯪꯍꯟꯖꯔꯤꯕ secretary, Smart Security Service, Triple S, Tera Bazar, Imphal. ꯂꯦꯡꯁꯤꯟꯕꯤꯔꯛꯁꯤ, ꯂꯦꯡꯁꯤꯟꯕꯤꯔꯛꯁꯤ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯑꯌꯨꯛ ꯄꯨꯡ 9ꯗꯒꯤ ꯅꯨꯡꯊꯤꯜ ꯄꯨꯡ 4 ꯐꯥꯎꯕ ꯃꯤꯌꯥꯝꯒꯤꯗꯃꯛꯇ ꯍꯥꯡꯗꯣꯛꯆꯔꯤ꯫ ꯃꯤꯌꯥꯝꯅ ꯃꯤꯠ ꯂꯥꯌꯦꯡꯕ ꯂꯥꯛꯄ ꯃꯇꯝꯗ ꯃꯥꯁꯛ ꯎꯞꯄꯤꯔꯛꯎ ꯑꯃꯗꯤ ꯁꯣꯁꯤꯌꯦꯜ ꯗꯤꯁꯇꯦꯟꯁꯤꯡ ꯉꯥꯛꯄꯤꯌꯨ꯫ ꯃꯁꯤꯗ ꯅꯠꯇꯅ ꯌꯥꯏꯐꯕꯤ ꯑꯥꯏ ꯀꯦꯌꯔꯗ ꯐ꯭ꯔꯦꯝ ꯑꯃꯗꯤ ꯂꯦꯟꯁ ꯂꯧꯕꯤꯕ ꯃꯇꯝꯗ 30% ꯗꯤꯁꯀꯥꯎꯟꯠ ꯑꯃꯗꯤ 20% ꯗꯤꯁꯀꯥꯎꯟꯠ, ꯄꯨꯟꯅ 50% ꯗꯤꯁꯀꯥꯎꯟꯠ ꯂꯥꯛꯂꯤꯕ ꯐꯦꯁꯇꯤꯚꯦꯜ ꯁꯤꯖꯟ, ꯗꯤꯋꯥꯂꯤ ꯑꯃꯗꯤ ꯅꯤꯉꯣꯜ ꯆꯥꯛꯀꯧꯕꯒ ꯃꯔꯤ ꯂꯩꯅꯅ ꯑꯈꯟꯅꯕ ꯗꯤꯁꯀꯥꯎꯟꯠ ꯄꯤꯖꯔꯤ꯫ ꯂꯣꯏꯅꯅ ꯑꯗꯣꯝꯒꯤ ꯃꯤꯠ ꯌꯦꯡꯕꯒꯤ ꯃꯃꯜ ꯐ꯭ꯔꯤ ꯑꯣꯏꯖꯔꯤ꯫ ꯈꯨꯗꯣꯡꯆꯥꯕ ꯀꯌꯥꯇꯅ ꯄꯤꯛ ꯊꯜꯂꯕ ꯃꯐꯝ ꯑꯁꯤꯗ ꯉꯁꯤ ꯉꯁꯤꯃꯛ ꯂꯦꯡꯁꯤꯟꯕꯤꯌꯨ꯫ ꯑꯗꯣꯝꯒꯤ ꯃꯤꯠ ꯅꯨꯡꯉꯥꯏꯇꯕ ꯄꯨꯝꯅꯃꯛ ꯌꯦꯡꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ, 9862696914꯫ ꯑꯃꯨꯛꯀ ꯍꯟꯅ, 9862696914꯫ ꯉꯁꯤ ꯉꯁꯤꯃꯛ ꯂꯦꯡꯁꯤꯟꯕꯤꯔꯣ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯂꯦꯡꯁꯤꯟꯕꯤꯔꯣ, ꯂꯦꯡꯁꯤꯟꯕꯤꯔꯣ꯫ ꯂꯦꯝꯅ ꯃꯤꯠ ꯂꯥꯌꯦꯡꯕꯒꯤ ꯈꯨꯗꯣꯡꯆꯥꯕꯒꯤ ꯃꯊꯛꯇ ꯑꯅꯣꯛ ꯂꯩꯕꯗ ꯆꯥꯗ 20 ꯐꯥꯎꯕꯒꯤ ꯀꯥꯟꯅꯕꯁꯤ ꯐꯪꯕꯤꯍꯧ꯫ ꯃꯐꯝꯅ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯁꯪꯀꯔ ꯗꯦꯕ ꯅꯦꯇ꯭ꯔꯥꯂꯌꯥꯗꯒꯤ ꯇ꯭ꯔꯦꯅꯤꯡ ꯂꯧꯔꯛꯂꯕ ꯁꯔꯇꯤꯐꯥꯏꯗ ꯑꯣꯞꯇꯣꯃꯦꯇ꯭ꯔꯤꯁꯅ ꯃꯤꯠ ꯅꯨꯡꯉꯥꯏꯇꯕꯁꯤꯡꯕꯨ ꯂꯥꯌꯦꯡꯕꯒꯤ ꯃꯊꯛꯇ ꯑꯅꯣꯛꯀꯤ ꯄꯥꯋꯔ ꯄꯤꯕꯗ ꯄꯣꯏꯟꯠ ꯑꯃꯠꯇ ꯆꯦꯟꯅꯕ ꯂꯩꯇꯅ ꯑꯦꯔꯔ ꯐ꯭ꯔꯤ ꯑꯥꯏ ꯇꯦꯁꯇꯤꯡ ꯇꯧꯕ ꯉꯝꯕ ꯑꯅꯧꯕ ꯈꯨꯠꯂꯥꯏ ꯀꯌꯥ ꯁꯤꯖꯤꯟꯅꯗꯨꯅ ꯃꯤꯠꯄꯨ ꯂꯥꯌꯦꯡꯖꯔꯤ꯫ ꯅꯨꯡꯇꯤꯒꯤ ꯑꯌꯨꯛ ꯄꯨꯡ 8:30ꯗꯒꯤꯅ ꯅꯨꯃꯤꯗꯥꯡꯋꯥꯏꯔꯝ ꯄꯨꯡ 5 ꯐꯥꯎꯕ ꯍꯥꯡꯖꯔꯤ꯫ ꯂꯣꯏꯅꯅ ꯃꯇꯝꯒ ꯆꯨꯅꯔꯕ ꯅꯤꯡꯊꯤꯖꯔꯕ ꯑꯅꯣꯛꯀꯤ ꯐ꯭ꯔꯦꯝ ꯀꯌꯥ ꯃꯐꯝ ꯑꯁꯤꯗ ꯐꯪꯕꯤꯒꯅꯤ꯫ ꯑꯀꯨꯞꯄ ꯃꯔꯣꯜꯒꯤꯗꯃꯛ 9654841711꯫ ꯑꯃꯨꯛ ꯍꯟꯅ, 9654841711꯫ ꯉꯁꯤ ꯉꯁꯤꯃꯛ ꯂꯦꯡꯁꯤꯟꯕꯤꯔꯣ, ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯍꯣꯏ, ꯇꯥꯔꯤꯕ ꯅꯪꯕꯣ? ꯑꯃꯨꯛꯇ ꯊꯣꯛꯂꯛꯑꯣ꯫ ꯑꯦ, ꯆꯦ, ꯀꯩ ꯂꯩꯔꯒꯦ? ꯑꯣ, ꯉꯔꯥꯡ ꯑꯩꯈꯣꯏ ꯑꯅꯤꯅ ꯑꯉꯥꯡ ꯇ꯭ꯌꯨꯁꯟꯒꯤ ꯃꯔꯝꯗ ꯍꯥꯏꯅꯈꯤꯕꯗꯣ, ꯑꯩꯗꯤ ꯉꯁꯤ ꯐꯣꯔꯝ ꯄꯨꯔꯛꯑꯦ꯫ ꯑꯗꯣ ꯃꯈꯣꯏꯒꯤꯗꯨꯕꯨ ꯀ꯭ꯂꯥꯁ 1ꯗꯒꯤ ꯀ꯭ꯂꯥꯁ 12 ꯐꯥꯎꯕ ꯑꯣꯏꯗꯥꯏꯅꯦ? ꯃꯥꯅꯦ꯫ ꯑꯁ, ꯃꯁꯤꯗꯕꯨ ꯀꯟꯇꯦꯛ ꯇꯧꯔꯕꯗꯤ ꯀ꯭ꯂꯥꯁ 1ꯗꯒꯤ ꯀ꯭ꯂꯥꯁ 12 ꯐꯥꯎꯕꯒꯤ ꯇ꯭ꯌꯨꯁꯟꯒꯤ ꯑꯣꯖꯥꯒꯤ ꯑꯋꯥꯕꯁꯨ ꯑꯃꯠꯇ ꯂꯩꯔꯔꯣꯏ꯫ ꯑꯣꯖꯥꯁꯤꯡꯁꯨ ꯋꯦꯜ ꯑꯦꯛꯁꯄꯤꯔꯤꯌꯦꯟꯁ ꯂꯩꯔꯕ ꯉꯥꯛꯇꯅꯤ꯫ ꯑꯗꯨꯒ ꯑꯩꯈꯣꯏꯅ ꯑꯄꯥꯝꯕ ꯑꯣꯖꯥꯗꯣ ꯌꯨꯝꯗ ꯍꯦꯛꯇ ꯀꯧꯕ ꯌꯥꯏ ꯍꯥꯏꯌꯦ꯫ ꯆꯦ, ꯑꯗꯣ ꯃꯈꯣꯏꯒꯤ ꯁꯥꯔꯚꯤꯁ ꯁꯦꯟꯇꯔꯗꯨꯒꯤ ꯃꯃꯤꯡꯗꯨꯕꯣ? ꯁꯦꯟꯇꯔꯗꯨꯕꯨ, ꯑꯣ, ꯄꯦꯔꯥꯃꯣꯟ ꯍꯣꯝ ꯇ꯭ꯌꯨꯇꯔ ꯁꯥꯔꯚꯤꯁ, ꯃꯐꯝꯅ ꯈꯥꯉꯕꯣꯛ ꯕꯖꯥꯔꯗ ꯂꯩꯕ ꯔꯥꯖꯦꯟ ꯍꯥꯔꯗꯋꯦꯌꯔꯒꯤꯅ ꯍꯦꯛ ꯑꯣꯄꯣꯖꯤꯠꯇꯅꯤ꯫ ꯑꯣ, ꯑꯗꯣ ꯑꯗꯨꯗꯤ ꯏꯆꯦ, ꯃꯈꯣꯏꯒꯤ ꯈꯨꯗꯣꯡꯆꯥꯕꯁꯤ ꯀꯩ ꯀꯩ ꯄꯤꯒꯦ? ꯃꯈꯣꯏꯗ ꯄꯤꯔꯤꯕ ꯈꯨꯗꯣꯡꯆꯥꯕꯁꯦ, ꯀꯝꯄ꯭ꯌꯨꯇꯔ ꯇꯝꯕꯒꯤ ꯈꯨꯗꯣꯡꯆꯥꯕ, ꯐ꯭ꯔꯤ ꯁ꯭ꯇꯗꯤ ꯃꯦꯇꯔꯤꯌꯦꯜꯁ ꯄꯤꯕ, ꯑꯗꯨꯒ ꯇ꯭ꯌꯨꯁꯟ ꯐꯤꯁꯨ ꯍꯟꯊꯅ ꯂꯧꯏ ꯍꯥꯏ꯫ ꯑꯇꯩꯗꯤ ꯏꯆꯦ? ꯑꯇꯩꯁꯨ ꯂꯩꯔꯤꯌꯦ꯫ ꯃꯔꯨꯑꯣꯏꯅ ꯀ꯭ꯂꯥꯁ 10, 12ꯀꯤ ꯔꯤꯚꯤꯖꯟ ꯀꯣꯔꯁꯁꯨ ꯇꯧꯏ ꯍꯥꯏ꯫ ꯑꯦꯛꯁꯄꯤꯔꯤꯌꯦꯟꯁ ꯂꯩꯔꯕ ꯇ꯭ꯌꯨꯇꯔꯁꯤꯡꯁꯨ ꯑꯦꯄ꯭ꯂꯥꯏ ꯇꯧꯕ ꯌꯥꯏ ꯍꯥꯏꯌꯦ꯫ ꯑꯗꯨꯗꯤ ꯑꯩ ꯍꯧꯖꯤꯛꯃꯛ ꯍꯦꯛꯇ ꯆꯠꯂꯨꯔꯒꯦ꯫ ꯍꯩꯃꯥ, ꯉꯥꯏꯈꯣ ꯅꯪꯕꯣ, ꯀꯟꯇꯦꯛ ꯅꯝꯕꯔ ꯁꯦꯚ ꯇꯧꯈꯣ꯫ ꯑꯣ, ꯍꯥꯏꯕꯤꯔꯛꯑꯣ꯫ 9366128931ꯗ ꯀꯟꯇꯦꯛ ꯇꯧꯀꯣ꯫ ꯍꯣꯏ, ꯍꯣꯏ, ꯏꯆꯦ, ꯑꯩ ꯆꯠꯂꯦꯀꯣ, ꯏꯆꯦ꯫ ꯄꯦꯔꯥꯃꯣꯟ ꯍꯣꯝ ꯇ꯭ꯌꯨꯇꯔ ꯁꯥꯔꯚꯤꯁ, ꯈꯥꯡꯉꯕꯣꯛ ꯕꯖꯥꯔꯗ ꯂꯩꯕ ꯔꯥꯖꯦꯟ ꯍꯥꯔꯗꯋꯦꯌꯔꯒꯤ ꯍꯦꯛ ꯑꯣꯄꯣꯖꯤꯠꯇ ꯍꯥꯏꯗꯣ ꯀꯥꯎꯅꯤꯀꯣ꯫ ꯀꯥꯎꯔꯣꯏꯗ, ꯏꯆꯦ, ꯑꯩ ꯆꯠꯂꯦꯀꯣ꯫ ꯍꯣꯏ, ꯍꯣꯏ꯫ ꯊꯥꯒꯠꯄ ꯐꯣꯡꯗꯣꯛꯆꯕ꯫ ꯍꯧꯈꯤꯕ ꯗꯤꯁꯦꯝꯕꯔꯒꯤ ꯇꯥꯡ 3, ꯏꯪ 2020, ꯍꯤꯌꯥꯡꯒꯩꯒꯤ 18ꯅꯤ ꯄꯥꯟꯕ ꯌꯥꯏꯐꯔꯕ ꯁꯒꯣꯜꯁꯦꯟ ꯅꯨꯃꯤꯠ ꯑꯁꯤꯗ ꯃꯥꯂꯦꯝ ꯄ꯭ꯔꯤꯊꯤꯕꯤ ꯁꯤꯟꯕ ꯊꯨꯡꯅ ꯁꯟꯗꯣꯔꯛꯂꯤꯕ ꯄꯦꯟꯗꯦꯃꯤꯛ ꯀꯣꯚꯤꯗ-19 ꯑꯁꯤꯅ ꯃꯔꯝ ꯑꯣꯏꯔꯒ ꯀꯟꯇꯦꯟꯃꯦꯟꯠ ꯖꯣꯟ ꯑꯣꯏꯅ ꯂꯥꯎꯊꯣꯛꯇꯨꯅ ꯃꯄꯥꯟ ꯊꯣꯛꯄ ꯌꯥꯗꯅ ꯂꯩꯔꯤꯕ ꯎꯆꯤꯋꯥ ꯃꯌꯥꯏ ꯂꯩꯀꯥꯏꯗ ꯂꯩꯕ ꯏꯃꯨꯡ 23ꯗ ꯁꯣꯁꯤꯌꯦꯜ ꯋꯥꯔꯀꯔ ꯁ꯭ꯔꯤ ꯎꯔꯤꯈꯨꯟꯕꯝ ꯔꯥꯃꯦꯁ ꯁꯤꯡꯅ ꯆꯥꯅ ꯊꯛꯅꯕ ꯄꯣꯠꯂꯝ ꯀꯌꯥ ꯄꯤꯕꯤꯔꯛꯄꯕꯨ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯕꯒ ꯂꯣꯏꯅꯅ ꯃꯈꯥ ꯇꯥꯅ ꯇꯧꯔꯨ ꯇꯧꯔꯨꯕ ꯊꯕꯛ ꯊꯧꯔꯝ ꯈꯨꯗꯤꯡꯃꯛꯇ ꯃꯥꯡꯒꯣꯜ ꯑꯣꯏꯕꯤꯌꯨ ꯍꯥꯏꯅ ꯏꯃꯨꯡ 23ꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯩꯈꯜꯁꯨꯅ ꯁꯥꯠꯂꯕ ꯂꯩꯀꯣꯜꯅꯤ꯫ ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ꯫ ꯗꯥꯏꯃꯟ FM radio. ꯑꯣ, ꯗꯥꯏꯃꯟ FM radio. 91.2 Diamond Radio Channel. ꯍꯧꯖꯤꯛ ꯑꯍꯥꯟꯕꯗ ꯃꯔꯨꯑꯣꯏꯕ ꯄꯥꯎ ꯃꯤꯌꯥꯝꯗ ꯄꯤꯖꯔꯤ꯫ ꯂꯩꯇ ꯂꯥꯏꯔ ꯑꯋꯥ ꯑꯅꯥ ꯇꯥꯔꯕꯁꯤꯡꯗ ꯈ꯭ꯋꯥꯏꯗꯒꯤ ꯃꯇꯦꯡ ꯄꯥꯡꯕ ꯕꯦꯡꯛꯇ ꯃꯅꯥ ꯄꯤꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯕꯣꯔꯨꯟ ꯊꯣꯛꯆꯣꯝꯒꯤ ꯑꯥꯏꯔꯁ ꯐꯤꯂꯝꯅ ꯃꯥꯄꯜꯂꯛ ꯁꯨꯕ MSIFF 2020ꯒꯤ ꯕꯦꯁ ꯗꯣꯀꯨꯃꯦꯟꯇꯔꯤ ꯐꯤꯂꯝꯒꯤ ꯃꯅꯥ ꯐꯪꯂꯦ꯫ ꯏꯟꯗꯤꯌꯥꯗ ꯀꯣꯚꯤꯗ-19ꯅ ꯁꯤꯕ ꯃꯤꯒꯤ ꯃꯁꯤꯡ 1,40,620 ꯁꯨꯈ꯭ꯔꯦ꯫ ꯑꯦꯝꯌꯨꯁꯤꯒꯤ ꯃꯍꯩꯔꯣꯏꯁꯤꯡꯅ ꯃꯍꯩꯔꯣꯏ ꯑꯣꯏꯕꯗꯒꯤ ꯇꯣꯛꯆꯔꯒꯦ ꯍꯥꯏꯗꯨꯅ ꯁꯥꯔꯇꯤꯐꯤꯀꯦꯠꯁꯤꯡ ꯚꯤꯁꯤꯗ ꯁꯤꯟꯅꯈ꯭ꯔꯦ꯫ ꯍꯌꯦꯡ ꯑꯌꯨꯛ ꯄꯨꯡ 11ꯗꯒꯤꯅ ꯅꯨꯡꯊꯤꯜ ꯄꯨꯡ 3 ꯐꯥꯎꯕꯗ ꯁꯥꯟꯇꯤ ꯑꯣꯏꯅ ꯚꯥꯔꯠ ꯄꯨꯝꯕ ꯕꯟꯗ ꯆꯠꯊꯒꯅꯤ ꯍꯥꯏꯅ ꯂꯧꯃꯤꯁꯤꯡꯅ ꯐꯣꯡꯗꯣꯔꯛꯂꯤ꯫ ꯂꯣꯏꯅꯅ ꯐꯣꯔꯦꯁꯠ ꯁ꯭ꯇꯥꯐꯁꯤꯡꯗ ꯍꯥꯠꯂꯒꯦ ꯃꯇꯥꯒꯨꯝ ꯅꯣꯡꯃꯩ ꯀꯥꯞꯂꯛꯄꯒꯤ ꯃꯥꯌꯣꯛꯇ ꯄꯥꯛ ꯁꯟꯅ ꯋꯥꯀꯠ ꯃꯤꯐꯝ ꯆꯠꯊꯈ꯭ꯔꯦ꯫ ꯍꯧꯖꯤꯛ ꯄꯥꯎ ꯁꯟꯗꯣꯛꯅ ꯃꯤꯌꯥꯝꯗ ꯄꯤꯖꯔꯤ꯫ ꯂꯩꯇ ꯂꯥꯏꯔ ꯑꯋꯥ ꯑꯅꯥ ꯇꯥꯔꯕꯁꯤꯡꯗ ꯃꯇꯦꯡ ꯈ꯭ꯋꯥꯏꯗꯒꯤ ꯄꯥꯡꯕ ꯕꯦꯡꯛꯁꯤꯡꯗ ꯑꯣꯒꯁ 15 ꯏꯟꯗꯤꯄꯦꯟꯗꯦꯟꯁ ꯗꯦꯗ ꯁ꯭ꯇꯦꯠꯀꯤ ꯊꯥꯛꯇ ꯔꯤꯀꯣꯒꯅꯥꯏꯖꯦꯁꯟ ꯄꯤꯗꯨꯅ ꯃꯅꯥ ꯄꯤꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯕꯥꯕꯨꯄꯥꯔꯥꯗ ꯂꯩꯕ ꯆꯤꯐ ꯃꯤꯅꯤꯁꯇꯔ ꯁꯦꯀ꯭ꯔꯦꯇꯔꯤꯌꯦꯠꯇ ꯑꯍꯨꯝꯁꯨꯕ ꯐꯦꯖꯀꯤ ꯑꯣꯏꯅ ꯄꯤꯑꯦꯝ ꯁ꯭ꯇ꯭ꯔꯤꯠ ꯚꯦꯟꯗꯔ ꯑꯥꯠꯃꯅꯤꯔꯚꯔ ꯅꯤꯙꯤ ꯑꯃꯗꯤ ꯃꯨꯗ꯭ꯔꯥꯒꯤ ꯃꯈꯥꯗ ꯁ꯭ꯇ꯭ꯔꯤꯠ ꯚꯦꯟꯗꯔꯁꯤꯡꯗ ꯂꯣꯟ ꯌꯦꯟꯊꯣꯛꯄꯒꯤ ꯊꯧꯔꯝ ꯑꯃꯗ ꯐꯣꯡꯗꯣꯛꯈꯤꯕꯅꯤ꯫ ꯆꯤꯐ ꯃꯤꯅꯤꯁꯇꯔꯅ ꯍꯥꯏꯈꯤꯕꯗ, ꯃꯤꯌꯥꯝꯕꯨ ꯁꯦꯟꯗꯥꯟ ꯂꯝꯕꯤ ꯄꯤꯕꯤꯕ, ꯍꯤꯡꯅꯕꯒꯤ ꯂꯝꯕꯤ ꯄꯤꯕꯤꯕ ꯑꯁꯤ ꯕꯦꯡꯛꯀꯤ ꯃꯊꯧꯅꯤ꯫ ꯃꯤꯌꯥꯝꯒꯤ ꯃꯇꯦꯡ ꯄꯥꯡꯕꯤꯌꯨ, ꯃꯈꯣꯏꯒꯤꯗꯃꯛ ꯂꯩꯉꯥꯛꯀꯤ ꯒꯦꯔꯦꯟꯇꯤ ꯗꯔꯀꯥꯔ ꯑꯣꯏꯔꯕꯁꯨ ꯂꯩꯉꯥꯛꯅ ꯒꯦꯔꯦꯟꯇꯤ ꯑꯣꯏꯒꯅꯤ ꯍꯥꯏꯔꯤ꯫ ꯕꯦꯡꯛꯀꯤ ꯑꯣꯏꯕ ꯐꯣꯔꯃꯦꯂꯤꯇꯤ ꯂꯣꯏꯁꯤꯟꯕꯤꯌꯨ, ꯂꯩꯉꯥꯛꯀꯤ ꯃꯥꯏꯀꯩꯗꯒꯤ ꯄꯤꯐꯝ ꯊꯣꯛꯄ ꯁꯣꯏꯗꯅ ꯄꯤꯒꯅꯤ ꯍꯥꯏꯅꯁꯨ ꯐꯣꯡꯗꯣꯔꯛꯂꯤ꯫ ꯌꯥꯔꯤꯕ ꯃꯈꯩ ꯃꯤꯌꯥꯝꯒ ꯀꯣꯑꯣꯄꯔꯦꯠ ꯇꯧꯕꯤꯌꯨ ꯍꯥꯏꯅ ꯕꯦꯡꯛꯁꯤꯡꯗꯁꯨ ꯑꯄꯤꯜ ꯇꯧꯈꯤ꯫ ꯃꯨꯝꯕꯥꯏꯗ ꯄꯥꯡꯊꯣꯛꯈꯤꯕ ꯃꯥꯄꯜꯂꯛ ꯁꯨꯕ ꯃꯨꯝꯕꯥꯏ ꯁꯣꯔꯠ ꯏꯟꯇꯔꯅꯦꯁꯅꯦꯜ ꯐꯤꯂꯝ ꯐꯦꯁꯇꯤꯚꯦꯜꯗ ꯕꯣꯔꯨꯟ ꯊꯣꯛꯆꯣꯝꯒꯤ ꯑꯥꯏ ꯔꯥꯏꯁꯅ ꯕꯦꯁ ꯗꯣꯀꯨꯃꯦꯟꯇꯔꯤ ꯐꯤꯂꯝꯒꯤ ꯃꯅꯥ ꯐꯪꯂꯦ ꯍꯥꯏꯔꯤ꯫ ꯐꯤꯂꯝ ꯑꯁꯤ ꯏꯟꯗꯤꯌꯥꯒꯤ ꯔꯤꯄ꯭ꯔꯖꯦꯟꯠ ꯇꯧꯗꯨꯅ ꯕꯣꯔꯨꯟ ꯊꯣꯛꯆꯣꯝꯅ ꯗꯥꯏꯔꯦꯛꯇꯔ ꯑꯃꯗꯤ ꯁꯤꯅꯦꯃꯥꯇꯣꯒ꯭ꯔꯥꯐꯤ ꯑꯣꯏꯗꯨꯅ ꯄꯨꯊꯣꯛꯈꯤꯕꯅꯤ꯫ ꯐꯤꯂꯝ ꯑꯁꯤ ꯃꯅꯤꯄꯨꯔꯒꯤ ꯁꯛꯅꯥꯏꯔꯕꯤ ꯑꯃꯗꯤ ꯅꯤꯄꯥꯜꯂꯛ ꯑꯦꯁꯤꯌꯥꯟ ꯆꯦꯝꯄꯤꯌꯟꯁꯤꯞ ꯃꯦꯗꯂꯤꯁ ꯕꯣꯛꯁꯔ ꯂꯥꯏꯁ꯭ꯔꯝ ꯁꯔꯤꯇꯥꯒꯤ ꯄꯨꯟꯁꯤ ꯋꯥꯔꯤꯗ ꯌꯨꯝꯐꯝ ꯑꯣꯏꯔꯒ ꯄꯨꯊꯣꯛꯄ ꯐꯤꯂꯝꯅꯤ꯫ ꯐꯤꯂꯝ ꯑꯁꯤ ꯃꯤꯅꯤꯠ 55 ꯈꯛꯇꯃꯛ ꯁꯥꯡꯕ ꯁꯣꯔꯠ ꯐꯤꯂꯝ ꯑꯃꯅꯤ ꯍꯥꯏꯔꯤ꯫ ꯉꯁꯤ ꯅꯨꯡꯊꯤꯜ ꯄꯨꯡ 5 ꯐꯥꯎꯕꯒꯤ ꯔꯤꯄꯣꯔꯠꯇ ꯌꯨꯝꯐꯝ ꯑꯣꯏꯔꯒ ꯃꯥꯂꯦꯝꯒꯤ ꯑꯣꯏꯅ ꯀꯣꯚꯤꯗ-19 ꯂꯥꯏꯆꯠꯅ ꯁꯤꯈꯤꯕ ꯃꯤꯒꯤ ꯃꯁꯤꯡ ꯑꯁꯤ 15,43,491 ꯁꯨꯈ꯭ꯔꯦ꯫ ꯂꯣꯏꯅꯅ ꯑꯄꯨꯟꯕ ꯀꯟꯐꯥꯔꯝ ꯀꯦꯁꯀꯤ ꯃꯁꯤꯡꯅ ꯀ꯭ꯔꯣꯔ 6,74,87,184 ꯌꯧꯈ꯭ꯔꯦ꯫ ꯂꯥꯏꯆꯠ ꯑꯁꯤꯗꯒꯤ ꯃꯤꯑꯣꯏ ꯀ꯭ꯔꯣꯔ 4,66,83,953 ꯔꯤꯀꯣꯚꯔ ꯇꯧꯗꯨꯅ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ ꯀ꯭ꯔꯣꯔ 1,91,59,850 ꯑꯦꯛꯇꯤꯚ ꯀꯦꯁꯇ ꯂꯩꯔꯤ꯫ ꯏꯟꯗꯤꯌꯥꯒꯤ ꯑꯣꯏꯅꯁꯨ ꯂꯥꯏꯆꯠ ꯑꯁꯤꯅ ꯁꯤꯍꯟꯈꯤꯕ ꯃꯤꯒꯤ ꯃꯁꯤꯡ ꯑꯁꯤ 1,40,620 ꯁꯨꯈ꯭ꯔꯦ꯫ ꯑꯄꯨꯟꯕ ꯀꯟꯐꯥꯔꯝ ꯀꯦꯁꯀꯤ ꯃꯁꯤꯡꯅ 96,78,600 ꯂꯩꯗꯨꯅ ꯔꯤꯀꯣꯚꯔ ꯀꯦꯁꯀꯤ ꯃꯁꯤꯡꯅ 91,39,933ꯗ ꯂꯩꯔꯤ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 3,98,647 ꯂꯩꯔꯤ꯫ USAꯒꯤ ꯑꯣꯏꯅ ꯀꯟꯐꯥꯔꯝ ꯀꯦꯁꯀꯤ ꯃꯁꯤꯡ ꯑꯁꯤ ꯀ꯭ꯔꯣꯔ 1,51,59,529 ꯑꯣꯏꯗꯨꯅ ꯃꯥꯂꯦꯝꯒꯤ ꯑꯣꯏꯅ ꯈ꯭ꯋꯥꯏꯗꯒꯤ ꯌꯥꯝꯕ ꯄꯣꯖꯤꯇꯤꯚ ꯑꯣꯏꯕ ꯑꯍꯥꯟꯕ ꯂꯩꯕꯥꯛ ꯑꯣꯏꯔꯤ꯫ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯃꯍꯩꯔꯣꯏꯁꯤꯡꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤ ꯃꯍꯩꯔꯣꯏ ꯑꯣꯏꯕꯗꯒꯤ ꯇꯣꯛꯆꯔꯒꯦ ꯍꯥꯏꯗꯨꯅ ꯁꯥꯔꯇꯤꯐꯤꯀꯦꯠꯁꯤꯡ VCꯗ ꯁꯤꯟꯅꯈ꯭ꯔꯦ ꯍꯥꯏꯔꯤ꯫ ꯈꯣꯡꯖꯪ ꯑꯁꯤꯗ ꯁꯔꯨꯛ ꯌꯥꯈꯤꯕ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯁ꯭ꯇꯨꯗꯦꯟꯠ ꯌꯨꯅꯤꯌꯟꯒꯤ ꯄ꯭ꯔꯦꯁꯤꯗꯦꯟꯠ KH ꯏꯕꯣꯝꯆꯥꯅ ꯍꯥꯏꯈꯤꯕꯗ, ꯃꯅꯤꯄꯨꯔ ꯌꯨꯅꯤꯚꯔꯁꯤꯇꯤ ꯑꯣꯐ ꯀꯜꯆꯔꯅ ꯅꯧꯅ MA course ꯍꯥꯡꯂꯛꯄꯗ ꯈꯨꯟꯅꯥꯏ ꯑꯁꯤꯒꯤ ꯀꯜꯆꯔꯕꯨ ꯑꯦꯀꯥꯗꯃꯤꯛ ꯑꯣꯏꯅ ꯑꯋꯥꯡꯕ ꯊꯥꯛꯇ ꯅꯩꯅꯗꯨꯅ ꯃꯥꯂꯦꯝꯗ ꯁꯛ ꯇꯥꯛꯄ ꯉꯝꯂꯅꯤ ꯍꯥꯏꯗꯨꯅ MUCꯒꯤ ꯃꯍꯩꯔꯣꯏꯁꯤꯡꯅ ꯈꯟꯖꯔꯝꯕ ꯑꯗꯨꯒꯤ ꯑꯣꯟꯅ ꯇꯩꯅꯕꯗ ꯂꯥꯛꯈꯤ꯫ ꯂꯝꯗꯝ ꯑꯁꯤꯒꯤ ꯇꯣꯉꯥꯟ ꯇꯣꯉꯥꯟꯕ ꯏꯟꯁꯇꯤꯇ꯭ꯌꯨꯠ ꯀꯌꯥꯗꯒꯤ ꯗꯤꯄ꯭ꯂꯣꯃꯥ ꯑꯃꯗꯤ ꯄꯣꯁ꯭ꯠ ꯗꯤꯄ꯭ꯂꯣꯃꯥ ꯁꯥꯔꯇꯤꯐꯤꯀꯦꯠ ꯄꯥꯏꯔꯕꯁꯤꯡꯅ MA ꯀꯣꯔꯁꯇ ꯑꯦꯄ꯭ꯂꯥꯏ ꯇꯧꯕ ꯌꯥꯔꯣꯏ, MUCꯒꯤ ꯄ꯭ꯔꯣꯁꯄꯦꯛꯇꯁꯇ ꯌꯥꯎꯔꯤꯕ ꯆꯠꯅ ꯄꯊꯥꯞꯁꯤꯡ ꯑꯁꯤ ꯋꯥꯡꯃꯗꯅꯤ ꯍꯥꯏꯅ MUCꯒꯤ ꯁ꯭ꯇꯨꯗꯦꯟꯠ ꯌꯨꯅꯤꯌꯟꯅ MUCꯒꯤ ꯑꯣꯊꯣꯔꯤꯇꯤꯁꯤꯡꯗ ꯊꯝꯖꯈꯤꯕ ꯂꯩꯈ꯭ꯔꯦ꯫ ꯋꯥꯐꯝ ꯑꯁꯤꯒꯤ ꯋꯥꯡꯃꯗ ꯑꯣꯊꯣꯔꯤꯇꯤꯅ ꯑꯦꯀꯥꯗꯃꯤꯛ ꯀꯥꯎꯟꯁꯤꯜꯒꯤ ꯃꯤꯐꯝ ꯍꯟꯖꯤꯟ ꯍꯟꯖꯤꯟ ꯐꯝꯗꯨꯅ ꯃꯤꯑꯣꯏ ꯈꯔꯒꯤ ꯈꯣꯜꯂꯥꯎ ꯇꯥꯗꯨꯅ ꯂꯥꯛꯈꯤ꯫ MUCꯒꯤ ꯑꯣꯊꯣꯔꯤꯇꯤꯗ ꯑꯦꯀꯥꯗꯃꯤꯛ ꯑꯦꯠꯃꯣꯁꯐꯤꯌꯔ ꯀꯥꯏꯗꯅꯕ ꯍꯥꯏꯗꯨꯅ ꯑꯔꯣꯏꯕ ꯋꯥꯔꯣꯏꯁꯤꯟ ꯑꯃ ꯄꯨꯔꯛꯅꯕ ꯍꯥꯏꯖꯕꯁꯨ ꯂꯩꯈꯤ ꯍꯥꯏꯅ ꯐꯣꯡꯗꯣꯔꯛꯂꯤ꯫ ꯍꯧꯈꯤꯕ ꯅꯕꯦꯝꯕꯔꯒꯤ ꯆꯩꯆꯠ 29ꯗ ꯆꯅꯝ ꯁꯟꯗ꯭ꯔꯣꯛꯇ ꯂꯩꯕ ꯋꯥꯏꯊꯧ ꯄ꯭ꯔꯣꯇꯦꯛꯇꯦꯗ ꯐꯣꯔꯦꯁꯠꯀꯤ ꯌꯥꯏꯔꯤꯄꯣꯛ ꯕ꯭ꯂꯣꯛ ꯀꯝꯄꯥꯔꯠꯃꯦꯟꯠ ꯅꯝꯕꯔ 8ꯇ ꯎ ꯌꯥꯜꯂꯦ ꯍꯥꯏꯕꯗꯒꯤ ꯃꯗꯨꯕꯨ ꯊꯤꯡꯅꯕ ꯆꯠꯂꯨꯕꯗ ꯐꯣꯔꯦꯁꯠ ꯗꯤꯄꯥꯔꯠꯃꯦꯟꯠꯀꯤ ꯃꯊꯧ ꯇꯧꯕ ꯂꯥꯛꯆꯔꯤꯕ ꯁ꯭ꯇꯥꯐꯁꯤꯡꯗ ꯃꯐꯝ ꯑꯗꯨꯒꯤ ꯃꯤꯑꯣꯏꯁꯤꯡꯅ ꯍꯥꯠꯂꯒꯦ ꯃꯇꯥꯒꯨꯝꯅ ꯅꯣꯡꯃꯩ ꯀꯥꯞꯇꯨꯅ ꯑꯀꯤ ꯑꯈꯪ ꯊꯣꯛꯍꯜꯂꯛꯄꯒꯤ ꯃꯥꯌꯣꯛꯇ ꯉꯁꯤ ꯊꯧꯕꯥꯜ ꯗꯤꯕꯤꯖꯟꯒꯤ ꯃꯅꯨꯡ ꯆꯟꯅ ꯂꯩꯕ ꯇꯣꯉꯥꯟ ꯇꯣꯉꯥꯟꯕ ꯐꯣꯔꯦꯁ ꯑꯣꯐꯤꯁꯥꯔꯁꯤꯡꯒꯤ ꯀꯝꯄ꯭ꯂꯦꯛꯁꯇ ꯋꯥꯀꯠ ꯃꯤꯐꯝ ꯆꯠꯊꯈ꯭ꯔꯦ ꯍꯥꯏꯔꯤ꯫ ꯉꯁꯤ ꯑꯌꯨꯛ ꯄꯨꯡ 10ꯗꯒꯤ ꯍꯧꯅ ꯆꯠꯊꯈꯤꯕ ꯋꯥꯀꯠ ꯃꯤꯐꯝ ꯑꯗꯨꯗ ꯊꯧꯕꯥꯜ ꯐꯣꯔꯦꯁ ꯗꯤꯕꯤꯖꯟꯒꯤ ꯀꯛꯆꯤꯡ ꯔꯦꯟꯖꯀꯤ ꯑꯣꯐꯤꯁ ꯀꯝꯄ꯭ꯂꯦꯛꯁ ꯑꯃꯗꯤ ꯊꯧꯕꯥꯜ ꯔꯦꯟꯖ ꯑꯣꯐꯤꯁ ꯀꯝꯄ꯭ꯂꯦꯛꯁꯀꯤ ꯁ꯭ꯇꯥꯐꯁꯤꯡ ꯑꯃꯁꯨꯡ ꯔꯦꯟꯖꯁꯤꯡꯒꯤ ꯃꯈꯥꯗ ꯂꯩꯕ ꯕꯤꯠ ꯑꯣꯐꯤꯁ ꯅꯤꯄꯥꯟꯒꯤ ꯁ꯭ꯇꯥꯐꯁꯤꯡ ꯃꯥꯒꯤ ꯃꯥꯒꯤ ꯑꯣꯐꯤꯁ ꯀꯝꯄ꯭ꯂꯦꯛꯁꯇꯁꯨ ꯇꯣꯉꯥꯟ ꯇꯣꯉꯥꯟꯕ ꯄ꯭ꯂꯦꯀꯥꯔꯗꯁꯤꯡ ꯁꯤꯖꯤꯟꯅꯗꯨꯅ ꯋꯥꯀꯠ ꯃꯤꯐꯝ ꯆꯠꯊꯈꯤ ꯑꯃꯗꯤ ꯋꯥꯀꯠ ꯃꯤꯐꯝꯁꯤꯡ ꯑꯗꯨ ꯊꯧꯕꯥꯜ ꯐꯣꯔꯦꯁ ꯗꯤꯕꯤꯖꯟꯒꯤ ꯃꯈꯥꯗ ꯂꯩꯔꯤꯕ ꯖꯣꯏꯟꯠ ꯐꯣꯔꯦꯁ ꯃꯦꯅꯦꯖꯃꯦꯟꯠ ꯀꯃꯤꯇꯤ 38ꯒꯤ ꯃꯦꯝꯕꯔꯁꯤꯡꯁꯨ ꯁꯔꯨꯛ ꯌꯥꯈꯤ ꯍꯥꯏꯔꯤ꯫ ꯍꯌꯦꯡ ꯑꯌꯨꯛ ꯄꯨꯡ 11ꯗꯒꯤꯅ ꯅꯨꯡꯊꯤꯜ ꯄꯨꯡ 3 ꯐꯥꯎꯕ ꯁꯥꯟꯇꯤ ꯑꯣꯏꯅ ꯚꯥꯔꯠ ꯕꯟꯗ ꯆꯠꯊꯒꯗꯧꯔꯤ ꯍꯥꯏꯅ ꯚꯥꯔꯇꯤꯌ ꯀꯤꯁꯥꯟ ꯌꯨꯅꯤꯌꯟꯒꯤ ꯋꯥꯉꯥꯡꯂꯣꯏ ꯔꯥꯀꯦꯁꯅ ꯐꯣꯡꯗꯣꯛꯈ꯭ꯔꯦ꯫ ꯁꯦꯟꯇ꯭ꯔꯦꯜ ꯒꯚꯔꯟꯃꯦꯟꯠꯅ ꯍꯟꯗꯛꯇ ꯄꯥꯔꯂꯤꯌꯥꯃꯦꯟꯠꯇ ꯄꯥꯁ ꯇꯧꯈ꯭ꯔꯕ ꯂꯧꯎ ꯁꯤꯡꯎꯕꯒꯤ ꯕꯤꯜ ꯑꯍꯨꯝ ꯑꯗꯨ ꯍꯟꯗꯣꯛꯎ ꯍꯥꯏꯗꯨꯅ ꯂꯧꯃꯤꯁꯤꯡꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯚꯥꯔꯠꯀꯤ ꯕꯟꯗꯒꯤ ꯈꯣꯡꯖꯪ ꯑꯁꯤ ꯆꯪꯁꯤꯜꯂꯛꯈꯤꯕꯅꯤ꯫ ꯂꯧꯃꯤꯁꯤꯡꯅ ꯆꯪꯁꯤꯜꯂꯤꯕ ꯈꯣꯡꯖꯪ ꯑꯁꯤꯒꯤ ꯃꯇꯥꯡꯗ ꯁꯦꯟꯇꯔꯒ ꯂꯧꯃꯤꯁꯤꯡꯒ ꯆꯠꯂꯤꯕ ꯊꯥ ꯑꯁꯤꯒꯤ ꯆꯩꯆꯠ 5ꯗ ꯃꯉꯥꯔꯛ ꯁꯨꯕ ꯑꯣꯏꯅ ꯋꯥꯔꯤ ꯁꯥꯟꯅꯈ꯭ꯔꯕꯅꯤ, ꯑꯗꯨꯕꯨ ꯆꯞ ꯆꯥꯕ ꯋꯥꯔꯣꯏꯁꯤꯟ ꯄꯨꯔꯛꯄ ꯉꯝꯗꯕꯗꯒꯤ ꯚꯥꯔꯠ ꯕꯟꯗꯒꯤ ꯈꯣꯡꯖꯪ ꯆꯪꯁꯤꯜꯂꯛꯈꯤꯕꯅꯤ ꯍꯥꯏꯔꯤ꯫ ꯑꯗꯨꯝ ꯑꯣꯏꯅꯃꯛ, ꯈꯣꯡꯖꯪ ꯑꯁꯤꯒꯤ ꯃꯇꯨꯡꯗ ꯇꯔꯨꯛꯂꯛ ꯁꯨꯕ ꯑꯣꯏꯅ ꯊꯥ ꯑꯁꯤꯒꯤ ꯆꯩꯆꯠ 9ꯗ ꯋꯥꯔꯤ ꯁꯥꯟꯅꯒꯗꯧꯔꯤ꯫ ꯑꯃꯔꯣꯝꯗ, ꯂꯧꯃꯤꯁꯤꯡꯅ ꯍꯌꯦꯡ ꯆꯪꯁꯤꯟꯒꯗꯧꯔꯤꯕ ꯚꯥꯔꯠ ꯕꯟꯗꯒꯤ ꯈꯣꯡꯖꯪ ꯑꯁꯤ All India Federation of University and College Teacher Organisationꯅꯁꯨ ꯁꯧꯒꯠꯂꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏꯔꯤ, ꯂꯧꯃꯤꯁꯤꯡꯅ ꯆꯪꯁꯤꯜꯂꯤꯕ ꯈꯣꯡꯖꯪ ꯑꯁꯤꯗ ꯑꯣꯔꯒꯅꯥꯏꯖꯦꯁꯟ ꯑꯁꯤꯅ ꯃꯄꯨꯡ ꯐꯥꯅ ꯁꯧꯒꯠꯄꯒ ꯂꯣꯏꯅꯅ ꯂꯩꯕꯥꯛ ꯃꯤꯌꯥꯝꯅꯁꯨ ꯂꯧꯃꯤꯁꯤꯡꯒꯤ ꯈꯟꯕꯤꯔꯒ ꯕꯟꯗ ꯑꯁꯤꯕꯨ ꯃꯄꯨꯡ ꯐꯥꯅ ꯁꯧꯒꯠꯄꯤꯌꯨ ꯍꯥꯏꯅ ꯐꯣꯡꯗꯣꯔꯛꯂꯤ꯫ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐ꯭ꯂꯦꯒ ꯗꯦꯒ ꯃꯔꯤ ꯂꯩꯅꯅ ꯑꯥꯔꯝ ꯐꯣꯔꯁꯀꯤ ꯃꯐꯝꯗ ꯇꯧꯕꯤꯃꯜ ꯈꯪꯕ ꯎꯠꯈ꯭ꯔꯦ꯫ PMꯅ ꯇ꯭ꯋꯤꯠ ꯑꯃꯗ ꯍꯥꯏꯈꯤꯕꯗ, ꯑꯥꯔꯝ ꯐꯣꯔꯁꯦꯁ ꯐ꯭ꯂꯦꯒ ꯗꯦ ꯑꯁꯤ ꯑꯩꯈꯣꯏꯒꯤ ꯑꯥꯔꯝ ꯐꯣꯔꯁꯦꯁ ꯑꯃꯁꯨꯡ ꯃꯈꯣꯏꯒꯤ ꯏꯃꯨꯡ ꯃꯅꯨꯡꯗ ꯈꯪꯕ ꯎꯠꯅꯕ ꯅꯨꯃꯤꯠ ꯑꯃꯅꯤ꯫ ꯚꯥꯔꯠꯅ ꯃꯈꯣꯏꯒꯤ ꯊꯧꯅꯥ ꯐꯔꯕ ꯊꯧꯗꯣꯛ ꯑꯃꯁꯨꯡ ꯑꯣꯏꯖꯕ ꯊꯤꯗꯕ ꯀꯠꯊꯣꯛꯄꯒꯤ ꯆꯥꯎꯊꯣꯛꯆꯔꯤ꯫ ꯑꯩꯈꯣꯏꯒꯤ ꯐꯣꯔꯁꯁꯤꯡꯒꯤ ꯌꯥꯏꯐ ꯊꯧꯔꯥꯡꯒꯤ ꯃꯥꯏꯀꯩꯗ ꯁꯔꯨꯛ ꯌꯥꯕꯤꯌꯨ꯫ ꯃꯁꯤꯒꯤ ꯇꯧꯕꯤꯃꯜ ꯈꯪꯕ ꯎꯠꯄ ꯑꯣꯏꯅ ꯉꯁꯤ ꯑꯩꯈꯣꯏꯒꯤ ꯊꯧꯅꯥ ꯐꯔꯕ ꯄꯥꯔꯁꯣꯅꯦꯜ ꯑꯃꯁꯨꯡ ꯃꯈꯣꯏꯒꯤ ꯏꯃꯨꯡ ꯃꯅꯨꯡ ꯀꯌꯥꯗ ꯃꯇꯦꯡ ꯑꯣꯏꯔꯒꯅꯤ ꯍꯥꯏꯅꯁꯨ ꯐꯣꯡꯗꯣꯔꯛꯂꯤ꯫ ꯃꯤꯌꯥꯝꯒꯤ ꯂꯨꯆꯤꯡꯕ ꯃꯅꯤꯄꯨꯔ ꯂꯩꯉꯥꯛꯀꯤ ꯃꯤꯅꯤꯁꯇꯔ ꯀꯌꯥꯔꯛ ꯑꯣꯏꯔꯝꯂꯕ ꯃꯣꯏꯔꯥꯡꯊꯦꯝ ꯏꯕꯣꯇꯣꯝꯕꯤ ꯂꯩꯈꯤꯗꯕꯒꯤ 26ꯂꯛ ꯁꯨꯕ ꯅꯤꯡꯁꯤꯡ ꯊꯧꯔꯝ ꯉꯁꯤ ꯍꯩꯔꯣꯛꯇ ꯂꯩꯕ ꯃꯣꯏꯔꯥꯡꯊꯦꯝ ꯏꯕꯣꯇꯣꯝꯕꯤ ꯃꯦꯃꯣꯔꯤꯌꯦꯜ ꯀꯝꯄ꯭ꯂꯦꯛꯁꯇ ꯄꯥꯡꯊꯣꯛꯈ꯭ꯔꯦ꯫ ꯉꯁꯤ ꯄꯥꯡꯊꯣꯛꯈꯤꯕ ꯊꯧꯔꯝꯗ ꯁꯔꯨꯛ ꯌꯥꯔꯗꯨꯅ ꯍꯩꯔꯣꯛ ꯀꯦꯟꯗ꯭ꯔꯒꯤ ꯄꯦꯟꯁꯅꯔ 1,582ꯗ ꯇ꯭ꯔꯁꯇꯤ ꯃꯥꯏꯀꯩꯗꯒꯤ ꯃꯁꯥ ꯃꯁꯥꯒꯤ ꯂꯩꯐꯝꯗ ꯆꯠꯇꯨꯅ ꯄꯦꯟꯁꯟ ꯌꯦꯟꯊꯣꯛꯈꯤ ꯍꯥꯏꯔꯤ꯫ ꯇ꯭ꯔꯁ ꯑꯁꯤꯅ ꯊꯥꯗꯣꯔꯛꯄ ꯆꯦꯔꯣꯜ ꯑꯃꯅ ꯍꯥꯏꯔꯤ, ꯍꯧꯈꯤꯕ ꯆꯍꯤꯁꯤꯡꯗ ꯁ꯭ꯇꯦꯠ ꯒꯚꯔꯟꯃꯦꯟꯠꯀꯤ ꯃꯀꯣꯛ ꯊꯣꯡꯕ ꯂꯨꯆꯤꯡꯕ ꯀꯌꯥ ꯌꯥꯎꯅ ꯃꯤꯑꯣꯏ ꯂꯤꯁꯤꯡ ꯀꯌꯥꯅ ꯁꯔꯨꯛ ꯌꯥꯗꯨꯅ ꯂꯩꯈꯤꯗ꯭ꯔꯕ ꯂꯨꯆꯤꯡꯕ ꯑꯁꯤꯕꯨ ꯅꯤꯡꯁꯤꯡꯕꯒꯤ ꯊꯧꯔꯝ ꯄꯥꯡꯊꯣꯛꯇꯨꯅ ꯂꯥꯛꯄꯅꯤ꯫ ꯊꯃꯣꯏꯒꯤ ꯑꯣꯏꯕ ꯅꯨꯡꯁꯤꯕꯒꯤ ꯃꯤꯀꯨꯞ ꯃꯤꯔꯥꯈꯣꯜ ꯃꯔꯛꯇ ꯃꯤꯠꯀꯤ ꯄꯤꯔꯥꯡꯒ ꯂꯣꯏꯅꯅ ꯄꯥꯡꯊꯣꯛꯂꯝꯕ ꯊꯧꯔꯝ ꯑꯗꯨ ꯍꯟꯗꯛ ꯆꯍꯤꯒꯤ ꯑꯣꯏꯅꯗꯤ ꯃꯍꯧꯁꯥꯒꯨꯝꯅ ꯄꯥꯡꯊꯣꯛꯇ꯭ꯔꯦ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯀꯛꯆꯤꯡ ꯗꯤꯁꯇ꯭ꯔꯤꯛ ꯇꯥꯁ꯭ꯛ ꯐꯣꯔꯁꯅ ꯃꯌꯥꯏ ꯀꯥꯕ ꯆꯤꯟꯖꯥꯛ ꯊꯤꯡꯕꯒꯤ ꯈꯣꯡꯖꯪꯗ ꯄꯂꯦꯟ ꯕꯖꯥꯔꯗꯒꯤ ꯂꯨꯄꯥ ꯂꯥꯈ 1ꯔꯣꯝꯒꯤ ꯑꯣꯏꯒꯗꯕ ꯌꯥꯝꯂꯕ ꯇꯂꯕ ꯈꯩꯅꯤ, ꯋꯤꯟꯅꯆꯤꯡꯕ ꯐꯥꯔꯒ ꯃꯩ ꯊꯥꯗꯣꯛꯇꯨꯅ ꯃꯥꯡꯍꯟꯈ꯭ꯔꯦ ꯍꯥꯏꯔꯤ꯫ ꯍꯌꯦꯡꯒꯤ ꯔꯥꯁꯤꯐꯜ ꯃꯤꯌꯥꯝꯗ ꯄꯤꯖꯔꯤ꯫ ꯍꯌꯦꯡꯒꯤ ꯑꯣꯏꯅ ꯃꯦꯁ ꯔꯥꯁꯤꯒꯤ ꯑꯣꯏꯅ ꯀꯨꯏꯅ ꯎꯅꯗꯕ ꯃꯤ ꯎꯅꯒꯅꯤ꯫ ꯕ꯭ꯔꯤꯁ ꯔꯥꯁꯤꯒꯤ ꯑꯣꯏꯅ ꯏꯃꯨꯡ ꯃꯅꯨꯡꯒꯤ ꯅꯨꯡꯉꯥꯏꯕ ꯄꯥꯎ ꯇꯥꯒꯅꯤ꯫ ꯃꯤꯊꯨꯟ ꯔꯥꯁꯤꯒꯤ ꯑꯣꯏꯅ ꯆꯤꯟꯒ ꯈꯨꯠꯀ ꯃꯥꯟꯅꯒꯅꯤ꯫ ꯀꯔꯀꯠ ꯔꯥꯁꯤꯒꯤ ꯑꯣꯏꯅ ꯏꯃꯨꯡ ꯃꯅꯨꯡ ꯁꯥꯟꯇꯤ ꯑꯣꯏꯒꯅꯤ꯫ ꯁꯤꯡꯍ ꯔꯥꯁꯤꯒꯤ ꯑꯣꯏꯅ ꯃꯤꯅ ꯏꯀꯥꯏ ꯈꯨꯝꯅꯒꯅꯤ꯫ ꯀꯩꯅꯥ ꯔꯥꯁꯤꯒꯤ ꯑꯣꯏꯅ ꯍꯛꯆꯥꯡ ꯑꯅꯥ ꯑꯌꯦꯛ ꯂꯩ꯫ ꯇꯨꯂꯥ ꯔꯥꯁꯤꯒꯤ ꯑꯣꯏꯅ ꯂꯝ ꯆꯠꯄ ꯀꯥꯟꯅꯔꯣꯏ꯫ ꯕ꯭ꯔꯤꯁꯤꯛ ꯔꯥꯁꯤꯒꯤ ꯑꯣꯏꯅ ꯏꯃꯨꯡ ꯃꯅꯨꯡ ꯃꯣꯠ ꯆꯥꯟꯅꯔꯣꯏ꯫ ꯙꯅꯨ ꯔꯥꯁꯤꯒꯤ ꯑꯣꯏꯅ ꯂꯟ ꯊꯨꯝ ꯐꯪꯉꯣꯏ ꯍꯥꯏꯕ ꯂꯩ꯫ ꯃꯀꯔ ꯔꯥꯁꯤꯒꯤ ꯑꯣꯏꯅ ꯏꯀꯥꯏꯕ ꯅꯪꯒꯗꯧꯔꯤ꯫ ꯀꯨꯝꯚ ꯔꯥꯁꯤꯒꯤ ꯑꯣꯏꯅ ꯑꯅꯧꯕ ꯃꯔꯨꯞ ꯐꯪꯒꯅꯤ꯫ ꯑꯔꯣꯏꯕꯗ ꯃꯤꯅ ꯔꯥꯁꯤꯒꯤ ꯑꯣꯏꯅ ꯃꯤꯒꯤ ꯃꯇꯦꯡ ꯐꯪꯒꯅꯤ꯫ ꯄꯤꯖꯔꯤꯕ ꯄꯥꯎꯁꯤꯡ ꯑꯁꯤꯒ ꯂꯣꯏꯅꯅ ꯂꯣꯏꯖꯔꯦ ꯗꯥꯏꯃꯟ ꯔꯦꯗꯤꯑꯣꯅ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯕ꯫ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫